ꯍꯥꯏꯕꯗꯤ ꯋꯥꯔꯤꯁꯦ ꯑꯩꯈꯣꯏꯒꯤ ꯁꯥꯔꯝꯆꯠ, ꯑꯩꯈꯣꯏꯒꯤ ꯄꯤꯛꯂꯤꯕ ꯅꯨꯄꯤ ꯃꯆꯥꯁꯤꯡꯗ ꯁꯦꯛꯁꯨꯋꯦꯜ ꯑꯦꯁꯣꯜꯠ ꯀꯣ, ꯁꯦꯛꯁꯨꯋꯦꯜ ꯑꯦꯁꯣꯜꯠ ꯑꯗꯨꯒꯤ ꯋꯥꯔꯤꯅꯤ꯫ ꯑꯗ ꯑꯃꯨꯛꯁꯨ ꯊꯧꯗꯣꯛꯇꯨꯁꯨ ꯑꯇꯩꯅꯅꯦ ꯑꯗꯨꯅꯅꯦ ꯍꯥꯏꯕ ꯑꯣꯏꯔꯗꯤ ꯐꯕ꯫ ꯃꯄꯥꯃꯛꯅ ꯍꯥꯏꯔꯛꯄꯅꯤꯅ ꯑꯩꯉꯣꯟꯗ ꯇꯨ ꯆꯨꯡꯉꯦꯕꯀꯣ꯫ ꯃꯌꯥꯝꯕꯨ ꯈꯨꯔꯨꯝꯖꯔꯤ and a very good evening. Ipoh media ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯁꯨꯔꯖ ꯈꯣꯡꯕꯥꯟ ꯇꯥꯕꯝꯅ ꯇꯔꯥꯝꯅ ꯑꯣꯛꯆꯔꯤ꯫ ꯃꯌꯥꯝꯒꯤꯗꯃꯛꯇ ꯑꯦꯕ꯭ꯔꯤ ꯁꯦꯇꯔꯗꯦ ꯑꯃꯗꯤ ꯑꯦꯕ꯭ꯔꯤ ꯋꯦꯗꯅꯁꯗꯦ ꯃꯌꯥꯝꯒꯤꯗꯃꯛꯇ ꯑꯩꯈꯣꯏꯅ ꯊꯝꯖꯔꯤꯕ ꯀ꯭ꯔꯥꯏꯝ ꯗꯥꯏꯔꯤꯁ ꯏꯄꯣ ꯃꯤꯗꯤꯌꯥꯅ ꯄꯨꯊꯣꯛꯆꯔꯤꯕ ꯌꯦꯡꯕꯤꯔꯤꯕꯁꯤꯡꯕꯨ ꯑꯍꯥꯟꯕꯃꯛꯇꯗ ꯁꯨꯔꯖ ꯈꯣꯡꯕꯥꯟ ꯇꯥꯕꯝꯅ ꯇꯔꯥꯝꯅ ꯑꯣꯛꯆꯔꯤ꯫ ꯂꯣꯏꯅꯅ ꯉꯁꯤꯒꯤ ꯀ꯭ꯔꯥꯏꯝ ꯗꯥꯏꯔꯤꯁꯀꯤ 48ꯁꯨꯕ ꯑꯦꯄꯤꯁꯣꯗ ꯌꯦꯡꯕꯤꯔꯤꯕꯁꯤꯡꯕꯨꯁꯨ ꯊꯥꯒꯠꯆꯔꯤ, ꯂꯣꯏꯅꯅ ꯇꯔꯥꯝꯅ ꯑꯣꯛꯆꯔꯤ꯫ ꯉꯁꯤꯒꯤ ꯀ꯭ꯔꯥꯏꯝ ꯗꯥꯏꯔꯤꯁꯀꯤ 48 ꯁꯨꯖꯜꯂꯛꯄ ꯑꯦꯄꯤꯁꯣꯗꯁꯤꯗ ꯑꯩꯈꯣꯏꯅ ꯃꯌꯥꯝꯕꯨ ꯇꯧꯕꯤꯃꯜ ꯈꯪꯕ ꯑꯃꯗꯤ ꯃꯌꯥꯝꯕꯨ ꯑꯩꯈꯣꯏꯅ ꯊꯥꯒꯠꯆꯕ ꯑꯃꯗꯤ ꯍꯔꯥꯎꯖꯕꯁꯨ ꯐꯣꯡꯗꯣꯛꯆꯔꯤ꯫ ꯂꯣꯏꯅꯅ ꯑꯊꯨꯕ ꯃꯇꯝꯗ ꯑꯩꯈꯣꯏꯒꯤ 50 ꯌꯧꯁꯤꯜꯂꯛꯄ ꯃꯇꯝꯗ ꯃꯌꯥꯝꯒꯤꯗꯃꯛꯇꯁꯨ ꯏꯄꯣ ꯃꯤꯗꯤꯌꯥꯅ ꯈꯤꯇꯪ ꯁ꯭ꯄꯦꯁꯦꯜ ꯑꯣꯏꯕ ꯃꯑꯣꯡꯗ ꯑꯩꯈꯣꯏꯅ ꯗꯤꯖꯥꯏꯟ ꯇꯧꯅꯕꯒꯤ ꯁꯦꯝ ꯁꯥꯖꯔꯤ꯫ ꯑꯗꯨꯅ ꯃꯌꯥꯝꯅ ꯑꯩꯈꯣꯏꯒꯤ ꯏꯄꯣ ꯃꯤꯗꯤꯌꯥꯅ ꯄꯨꯊꯣꯛꯆꯔꯤꯕ ꯀ꯭ꯔꯥꯏꯝ ꯗꯥꯏꯔꯤꯁ ꯑꯁꯤꯕꯨ ꯅꯨꯡꯁꯤꯕꯤꯔꯒ ꯑꯩꯈꯣꯏꯒꯤ ꯄ꯭ꯂꯦꯠꯐꯣꯝ ꯑꯁꯤꯕꯨ ꯃꯌꯥꯝꯅ ꯄꯥꯛꯊꯣꯛ ꯆꯥꯎꯊꯣꯛꯅ ꯃꯌꯥꯝꯒꯤ ꯁꯦꯕꯥ ꯇꯧꯃꯤꯟꯅꯁꯤ ꯍꯥꯏꯕꯁꯤꯃ ꯊꯝꯖꯔꯒ, ꯉꯁꯤꯒꯤ 48ꯁꯨꯕ ꯑꯦꯄꯤꯁꯣꯗ ꯌꯦꯡꯕꯤꯔꯤꯕꯁꯤꯡꯕꯨ ꯇꯔꯥꯝꯅ ꯑꯣꯛꯆꯔꯤ꯫ ꯂꯣꯏꯅꯅ ꯏꯄꯣ ꯃꯤꯗꯤꯌꯥꯅ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁ ꯑꯍꯦꯟꯕ ꯁꯕꯁꯀ꯭ꯔꯥꯏꯕꯔ ꯑꯃꯗꯤ ꯑꯍꯦꯟꯕ ꯚ꯭ꯌꯨꯋꯔꯁꯤ ꯄꯨꯊꯣꯛꯃꯤꯟꯅꯔꯒ ꯍꯦꯟꯅ ꯄꯥꯛꯊꯣꯛ ꯆꯥꯎꯊꯣꯛꯃꯤꯟꯅꯁꯤ ꯍꯥꯏꯅ ꯊꯝꯖꯒꯦ꯫ ꯍꯥꯏꯕꯗꯤ ꯑꯩꯈꯣꯏꯅ ꯆꯪꯁꯤꯟꯖꯔꯛꯂꯤꯕ ꯄ꯭ꯂꯦꯠꯐꯣꯝꯁꯤꯗ ꯃꯌꯥꯝꯒꯤ ꯁꯄꯣꯔꯠ, ꯃꯌꯥꯝꯒꯤ ꯑꯩꯈꯣꯏꯒꯤ ꯊꯧꯅꯥꯗꯨꯅ ꯑꯩꯈꯣꯏꯗꯁꯨ ꯑꯗꯨꯛꯀꯤ ꯃꯇꯤꯛ ꯁꯥꯐꯨꯁꯤ ꯂꯥꯛꯄꯅ ꯃꯔꯝ ꯑꯣꯏꯔꯒ ꯑꯩꯈꯣꯏꯅꯁꯨ ꯀ꯭ꯔꯥꯏꯝ ꯗꯥꯏꯔꯤꯁꯅ ꯊꯝꯖꯔꯤꯕ ꯃꯣꯇꯣ ꯍꯥꯏꯕꯗꯤ ꯃꯅꯤꯄꯨꯔ ꯁꯣꯁꯥꯏꯇꯤꯗꯒꯤ ꯀ꯭ꯔꯥꯏꯝ ꯃꯤꯇꯤꯒꯦꯠ ꯇꯧꯃꯤꯟꯅꯕ ꯑꯃꯗꯤ ꯑꯩꯈꯣꯏꯒꯤ ꯀ꯭ꯔꯥꯏꯝꯁꯤ ꯍꯟꯊꯍꯜꯂꯒ ꯃꯅꯤꯄꯨꯔ ꯁꯣꯁꯥꯏꯇꯤꯁꯤ ꯈꯤꯇꯪ ꯏꯝꯄ꯭ꯔꯨꯚꯃꯦꯟ ꯂꯥꯛꯍꯜꯂꯕ ꯃꯇꯨꯡꯗ ꯑꯩꯈꯣꯏ ꯀ꯭ꯔꯥꯏꯝꯁꯦ ꯂꯩꯇꯕ ꯑꯃ ꯑꯣꯏꯍꯟꯕ ꯃꯇꯝꯗ ꯃꯌꯥꯝꯒꯤ ꯁꯄꯣꯔꯠ ꯑꯃꯗꯤ ꯃꯌꯥꯝꯒꯤ ꯄꯥꯔꯇꯤꯁꯤꯄꯦꯁꯟꯁ, ꯃꯌꯥꯝꯒꯤ ꯑꯩꯈꯣꯏꯒꯤ ꯊꯧꯅꯥꯗꯨ ꯃꯊꯧ ꯇꯥꯕꯅꯤꯅ ꯑꯩꯈꯣꯏꯒꯤ ꯏꯄꯣꯝ ꯃꯦꯗꯤꯌꯥꯅ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁꯤꯗꯒꯤ ꯄ꯭ꯂꯦꯠꯐꯣꯝꯁꯤꯗꯒꯤ ꯈꯨꯗꯣꯡꯆꯥꯕ ꯂꯧꯖꯔꯒ ꯑꯩꯈꯣꯏꯅ ꯑꯦꯕ꯭ꯔꯤ ꯅꯨꯛ ꯑꯦꯟ ꯀꯣꯔꯅꯔꯗ ꯑꯩꯈꯣꯏꯒꯤ ꯁꯕꯁꯀ꯭ꯔꯥꯏꯕꯔ ꯑꯃꯗꯤ ꯚ꯭ꯌꯨꯋꯔꯁ ꯀꯌꯥ ꯑꯃ ꯍꯦꯟꯒꯠꯄꯗ ꯃꯌꯥꯝꯒꯤ ꯊꯧꯗꯥꯡ ꯆꯥꯎꯔꯕꯗꯨ ꯂꯩꯕꯅꯤꯅ ꯑꯩꯈꯣꯏꯅ ꯍꯪꯒꯠꯆꯕꯅꯤ꯫ ꯂꯣꯏꯅꯅ ꯃꯌꯥꯝꯅ ꯒ꯭ꯌꯥꯟ ꯇꯥꯃꯤꯟꯅꯗꯨꯅ ꯑꯩꯈꯣꯏꯒꯤ ꯃꯅꯤꯄꯨꯔ ꯁꯣꯁꯥꯏꯇꯤꯗ ꯀ꯭ꯔꯥꯏꯝ ꯗꯥꯏꯔꯤꯁꯤꯅ ꯑꯅꯧꯕ ꯃꯄꯣꯛ, ꯑꯅꯧꯕ ꯑꯥꯁꯥ, ꯑꯅꯧꯕ ꯃꯉꯥꯜ ꯑꯃ ꯄꯨꯔꯛꯄ ꯉꯝꯅꯕꯒꯤꯗꯃꯛꯇ ꯃꯌꯥꯝ ꯍꯣꯠꯅꯃꯤꯟꯅꯁꯤ ꯍꯥꯏꯅ ꯊꯝꯖꯒꯦ꯫ ꯉꯁꯤꯒꯤ ꯀ꯭ꯔꯥꯏꯝ ꯗꯥꯏꯔꯤꯁ 48 ꯁꯨꯔꯛꯄ ꯍꯥꯏꯕꯁꯤꯁꯨ ꯑꯩꯈꯣꯏꯅ ꯃꯌꯥꯝꯕꯨ ꯍꯥꯟꯅ ꯊꯥꯒꯠꯆꯔꯤ꯫ ꯂꯣꯏꯅꯅ ꯑꯍꯦꯟꯕ ꯁꯕꯁꯀ꯭ꯔꯥꯏꯕꯔ ꯑꯃꯗꯤ ꯚ꯭ꯌꯨꯋꯔꯁ ꯀꯌꯥ ꯑꯃ ꯍꯦꯟꯅ ꯑꯩꯈꯣꯏꯅ ꯄꯨꯊꯣꯛꯃꯤꯟꯅꯔꯒ ꯃꯌꯥꯝꯁꯤ ꯒ꯭ꯌꯥꯟ ꯇꯥꯃꯤꯟꯅꯁꯤ, ꯋꯥꯈꯜ ꯇꯥꯃꯤꯟꯅꯁꯤ ꯍꯥꯏꯕꯁꯤꯃ ꯊꯝꯖꯔꯒ ꯑꯩꯈꯣꯏꯒꯤ ꯉꯁꯤꯒꯤ 48 ꯁꯨꯕꯗ ꯃꯌꯥꯝꯕꯨ welcome ꯇꯧꯖꯔꯤ꯫ ꯂꯣꯏꯅꯅ ꯑꯩꯈꯣꯏꯒꯤ ꯀ꯭ꯔꯥꯏꯝ ꯗꯥꯏꯔꯤꯁꯤ ꯗꯤꯁꯀ꯭ꯂꯦꯃꯔꯁꯤ ꯑꯗꯨꯃꯛ ꯑꯩꯈꯣꯏꯅ ꯊꯝꯖꯕꯗꯤ ꯇꯥꯕꯅꯤ, ꯋꯥꯔꯧꯕꯤꯔꯣꯏ, ꯍꯥꯏꯕꯗꯤ ꯕꯤꯂꯣ 18 ꯌꯔꯁꯅ ꯑꯦꯚꯣꯏꯗ ꯇꯧꯍꯟꯁꯤ꯫ ꯑꯗꯨꯒ ꯃꯌꯥꯝꯅꯁꯨ ꯕꯤꯂꯣ 18 ꯌꯔꯁꯁꯤ ꯃꯥꯏꯅꯔꯁ ꯑꯣꯏꯕꯅꯤꯅ ꯑꯩꯈꯣꯏꯅ ꯑꯦꯚꯣꯏꯗ ꯇꯧꯃꯤꯟꯅꯍꯟꯁꯤ ꯍꯥꯏꯕꯁꯤꯃ ꯊꯝꯖꯒꯦ꯫ ꯂꯣꯏꯅꯅ ꯀ꯭ꯔꯥꯏꯝ ꯗꯥꯏꯔꯤꯁꯀꯤ ꯃꯣꯇꯣꯁꯤ ꯑꯩꯈꯣꯏ ꯀ꯭ꯔꯥꯏꯝ ꯃꯤꯇꯤꯒꯦꯠ ꯇꯧꯕ ꯑꯃꯗꯤ ꯍꯦꯜꯗꯤ ꯁꯣꯁꯥꯏꯇꯤ ꯑꯣꯏꯅ ꯄꯨꯔꯛꯅꯕꯒꯤꯗꯃꯛꯇ ꯑꯦꯖꯨꯀꯦꯁꯟ ꯁꯤꯁꯇꯦꯝꯗ ꯑꯩꯈꯣꯏꯅ ꯁꯤꯟꯖꯕꯅꯤꯅ, ꯗꯤꯖꯥꯏꯟ ꯇꯧꯖꯕꯅꯤꯅ ꯃꯌꯥꯝ ꯒ꯭ꯌꯥꯟ ꯇꯥꯃꯤꯟꯅꯁꯤ ꯍꯥꯏꯕꯁꯤꯃ ꯊꯝꯖꯒꯦ꯫ ꯂꯤꯒꯦꯜ ꯄ꯭ꯂꯦꯠꯐꯣꯝ ꯅꯠꯆꯗꯦ ꯍꯥꯏꯕꯁꯤꯃ ꯊꯝꯖꯔꯤ꯫ ꯂꯣꯏꯅꯅ ꯉꯁꯤꯒꯤ 48 ꯁꯨꯕ ꯀ꯭ꯔꯥꯏꯝ ꯗꯥꯏꯔꯤꯁꯀꯤ ꯑꯦꯄꯤꯁꯣꯗꯁꯤꯗ ꯁ꯭ꯄꯣꯟꯁꯔ ꯍꯥꯟꯅ ꯃꯃꯥꯡꯗꯁꯨ ꯇꯧꯗꯨꯅ ꯂꯥꯛꯄꯤꯔꯤ ꯂꯩꯔꯦꯟ ꯖꯨꯋꯦꯂꯔꯁ꯫ ꯃꯌꯥꯝꯒꯤꯗꯃꯛꯇ ꯂꯩꯔꯦꯟ ꯖꯨꯋꯦꯂꯔꯁꯅ ꯑꯩꯈꯣꯏꯒꯤ ꯃꯅꯤꯄꯨꯔꯒꯤ ꯇꯤꯄꯤꯀꯦꯜ ꯗꯤꯖꯥꯏꯟ, ꯃꯅꯤꯄꯨꯔꯒꯤ ꯇ꯭ꯔꯦꯗꯤꯁꯟꯒ ꯀꯜꯆꯔꯒ ꯆꯥꯟꯅꯔꯕ ꯗꯤꯖꯥꯏꯟ ꯀꯌꯥ ꯑꯃ ꯃꯌꯥꯝꯗ ꯁꯦꯕꯥ ꯇꯧꯗꯨꯅ ꯃꯌꯥꯝꯒꯤ ꯑꯩꯈꯣꯏꯒꯤ ꯂꯨꯛꯁꯤ ꯑꯦꯂꯤꯒꯦꯟꯁ ꯑꯣꯏꯍꯟꯕꯤꯔꯤ ꯍꯥꯏꯅ ꯊꯝꯖꯅꯤꯡꯉꯤ꯫ ꯑꯗꯨꯒ ꯑꯍꯥꯟꯕ ꯑꯥꯎꯠꯂꯦꯠꯁꯦ ꯑꯩꯈꯣꯏꯒꯤ ꯁꯒꯣꯜꯕꯟ ꯅꯤꯄꯥ ꯀꯩꯊꯦꯜ, ꯑꯅꯤꯁꯨꯕꯅ ꯀ꯭ꯋꯥꯀꯩꯊꯦꯜ ꯊꯧꯗꯥ ꯚꯥꯕꯣꯛ ꯂꯩꯀꯥꯏꯗ ꯂꯩꯕꯁꯤꯗ ꯃꯌꯥꯝꯒꯤ ꯈꯨꯗꯣꯡꯆꯥꯕ ꯃꯐꯝꯁꯤꯗ ꯂꯦꯡꯁꯤꯟꯕꯤꯔꯛꯂꯒ ꯂꯩꯔꯦꯟ ꯖꯨꯋꯦꯂꯔꯤꯁꯅ ꯃꯌꯥꯝꯒꯤꯗꯃꯛꯇ ꯁꯦꯝ ꯁꯥꯔꯤꯕ ꯗꯤꯖꯥꯏꯟ ꯃꯌꯥꯝ ꯑꯃꯗꯤ ꯑꯩꯈꯣꯏ ꯆꯠꯊꯣꯛ ꯈꯣꯠꯇꯣꯛꯄ ꯑꯃꯗꯤ ꯌꯨꯝꯗ ꯂꯩꯕꯗꯁꯨ ꯑꯗꯨꯛꯀꯤ ꯃꯇꯤꯛ ꯆꯥꯟꯅꯔꯕ ꯗꯤꯖꯥꯏꯟ ꯀꯌꯥ ꯑꯃ ꯂꯩꯖꯔꯤ ꯍꯥꯏꯕꯁꯤꯃ ꯃꯌꯥꯝ ꯀꯥꯎꯕꯤꯒꯅꯨ ꯍꯥꯏꯅ ꯊꯝꯖꯒꯦ꯫ ꯃꯌꯥꯝꯕꯨ ꯉꯁꯤ ꯉꯁꯤꯒꯤ 48ꯁꯨꯕꯁꯤꯗ ꯑꯣꯖꯥꯅ ꯊꯝꯕꯤꯔꯤꯕ ꯑꯩꯈꯣꯏꯒꯤ ꯇꯣꯄꯤꯛꯁꯤ ꯍꯦꯛ ꯇꯥꯕꯗ ꯃꯌꯥꯝꯁꯦ ꯈꯤꯇꯪꯗꯤ ꯑꯩꯈꯣꯏꯒꯤ ꯆꯃꯝꯅꯕ ꯑꯃꯗꯤ ꯈꯤꯇꯪ ꯋꯥꯈꯜꯁꯦ ꯑꯩꯈꯣꯏ ꯀꯩ ꯍꯥꯏꯇꯥꯔꯦ, ꯀꯩꯅꯣꯝꯃꯗꯤ ꯁꯣꯏꯗꯅꯃꯛꯀꯤ ꯐꯥꯎꯔꯒꯅꯤ꯫ ꯇꯣꯄꯤꯛꯁꯤ ꯑꯣꯖꯥꯅ ꯊꯝꯕꯤꯔꯤꯕꯁꯦ ꯉꯁꯤꯗꯤ ꯌꯥꯝ ꯊꯤꯅ ꯁꯥꯊꯤꯈ꯭ꯔꯦ, ꯍꯥꯏꯕꯗꯤ ꯃꯄꯥꯃꯛꯅ ꯃꯆꯥꯅꯨꯄꯤꯗ ꯍꯥꯏꯅ ꯊꯝꯖꯔꯦ꯫ ꯉꯁꯤꯒꯤ ꯇꯥꯏꯇꯜꯁꯤ ꯑꯗꯨꯛꯀꯤ ꯃꯇꯤꯛ ꯌꯥꯝꯅ ꯐꯖꯩ, ꯃꯄꯥꯃꯛꯅ ꯃꯆꯥꯅꯨꯄꯤꯗ꯫ ꯑꯗꯨꯒ ꯑꯣꯖꯥꯒꯤ ꯋꯥꯔꯤꯁꯦ ꯂꯤꯗ꯭ꯔꯤꯉꯩꯗ ꯃꯌꯥꯝ ꯀꯔꯤ ꯀꯔꯤ ꯋꯥꯈꯜ, ꯀꯔꯤ ꯀꯔꯤ ꯄꯣꯛꯄꯒꯦ ꯍꯥꯏꯕꯗꯨꯃ ꯀꯃꯦꯟꯠꯁ ꯄꯤꯅꯕ ꯔꯦꯗꯤ ꯂꯩꯕꯤꯌꯨ, ꯑꯃꯗꯤ ꯃꯌꯥꯝ ꯑꯩꯈꯣꯏꯒꯤ ꯉꯁꯤꯒꯤ 48ꯁꯨꯕ ꯑꯦꯄꯤꯁꯣꯗꯁꯦ ꯍꯧꯗ꯭ꯔꯤꯉꯩꯗ ꯂꯥꯏꯛ ꯃꯆꯥ ꯑꯃꯃꯝꯇꯒ ꯅꯤꯖꯒꯦ꯫ ꯂꯣꯏꯅꯅ ꯑꯩꯈꯣꯏꯒꯤ ꯏꯄꯣꯝ ꯃꯤꯗꯤꯌꯥꯅ ꯑꯩꯈꯣꯏꯒꯤ ꯏꯄꯣꯝ ꯃꯤꯗꯤꯌꯥꯒꯤ ꯐꯦꯃꯤꯂꯤꯁ ꯃꯌꯥꯝ ꯑꯃ, ꯑꯩꯈꯣꯏꯒꯤ ꯀ꯭ꯔꯥꯏꯝ ꯗꯥꯏꯔꯤꯁꯀꯤꯁꯨ ꯁꯦꯄꯔꯦꯠ ꯐꯦꯃꯤꯂꯤꯁ ꯀꯌꯥ ꯑꯃ ꯑꯩꯈꯣꯏꯅ ꯂꯩꯖꯔꯕꯅꯤꯅ, ꯏꯄꯣꯝ ꯃꯤꯗꯤꯌꯥꯅ ꯑꯍꯦꯟꯕ ꯁꯦꯕꯥ ꯃꯌꯥꯝꯒꯤꯗꯃꯛꯇ ꯇꯧꯗꯨꯅ ꯂꯥꯛꯆꯔꯤ꯫ ꯂꯣꯏꯅꯅ ꯅꯨꯄꯥꯗꯤ ꯁꯅꯥꯅꯤ ꯍꯥꯏꯅ ꯃꯌꯥꯝꯅ ꯁꯄꯣꯔꯠ ꯇꯧꯕꯤꯗꯨꯅ ꯑꯩꯈꯣꯏꯅ ꯌꯥꯝꯅ ꯒ꯭ꯔꯥꯟ ꯏꯚꯦꯟꯠ ꯑꯃ ꯑꯩꯈꯣꯏꯅ ꯇꯧꯖꯈ꯭ꯔꯦ꯫ ꯂꯣꯏꯅ ꯂꯣꯏꯅꯅ ꯅꯨꯄꯥꯗꯤ ꯁꯅꯥꯅꯤ ꯍꯥꯏꯕꯁꯤꯗ ꯑꯩꯈꯣꯏꯅ ꯀ꯭ꯔꯥꯏꯝꯗ ꯕꯦꯁ ꯑꯣꯏꯕ ꯑꯃꯗꯤ ꯑꯩꯈꯣꯏꯒꯤ ꯄꯣꯛꯁꯣꯗ ꯕꯦꯁ ꯑꯣꯏ ꯍꯥꯏꯅ ꯑꯩꯈꯣꯏꯅꯁꯨ ꯑꯦꯄꯤꯁꯣꯗ ꯀꯌꯥꯗ ꯍꯥꯏꯖꯔꯤꯕ, ꯌꯦꯡꯕꯤꯈ꯭ꯔꯕꯁꯤꯡꯅꯁꯨ ꯈꯪꯕꯤꯈ꯭ꯔꯕꯁꯤꯡ ꯑꯃꯗꯤ ꯑꯩꯈꯣꯏꯒꯤ ꯀꯩꯔꯣꯜ ꯂꯩꯀꯥꯏ, ꯑꯩꯈꯣꯏꯒꯤ ꯑꯦꯕ꯭ꯔꯤ ꯅꯨꯛ ꯑꯦꯟ ꯀꯣꯔꯅꯔꯗ ꯅꯨꯄꯥꯗꯤ ꯁꯅꯥꯅꯤ ꯍꯥꯏꯕꯒꯤ ꯆꯦꯔꯤꯇꯤꯒꯤ ꯑꯩꯈꯣꯏꯅ ꯈꯨꯗꯣꯡꯆꯥꯕ ꯄꯤꯖꯔꯤꯕꯁꯤ, ꯃꯌꯥꯝ ꯈꯨꯗꯣꯡꯆꯥꯕꯁꯤ ꯂꯧꯕꯤꯌꯨ ꯑꯃꯗꯤ ꯃꯅꯤꯄꯨꯔꯒꯤ ꯃꯐꯝ ꯁꯤꯟꯕ ꯊꯨꯡꯅ ꯅꯨꯄꯥꯗꯤ ꯁꯅꯥꯅꯤ ꯍꯥꯏꯕꯁꯤꯃ ꯄꯥꯛ ꯁꯟꯅ ꯑꯃꯠꯇ ꯆꯤꯊꯗꯅ ꯑꯩꯈꯣꯏꯒꯤ ꯆꯦꯔꯤꯇꯤꯒꯤ ꯈꯨꯠꯊꯥꯡꯗꯒꯤ ꯃꯌꯥꯝꯁꯤ ꯌꯦꯡꯍꯟꯖꯅꯤꯡꯉꯤ꯫ ꯂꯣꯏꯅꯅ ꯃꯌꯥꯝꯅ ꯍꯦꯛꯇ ꯑꯣꯔꯒꯅꯥꯏꯖ ꯇꯧꯕꯤꯔꯒ, ꯍꯥꯏꯕꯗꯤ ꯀ꯭ꯂꯕ ꯑꯣꯔꯒꯅꯥꯏꯖꯦꯁꯟ, ꯏꯃꯥ ꯏꯕꯦꯜꯁꯤꯡ, ꯃꯩꯔꯥ ꯄꯥꯏꯕꯤꯁꯤꯡꯅ ꯍꯦꯛꯇꯃꯛ ꯑꯩꯈꯣꯏꯒꯤ ꯏꯄꯣꯝ ꯃꯤꯗꯤꯌꯥꯗ ꯂꯥꯛꯄꯤꯔꯒ ꯇꯥꯟꯅꯃꯤꯟꯅꯔꯒ ꯆꯦꯔꯤꯇꯤ ꯁꯣꯁꯤ ꯀꯔꯝꯕ ꯃꯑꯣꯡꯗ ꯄꯥꯡꯊꯣꯛꯄ ꯌꯥꯒꯗꯒꯦ ꯍꯥꯏꯕꯗꯨꯃ ꯇꯥꯟꯅꯅꯕꯒꯤꯗꯃꯛꯇ ꯃꯌꯥꯝꯕꯨ ꯏꯟꯚꯥꯏꯠ ꯇꯧꯖꯔꯤ꯫ ꯑꯗꯨꯒ ꯃꯐꯝ ꯈꯨꯗꯤꯡꯃꯛꯇ ꯆꯤꯊꯗꯅ ꯑꯩꯈꯣꯏꯅ ꯏꯄꯣꯝ ꯃꯤꯗꯤꯌꯥꯅ ꯄꯨꯊꯣꯛꯆꯔꯤꯕ ꯃꯌꯥꯝꯒꯤꯗꯃꯛꯇ ꯅꯨꯄꯥꯗꯤ ꯁꯅꯥꯅꯤ ꯍꯥꯏꯕꯁꯤꯃ ꯑꯩꯈꯣꯏꯒꯤ ꯃꯅꯤꯄꯨꯔ ꯁꯤꯟꯕ ꯊꯨꯡꯅ ꯌꯧꯍꯟꯕꯗ ꯃꯌꯥꯝꯒꯤ ꯑꯆꯥꯎꯕ ꯃꯇꯦꯡ, ꯑꯩꯈꯣꯏꯒꯤ ꯆꯥꯎꯔꯕ ꯑꯩꯈꯣꯏꯒꯤ ꯃꯇꯦꯡꯗꯨꯃ ꯄꯥꯡꯕꯤꯌꯨ ꯍꯥꯏꯅ ꯊꯝꯖꯔꯤ꯫ ꯂꯣꯏꯅꯅ ꯏꯄꯣꯝ ꯃꯤꯗꯤꯌꯥꯅ OTT ꯑꯦꯞꯇ ꯃꯌꯥꯝꯒꯤꯗꯃꯛꯇ ꯁ꯭ꯄꯦꯁꯦꯜ ꯑꯣꯏꯅ 14 ꯅꯣꯕꯦꯝꯕꯔ ꯏꯔꯥꯏ ꯅꯨꯃꯤꯠ 2025ꯀꯤ OTT ꯑꯦꯞꯇ ꯑꯩꯈꯣꯏꯒꯤ ꯏꯄꯣꯝ ꯃꯤꯗꯤꯌꯥꯗ ꯃꯌꯥꯝ ꯕꯨꯛ ꯇꯧꯕꯤꯕ ꯌꯥꯔꯒꯅꯤ꯫ ꯃꯌꯥꯝꯒꯤꯗꯃꯛꯇ ꯄꯨꯊꯣꯛꯆꯒꯗꯧꯔꯤꯕ ꯆꯩꯅꯥ, ꯍꯥꯏꯕꯗꯤ ꯃꯅꯤꯄꯨꯔꯤ ꯐꯤꯆꯔ ꯐꯤꯜꯝ ꯆꯩꯅꯥꯁꯤ OTT ꯑꯦꯞꯇ ꯑꯩꯈꯣꯏꯅ ꯁꯨꯡꯁꯣꯏ ꯁꯣꯏꯗꯅ 14 ꯅꯣꯕꯦꯝꯕꯔ 2025 ꯏꯔꯥꯏ ꯅꯨꯃꯤꯠꯇ ꯃꯌꯥꯝꯒꯤꯗꯃꯛꯇ ꯁꯦꯝ ꯁꯥꯗꯨꯅ ꯂꯩꯖꯔꯦ꯫ ꯃꯌꯥꯝ ꯕꯨꯛ ꯇꯧꯁꯤꯟꯕꯤꯔꯣ꯫ ꯑꯗꯨꯒ OTT ꯑꯦꯞꯇ ꯌꯦꯡꯕꯤꯅꯕ ꯁꯦꯝ ꯁꯥꯕꯤꯔꯣ꯫ ꯃꯌꯥꯝꯒꯤꯗꯃꯛꯇ ꯄꯨꯗꯨꯅ ꯂꯥꯛꯆꯒꯅꯤ 14 ꯅꯣꯕꯦꯝꯕꯔ, ꯆꯩꯅꯥ, ꯃꯅꯤꯄꯨꯔꯤ ꯐꯤꯆꯔ ꯐꯤꯜꯝ꯫ ꯑꯗꯨꯒ ꯆꯩꯅꯥꯁꯤꯗ ꯁꯛꯇꯝ ꯂꯥꯡꯂꯤꯕꯁꯤꯡꯁꯤ ꯃꯌꯥꯝꯅꯁꯨ ꯍꯦꯟꯅ ꯈꯪꯕꯤꯔꯕ, ꯅꯧꯅ ꯀꯟꯅ ꯃꯃꯤꯡ ꯂꯩꯈꯠꯂꯛꯂꯤꯕ ꯗꯌꯥꯅꯟꯗ, ꯏꯊꯣꯏ, ꯕꯤꯟꯗꯤꯌꯥ ꯑꯃꯗꯤ ꯃꯌꯥꯝꯅꯁꯨ ꯃꯌꯥꯝꯒꯤ ꯍꯥꯟꯅꯗꯒꯤꯁꯨ ꯄꯥꯝꯗꯨꯅ ꯂꯥꯛꯄꯤꯔꯤꯕ ꯃꯨꯈꯥꯏꯁꯨ ꯌꯥꯎꯅ ꯆꯩꯅꯥ ꯐꯤꯜꯝꯁꯤꯗ ꯐꯤꯆꯔ ꯇꯧꯔꯒ ꯃꯌꯥꯝꯒꯤ ꯁꯦꯕꯥ ꯇꯧꯅꯕꯒꯤꯗꯃꯛꯇ ꯂꯩꯖꯔꯦ꯫ ꯂꯣꯏꯅꯅ OTT app 14 November ꯉꯥꯏꯕꯤꯔꯒ ꯁꯤꯒꯤ ꯃꯃꯥꯡꯗ ꯄ꯭ꯔꯤ ꯕꯨꯀꯤꯡ ꯇꯧꯕꯤꯔꯒ ꯆꯩꯅꯥꯁꯤꯁꯨ ꯃꯤꯠꯌꯦꯡ ꯇꯥꯕꯤꯌꯨ ꯍꯥꯏꯅ ꯊꯝꯖꯒꯦ꯫ ꯑꯩꯈꯣꯏꯒꯤ ꯑꯣꯖꯥ ꯔꯣꯕꯤꯇꯥ ꯂꯩꯃꯁꯨ ꯁ꯭ꯇꯨꯗꯤꯑꯣꯗ ꯂꯦꯡꯁꯤꯟꯗꯨꯅ ꯂꯩꯖꯔꯦ꯫ ꯃꯌꯥꯝ ꯇꯔꯥꯝꯅ ꯑꯣꯛꯃꯤꯟꯅꯁꯤ꯫ ꯂꯣꯏꯅꯅ ꯉꯁꯤꯒꯤ ꯇꯣꯄꯤꯛ ꯑꯣꯖꯥꯅ ꯊꯝꯕꯤꯔꯤꯕꯁꯤ ꯃꯄꯥꯃꯛꯅ ꯃꯆꯥꯅꯨꯄꯤꯗ ꯍꯥꯏꯕꯁꯤ ꯃꯌꯥꯝ ꯀꯃꯦꯟꯁꯤ ꯄꯤꯅꯕꯒꯤꯗꯃꯛꯇ ꯁꯨꯡꯁꯣꯏ ꯁꯣꯏꯗꯅ ꯔꯦꯗꯤ ꯂꯩꯕꯤꯔꯣ꯫ ꯑꯗꯨꯒ ꯀꯃꯦꯟꯁꯤ ꯊꯥꯔꯕ ꯃꯇꯨꯡꯗ ꯑꯩꯈꯣꯏꯅ ꯀꯔꯝꯕ ꯃꯑꯣꯡꯗ ꯇꯥꯟꯅꯕ ꯌꯥꯏ, ꯀꯔꯝꯕ ꯃꯑꯣꯡꯗ ꯑꯩꯈꯣꯏꯅ ꯃꯤꯇꯤꯒꯦꯠ ꯇꯧꯕ ꯌꯥꯏ ꯍꯥꯏꯗꯨ ꯈꯟꯅꯃꯤꯟꯅꯁꯤ꯫ ꯑꯩꯈꯣꯏꯒꯤ ꯑꯣꯖꯥꯕꯨ ꯇꯔꯥꯝꯅ ꯑꯣꯛꯆꯔꯤ꯫ ꯉꯁꯤꯒꯤ 48ꯁꯨꯕ ꯑꯦꯄꯤꯁꯣꯗꯇ ꯀ꯭ꯔꯥꯏꯝ ꯗꯥꯏꯔꯤꯁꯀꯤ ꯐꯦꯃꯤꯂꯤꯁ ꯑꯃꯗꯤ ꯑꯩꯈꯣꯏ ꯏꯄꯣ ꯃꯤꯗꯤꯌꯥꯒꯤ ꯐꯦꯃꯤꯂꯤꯁ ꯃꯌꯥꯝꯁꯤ ꯑꯗꯨꯛꯀꯤ ꯃꯇꯤꯛ ꯏꯆꯪ ꯊꯧꯕ ꯑꯃ ꯑꯣꯏꯈꯠꯂꯛꯂꯤ꯫ ꯑꯗꯨꯒ ꯑꯩꯈꯣꯏꯁꯤ 48ꯁꯨꯕ ꯑꯦꯄꯤꯁꯣꯗ ꯌꯧꯁꯤꯜꯂꯛꯂꯕꯅꯤꯅ 50 ꯌꯧꯕ ꯃꯇꯝꯗꯗꯤ ꯑꯩꯈꯣꯏꯅꯁꯨ ꯈꯤꯇꯪ ꯁ꯭ꯄꯦꯁꯦꯜ ꯑꯣꯏꯕ ꯗꯤꯖꯥꯏꯟ ꯑꯃ ꯇꯧꯁꯤ ꯍꯥꯏꯅ ꯑꯩꯈꯣꯏꯅ ꯈꯟꯖꯔꯤ꯫ ꯁꯤꯒꯤ ꯃꯇꯥꯡꯗ ꯑꯣꯖꯥꯒꯤ ꯋꯥꯈꯜꯂꯣꯟꯗꯨꯁꯨ ꯊꯝꯕꯤꯌꯨ꯫ ꯑꯍꯥꯟꯕꯃꯛꯇꯗ ꯀ꯭ꯔꯥꯏꯝ ꯗꯥꯏꯔꯤꯁꯀꯤ ꯚ꯭ꯌꯨꯋꯔꯁꯤꯡ, ꯏꯄꯣ ꯃꯤꯗꯤꯌꯥꯒꯤ ꯁꯕꯁꯀ꯭ꯔꯥꯏꯕꯔꯁꯤꯡꯕꯨ ꯑꯩ ꯀꯣꯛꯅꯅ ꯈꯨꯔꯨꯝꯖꯔꯤ꯫ ꯅꯍꯥꯟꯃꯨꯛꯅ ꯄꯨꯡꯉꯥꯡ ꯉꯥꯡꯈ꯭ꯔꯦ, ꯃꯊꯪꯅ ꯍꯪꯒꯥꯝꯄꯥꯟ ꯄꯨꯡꯑꯣꯏ ꯑꯣꯏꯈ꯭ꯔꯦ, ꯉꯁꯤꯅ ꯑꯃꯨꯛ ꯁꯪꯇ꯭ꯔꯤꯛ ꯁꯪꯒꯦ ꯍꯥꯏꯔꯝꯕꯗꯨꯒꯤ ꯁꯪꯖꯔꯛꯄꯅꯤ꯫ ꯇꯁꯦꯡꯅ ꯉꯁꯤꯗꯤ ꯑꯩꯁꯦ ꯅꯣꯛꯅꯤꯡꯕꯁꯦ ꯐꯥꯎꯗꯤ ꯐꯥꯎꯗ꯭ꯔꯦ꯫ ꯑꯩ ꯅꯍꯥꯟꯗꯒꯤ ꯋꯥꯈꯜꯁꯦ ꯌꯥꯝ ꯁꯦꯔꯤꯌꯁ ꯑꯣꯏꯅ ꯑꯩꯉꯣꯟꯗ ꯌꯥꯝ ꯅꯨꯡꯉꯥꯏꯇꯅ ꯂꯩꯔꯦ꯫ ꯉꯁꯤ ꯂꯤꯗꯣꯏꯕ ꯋꯥꯔꯤꯁꯦ ꯑꯩꯈꯣꯏꯒꯤ ꯍꯦꯛ ꯀ꯭ꯔꯥꯏꯝ ꯗꯥꯏꯔꯤꯁꯀꯤ ꯑꯦꯄꯤꯁꯣꯗꯁꯦ ꯍꯧꯔꯛꯄꯗꯒꯤꯅ ꯉꯁꯤꯐꯥꯎꯒꯤ ꯑꯣꯏꯅ ꯈ꯭ꯋꯥꯏꯗꯒꯤ ꯁꯦꯔꯤꯌꯁ ꯑꯣꯏꯕ ꯑꯗꯨꯒ ꯈ꯭ꯋꯥꯏꯗꯒꯤ ꯊꯃꯣꯏ ꯁꯣꯛꯅ ꯅꯨꯡꯉꯥꯏꯇꯕ ꯋꯥꯔꯤꯁꯤꯡꯅꯤ꯫ ꯑꯩ ꯋꯥꯔꯤ ꯑꯍꯨꯝ ꯂꯤꯖꯒꯦ꯫ ꯍꯣꯏ꯫ ꯑꯗꯨꯅ ꯑꯇꯩ ꯑꯇꯩ ꯋꯥꯔꯤꯁꯦ ꯑꯩ ꯀꯣꯟꯅ ꯍꯥꯏꯖꯔꯒꯦ, ꯑꯗꯨꯒ ꯋꯥꯔꯤꯁꯦ ꯍꯥꯟꯅ ꯑꯗꯨꯝ ꯍꯧꯖꯔꯒꯦ꯫ ꯍꯣꯏ, ꯍꯣꯏ꯫ ꯑꯩꯈꯣꯏꯒꯤ ꯇꯥꯏꯇꯜ ꯃꯃꯤꯡꯁꯦ ꯍꯦꯛ ꯃꯄꯥꯃꯛꯅ ꯃꯆꯥꯅꯨꯄꯤꯗ ꯍꯥꯏꯕꯅꯦꯕꯀꯣ꯫ ꯍꯥꯏꯕꯗꯤ ꯋꯥꯔꯤꯁꯦ ꯑꯩꯈꯣꯏꯒꯤ ꯁꯥꯔꯝꯆꯠ, ꯑꯩꯈꯣꯏꯒꯤ ꯄꯤꯛꯂꯤꯕ ꯅꯨꯄꯤ ꯃꯆꯥꯁꯤꯡꯗ ꯁꯦꯛꯁꯨꯑꯦꯜ ꯑꯦꯁꯣꯜꯠ ꯀꯣ, ꯁꯦꯛꯁꯨꯑꯦꯜ ꯑꯦꯁꯣꯜꯠ ꯑꯗꯨꯒꯤ ꯋꯥꯔꯤꯅꯤ꯫ ꯑꯗ ꯉꯁꯤꯗꯒꯤꯅ ꯆꯍꯤ 10, 2014-15ꯗ ꯊꯣꯛꯈꯤꯕ ꯊꯧꯗꯣꯛ ꯑꯃꯅꯦꯕꯀꯣ꯫ ꯅꯍꯥꯟꯁꯤ ꯑꯣꯐꯤꯁꯇ ꯑꯩꯈꯣꯏ ꯋꯥꯌꯦꯜ ꯕꯤꯆꯥꯔ ꯀꯟꯅ ꯇꯧꯕꯁꯦ, ꯁꯤꯒꯤ ꯂꯣꯏꯔ ꯊꯣꯛꯂꯛꯄꯗ ꯑꯩꯈꯣꯏ ꯃꯤ ꯎꯅꯕꯒꯤ ꯃꯌꯥꯝꯁꯨ ꯉꯥꯏꯕ꯫ ꯑꯗ ꯑꯩꯅ ꯊꯣꯛꯂꯛꯄꯁꯤꯗ ꯄ꯭ꯔꯞ ꯏꯅꯥꯛꯇ ꯂꯩꯁꯥꯕꯤ ꯃꯆꯥ ꯑꯃ ꯆꯪꯁꯤꯜꯂꯛꯑꯒꯅꯦ, ꯋꯥꯡꯁꯨ ꯆꯥꯎꯋꯦ, ꯃꯁꯛ ꯐꯖꯩ, ꯉꯧꯔꯨꯔꯗꯅ, ꯑꯗꯨꯒ ꯃꯁꯝꯁꯨ ꯌꯥꯝ ꯁꯥꯡꯉꯦꯕꯀꯣ, ꯃꯃꯥꯏꯒꯁꯦ ꯇꯨꯝꯃꯗꯅ ꯃꯌꯥꯡ ꯀꯪꯂꯞ ꯇꯥꯔꯒ꯫ ꯑꯗ ꯃꯥꯁꯤꯅ ꯑꯩ ꯅꯥꯛꯇ ꯄ꯭ꯔꯞ ꯆꯦꯟꯁꯤꯜꯂ, ꯃꯤꯗꯣ ꯃꯊꯪ ꯃꯊꯪ ꯎꯅꯕ ꯍꯧꯈꯤꯗꯣꯏꯅꯤꯅꯅꯦꯀꯣ, ꯄ꯭ꯔꯞ ꯆꯦꯟꯁꯤꯜꯂꯒ, "ꯅꯦꯅꯦ, ꯑꯩꯁꯦ ꯑꯗꯨ ꯂꯝꯗꯨꯒꯤ ꯉꯋꯥꯏ 2000 ꯁꯨꯝ ꯀꯥꯟꯗ ꯊꯧꯗꯣꯛ ꯊꯣꯛꯈꯤꯕ ꯑꯗꯨꯒꯤ ꯅꯨꯄꯤ ꯃꯆꯥꯗꯨꯅꯦ, ꯍꯦꯛ ꯃꯄꯥꯅ ꯁꯥꯔꯝꯆꯠ ꯆꯠꯂꯦꯅ ꯇꯧꯈꯤꯕꯗꯣ" ꯍꯥꯏꯌꯦꯕ꯫ ꯑꯩꯅ "ꯍꯥ?" ꯑꯅ ꯍꯥꯏꯔꯒ ꯃꯥ ꯌꯦꯡꯈꯠꯂꯦꯕꯀꯣ ꯑꯩꯁꯦ, ꯑꯩꯉꯣꯟꯗ ꯍꯦꯟꯅ ꯋꯥꯡꯉꯦꯕ ꯌꯥꯝꯅ꯫ ꯍꯣꯏ, ꯍꯣꯏ꯫ "ꯍꯥ?" ꯍꯥꯏꯔꯒ ꯑꯩꯁꯦ, ꯑꯁ, ꯉꯁꯥꯏꯒꯤ ꯅꯨꯄꯤ ꯃꯆꯥꯗꯨꯅ ꯂꯩꯁꯥꯕꯤꯒ ꯐꯥꯔꯒ ꯆꯍꯤ 10ꯒꯤ ꯃꯇꯨꯡꯁꯤꯗ ꯑꯩꯉꯣꯟꯗ ꯑꯃꯨꯛ ꯂꯥꯛꯄꯗꯣ, ꯑꯗꯩꯗꯤ ꯑꯩꯁꯦ ꯑꯁ ꯍꯦꯛꯇ ꯏꯁꯥꯁꯦ ꯆꯤꯡ ꯂꯥꯎꯋꯦꯕꯀꯣ꯫ ꯑꯗꯨꯃꯥꯏꯅ ꯑꯩꯅ ꯉꯋꯥꯏ ꯉꯁꯤꯗꯩ ꯆꯍꯤ 10ꯒꯤ ꯃꯃꯥꯡ, 15ꯒꯤ ꯃꯃꯥꯡꯗ ꯊꯦꯡꯅꯈꯤꯕ ꯑꯩꯈꯣꯏꯒꯤ ꯑꯗꯨꯝꯕ ꯚꯤꯛꯇꯤꯝ ꯅꯨꯄꯤ ꯃꯆꯥ ꯑꯃꯠꯇ ꯑꯩꯒ ꯎꯅꯈꯤꯗ꯭ꯔꯦ, ꯑꯩꯁꯨ ꯆꯠꯄ ꯁꯪꯈꯤꯗ꯭ꯔꯦ, ꯎꯅꯈꯤꯗ꯭ꯔꯦꯕ꯫ ꯃꯥꯏ ꯃꯥꯏ ꯊꯧꯗꯣꯛ ꯊꯧꯗꯣꯛꯇꯨꯒꯤ ꯑꯩꯈꯣꯏꯅ ꯆꯦꯜꯂꯝꯕ ꯆꯣꯡꯉꯝꯕ, ꯃꯥꯏ ꯃꯥꯒꯤ ꯔꯦꯄꯤꯁ ꯀꯩꯀꯩ ꯗꯟꯗꯤ ꯐꯪꯅꯕ ꯄꯨꯂꯤꯁꯇ ꯀꯩꯗ ꯑꯗꯨꯝꯕ ꯇꯛꯁꯜꯂꯝꯃꯒ ꯊꯧꯗꯣꯛꯇꯨꯅ ꯂꯣꯏꯈꯤꯕꯗ ꯑꯩꯈꯣꯏꯁꯨ ꯃꯊꯪ ꯃꯊꯪ ꯑꯇꯩꯒꯤ ꯊꯣꯛꯆꯜꯂꯛꯄꯅꯤꯅ ꯆꯠꯄ ꯁꯪꯈꯤꯗ꯭ꯔꯦꯗꯅꯀꯣ꯫ ꯑꯗꯨꯗꯨꯒꯗꯤ ꯃꯥꯅ ꯍꯦꯛꯇ ꯑꯗꯨꯃꯥꯏꯅ ꯍꯥꯏꯔꯛꯄꯁꯤꯗ ꯑꯩꯁꯦ ꯌꯥꯝ ꯅꯨꯡꯉꯥꯏꯇꯦ꯫ ꯑꯗꯩ ꯑꯃꯨꯛꯁꯨ ꯊꯧꯗꯣꯛꯇꯨꯁꯨ ꯑꯇꯩꯅꯅꯦ ꯑꯗꯨꯅꯅꯦ ꯍꯥꯏꯕ ꯑꯣꯏꯔꯗꯤ ꯐꯕ, ꯃꯄꯥꯃꯛꯅ ꯍꯥꯏꯔꯛꯄꯅꯤꯅ ꯑꯩꯉꯣꯟꯗ ꯇꯨ ꯆꯨꯡꯉꯦꯕꯀꯣ꯫ ꯑꯗꯨꯃꯥꯏꯅ ꯇꯧꯔꯒ ꯏꯕꯥꯅꯤꯁꯦ ꯋꯥꯔꯤꯁꯦ ꯐꯖꯅ, ꯑꯩꯅ "ꯁꯤꯗꯗꯤ ꯅꯨꯡꯉꯥꯏꯔꯔꯣꯏ, ꯅꯪꯒꯤ ꯋꯥꯔꯤꯗꯣ ꯑꯩ ꯀꯣꯟꯅ ꯂꯧꯔꯒꯦ", ꯁꯨꯝ ꯑꯩꯅ ꯅꯨꯡꯉꯥꯏꯇ꯭ꯔꯦꯕꯀꯣ, ꯃꯤ ꯃꯌꯥꯝ ꯂꯩꯕꯅꯤꯅ ꯑꯣꯐꯤꯁꯇꯗꯤꯀꯣ꯫ ꯃꯥꯅꯦ꯫ ꯑꯗꯨꯀꯥꯟꯗ ꯃꯥꯗꯣ ꯅꯨꯃꯤꯠꯇꯨꯒꯤꯗꯤ ꯊꯥꯗꯣꯛꯈ꯭ꯔꯒ ꯀꯣꯟꯅ ꯃꯥꯅ ꯑꯃꯨꯛ ꯏꯕꯦꯝꯃ ꯑꯃꯃꯨꯛ ꯄꯣꯔꯛꯄꯅꯦꯕ꯫ "ꯁꯤꯁꯦ ꯅꯦꯅꯦꯒꯤ ꯍꯣꯝꯗ ꯊꯝꯕꯤꯌꯣꯅ꯫ ꯃꯥꯒꯤꯗ ꯆꯪꯖꯔ ꯂꯩꯕꯅꯤ ꯑꯩ"꯫ ꯑꯗ ꯁꯤ ꯑꯉꯥꯡꯁꯤꯁꯨ ꯑꯃꯨꯛꯁꯨ ꯋꯥꯔꯤꯁꯦ ꯃꯥꯒ ꯑꯃꯨꯛ ꯆꯞ ꯃꯥꯟꯅꯕ꯫ ꯑꯩꯁꯦ ꯉꯛꯄꯅꯦꯕ꯫ ꯍꯦꯛ ꯃꯄꯥꯅ ꯃꯆꯥꯅꯨꯄꯤꯗ ꯁꯥꯔꯝꯆꯠ ꯆꯠꯈꯤꯕ ꯉꯥꯛꯇ ꯑꯣꯏꯕ ꯃꯕꯥꯅꯤꯁꯦ꯫ ꯑꯗꯨꯃꯥꯏꯅ ꯇꯧꯔꯀꯥꯟꯗ ꯍꯧꯖꯤꯛꯀꯤ ꯑꯍꯥꯟꯕ ꯏꯕꯦꯝꯃꯁꯤꯒꯤ ꯍꯥꯟꯅ ꯂꯤꯔꯛꯑꯒꯦ꯫ ꯍꯣꯏ꯫ ꯃꯣꯏꯁꯦ ꯁꯨꯃꯥꯏꯅ ꯇꯧꯕꯅꯤ, ꯃꯣꯏꯅ ꯄꯤꯛꯏꯉꯩꯗꯅꯦ, ꯃꯥꯏ ꯃꯕꯨꯡ ꯑꯅꯤꯅꯤ, ꯑꯗꯨꯒ ꯃꯄꯥꯁꯤꯅ ꯑꯗꯨꯝ ꯒꯟꯖꯥ ꯅꯨꯡꯖꯥꯁꯦ ꯊꯛꯑꯒ ꯃꯥꯏ ꯃꯃꯥꯁꯦ ꯌꯥꯝ ꯊꯤꯅ ꯑꯣꯠꯄ, ꯐꯨꯕ꯫ ꯐꯨꯕꯁꯤꯗꯅꯦ, ꯉꯝꯗꯗꯅ ꯃꯃꯥꯁꯦ, ꯃꯣꯏꯗꯣ ꯃꯄꯥꯝꯗꯣ ꯊꯣꯡꯒꯥꯜ ꯃꯔꯤ ꯃꯉꯥꯈꯛ ꯀꯥꯟꯅꯩꯌꯦꯕ, ꯃꯣꯏꯒ ꯀꯣꯏꯅꯛ ꯅꯛꯅꯔꯦꯕ꯫ ꯂꯩꯀꯥꯏ ꯑꯣꯏꯕ꯫ ꯂꯩꯀꯥꯏ ꯑꯣꯏꯕ꯫ ꯑꯗꯨꯅ ꯑꯗꯨꯝ ꯃꯥꯗꯤ ꯆꯦꯜꯂꯕ꯫ ꯑꯗꯩ ꯑꯃꯨꯛ ꯂꯥꯛꯑ ꯃꯆꯥ ꯑꯃꯨꯛ ꯌꯣꯛꯄ꯫ ꯐꯨꯔꯦ, ꯃꯆꯥ ꯍꯤꯡꯖꯅꯕ ꯑꯃꯨꯛ ꯆꯦꯟꯕ꯫ ꯌꯨꯝꯕꯥꯟꯁꯦ ꯃꯊꯣꯡ ꯈꯪꯗ꯭ꯔꯦꯕ꯫ ꯃꯥꯅ ꯄꯨꯡꯀꯛ ꯆꯥꯎꯔꯛꯄꯗ, ꯒ꯭ꯌꯥꯟ ꯇꯥꯔꯛꯄꯗ ꯑꯗꯨꯝ ꯑꯍꯤꯡꯗ ꯃꯄꯥꯁꯦ ꯃꯃꯥꯁꯦ ꯐꯨꯕ ꯈꯣꯠꯄ ꯑꯗꯨꯝꯕꯒꯤ ꯀꯩꯅꯣꯁꯦ ꯑꯗꯨꯝ ꯎꯔꯦꯕ ꯑꯉꯥꯡꯁꯤꯅ꯫ ꯑꯗꯩꯗꯤ ꯃꯃꯥꯁꯤ ꯃꯥ ꯄꯣꯛꯄꯗꯅꯦ, ꯃꯄꯥꯅ ꯐꯨꯕꯗ ꯏ ꯅꯧꯔꯤꯉꯩ ꯅꯧꯔꯤꯉꯩꯗ ꯐꯨꯈꯤꯕꯒꯤ ꯃꯀꯣꯛꯇ ꯍꯥꯏꯒꯠꯈꯤꯕ꯫ ꯑꯗꯨꯒ ꯃꯥꯁꯦ ꯑꯅꯥꯕ ꯍꯧꯋꯦꯕ, ꯁꯥꯎꯅꯕ ꯈꯣꯠꯅꯕ, ꯂꯥꯎꯅꯕ, ꯄꯥꯈꯠꯄ ꯊꯛꯀꯠꯄꯁꯦ ꯌꯥꯗ꯭ꯔꯦꯕ ꯃꯉꯣꯟꯗ꯫ ꯑꯗꯨꯒ ꯁꯔꯩꯁꯨ ꯑꯃꯨꯛ ꯍꯧꯖꯤꯜꯂꯛꯑꯦꯕ, ꯃꯁꯥꯁꯦ ꯍꯦꯛꯇ ꯅꯤꯛꯈ꯭ꯔꯒꯅꯦ, ꯏꯁꯤꯡꯗ ꯂꯩꯔꯤꯉꯩꯗ ꯅꯤꯛꯂꯛꯑꯒꯅ ꯏꯁꯤꯡꯗ ꯇꯥꯗꯣꯏꯕ ꯃꯥꯁꯦ꯫ ꯑꯗꯨꯃꯥꯏꯅ ꯃꯐꯝ ꯃꯐꯝꯗꯨꯗ ꯗꯣꯝ ꯗꯣꯝ ꯇꯨꯕꯤꯗꯣ꯫ ꯍꯣꯏ, ꯍꯣꯏ꯫ ꯑꯗꯨꯃꯥꯏꯅ ꯇꯧꯕꯗꯒꯤ ꯃꯥꯗꯤ ꯃꯁꯥꯗꯣ ꯅꯥꯔꯕꯅꯤꯅ, ꯂꯥꯏꯌꯦꯡꯗ ꯌꯥꯗ꯭ꯔꯕꯅꯤꯅ, ꯅꯨꯄꯥꯁꯤꯒ ꯂꯩꯃꯤꯟꯅꯕꯁꯦ ꯇꯁꯦꯡꯅ ꯀꯤꯗꯅ ꯃꯄꯥꯝꯗ ꯂꯩꯔꯦꯕꯀꯣ꯫ ꯑꯗꯩꯗꯤ ꯃꯆꯥꯁꯤ, ꯃꯆꯥꯅꯨꯄꯥ ꯑꯃꯗꯤ ꯃꯥꯅ ꯄꯨꯏꯌꯦꯕ꯫ ꯃꯆꯥꯅꯨꯄꯥ ꯍꯧꯖꯤꯛꯀꯤ ꯅꯨꯄꯤꯁꯤꯒꯤ ꯃꯊꯛꯁꯦ, ꯑꯗꯨꯒ ꯃꯕꯨꯡ ꯑꯃꯒ ꯍꯧꯖꯤꯛꯀꯤ ꯀꯩꯅꯣ, ꯃꯕꯨꯡ ꯑꯍꯟꯁꯤꯒ ꯃꯆꯥꯅꯨꯄꯤꯒꯁꯤꯅ ꯂꯩꯍꯧꯕꯀꯣ꯫ ꯑꯗꯩ ꯏꯃꯨꯡ ꯃꯅꯨꯡꯒ ꯀꯩꯁꯦ ꯃꯥꯅ ꯂꯣꯏꯅ ꯑꯗꯨꯝ ꯍꯣꯠꯅꯔꯦꯕ, ꯃꯥꯁꯦ ꯂꯩꯇ꯭ꯔꯕꯅꯤꯅ꯫ ꯄꯨꯡꯀꯛ ꯆꯥꯎꯔꯛꯄꯗꯒꯤ ꯆꯥꯛꯊꯣꯡ ꯄꯣꯛꯁꯨ ꯃꯣꯏꯒꯤ ꯂꯣꯏ ꯍꯣꯠꯅꯔꯦ꯫ ꯃꯥꯅ ꯍꯥꯏ, ꯃꯄꯥꯁꯤꯅꯅꯦ ꯅꯣꯡ ꯅꯨꯃꯤꯠ ꯑꯃꯠꯇ ꯃꯥꯁꯦ ꯍꯦꯛ ꯄꯣꯛꯄ ꯃꯆꯥꯅꯨꯄꯤꯅꯤ ꯍꯥꯏꯕꯒꯤ ꯃꯤꯅꯨꯡꯁꯤ, ꯅꯨꯡꯁꯤꯅ ꯀꯧꯕꯤꯕ ꯏꯕꯦꯝꯃꯅ ꯁꯤ ꯁꯨꯛꯀꯧ ꯀꯧꯗ꯭ꯔꯦ ꯍꯥꯏꯕ꯫ ꯃꯃꯥꯁꯤꯒꯤ ꯎꯁꯤꯟꯁꯦ ꯃꯉꯣꯟꯗ ꯁꯤꯜꯍꯧꯔꯦꯕ꯫ ꯍꯥꯏꯕꯗꯤ ꯃꯃꯥꯁꯤꯗꯅꯦ ꯃꯄꯥꯁꯤꯅ ꯑꯣꯠꯈꯤꯕ, ꯅꯩꯈꯤꯕ, ꯉꯥꯡꯈꯤꯕ, ꯃꯃꯤꯠ ꯈꯥ ꯈꯥ ꯌꯦꯡꯉꯒ ꯁꯤꯁꯦ ꯃꯆꯥꯅꯨꯄꯤꯁꯦ ꯆꯞ ꯃꯥꯟꯅ ꯇꯧꯔꯦꯕ꯫ ꯑꯩꯈꯣꯏꯒꯤ ꯍꯤꯡꯒꯣꯜꯗ ꯂꯩꯔꯦꯗꯅꯀꯣ, ꯍꯤꯡꯒꯣꯜ ꯁꯨꯔꯒ ꯃꯃꯥꯟꯅꯕꯤ ꯑꯃꯒꯤꯗ ꯉꯥꯏꯍꯥꯛ ꯆꯠꯂꯨꯔꯦꯗꯅ, ꯌꯨꯝꯗ ꯂꯩꯅꯤꯡꯗꯕ, ꯑꯗꯨ ꯑꯗꯥ ꯍꯥꯏꯔꯒꯅꯦ, ꯑꯩꯈꯣꯏꯒꯤ ꯃꯆꯤꯟ ꯃꯈꯥ ꯊꯤꯕ, ꯑꯩꯅ ꯁꯤꯗꯤ ꯍꯥꯏ ꯌꯥꯔꯔꯣꯏꯀꯣ꯫ ꯍꯣꯏ, ꯍꯣꯏ꯫ ꯑꯗꯨꯝꯕ ꯃꯌꯥꯝꯁꯦ ꯀꯥꯝꯀꯦꯠꯁꯦ ꯊꯥꯔꯒ ꯉꯥꯡꯕ꯫ ꯑꯗꯩ ꯑꯃꯨꯛ ꯃꯥꯁꯤꯅ ꯑꯩꯈꯣꯏꯒꯤ ꯑꯉꯥꯡ ꯅꯨꯄꯤ ꯃꯆꯥꯁꯦ, ꯑꯩꯈꯣꯏꯒꯤ ꯊꯥ ꯑꯍꯥꯟꯕꯗ ꯃꯄꯥꯒ ꯁꯨꯝ ꯀꯣꯏꯅꯔꯝꯗꯕꯁꯦ, ꯑꯩꯈꯣꯏꯒꯤ ꯃꯦꯟꯁ ꯄꯦꯔꯠ ꯂꯥꯛꯄ, ꯊꯥꯒꯤ ꯈꯣꯡꯀꯥꯞ ꯂꯥꯛꯄꯁꯦ, ꯍꯣꯏ꯫ ꯁꯤꯗꯒꯤꯗꯤ ꯃꯄꯥꯒ ꯈꯔ ꯀꯣꯏꯅꯒꯅꯦꯕ꯫ ꯑꯗ ꯃꯥꯁꯨ ꯊꯥꯒꯤ ꯂꯩꯁꯤ ꯂꯥꯛꯑꯦꯕ꯫ ꯑꯗꯩ ꯊꯥꯒꯤ ꯂꯩꯁꯤ ꯂꯥꯛꯄꯗꯩꯗꯤ ꯃꯥꯁꯦ ꯈꯤꯇꯪ ꯀꯣꯏꯇꯛ ꯑꯗꯨꯝ ꯃꯄꯥꯁꯤꯗ ꯃꯥꯅ ꯏꯀꯥꯏ ꯍꯪꯒꯣꯏꯖꯕꯗꯣ, ꯑꯗꯨꯃꯥꯏꯅ ꯇꯧꯕ꯫ ꯑꯗꯨꯒ ꯅꯣꯡꯃꯁꯦ ꯌꯥꯝ ꯊꯥꯖꯗꯅꯅꯦ, ꯃꯄꯥꯁꯤꯅ, ꯃꯥꯅ ꯑꯩꯈꯣꯏꯒꯤ ꯅꯨꯃꯤꯠꯇꯣ ꯃꯥꯁꯦ ꯊꯥꯒꯤ ꯈꯣꯡꯀꯥꯞ ꯂꯥꯛꯄꯒꯤ ꯑꯩꯈꯣꯏꯒꯤ ꯏꯔꯨꯖꯕ ꯍꯥꯏꯇꯥꯔꯦ, ꯃꯀꯣꯛ ꯇꯨꯝꯕ꯫ ꯅꯨꯃꯤꯠ 6 ꯗꯦꯖꯀꯤꯀꯣ꯫ ꯑꯗꯨ ꯃꯀꯣꯛ ꯇꯨꯝꯕꯒꯤ ꯃꯥꯅ ꯑꯗꯨ ꯂꯣꯏꯔꯒ ꯑꯩꯈꯣꯏ ꯙꯨꯞꯁꯦ ꯀꯠꯀꯦꯅ ꯑꯩꯈꯣꯏ ꯂꯥꯇꯦꯟꯁꯦ ꯆꯨꯈꯠꯂ ꯃꯣꯏꯗꯤ ꯊꯥꯜꯂꯦ ꯍꯥꯏꯕ ꯙꯨꯞ ꯀꯠꯄꯗ꯫ ꯑꯗꯨꯒꯤ ꯃꯥꯅ ꯏꯔꯨꯖ ꯂꯣꯏꯔꯒ ꯐꯤꯗꯣꯟ ꯆꯤꯡꯈꯠꯂꯒ ꯂꯥꯇꯦꯟꯁꯦ ꯁꯦꯡ ꯂꯩꯕꯅꯦ ꯍꯥꯏꯕ ꯑꯌꯨꯛꯁꯤꯗ꯫ ꯑꯗ ꯃꯄꯥꯁꯤꯅꯅꯦ ꯈꯪꯍꯧꯗꯅꯅꯦ ꯑꯩꯈꯣꯏꯒꯤ ꯇꯨꯡꯂꯣꯝꯗꯩ ꯀꯣꯜꯂꯛꯑꯦ ꯍꯥꯏꯕ ꯃꯉꯣꯟꯗ꯫ ꯃꯥꯁꯤꯅ ꯂꯥꯛꯇꯅ ꯏꯟꯊꯣꯛꯑꯝꯃꯒꯅꯦ ꯍꯦꯛꯇ ꯆꯦꯜꯂꯛꯄꯅꯦꯌꯦ, ꯇꯨꯡꯗꯩ ꯃꯥꯅ ꯀꯣꯟꯁꯤꯜꯂꯛꯄꯗꯨꯗ꯫ ꯑꯗꯩ "ꯉꯥꯏꯈꯣ, ꯉꯥꯏꯈꯣꯅ" ꯈꯔ ꯆꯤꯡꯅꯕ ꯈꯣꯠꯅꯕ ꯇꯧꯔ ꯃꯥꯅ ꯉꯝꯗꯅ ꯆꯦꯜꯂꯛꯑꯦꯕ꯫ ꯆꯦꯜꯂꯛꯑ ꯃꯥꯁꯦ ꯃꯃꯥꯒꯤ ꯃꯌꯨꯝꯗ ꯆꯠꯂꯦꯕ, ꯃꯄꯥꯝꯁꯤꯗꯀꯣ꯫ ꯀꯞꯄꯦꯕ ꯃꯥꯁꯦ, "ꯀꯩꯅꯣ, ꯀꯩꯅꯣ, ꯀꯩꯅꯣꯅ"꯫ ꯃꯕꯣꯛ, ꯃꯃꯥ, ꯃꯣꯏꯒꯤ ꯃꯥꯝꯇꯣꯟꯁꯦ ꯃꯥ ꯂꯣꯏ ꯍꯥꯏꯔꯦꯕ꯫ ꯃꯥꯅ ꯁꯨꯃꯥꯏꯅ, "ꯑꯩ ꯐꯨꯔꯤꯠꯁꯨ ꯂꯤꯠꯄ ꯅꯠꯇꯦ, ꯙꯨꯞ ꯊꯥꯒꯦꯅ ꯏꯔꯨꯖꯔꯒ ꯀꯣꯛ ꯇꯨꯝꯃꯒ ꯑꯩ ꯂꯥꯇꯦꯟ ꯁꯦꯡꯗꯣꯛ ꯂꯩꯕꯅꯦ, ꯑꯗꯨꯒ ꯃꯥꯅ ꯇꯨꯡꯂꯣꯝꯗꯩ ꯀꯣꯜꯂꯛꯏꯅ" ꯃꯥꯁꯦ ꯀꯞꯄ꯫ ꯑꯗ ꯃꯣꯏꯒꯤ ꯃꯥꯝꯃꯗꯨꯅꯕꯨ ꯊꯥꯖꯗꯕ, "ꯆꯠꯂꯣ ꯍꯩ, ꯅꯪꯅ ꯂꯥꯟꯅ ꯈꯟꯕ ꯑꯣꯏꯔꯝꯒꯅꯤ, ꯀꯩꯅꯣ ꯃꯄꯥꯅꯕꯨ ꯃꯆꯥꯅꯨꯄꯤꯗꯕꯨ ꯑꯗꯨꯃꯥꯏꯅ ꯇꯧꯔꯛꯀꯗ꯭ꯔꯥ?" ꯑꯗ ꯃꯥꯝꯇꯣꯟꯁꯤꯅꯕꯨ ꯍꯦꯛ ꯉꯥꯡꯕ, "ꯇꯧꯗꯅꯕꯨ ꯑꯩ ꯇꯧꯏ ꯍꯥꯏꯒꯗ꯭ꯔꯥꯅꯀꯣ"꯫ ꯃꯄꯥꯁꯦ ꯀꯧꯔꯦꯕ, "ꯀꯔꯤ, ꯑꯩꯅ ꯅꯪꯉꯣꯟꯗ ꯀꯩꯗꯧꯏ? ꯅꯪ ꯀꯩꯅꯣ ꯇꯧꯕꯗꯣ ꯑꯩꯅ ꯀꯩꯅꯣ ꯂꯥꯜꯂꯦꯅ ꯑꯩꯅ ꯏꯟꯕ ꯈꯛꯇꯅꯤ, ꯅꯪ ꯂꯝ ꯍꯦꯟꯕꯩ ꯉꯥꯡꯕ ꯈꯛꯇꯅꯤ" ꯀꯥꯏꯅ ꯁꯦꯝꯗꯣꯛꯑꯒ ꯑꯣꯏꯅ ꯍꯥꯏꯔꯛꯑꯕꯀꯣ꯫ ꯍꯥꯏꯔꯛꯑꯕ꯫ ꯑꯗꯣ ꯑꯉꯥꯡꯁꯦ ꯑꯔꯥꯟ ꯇꯥꯍꯜꯂꯦꯗꯅ꯫ ꯑꯗꯩꯗꯤ ꯑꯗꯨꯃꯥꯏꯅ ꯇꯧꯔꯒ "ꯆꯠꯂꯣ, ꯅꯌꯨꯝꯗ ꯂꯩꯔꯨꯆꯣ" ꯍꯥꯏꯕꯁꯤꯗ ꯃꯥꯁꯦ ꯌꯥꯗ꯭ꯔꯦꯕ, ꯃꯥ ꯁꯥꯎꯔꯦꯕ꯫ ꯑꯗꯩꯗꯤ ꯀꯩꯗꯧꯔꯦ, ꯃꯣꯏꯁꯦ ꯑꯩꯈꯣꯏꯒꯤ ꯃꯥꯅꯅꯦ, ꯃꯣꯏꯒꯤ ꯃꯄꯥꯒꯤ ꯃꯌꯥꯝꯕꯔꯥ ꯃꯅꯥꯎꯄꯥꯔꯥ ꯑꯃ ꯂꯩꯌꯦꯕ, ꯃꯄꯥꯒꯤ ꯃꯌꯥꯝꯕ ꯑꯅꯤ ꯂꯩꯕ꯫ ꯃꯌꯥꯝꯕ ꯉꯥꯛꯇ ꯑꯅꯤ ꯂꯩꯕ, ꯑꯃꯅ ꯃꯌꯨꯝ ꯄꯥꯟꯗꯦ, ꯑꯃꯅ ꯄꯥꯜꯂꯦ꯫ ꯄꯥꯜꯂꯤꯕꯁꯤ ꯃꯄꯟꯊꯧꯁꯦ, ꯁꯤꯁꯦ ꯃꯣꯏꯒ ꯅꯨꯡꯁꯤꯅꯗꯦꯕ, ꯃꯣꯏ ꯊꯣꯡꯒꯥꯟꯁꯦ ꯄꯨꯟꯅ ꯊꯣꯛꯄ, ꯃꯣꯏꯒꯤ ꯁꯨꯃꯥꯡꯁꯦ ꯐꯥꯎꯔ ꯊꯣꯛꯀꯗꯕ꯫ ꯑꯗꯨ ꯊꯣꯛꯂꯛꯄ ꯌꯥꯔꯣꯏ ꯈꯣꯠꯂꯣꯏ ꯀꯥꯟꯗ, ꯑꯗꯩ ꯃꯣꯏꯒꯤ ꯂꯥꯏꯅꯤꯡꯊꯧꯒꯤꯁꯤꯗ ꯃꯣꯏꯁꯨ ꯁꯟꯗꯣꯡꯗꯨꯗ ꯊꯣꯡꯒꯥꯟꯁꯦ ꯐꯥꯠꯂꯒ ꯊꯣꯛꯑꯁꯨ, ꯂꯥꯏꯅꯤꯡꯊꯧ ꯃꯄꯥꯗꯨ ꯆꯠꯊꯣꯛ ꯆꯠꯁꯤꯟ ꯇꯧꯔꯕꯅꯤꯅ ꯃꯣꯏ ꯁꯣꯝꯗ ꯑꯅꯥ ꯑꯌꯦꯛ ꯀꯩꯀꯩ ꯑꯋꯥ ꯑꯅꯥ ꯅꯪꯉꯦꯗꯅ꯫ ꯑꯗꯨꯅ ꯏꯃꯨꯡ ꯑꯅꯤꯁꯦ ꯅꯨꯡꯁꯤꯅꯗꯦꯕ, ꯃꯄꯥ ꯃꯌꯥꯝꯁꯤꯒ ꯃꯄꯥꯒ꯫ ꯑꯗꯨꯅ ꯃꯣꯏꯗ ꯍꯥꯏꯕꯁꯤ ꯃꯥꯅ ꯇꯟꯗꯅ, ꯑꯍꯟꯈꯩ ꯐꯖꯅꯗ꯭ꯔꯃꯤꯅ ꯃꯣꯏꯗꯗꯤ ꯃꯥ ꯍꯥꯏꯗ꯭ꯔꯦꯕꯀꯣ꯫ ꯑꯩꯈꯣꯏꯒꯤ ꯃꯃꯥꯌꯥꯏꯗꯣ ꯂꯩꯔꯤꯃꯤꯗꯅ, ꯑꯗꯨ ꯃꯣꯏꯗꯗꯤ ꯃꯥ ꯈꯪꯍꯟꯅꯤꯡꯗ꯭ꯔꯦꯕ, ꯑꯉꯥꯡ ꯑꯣꯏꯔꯒꯁꯨꯀꯣ꯫ ꯑꯗꯨꯒ ꯃꯥꯅ ꯑꯗꯨꯃꯥꯏꯅ ꯃꯥꯁꯦ, "ꯑꯩꯗꯤ ꯍꯟ ꯉꯝꯃꯣꯏ, ꯑꯩ ꯂꯩꯃꯤꯟꯅ ꯉꯝꯃꯣꯏ, ꯏꯃꯥ ꯅꯪ ꯆꯠꯁꯤꯒ ꯆꯠꯁꯤ, ꯅꯠꯇ꯭ꯔꯗꯤ ꯑꯩ ꯂꯩꯃꯤꯟꯅ ꯉꯝꯃꯣꯏ, ꯑꯩꯁꯨ ꯁꯤꯗ ꯂꯩꯖꯔꯒꯦ" ꯍꯥꯏꯌꯦꯕ꯫ ꯑꯗ ꯌꯥꯗ꯭ꯔꯦ꯫ ꯑꯗꯩꯗꯤ ꯀꯩꯅꯣ ꯇꯧꯔꯦ, ꯅꯣꯡ ꯅꯤꯅꯤꯁꯤꯗꯤ ꯃꯥ ꯂꯩꯔꯦꯕ꯫ ꯑꯗꯨꯗ ꯃꯣꯏꯒꯤ ꯍꯧꯖꯤꯛꯀꯤ ꯃꯄꯥꯌꯥꯏꯁꯤꯒꯤ ꯃꯆꯥꯅꯨꯄꯤ ꯑꯃꯅ ꯀꯧꯕ ꯂꯥꯛꯑꯦꯕ꯫ "ꯆꯠꯁꯤ ꯅꯪ ꯑꯥꯗ" ꯍꯥꯏꯗꯅ ꯀꯧꯕ ꯂꯥꯛꯑꯦ꯫ ꯃꯥꯅ ꯑꯁꯨꯃꯥꯏꯅ, ꯅꯕꯨꯡꯁꯨ ꯑꯗꯩ ꯆꯥꯛ ꯏꯁꯤꯡ ꯑꯝꯇ ꯃꯊꯣꯡ ꯃꯔꯝ ꯅꯄꯥꯁꯨ ꯑꯝꯇ ꯈꯪꯗ꯭ꯔꯦ꯫ ꯏꯃꯨꯡ ꯃꯥꯡꯒꯣꯜ ꯄꯨꯡꯃꯣꯠ ꯃꯣꯠꯂꯦ, ꯑꯗꯨꯅ ꯆꯠꯂꯁꯤ ꯂꯥꯛꯑꯣꯅ, ꯇꯨꯝꯕꯅ ꯑꯩꯈꯣꯏꯗ ꯇꯨꯝꯃꯁꯦꯅ ꯃꯥꯅ ꯂꯧꯕ ꯂꯥꯛꯑꯦꯕ꯫ ꯑꯗꯨꯃꯥꯏꯅ ꯇꯧꯀꯥꯟꯗ ꯃꯥꯁꯦ ꯆꯠꯂꯦ꯫ ꯑꯗꯨꯒꯤ ꯆꯠꯄꯗꯒꯁꯦ ꯍꯦꯛꯇ ꯉꯥꯡꯗꯅ ꯃꯄꯥꯁꯤꯅꯀꯣ, ꯃꯤ ꯃꯌꯨꯝꯗ ꯑꯍꯤꯡ ꯂꯦꯛꯎꯕ ꯅꯨꯄꯤ ꯂꯧꯁꯟ ꯉꯝꯃꯣꯏ ꯀꯥꯏꯅ ꯄꯨꯔꯥ ꯃꯥꯏ ꯅꯨꯄꯤꯗꯧꯅ ꯑꯗꯨꯃꯥꯏꯅ ꯃꯥꯁꯦ ꯉꯛꯑꯕ꯫ ꯍꯣꯏ꯫ ꯂꯧꯁꯟ ꯉꯝꯃꯣꯏ, ꯃꯊꯣꯡ ꯃꯔꯝ ꯈꯪꯗꯕ ꯀꯥꯏꯅ ꯍꯦꯛꯇ ꯋꯥꯀꯥꯝꯄꯦꯠ ꯊꯥꯗꯅ꯫ ꯑꯗꯩꯗꯤ ꯅꯨꯃꯤꯠꯁꯤꯃ ꯃꯥꯅ ꯃꯣꯏꯗ ꯇꯨꯝꯃꯦ꯫ ꯑꯗꯨꯒ ꯁꯨꯃꯥꯏꯅ ꯍꯥꯏꯔꯦꯕ ꯃꯃꯥꯌꯥꯏꯗꯨꯅ, "ꯑꯣ, ꯊꯕꯛ ꯏꯪꯈꯥꯡꯅ ꯇꯧꯖꯔꯖꯅꯤ, ꯑꯗꯨꯒ ꯇꯨꯝꯕꯗꯤ ꯑꯩꯈꯣꯏꯗ ꯇꯨꯝꯖꯔꯖꯅꯤ" ꯍꯥꯏꯔꯦꯕ꯫ ꯑꯗꯩꯗ ꯀꯩꯅꯣ ꯇꯧꯔꯦ, ꯅꯨꯃꯤꯠꯁꯦ ꯃꯣꯏꯗ ꯇꯨꯝꯃꯒ ꯑꯌꯨꯛ ꯆꯪꯉꯨꯕꯁꯤꯗꯁꯨ ꯍꯦꯛꯇ ꯃꯤ ꯃꯌꯨꯝꯗ ꯇꯨꯝꯃꯨꯕ ꯃꯊꯣꯡ ꯃꯔꯝ ꯈꯪꯗꯕ, ꯃꯤ ꯃꯌꯨꯝꯗ ꯑꯍꯤꯡ ꯂꯦꯛꯎꯕꯅ ꯍꯦꯛꯇ ꯃꯄꯥꯁꯤꯅ ꯂꯣꯏꯔꯦ ꯉꯥꯡꯕꯗ꯫ ꯑꯗꯩ ꯑꯃꯨꯛ ꯅꯨꯡꯗꯥꯡꯁꯦ ꯃꯥꯅ ꯇꯨꯝꯒꯦꯅ ꯆꯠꯄꯗ ꯃꯃꯥꯌꯥꯏꯁꯤꯅ ꯍꯥꯏꯔꯛꯑꯦꯕ, "ꯑꯁ, ꯅꯣꯏ ꯅꯄꯥꯁꯦ ꯋꯥꯉꯥꯡ ꯁꯉꯥꯡ ꯌꯥꯝ ꯅꯥꯇꯩ ꯆꯥꯗꯦ, ꯑꯁ, ꯇꯜꯂꯦ, ꯍꯩꯅꯗꯦ, ꯅꯌꯨꯝꯗ ꯑꯗꯨꯝ ꯇꯨꯝꯃꯣ" ꯍꯥꯏꯔꯛꯑꯦꯕ꯫ "ꯑꯦ, ꯅꯪꯅ ꯅꯆꯥꯅꯨꯄꯤꯗ ꯉꯥꯡꯉꯤ ꯋꯥꯉꯥꯡꯗꯣ ꯀꯩꯅꯣ? ꯅꯆꯤꯟ ꯅꯈꯥ ꯊꯤꯗꯅ ꯅꯆꯥꯅꯨꯄꯤꯁꯤꯗꯕꯨ ꯄꯤꯛꯇ ꯄꯤꯛꯏꯕꯁꯨ ꯅꯠꯇꯦ, ꯑꯗꯣ ꯀꯩꯒꯤꯅꯣ, ꯀꯔꯤ ꯋꯥꯉꯥꯡ ꯁꯉꯥꯡꯅꯣ ꯅꯪ ꯉꯥꯡꯉꯤꯗꯣꯅ" ꯆꯩꯗꯕ꯫ ꯑꯗꯣ ꯃꯄꯥꯗꯨꯒꯤ ꯀꯩꯅꯣꯗꯨꯅꯕꯨꯗꯤ ꯑꯣꯏꯔꯝꯒꯅꯤ, ꯃꯑꯣꯡ ꯃꯇꯧꯗꯨꯅ ꯃꯥꯟꯅꯕ ꯇꯟꯕꯩꯕꯨꯗꯤ ꯑꯣꯏꯔꯝꯒꯅꯦꯕ꯫ ꯑꯗꯣ ꯑꯉꯥꯡꯁꯤꯅꯗꯤ ꯅꯨꯡꯉꯥꯏꯖꯗꯦꯕ ꯑꯗꯨꯃꯥꯏꯅ ꯉꯥꯡꯕꯤꯗꯦꯅ꯫ ꯑꯗꯩ ꯃꯥꯁꯤꯗꯤ ꯀꯤꯔꯦꯕ ꯃꯌꯨꯝꯗ ꯇꯨꯝꯕꯁꯦꯀꯣ꯫ ꯀꯩꯗꯧꯔꯛꯀꯗꯒꯦꯅ ꯃꯥꯁꯦ ꯑꯍꯤꯡꯒꯁꯦ ꯏꯇꯨꯝ ꯇꯨꯝꯗ꯭ꯔꯦꯕ꯫ ꯑꯗꯨꯒ ꯃꯇꯝꯗꯨꯗ ꯑꯃꯨꯛꯁꯨ ꯊꯧꯗꯣꯛ ꯑꯃ, ꯃꯣꯏ ꯑꯗꯣꯝ ꯃꯥꯏꯀꯩꯗ ꯑꯩꯈꯣꯏꯒꯤ ꯃꯆꯥꯅꯨꯄꯤ ꯑꯉꯥꯡ ꯃꯣꯏꯒꯨꯝꯕ ꯃꯁꯛ ꯌꯥꯝ ꯐꯖꯕ꯫ ꯑꯗ ꯍꯦꯛ ꯃꯄꯥꯗꯨꯅꯅꯦ, "ꯑꯁ, ꯑꯁꯨꯛ ꯐꯖꯈ꯭ꯔꯕ ꯏꯆꯥꯁꯤꯕꯨ ꯃꯤꯒꯤ ꯍꯥꯟꯅ ꯑꯣꯏꯍꯟꯕ ꯍꯧꯅꯗꯦ, ꯑꯩꯒꯤ ꯑꯣꯏꯒꯦꯅ" ꯁꯥꯔꯝꯆꯠ ꯆꯠꯂꯦꯅ ꯃꯌꯨꯝ ꯁꯤꯗꯣꯛꯅꯗꯅ ꯑꯆꯧꯕ ꯏꯔꯥꯡ ꯑꯃ ꯊꯣꯛꯄ꯫ ꯑꯗꯨꯒꯤ ꯁ꯭ꯀꯨꯜꯁꯤꯗ ꯃꯃꯥꯟꯅꯕꯤꯈꯩꯅ ꯐꯨꯡ ꯐꯨꯡ ꯉꯥꯡꯅꯔꯛꯄ꯫ ꯑꯗ ꯃꯃꯥꯟꯅꯕꯤ ꯑꯃꯒꯤ ꯃꯕꯣꯛꯀꯤ ꯍꯦꯛ, ꯃꯃꯥꯒꯤ ꯍꯦꯛ ꯃꯄꯥꯝ ꯃꯕꯣꯛ ꯍꯣꯏꯗ ꯃꯅꯥꯛꯇꯅꯤ, ꯑꯩ ꯏꯕꯣꯍꯣꯏꯗ ꯑꯍꯤꯡ ꯂꯦꯛꯎꯕꯗ ꯑꯩ ꯏꯃꯤꯠꯅ ꯎꯔꯛꯏ, ꯌꯨꯝ ꯊꯨꯒꯥꯏꯅꯗꯅ ꯃꯤ ꯃꯌꯥꯝ ꯌꯣꯝꯗꯅ ꯀꯤꯖꯥꯠꯅꯤ ꯀꯥꯏꯅꯅꯦ, ꯃꯄꯥꯗꯣ ꯃꯌꯥꯝ ꯆꯪ ꯐꯨꯗꯅ ꯑꯗꯨ ꯄꯨꯂꯤꯁꯅ ꯄꯨꯈꯤ ꯀꯥꯏꯅ ꯃꯃꯥꯟꯅꯕꯤꯅ ꯋꯥꯔꯤꯁꯦ ꯂꯤꯕ꯫ ꯍꯣꯏ꯫ ꯑꯗꯨꯗꯨꯒ ꯃꯥꯗꯤ ꯃꯄꯥꯝ ꯃꯆꯥꯅ ꯀꯤꯔꯦꯕ ꯑꯉꯥꯡꯁꯦꯀꯣ꯫ ꯑꯗꯨꯃꯥꯏꯅ ꯂꯩꯔꯤꯉꯩꯁꯤꯗ ꯃꯣꯏꯁꯦ ꯑꯗꯨꯒꯤ ꯃꯇꯨꯡ ꯏꯀꯥ ꯀꯥꯟꯅꯗꯅ ꯃꯃꯥꯁꯦ, ꯃꯕꯣꯛꯁꯤꯅ ꯉꯥꯡꯕ ꯁꯥꯟꯅꯩꯕ ꯃꯄꯥꯝꯗ꯫ ꯍꯣꯏ꯫ "ꯅꯆꯥꯅꯨꯄꯤꯁꯦ ꯀꯣꯟꯁꯤꯜꯂ ꯂꯩꯌꯨ, ꯀꯔꯤ ꯅꯪꯅ ꯁꯤꯗ ꯂꯩꯔꯦ, ꯑꯗꯨꯒ ꯅꯆꯥꯅꯨꯄꯤꯁꯦ ꯀꯧꯔꯒ ꯏꯔꯦꯟꯅ ꯀꯣꯟꯁꯤꯜꯂ ꯂꯩꯌꯨ, ꯃꯇꯝ ꯐꯠꯇꯕꯁꯤꯗ ꯇꯧꯗꯅꯕꯨ ꯇꯧꯋꯦ ꯍꯥꯏꯒꯗꯕ ꯅꯠꯇꯦ ꯑꯉꯥꯡ ꯑꯁꯤꯅ꯫ ꯃꯄꯥꯅ ꯑꯗꯨꯃꯥꯏꯅ ꯇꯧꯋꯦ ꯍꯥꯏꯕꯗꯣ ꯃꯥ ꯀꯔꯤ ꯇꯣꯡꯖꯕꯩ ꯍꯥꯏꯖꯟꯗꯣꯏꯅꯣ ꯑꯩꯈꯣꯏꯗ? ꯑꯦ, ꯐꯨꯔꯒꯅ ꯊꯤꯅ ꯐꯨꯏ, ꯑꯩ ꯀꯤ ꯍꯥꯏꯒꯅꯤ꯫ ꯑꯗꯣ ꯍꯧꯖꯤꯛꯀꯤ ꯍꯥꯏꯔꯤꯕ ꯊꯕꯛꯇꯨꯗꯤ ꯑꯉꯥꯡ ꯃꯥꯅ ꯁꯥꯖꯜꯂ ꯍꯥꯏꯕ ꯍꯩꯕ ꯅꯠꯇꯦꯅ ꯃꯕꯣꯛꯁꯦ ꯉꯥꯡꯉ ꯃꯃꯥꯁꯦ ꯃꯕꯥꯅꯤ ꯈꯠꯅꯕ꯫ ꯑꯗ ꯅꯌꯨꯝ ꯆꯠꯂꯒ ꯂꯩꯔꯨꯔꯣ, ꯐꯖꯅ ꯅꯆꯥ ꯀꯣꯜꯂ ꯉꯥꯡꯕ꯫ "ꯑꯩ ꯁꯤꯔꯣ ꯍꯥꯏꯔꯥ? ꯑꯩ ꯁꯤꯔꯣ ꯍꯥꯏꯔꯥ? ꯑꯩ ꯂꯩꯍꯟꯅꯤꯡꯗ꯭ꯔꯤꯔꯥ ꯅꯪꯒꯤꯗꯣ?"ꯅ ꯁꯥꯎꯔꯒ ꯃꯥꯁꯦ ꯊꯣꯛꯈꯤꯕ꯫ ꯑꯗꯨꯒ ꯃꯥꯁꯦ ꯄꯨꯈ꯭ꯔꯤꯗ ꯃꯥꯁꯦ ꯏꯔꯨꯖꯕꯗ ꯑꯩ ꯁꯥꯔꯩꯁꯦ ꯍꯧꯔꯛꯄ ꯖꯥꯠꯅꯦꯕ꯫ ꯑꯗꯨꯒ ꯑꯗꯨꯝ ꯇꯥꯔ ꯑꯗꯨꯝ ꯁꯤꯔꯕ꯫ ꯑꯗꯨ ꯁꯤꯕꯁꯤꯗ ꯃꯃꯥꯁꯦ꯫ ꯃꯃꯥꯁꯦ꯫ ꯑꯗꯨꯒ ꯄꯣꯠꯂꯣꯏꯕ, ꯑꯗꯩ ꯁꯣꯔꯥꯠ ꯑꯁꯇꯤꯁꯦ ꯂꯣꯏꯅꯃꯛ ꯃꯄꯥ ꯍꯣꯏꯅ ꯇꯧꯍꯜꯂꯦꯕ, ꯃꯄꯥꯝꯁꯤꯅꯀꯣ꯫ ꯂꯣꯏ ꯇꯧꯔꯦ꯫ ꯑꯗꯨꯒ ꯁꯣꯔꯥꯠꯀꯤꯅꯦ ꯅꯨꯡꯗꯥꯡꯁꯤꯃꯛꯇꯗ ꯃꯃꯥꯒꯤ ꯁꯣꯔꯥꯠꯀꯤ ꯃꯥꯁꯦ ꯃꯊꯃꯣꯏꯁꯨ ꯁꯣꯛꯄ꯫ "ꯏꯃꯥ, ꯅꯪꯅ ꯑꯩꯒꯤ ꯂꯥꯏꯕꯛꯁꯤꯕꯨ ꯀꯔꯤꯗ ꯊꯝꯕꯤꯔꯝꯃꯤꯅꯣ ꯏꯃꯥ"ꯅ ꯃꯊꯃꯣꯏꯁꯦ ꯌꯥꯝ ꯁꯣꯛꯄ ꯑꯍꯤꯡꯁꯤꯗꯀꯣ꯫ ꯑꯗꯨꯃꯥꯏꯅ ꯇꯨꯝꯕꯁꯦ ꯌꯥꯗꯗꯅ ꯃꯥꯁꯦ ꯂꯩꯔꯝꯃꯒ ꯎꯏꯔꯣꯏꯔꯣꯟ ꯇꯨꯝꯊꯈꯤꯕ ꯖꯥꯠꯅꯦꯕ꯫ ꯑꯗꯣ ꯃꯥꯁꯤꯅꯅꯦ, "ꯀꯩꯅꯣꯅꯦ, ꯑꯩꯈꯣꯏꯒꯤ ꯑꯩꯉꯣꯟꯗ ꯌꯥꯝ ꯂꯨꯝꯕ ꯀꯩꯅꯣꯝꯃ ꯅꯜꯂꯤꯁꯤꯕꯣ, ꯑꯩ ꯑꯁꯨꯛ ꯌꯥꯝ ꯅꯥꯔꯤꯁꯤ ꯀꯩꯅꯣꯅꯦ?" ꯃꯥꯁꯦ ꯃꯪꯂꯥ ꯀꯩꯅꯣꯅꯦꯅ ꯑꯩꯈꯣꯏ ꯃꯤꯀꯞ ꯊꯣꯛꯂꯛꯄꯁꯤꯗ ꯗꯥꯏꯔꯦꯛ ꯃꯄꯥꯁꯤꯅ ꯃꯉꯣꯟꯗ ꯁꯥꯔꯝꯆꯠ ꯆꯠꯂꯝꯕꯅꯦꯕ꯫ ꯑꯗꯩꯗꯤ ꯍꯦꯛꯇ ꯃꯥꯁꯦ, ꯑꯗꯨ ꯃꯄꯥꯁꯦ ꯊꯥꯡꯁꯦ ꯃꯅꯥꯛꯁꯦ ꯊꯝꯃꯦ, ꯑꯗꯨ ꯃꯆꯤꯟꯁꯦ ꯃꯦꯜꯂꯦ, ꯍꯦꯛ ꯍꯥꯏꯗꯣꯛꯄꯗ "ꯅꯪ ꯊꯥꯡꯁꯦ ꯂꯦꯜ ꯍꯥꯠꯀꯅꯤ ꯅꯪ" ꯍꯥꯏꯔꯦꯕ꯫ ꯑꯉꯥꯡꯗꯣ ꯀꯤꯔꯦꯕ꯫ ꯑꯗꯩ ꯃꯥꯁꯦ ꯀꯤꯔꯦ, ꯀꯞꯄꯦ, ꯀꯞꯄꯒ ꯂꯩꯔꯦ꯫ ꯑꯗꯨꯒ ꯃꯥꯅ ꯍꯥꯏꯒꯗꯕꯁꯨꯅꯦ, ꯃꯥ ꯍꯥꯏꯅꯤꯡꯗ꯭ꯔꯦꯕ꯫ ꯃꯔꯝꯗꯤ ꯍꯥꯏꯔꯨꯔꯦ, ꯅꯪꯅ ꯅꯆꯤꯟ ꯊꯤꯕꯅꯤ ꯍꯥꯏꯔꯕꯅꯤꯅ, ꯃꯃꯥꯡꯗꯁꯨ ꯃꯉꯣꯟꯗ ꯑꯣꯏꯅ ꯐꯨꯔꯕꯅꯤꯅ, ꯉꯥꯡꯉꯕꯅꯤꯅ, ꯃꯃꯥ ꯐꯪꯉꯤ ꯁꯤꯗꯣꯛꯈ꯭ꯔꯦ꯫ ꯃꯃꯥ ꯂꯩꯔꯤꯉꯩꯗꯨꯗꯐꯥꯎ ꯃꯃꯥꯗꯨꯅꯐꯥꯎ "ꯑꯩꯒꯤ ꯏꯆꯥꯗꯕꯨ ꯅꯪꯅ ꯑꯗꯨꯃꯥꯏꯅ ꯇꯧꯕ ꯆꯔꯥ ꯅꯥꯝ ꯍꯦꯜꯂꯁꯨ ꯆꯥꯃꯤꯟꯅꯅꯤꯅ" ꯀꯣꯟꯁꯤꯟꯕ ꯉꯝꯈꯤꯗ꯭ꯔꯕꯅꯤꯅ, ꯃꯥꯁꯨ ꯃꯄꯥꯝꯗ ꯂꯩꯕꯅꯤꯗꯣ꯫ ꯃꯁꯥꯁꯨ ꯅꯥꯔ ꯂꯩꯕꯅꯤꯅ ꯃꯥꯒꯤꯕꯨ ꯍꯣꯠꯅꯒꯗ꯭ꯔꯥ, ꯃꯆꯥꯁꯨ ꯑꯃꯨꯛ ꯂꯥꯛꯁꯟꯕꯗꯣ ꯍꯔꯥꯎꯔꯣꯏꯗꯕꯗꯨꯒꯤ ꯃꯃꯥꯗꯨꯅꯁꯨ ꯀꯣꯟꯁꯤꯟ ꯉꯝꯗ꯭ꯔꯤꯅꯦꯕ꯫ ꯃꯥꯅ ꯂꯥꯛꯑꯒ ꯀꯣꯜꯂ ꯂꯩꯃꯤꯟꯅꯒꯗꯕꯁꯨ ꯅꯨꯄꯥꯗꯨ ꯎꯕꯗ ꯃꯥꯗꯤ ꯄꯪꯀꯤꯗ ꯀꯤꯔꯕꯅꯦꯕ꯫ ꯃꯊ꯭ꯋꯥꯏꯕꯨ ꯍꯤꯡꯉꯗꯤꯅ ꯆꯦꯜꯂꯕꯗꯨꯅꯦꯕ꯫ ꯍꯣꯏ꯫ ꯑꯗꯨꯅ ꯏꯃꯥ ꯂꯩꯔꯤꯉꯩꯗꯐꯥꯎ ꯇꯥꯕꯤꯈꯤꯗ꯭ꯔꯒ ꯀꯅꯥꯗ ꯑꯩ ꯍꯥꯏꯔꯨꯗꯣꯏꯅꯣꯅ ꯍꯥꯏꯗ꯭ꯔꯦꯕ ꯃꯥ꯫ ꯅꯤꯡꯕ ꯀꯥꯏꯅ ꯂꯩꯔꯦ꯫ ꯅꯨꯃꯤꯠꯁꯤꯒꯤ ꯃꯥꯁꯦ ꯀꯤꯅ, ꯀꯤꯅ, ꯀꯤꯅ ꯑꯍꯤꯡꯁꯦ ꯂꯦꯛꯆꯔꯦꯕ ꯃꯥꯁꯦ꯫ ꯑꯍꯤꯡ ꯌꯧꯔꯛꯀꯅꯤ ꯈꯟꯕꯗ ꯑꯍꯤꯡꯁꯦ ꯁꯨꯛꯇꯨꯝ ꯇꯨꯝꯗꯕꯤꯗꯀꯣ꯫ ꯑꯗꯨꯒꯤ ꯁꯥꯔꯝꯆꯠꯁꯦ ꯃꯄꯥꯁꯤꯅ ꯑꯃꯨꯛ ꯆꯠꯂꯛꯑꯒꯁꯨ ꯃꯥꯅ ꯉꯥꯛꯊꯣꯛꯄꯗꯤ ꯉꯝꯒꯗꯕꯗꯤ ꯀꯩꯁꯨ ꯅꯠꯇꯦꯕ, ꯃꯥꯅ ꯇꯨꯝꯗ꯭ꯔꯒꯁꯨ ꯑꯃ ꯇꯧꯗ꯭ꯔꯒꯁꯨ꯫ ꯍꯣꯏ꯫ ꯑꯗꯨꯏꯁꯨ ꯀꯤꯔꯒ ꯇꯨꯝꯕ ꯉꯝꯖꯗ꯭ꯔꯦꯕ ꯃꯥꯁꯦ꯫ ꯑꯗꯩ ꯈꯔ ꯂꯩꯔꯒ ꯑꯃꯨꯛ ꯑꯗꯨꯒꯤ ꯅꯨꯃꯤꯠꯁꯦ ꯃꯥꯅ ꯑꯌꯨꯛꯇ ꯑꯗꯨꯁꯨ ꯃꯥꯁꯦ ꯀꯣꯛ ꯂꯨꯔꯒꯅꯦ, ꯊꯥꯒꯤ ꯂꯩ ꯂꯥꯎꯕꯒꯤ ꯀꯣꯛ ꯂꯨꯔꯒ ꯃꯥꯁꯦ ꯏꯔꯨꯖ ꯂꯣꯏꯔꯒ ꯐꯤꯗꯣꯟ ꯆꯤꯡꯈꯠꯂ ꯃꯥꯅ ꯃꯁꯝ ꯃꯅꯥꯁꯦ ꯇꯩꯊꯣꯛꯑ ꯂꯩꯕꯅꯦ ꯍꯥꯏꯕ ꯃꯥꯏ ꯀꯥꯗ꯫ ꯑꯌꯨꯛꯇꯅꯤ ꯍꯥꯏ꯫ ꯑꯗꯨꯗꯁꯨ ꯆꯪꯉꯛꯑꯒꯅꯦ ꯑꯗꯨꯝ ꯊꯥꯡꯁꯦ ꯅꯝꯃꯒ ꯁꯥꯔꯝꯆꯥꯁꯦ ꯆꯠꯄꯤꯔꯕ꯫ ꯑꯉꯥꯡꯁꯦ ꯁꯨꯃꯥꯏꯅ ꯍꯥꯏꯗꯣꯛꯄꯁꯦ ꯑꯗꯨꯝ ꯉꯝꯗ꯭ꯔꯦꯕꯀꯣ꯫ ꯑꯗꯨꯃꯥꯏꯅ ꯇꯧꯔꯀꯥꯟꯗ ꯈꯔ ꯂꯩꯔꯒꯗꯤ ꯃꯄꯥꯁꯤ ꯐꯥꯝꯗ ꯂꯩꯈ꯭ꯔꯦꯕ꯫ ꯑꯗꯨꯗ ꯃꯥꯁꯦ ꯈꯤꯇꯪ ꯒ꯭ꯌꯥꯟ ꯇꯥꯔꯦ, ꯈꯣꯡꯒꯨꯟ ꯇꯥꯔꯦꯕ꯫ ꯑꯌꯨꯛ ꯅꯨꯡꯊꯤꯟꯗꯤ ꯉꯥꯏꯍꯥꯛ ꯐꯨꯠ ꯐꯨꯠ ꯂꯥꯛꯄ, ꯆꯥꯛ ꯆꯥꯕ ꯈꯣꯠꯄ ꯂꯥꯛꯄ, ꯑꯗꯨꯒ ꯅꯨꯡꯗꯥꯡꯗꯤ ꯂꯩꯇ꯭ꯔꯦꯕ꯫ ꯑꯗꯩ ꯃꯥꯁꯨ ꯒ꯭ꯌꯥꯟ ꯈꯤꯇꯪ ꯇꯥꯔꯦ, ꯑꯁ ꯐꯔꯦꯗꯥꯅ ꯒ꯭ꯌꯥꯟ ꯈꯤꯇꯪ ꯇꯥꯔꯦ꯫ ꯃꯕꯨꯡ ꯑꯅꯤꯒ ꯃꯥꯒ ꯆꯥꯛ ꯏꯁꯤꯡ ꯊꯣꯡ ꯆꯥꯃꯤꯟꯅ ꯈꯣꯠꯃꯤꯟꯅꯗꯅ ꯂꯩꯔꯦꯕꯀꯣ꯫ ꯑꯗꯩ ꯑꯗꯨꯐꯥꯎꯗ ꯑꯗꯨꯝ ꯃꯥꯁꯦ ꯅꯨꯡꯗꯥꯡꯗꯒ ꯆꯪꯉꯛꯀꯗ꯭ꯔꯥ, ꯑꯗꯨꯒ ꯑꯗꯨꯝ ꯁꯥꯔꯝꯆꯥꯁꯦ ꯆꯠꯀꯦ ꯍꯥꯏꯔꯛꯀꯗ꯭ꯔꯥ, ꯃꯥꯁꯦ ꯂꯩꯐꯝ ꯆꯥꯐꯝ ꯈꯪꯗꯦꯕꯀꯣ꯫ ꯑꯗꯨꯃꯥꯏꯅ ꯀꯩꯗꯧꯔꯀꯥꯟꯗ ꯑꯩꯈꯣꯏꯒꯤ ꯀꯩꯅꯣꯁꯦ, ꯃꯥꯒꯤ ꯀꯩꯅꯣꯁꯤ ꯈꯔ ꯂꯩꯔꯒꯅꯦ, ꯃꯥꯁꯦ ꯃꯌꯥꯡꯁꯦ ꯌꯥꯝ ꯀꯪꯉꯦ ꯍꯥꯏꯌꯦꯕ, ꯑꯉꯥꯡ ꯑꯣꯏꯔꯤꯉꯩꯗꯒꯤ ꯍꯧꯅ ꯌꯥꯝ ꯋꯥꯡꯉꯦ ꯍꯥꯏꯌꯦꯕ꯫ ꯑꯗꯨꯒ ꯑꯗ ꯃꯣꯏꯒꯤ ꯃꯃꯥ ꯌꯥꯏꯗꯨꯒꯤ ꯃꯆꯥꯅꯨꯄꯤ ꯃꯆꯦꯗꯣ ꯁꯥꯐꯤꯅ ꯍꯤꯗꯥꯛ ꯑꯃ ꯊꯛꯄꯖꯥꯠꯅꯤ, ꯚꯤꯇꯥꯃꯤꯟ ꯈꯔ ꯅꯣꯏꯈꯠꯅꯕꯅ꯫ ꯑꯗ ꯅꯪꯁꯨ ꯊꯛꯎꯅꯦ, ꯅꯆꯦꯅ ꯊꯛꯄꯩ ꯂꯩꯕꯅꯦꯅ ꯄꯤꯔꯛꯄ, ꯑꯗꯨ ꯊꯛꯄ ꯃꯥꯁꯨ꯫ "ꯑꯦ, ꯅꯪ ꯁꯥꯐꯤ ꯊꯛꯄꯁꯤ ꯀꯥꯟꯅꯩꯍꯦ, ꯅꯣꯏꯈꯠꯂꯦ, ꯅꯣꯏꯈꯠꯂꯦ" ꯍꯥꯏꯕꯖꯥꯠꯅꯦꯕ꯫ ꯃꯣꯏꯅ ꯃꯃꯥꯏꯒꯁꯨ ꯗꯣꯟ ꯗꯣꯟ ꯂꯥꯎꯔꯒꯀꯣ, "ꯅꯣꯏꯈꯠꯂꯦ, ꯅꯣꯏꯈꯠꯂꯦ ꯅꯪ" ꯑꯅ꯫ ꯑꯗꯨꯒ ꯃꯥꯗꯤ ꯑꯩꯈꯣꯏꯒꯤ ꯀꯩꯅꯣꯁꯦ, ꯊꯥꯒꯤ ꯂꯩꯁꯦ ꯂꯥꯛꯇꯦꯕ꯫ ꯂꯥꯛꯇꯕꯁꯦ ꯑꯉꯥꯡꯅꯤꯅ ꯀꯔꯤꯝ ꯈꯪꯗꯕ, ꯑꯗꯨꯝ ꯂꯥꯛꯀꯗꯕꯣꯏ ꯑꯗꯨꯝ ꯅꯤꯡꯕ꯫ ꯑꯗꯨꯒ ꯈꯔ ꯂꯩꯔꯒ ꯃꯃꯥꯕꯣꯛꯁꯤꯅ ꯅꯣꯡꯃꯀꯣ, ꯃꯃꯥꯌꯥꯏꯁꯤꯅ "ꯅꯪ ꯑꯝꯇ ꯂꯥꯎꯅꯦ"ꯅ ꯀꯧꯔꯛꯄ, ꯃꯥ ꯐꯤ ꯁꯥ ꯁꯥꯅ꯫ ꯃꯃꯥꯌꯥꯏꯗꯨꯅ, "ꯅꯪ ꯁꯥꯐꯤ ꯊꯛꯄꯗꯣ ꯅꯆꯦꯒꯤ ꯍꯤꯗꯥꯛꯇꯣ ꯀꯥꯟꯅꯩ, ꯀꯥꯟꯅꯕꯕꯨꯗꯤ꯫ ꯑꯗꯣ ꯅꯆꯦꯁꯨ ꯅꯣꯏꯈꯠꯂꯦ, ꯅꯪꯁꯨ ꯅꯣꯏꯈꯠꯂꯦ, ꯑꯗꯣ ꯅꯪ ꯊꯥꯒꯤ ꯂꯩ ꯂꯥꯛꯇꯕꯁꯦ ꯀꯌꯥꯝ ꯀꯨꯏꯔꯦ?" ꯍꯪꯉꯛꯄꯖꯥꯠꯅꯤ꯫ "ꯈꯔ ꯀꯨꯏꯔꯦ, ꯑꯩ ꯈꯪꯗꯤ ꯈꯪꯗ꯭ꯔꯦ, ꯐꯅꯌꯥꯝꯗꯤ ꯀꯨꯏꯔꯦ꯫ ꯑꯩꯈꯣꯏ ꯏꯃꯥ ꯂꯩꯇꯕꯗꯒꯤ ꯑꯃꯨꯛꯇꯪ ꯂꯥꯛꯑꯝꯃꯒ ꯑꯗꯨꯝ ꯂꯥꯛꯈꯤꯗ꯭ꯔꯦ" ꯍꯥꯏꯕꯖꯥꯠꯅꯦꯕ ꯃꯥꯅ꯫ "ꯑꯗꯣ ꯅꯪ ꯗꯥꯛꯇꯔꯗ ꯑꯝꯇꯪ ꯌꯦꯡꯊꯣꯛꯎꯁꯤ, ꯀꯨꯏꯅ ꯁꯨꯝ ꯂꯥꯛꯇꯕꯁꯦ ꯐꯠꯇꯕꯅꯤꯅ" ꯍꯥꯏꯕ꯫ ꯑꯗ ꯃꯥꯁꯦ, "ꯑꯁ, ꯑꯩ ꯉꯁꯥꯏꯗꯩ ꯄꯨꯛꯁꯦ ꯈꯔ ꯈꯔ ꯌꯦꯛꯂꯤ ꯌꯦꯛꯂꯤ ꯇꯧꯏ, ꯑꯗꯣ ꯑꯩ ꯂꯥꯛꯇꯣꯏ ꯃꯥꯜꯂꯦ ꯉꯁꯤꯗꯤ" ꯍꯥꯏꯕ ꯃꯥꯅ꯫ ꯑꯗ "ꯍꯣꯏ, ꯍꯣꯏ, ꯌꯦꯡꯉꯣ, ꯂꯥꯛꯄ꯭ꯔꯥꯅ ꯉꯥꯛꯇꯪ, ꯑꯗꯨꯒ ꯂꯥꯛꯇ꯭ꯔꯗꯤ ꯅꯨꯡꯊꯤꯟ ꯆꯥꯛ ꯏꯁꯤꯡ ꯇꯣꯛꯑ ꯌꯦꯡꯊꯣꯛꯎꯁꯤ" ꯍꯥꯏꯕ꯫ ꯑꯗ ꯃꯥꯁꯦ ꯍꯋꯥꯏ ꯈꯔ, ꯃꯥꯅ ꯍꯋꯥꯏ ꯊꯔꯥꯛ ꯃꯔꯨ ꯈꯔ ꯂꯤꯡꯉꯦ ꯍꯥꯏꯌꯦꯕ꯫ ꯑꯗꯨ ꯊꯥꯔꯤꯉꯩꯁꯤꯗ ꯃꯕꯨꯛꯁꯦ ꯁꯨꯝ ꯌꯦꯛꯈꯠꯂꯛꯄ꯫ ꯑꯗꯩ ꯊꯥ ꯊꯥꯅ ꯃꯥꯁꯦ ꯉꯝꯃꯛꯇꯗꯅ ꯆꯪꯉꯒꯅꯦ, ꯃꯣꯏꯒꯤ ꯐꯛ ꯑꯃ ꯊꯥꯔ ꯇꯨꯝꯃꯦ ꯍꯥꯏꯌꯦ ꯂꯝꯌꯥꯏꯗ꯫ ꯑꯗꯩ ꯃꯣꯏ ꯃꯕꯨꯡꯗꯨꯗ, "ꯗꯗꯥ, ꯑꯩ ꯌꯥꯝ ꯄꯨꯛꯁꯦ ꯌꯥꯝ ꯅꯨꯡꯉꯥꯏꯇꯦ, ꯀꯩꯒꯤꯅꯣ ꯈꯪꯗꯦ"ꯅ ꯍꯦꯛꯇ ꯐꯔ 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 ꯍꯥꯏꯔꯛꯑꯕ ꯃꯥꯁꯦ꯫ ꯍꯦꯛꯇ ꯑꯉꯥꯡ ꯄꯣꯛꯑꯝꯗꯥꯏꯒꯤ ꯃꯤꯒꯤ ꯍꯥꯏꯕ ꯍꯥꯏꯁꯤꯗꯤ ꯈꯥꯡꯕ ꯂꯥꯛꯄ ꯉꯝꯅꯕ ꯅꯠꯇꯦꯕ꯫ ꯄꯤꯛꯈ꯭ꯔꯕ ꯑꯉꯥꯡ, ꯊꯥꯒꯤ ꯂꯩ ꯂꯥꯛꯄ ꯀꯨꯏꯗ꯭ꯔꯤꯕ ꯑꯉꯥꯡ ꯌꯦꯡꯉꯣ꯫ ꯑꯗꯨꯗꯅꯤ ꯊꯣꯛꯏꯕ ꯊꯧꯗꯣꯛꯁꯦ꯫ ꯍꯣꯏ, ꯍꯣꯏ꯫ ꯑꯗꯩꯗꯤ ꯍꯦꯛꯇ ꯀꯩꯅꯣꯝ ꯇꯧꯔꯦ, ꯁꯤꯗꯤ ꯌꯥꯔꯔꯣꯏꯅ ꯃꯣꯏꯁꯦ ꯗꯥꯛꯇꯔꯗ ꯃꯃꯥꯕꯣꯛ, ꯃꯃꯥꯌꯥꯏꯗꯨꯅꯦ, ꯃꯣꯏ ꯃꯅꯤꯡꯗꯒꯤ ꯃꯗꯣꯝꯆꯥ ꯑꯃꯅꯦ, ꯑꯉꯥꯡꯁꯤꯅꯦ ꯒꯥꯔꯤ ꯑꯃ ꯋꯥꯏꯔꯒ ꯃꯣꯏꯁꯦ ꯗꯥꯛꯇꯔꯗ ꯂꯥꯛꯑꯦ ꯍꯥꯏꯌꯦꯕꯀꯣ꯫ ꯑꯗꯨ ꯔꯤꯝꯁꯇ ꯂꯥꯛꯑꯕ꯫ ꯑꯗꯨꯒ ꯑꯩꯈꯣꯏꯒꯤ ꯇꯤꯀꯦꯠ ꯀꯛꯇꯣꯏ ꯇꯧꯔꯤꯕ꯫ ꯍꯦꯛꯇ ꯒꯥꯔꯤ ꯃꯅꯨꯡꯗ ꯑꯉꯥꯡꯁꯦ ꯍꯦꯛꯇ ꯃꯥ ꯍꯥꯏꯕ, ꯁꯤꯈꯤꯕꯅ ꯐꯔꯦ ꯍꯥꯏꯕ꯫ ꯍꯦꯛꯇ ꯈꯥꯡꯕꯁꯦ ꯉꯝꯗꯗꯅ ꯃꯥꯁꯦꯀꯣ, ꯌꯦꯛꯄꯒ ꯊꯤꯟꯕꯒ꯫ ꯑꯗꯩꯗꯤ ꯇꯤꯀꯦꯠ ꯀꯛꯀꯦꯅ ꯇꯧꯅꯔꯤꯉꯩꯁꯤꯗꯅꯦ, ꯑꯉꯥꯡꯁꯦ ꯂꯤꯊꯔꯛꯑꯕ ꯑꯗꯨꯝ ꯃꯀꯣꯛꯁꯦ꯫ ꯑꯗꯩꯗꯤ ꯃꯣꯏꯁꯦ ꯑꯦꯅ ꯀꯩꯅꯣꯅꯦ, ꯀꯩꯅꯣꯅꯦꯅ ꯆꯦꯟꯊꯣꯛꯅꯔꯒ ꯏꯟꯁꯤꯟꯅꯔꯦꯗꯅ ꯇ꯭ꯔꯣꯂꯤꯗꯨꯗꯀꯣ꯫ ꯏꯟꯁꯤꯟꯅꯔ ꯑꯉꯥꯡꯁꯦ ꯄꯣꯛꯑꯕ꯫ ꯄꯣꯛꯑꯒ ꯑꯉꯥꯡꯁꯦ ꯄꯤꯔꯛꯑꯦ ꯍꯥꯏꯌꯦꯕ꯫ ꯑꯉꯥꯡꯗ ꯀꯔꯤꯝ ꯇꯧꯗꯦ ꯍꯥꯏ, ꯃꯥꯅ ꯃꯃꯤꯠꯃꯛꯅ ꯎꯍꯧꯋꯦ ꯍꯥꯏ꯫ ꯑꯉꯥꯡꯁꯦ ꯅꯨꯄꯤꯅꯤ꯫ ꯑꯗꯨꯒꯅꯦ, ꯃꯃꯥꯌꯥꯏꯁꯤꯅꯅꯦ, ꯃꯥꯒꯤ "ꯆꯠꯂꯣ, ꯆꯠꯂꯣ"ꯅ ꯃꯣꯏꯁꯦ ꯍꯥꯏꯔꯕ꯫ ꯆꯠꯄꯁꯦ ꯊꯣꯛꯂꯛꯑꯕ꯫ ꯃꯃꯥꯌꯥꯏꯁꯤꯅ ꯑꯉꯥꯡꯁꯦ ꯕꯦꯒ ꯆꯥꯎꯕ, ꯈꯔ ꯆꯥꯎꯕ ꯑꯃ ꯌꯥꯜꯂꯛꯑꯦ ꯍꯥꯏꯕ ꯃꯥꯁꯦ꯫ ꯅꯝꯁꯤꯟꯕꯅꯦ꯫ ꯑꯗꯨꯝ ꯐꯨꯜꯂ ꯑꯗꯨꯝ ꯑꯉꯥꯡꯗꯣ ꯁꯤꯔꯦꯗꯅ꯫ ꯑꯗꯨꯒ ꯑꯉꯥꯡꯁꯦ ꯃꯣꯏꯅ ꯃꯐꯝ ꯑꯃꯗ ꯐꯨꯝꯈ꯭ꯔꯦ ꯍꯥꯏꯌꯦꯕ꯫ ꯑꯗꯨꯒꯗꯣ ꯀꯣꯟꯅ ꯄꯨꯂꯤꯁꯅ ꯂꯣꯏ ꯂꯧꯊꯣꯛꯑꯦꯕ ꯑꯉꯥꯡ ꯐꯨꯝꯕꯒꯗꯣ꯫ ꯍꯣꯏ, ꯍꯣꯏ꯫ ꯑꯗꯨꯒ ꯅꯥꯎꯐꯝ ꯀꯩꯀꯥ ꯂꯣꯏ ꯄꯤꯔꯛꯑꯦ ꯑꯉꯥꯡꯒꯤ, ꯑꯗꯨꯒ ꯅꯤꯡꯊꯥ ꯅꯨꯡꯊꯥ ꯃꯌꯥꯝ ꯀꯣ꯫ ꯑꯗꯩ ꯃꯣꯏꯁꯦ ꯍꯜꯂꯒꯦꯅ ꯒꯥꯔꯤ ꯊꯧꯕ ꯍꯧꯔꯛꯄꯗ ꯐꯣꯟꯁꯦ ꯃꯅꯝ ꯅꯝ ꯇꯧꯁꯟꯅꯔꯛꯑꯕ꯫ ꯌꯨꯝꯗ ꯍꯜꯂꯛꯑꯅꯣꯅ꯫ ꯑꯗꯩ ꯃꯣꯏꯁꯦ ꯃꯐꯝ ꯑꯃꯗ ꯂꯣꯠꯂꯒ ꯂꯩꯔꯕꯀꯣ꯫ ꯄꯥꯎꯁꯦ ꯃꯍꯩ ꯃꯍꯩ ꯑꯁꯣꯝꯗ ꯇꯥꯟꯅꯔꯕ꯫ ꯑꯗꯩ ꯃꯄꯥꯁꯤꯅ ꯃꯕꯨꯡꯗꯨꯗ "ꯅꯆꯟꯅꯨꯄꯤ ꯀꯥꯏ ꯆꯠꯈꯤꯅ?" ꯍꯪꯕꯗ ꯗꯥꯛꯇꯔ ꯆꯠꯈꯤ ꯍꯥꯏꯕ꯫ ꯑꯗꯨꯗꯒꯤ ꯃꯄꯥꯁꯤ ꯐꯤꯌꯣꯡ ꯈꯔ ꯌꯣꯝꯃꯒ ꯃꯥꯁꯦ ꯊꯣꯛꯈꯤꯕꯗꯩ ꯍꯜꯂꯛꯇ꯭ꯔꯦꯕ꯫ ꯑꯗꯩꯗꯤ ꯑꯁꯣꯝ ꯂꯩꯀꯥꯏꯗ ꯅꯤꯡꯕꯨꯡ ꯅꯤꯡꯕꯨꯡ ꯉꯁꯥꯏꯒꯤ ꯃꯗꯣꯝꯆꯥ ꯑꯃ ꯌꯥꯎꯈꯤꯕꯗꯣ, ꯑꯗꯨꯅ ꯍꯥꯏꯔꯛꯑꯒ ꯀꯩꯅꯣ ꯅꯤꯡꯕꯨꯡ ꯅꯤꯡꯕꯨꯡ ꯉꯥꯡꯅꯔꯕ꯫ ꯑꯗꯩꯗꯤ ꯀꯩꯅꯣ ꯌꯣꯝꯁꯤꯜꯂꯛꯑꯦ ꯃꯤ ꯃꯌꯥꯝꯁꯦꯀꯣ꯫ ꯍꯣꯏ꯫ ꯑꯗꯨꯒ ꯃꯃꯥꯌꯥꯏꯗꯨꯅ ꯅꯤꯡꯊꯥ ꯁꯨꯔ ꯂꯩꯔꯤꯉꯩꯗ, "ꯅꯣꯏꯒꯤ ꯑꯉꯥꯡ ꯀꯗꯥꯏ ꯆꯠꯈꯤ? ꯀꯩꯅꯣ ꯅꯣꯏ ꯏꯃꯨꯡꯗ ꯊꯣꯛꯏꯕ ꯊꯧꯗꯣꯛꯁꯦ? ꯇꯥꯔꯤꯕ ꯄꯥꯎꯁꯦ ꯑꯆꯨꯝꯕ꯭ꯔꯥ? ꯑꯉꯥꯡ ꯄꯨꯊꯣꯛꯎꯅ" ꯍꯦꯛꯇ ꯌꯣꯝꯁꯤꯜꯂꯛꯑꯕ꯫ "ꯄꯣꯛꯏꯕ ꯑꯉꯥꯡꯁꯨ ꯄꯨꯊꯣꯛꯎ, ꯃꯃꯥꯁꯨ ꯄꯨꯊꯣꯛꯎ, ꯀꯔꯤꯅꯣ ꯀꯅꯥꯅꯣ ꯃꯨꯟꯅ ꯍꯪꯅꯁꯤ" ꯍꯥꯏꯅ ꯍꯥꯏꯕꯗꯩꯗꯤ ꯃꯥꯅ ꯀꯩꯅꯣ, "ꯅꯪꯅ ꯁꯨꯔꯤꯕ ꯅꯤꯡꯊꯥꯁꯤꯅ ꯀꯅꯥꯒꯤ, ꯁꯤ ꯅꯥꯎꯐꯝꯁꯤꯅ ꯀꯗꯥꯏꯗꯒꯤꯅ?" ꯑꯉꯥꯡꯁꯦ ꯄꯨꯊꯣꯛꯎ ꯄꯨꯊꯣꯛꯎꯅ ꯇꯧꯔꯦꯗꯅ꯫ ꯑꯗꯨꯒ ꯃꯣꯏꯒꯤ ꯃꯄꯥ ꯑꯆꯧ ꯍꯥꯏꯇꯥꯔꯦꯅꯦ, ꯃꯄꯥꯒꯤ ꯃꯌꯥꯝꯕ ꯑꯍꯟ ꯄꯥꯈꯪꯁꯦ, ꯍꯣꯏ꯫ ꯃꯥꯗꯤ ꯃꯐꯝ ꯑꯃꯗ NGO ꯑꯃ ꯇꯧꯔ ꯂꯩꯌꯦꯕ꯫ ꯍꯣꯏ, ꯍꯣꯏ꯫ ꯌꯨꯝꯗ ꯀꯌꯥ ꯂꯩꯇꯦꯕ꯫ ꯑꯗꯨꯁꯤꯅ ꯑꯉꯥꯡꯁꯦ ꯂꯣꯠꯄ ꯂꯥꯛꯅꯈ꯭ꯔꯦꯕꯀꯣ꯫ ꯑꯃꯗ, ꯑꯃꯗ, ꯑꯃꯗ ꯂꯣꯠꯈ꯭ꯔꯦꯕ꯫ ꯑꯉꯥꯡ ꯄꯣꯛꯏꯕ ꯑꯉꯥꯡꯁꯦꯀꯣ, ꯅꯨꯄꯤ ꯃꯆꯥꯁꯦ꯫ ꯍꯣꯏ꯫ ꯑꯗꯩ ꯁꯣꯝꯗ ꯂꯩꯀꯥꯏ ꯃꯌꯥꯝ ꯌꯣꯝꯁꯤꯟꯗꯅ ꯄꯥꯎꯁꯦ ꯇꯥꯟꯅꯗꯅ ꯃꯣꯏ ꯏꯃꯨꯡꯅ ꯑꯉꯥꯡꯗꯨꯁꯨ ꯂꯣꯠꯂꯦ, ꯃꯄꯥꯗꯨꯁꯨ ꯂꯣꯠꯂꯦ꯫ ꯃꯣꯏꯅ ꯃꯄꯥꯁꯨ ꯄꯨꯊꯣꯛꯎ, ꯄꯨꯂꯤꯁꯇ ꯁꯤꯟꯅꯒꯦ, ꯗꯟꯗꯤ ꯐꯪꯍꯟꯒꯅꯤ ꯍꯥꯏꯕ꯫ ꯑꯗꯣ ꯑꯉꯥꯡꯁꯦ ꯅꯣꯏꯅ ꯀꯗꯥꯏꯗ ꯃꯥꯡꯍꯟꯈ꯭ꯔꯦ? ꯑꯉꯥꯡꯁꯦ ꯍꯥꯠꯇꯣꯛꯈ꯭ꯔꯕ, ꯍꯥꯏꯕꯗꯤ ꯑꯉꯥꯡ ꯄꯣꯛꯏꯕꯗꯨꯅꯤꯀꯣ꯫ ꯑꯗꯣ ꯃꯃꯥ ꯃꯆꯥꯗꯣ ꯍꯥꯠꯇꯣꯛꯈ꯭ꯔꯕ꯭ꯔꯥ? ꯑꯗꯨꯅ ꯄꯨꯊꯣꯔꯛꯎ, ꯄꯨꯊꯣꯔꯛꯎ꯫ ꯃꯤꯁꯨ ꯈꯨꯜ ꯂꯩꯀꯥꯏꯗꯨꯅ ꯚꯤꯛꯇꯤꯝ ꯑꯣꯏꯔꯤꯕ ꯅꯨꯄꯤ ꯃꯆꯥꯁꯦ ꯀꯟꯅꯕ ꯇꯧꯖꯔꯛꯏꯅꯦꯕ꯫ ꯄꯨꯊꯣꯔꯛꯎ, ꯄꯨꯊꯣꯔꯛꯎ, ꯅꯨꯃꯤꯠ ꯊꯥꯗꯅ ꯃꯄꯥ ꯄꯨꯊꯣꯛꯎ ꯇꯧꯕꯗ ꯃꯣꯏꯁꯦ ꯃꯣꯏ ꯏꯃꯨꯡꯁꯦ ꯂꯣꯏ ꯂꯣꯠꯅꯔꯦꯕ, ꯀꯤꯗꯅ ꯂꯣꯠꯈ꯭ꯔꯦ ꯂꯣꯏꯅ꯫ ꯏꯃꯨꯡꯁꯦ, ꯌꯨꯝꯁꯦ ꯃꯩ ꯊꯥꯔꯦ꯫ ꯄꯨꯂꯞ ꯊꯥꯔꯦ꯫ ꯑꯗꯨꯒꯗꯤ ꯉꯁꯥꯏꯒꯤ ꯃꯄꯥꯗꯨꯒꯤ ꯃꯌꯥꯝꯕ ꯑꯅꯤꯗꯨꯁꯨ ꯊꯣꯛꯑꯒ ꯑꯗꯨ ꯑꯁꯤ ꯍꯥꯏꯔꯗꯤ ꯐꯕ, ꯃꯣꯏ ꯂꯣꯏꯅ ꯄꯨꯂꯞ ꯂꯣꯠꯂꯕꯅꯤꯅꯀꯣ, ꯃꯩ ꯊꯥꯗꯣꯛꯑꯦ꯫ ꯑꯗꯨꯗ ꯑꯉꯥꯡꯁꯤꯅ ꯍꯥꯏꯌꯦ, ꯃꯥꯁꯦ ꯃꯐꯝ ꯑꯃꯗ ꯑꯩꯈꯣꯏꯒꯤ ꯑꯉꯥꯡ ꯄꯣꯛꯏꯕ ꯃꯥꯅꯅꯦ, ꯃꯥꯁꯦ ꯑꯃꯗ ꯑꯃꯨꯛ ꯂꯩꯍꯟ, ꯑꯃꯗ ꯑꯃꯨꯛ ꯂꯩꯍꯟ, ꯅꯣꯡꯃꯅ ꯃꯥꯏ ꯃꯄꯥꯆꯧꯗꯨꯅ ꯁꯤꯜꯂ ꯁꯤꯜꯂꯒ, ꯑꯗꯨꯒ ꯑꯩꯈꯣꯏꯒꯤ ꯁ꯭ꯇꯦ ꯐꯤ ꯑꯃ ꯊꯥꯔꯒꯅꯦ, ꯒꯥꯔꯤ ꯃꯆꯥꯗ ꯇꯣꯡꯍꯜꯂꯦꯌꯦ꯫ ꯑꯗꯨꯒꯅꯦ, ꯀꯣꯏꯊꯧ ꯊꯧꯔꯕ, ꯑꯃꯗ ꯑꯃꯨꯛ ꯂꯣꯠꯄ, ꯅꯣꯡꯃꯅ ꯑꯃꯗ ꯑꯃꯨꯛ, ꯑꯗꯨꯒ ꯃꯥꯅ ꯌꯨꯝ ꯑꯃꯗ ꯌꯧꯕꯗꯅꯦ, ꯈꯕꯔꯁꯦ ꯇꯥ ꯂꯩꯔꯝꯃꯦ ꯍꯥꯏꯌꯦ꯫ ꯌꯨꯝ ꯃꯩ ꯆꯥꯛꯄꯩ ꯐꯣꯇꯣ ꯑꯃ ꯍꯥꯞꯄꯒ꯫ ꯃꯥꯅ ꯌꯦꯡꯉꯨꯕꯗꯅꯦ, ꯍꯦꯗꯤꯡꯗꯨꯗꯀꯣ, ꯃꯄꯥꯅ ꯁꯥꯔꯝꯆꯠ ꯆꯠꯍꯟꯕꯒꯤ ꯂꯣꯠꯈꯤꯕꯒꯤ ꯑꯩꯈꯣꯏꯒꯤ ꯌꯨꯝ ꯃꯩ ꯊꯥꯈ꯭ꯔꯦ ꯂꯩꯀꯥꯏ ꯈꯨꯟꯅꯅ꯫ ꯌꯦꯡꯉꯨꯕꯗ ꯃꯣꯏꯒꯤ ꯂꯝꯁꯦ ꯑꯣꯏꯔꯝꯕ, ꯃꯥꯁꯦ ꯍꯦꯛꯇ ꯋꯥꯟꯊꯕꯅꯦꯌꯦ, ꯌꯨꯝ ꯃꯩ ꯊꯥꯕꯗꯨꯗꯀꯣ꯫ ꯍꯣꯏ꯫ ꯑꯗ ꯌꯥꯝ ꯅꯨꯡꯉꯥꯏꯇꯅ ꯑꯗꯨꯃꯥꯏꯅ ꯃꯥꯁꯦ ꯑꯃꯗ ꯑꯃꯨꯛ ꯂꯣꯠ, ꯑꯃꯗ ꯑꯃꯨꯛ ꯂꯣꯠ ꯇꯧꯔꯀꯥꯟꯗ ꯊꯝꯕꯤꯔꯦ꯫ ꯁꯨꯈꯪꯁꯨ ꯈꯨꯜꯂꯣꯝꯁꯤꯗ ꯃꯥꯁꯦ ꯁꯨꯡꯄꯨ ꯄꯨꯊꯣꯛꯇ꯭ꯔꯦꯕ꯫ ꯑꯗꯨꯃꯥꯏꯅ ꯂꯣꯠꯄ ꯌꯥꯕ ꯂꯣꯠꯂꯒ ꯅꯣꯡꯃ ꯃꯣꯏꯒꯤꯁꯦ, ꯃꯣꯏꯒꯤ ꯀꯩꯅꯣꯁꯦ, ꯃꯄꯥꯌꯥꯏꯗꯣ, ꯑꯗꯨꯁꯨ ꯂꯩꯈꯤꯗ꯭ꯔꯦ ꯍꯥꯏꯌꯦꯕ, ꯑꯦꯛꯁꯤꯗꯦꯟ ꯊꯣꯛꯑꯒꯀꯣ꯫ ꯑꯗꯨꯒ ꯑꯃꯨꯛ ꯃꯄꯥꯆꯧꯗꯣ, ꯄꯥꯈꯪꯁꯦ, ꯍꯣꯏ꯫ ꯁꯤꯁꯤꯅ ꯅꯣꯡꯃ ꯃꯥꯁꯦ ꯃꯐꯝ ꯑꯃꯗ ꯑꯣꯏꯅ ꯊꯝꯃꯒꯦ, ꯅꯪ ꯆꯠꯂꯁꯤꯅ ꯆꯠꯄꯁꯤꯗ, ꯉꯁꯥꯏꯒꯤ ꯑꯉꯥꯡ ꯃꯥꯁꯦ ꯊꯣꯛꯑꯒꯗꯤ ꯃꯣꯏꯒꯤ ꯋꯥꯔꯤꯁꯦ ꯂꯣꯏ ꯂꯤꯊꯣꯛꯈ꯭ꯔꯗꯕꯅꯤꯅ, ꯃꯣꯏꯅ ꯑꯗꯨꯒꯤ ꯃꯅꯥꯎꯄꯥꯁꯦ ꯀꯟꯅꯕ ꯍꯣꯠꯅꯕꯗ ꯑꯉꯥꯡꯁꯤꯁꯨ ꯅꯨꯄꯤꯁꯦ ꯂꯣꯠꯂꯤꯅꯦ, ꯃꯆꯥꯅꯨꯄꯤꯁꯦꯀꯣ꯫ ꯑꯗꯨꯒꯗꯤ ꯀꯩꯗꯧꯔꯕ? ꯃꯐꯝ ꯑꯃꯗ ꯂꯣꯠꯂꯨꯁꯦꯅ ꯆꯠꯂꯕ꯫ ꯆꯠꯄꯁꯤꯗꯅꯦ, ꯌꯨꯝꯁꯤꯗ ꯒꯥꯔꯤ ꯁꯨꯃꯥꯏꯅ ꯊꯧꯖꯤꯜꯂꯛꯄꯗ ꯃꯥꯅ ꯃꯄꯥꯁꯦ ꯎꯔꯦꯕꯀꯣ꯫ ꯑꯗꯩꯗꯤ ꯑꯁ, ꯁꯤꯗꯤꯅ ꯃꯥꯅ ꯌꯨꯝꯁꯤꯗꯩ ꯃꯥꯅ ꯄꯞ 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 ꯆꯦꯟꯊꯣꯔꯛꯑꯒꯅꯦ, ꯑꯩꯈꯣꯏꯒꯤ ꯑꯣꯛꯇꯣ ꯑꯃ ꯃꯥꯅ ꯊꯧꯔꯛꯄ, ꯑꯣꯛꯇꯣ ꯂꯝꯕꯤꯗ ꯊꯧꯔꯛꯄꯁꯦ ꯄꯞ ꯄꯞ ꯇꯣꯡꯉꯕ꯫ ꯑꯗꯨꯒ ꯀꯟꯅ ꯊꯧ, ꯀꯟꯅ ꯊꯧꯅ ꯑꯣꯇꯣꯁꯦ ꯂꯥꯏꯟ ꯆꯦꯟꯕꯅꯦꯕ꯫ ꯃꯤ ꯑꯃ ꯇꯣꯡꯉꯛꯀꯦꯅ ꯈꯥꯝꯃꯦꯌꯦ꯫ "ꯈꯥꯝꯃꯅꯨ, ꯑꯩ ꯄꯩꯁꯥ ꯀꯌꯥꯅꯣ ꯄꯤꯔꯒꯦ, ꯔꯤꯖꯥꯕ ꯋꯥꯏꯔꯒꯦ, ꯊꯧꯔꯣꯅ"꯫ ꯑꯗꯣ ꯊꯧꯕꯁꯦ ꯃꯄꯥꯁꯤꯅ ꯍꯦꯛꯇ ꯃꯥꯁꯦ ꯇꯥꯟꯅꯔꯛꯄꯁꯤ, ꯇꯥꯟꯅꯔꯛꯄꯁꯤ ꯃꯈꯣꯡꯅ ꯐꯅ ꯁꯥꯡꯅ ꯇꯥꯟꯅꯔꯛꯑꯦꯌꯦ꯫ ꯑꯗꯩꯗꯤ ꯃꯥꯅ ꯑꯩꯈꯣꯏꯒꯤ ꯍꯥꯟꯅ ꯃꯥ ꯊꯝꯃꯝꯃꯤꯕ ꯌꯨꯝꯗꯣ, ꯑꯗꯨꯒꯤ ꯅꯨꯄꯤꯁꯤꯅ ꯅꯨꯃꯤꯠꯁꯦ ꯃꯥꯅ ꯀꯩꯅꯣꯝ ꯆꯥꯎꯁꯨ ꯂꯨꯄꯥ 300 ꯄꯤꯔꯛꯄꯅꯦꯌꯦ꯫ ꯃꯥ ꯍꯟꯈꯤꯕꯗꯨꯗ ꯅꯨꯡꯉꯥꯏꯇꯗꯅ꯫ ꯑꯗꯨꯒꯗꯤ ꯑꯗꯨꯒꯤ 300ꯁꯤꯅꯅꯦ ꯃꯥꯁꯤꯅ ꯑꯣꯛꯇꯣꯁꯦ ꯅꯦꯛꯂꯛꯏꯅꯦꯕ, ꯑꯗꯨ ꯌꯥꯎꯔꯕꯅꯤꯅ꯫ ꯑꯗꯣ ꯃꯥꯅ ꯍꯦꯛ ꯆꯦꯟꯁꯤꯜꯂꯛꯑꯒꯅꯦ, ꯋꯥꯔꯤꯁꯦ ꯆꯦꯆꯧꯕꯤꯅ ꯇꯧꯔꯒ ꯂꯤꯕ ꯍꯧꯗ ꯉꯥꯏꯔꯤꯌꯦ꯫ ꯀꯩꯅꯣꯗꯣ ꯂꯥꯛꯑꯦꯌꯦ, ꯃꯄꯥꯆꯧꯗꯣ꯫ ꯑꯗꯨ ꯃꯄꯥꯆꯧꯁꯦ ꯂꯥꯛꯑꯒ, ꯑꯗꯩꯗꯤ ꯍꯦꯛꯇ "ꯅꯪꯅ ꯑꯉꯥꯡꯁꯤꯕꯨ ꯁꯨꯃꯥꯏꯅ ꯃꯄꯥꯗ ꯁꯤꯟꯅꯒꯦ ꯇꯧꯕ, ꯁꯥꯔꯝꯆꯠ ꯆꯠꯄꯗꯨꯗ ꯅꯪ ꯉꯥꯎꯕ꯭ꯔꯥ? ꯅꯪ ꯁꯤ ꯂꯩꯔꯤꯕ ꯁꯦꯀꯨꯔꯤꯇꯤ ꯃꯌꯥꯝꯁꯤꯅ ꯅꯪꯁꯦ ꯐꯨꯍꯜꯂꯨꯔꯥ? ꯃꯣꯏꯒꯤꯁꯦ ꯀꯩꯒꯨꯝꯕ ꯑꯣꯐꯤꯁ ꯑꯃꯅꯦꯕ, ꯁꯦꯀꯨꯔꯤꯇꯤꯒ ꯉꯥꯛꯄ, ꯃꯣꯏ ꯑꯗꯨꯗ ꯂꯩꯕ ꯃꯤꯅꯦꯕꯀꯣ꯫ ꯍꯣꯏ, ꯍꯣꯏ꯫ ꯅꯪ ꯐꯨꯍꯜꯂꯨꯔꯥ? ꯅꯪ ꯃꯌꯥꯝꯁꯦ ꯇꯥꯛꯑꯒꯅ?" ꯑꯗꯩ ꯅꯨꯄꯤ ꯃꯆꯥꯁꯤꯅꯁꯨ, "ꯑꯩ ꯈꯨꯟꯗ ꯆꯠꯀꯅꯤ, ꯂꯣꯏ ꯋꯥꯔꯤ ꯂꯤꯔꯨꯅꯤ, ꯑꯩ ꯑꯁꯦꯡꯕ ꯂꯤꯔꯅꯤ, ꯑꯩ ꯂꯤꯔꯅꯤꯅ" ꯀꯞꯄꯕ꯫ ꯑꯗꯩ ꯅꯨꯃꯤꯠꯁꯤꯒꯤꯗꯤ ꯃꯥꯁꯦ ꯐꯥꯅꯔ ꯈꯣꯠꯅꯔ ꯍꯧꯖꯤꯛꯀꯤ ꯃꯆꯦ ꯑꯆꯧꯕꯤꯗꯨꯅ ꯃꯣꯏꯗ ꯊꯝꯍꯧꯔꯦꯗꯅ꯫ ꯑꯗꯨꯒ ꯃꯄꯥꯆꯧꯗꯣ ꯅꯣꯡꯉꯥꯜꯂꯛꯄꯗ ꯊꯧꯔꯤ ꯌꯥꯜꯂ ꯁꯤꯔꯝꯃꯦ ꯍꯥꯏꯌꯦꯕ꯫ ꯑꯗꯩꯗꯤ ꯑꯗꯨꯝ ꯅꯨꯄꯤꯁꯦ ꯃꯣꯏꯅ ꯍꯣꯝ ꯑꯃ ꯁꯤꯟꯕꯤꯈ꯭ꯔꯒ ꯍꯣꯝꯗ ꯑꯗꯨꯝ ꯂꯩꯔꯛꯈ꯭ꯔꯦꯕ, ꯍꯣꯝ ꯑꯃꯗ꯫ ꯑꯉꯥꯡꯁꯦ ꯑꯩꯈꯣꯏꯅ ꯐꯅ ꯀꯨꯏꯅ ꯊꯤꯕꯀꯣ, ꯑꯗꯨꯝ ꯊꯤꯕ ꯐꯪꯈꯤꯗ꯭ꯔꯦ꯫ ꯍꯣꯏ, ꯍꯣꯏ꯫ ꯆꯍꯤ 2-3 ꯊꯤꯕꯗ ꯊꯤ ꯐꯪꯈꯤꯗ꯭ꯔꯦ, ꯑꯉꯥꯡꯗꯨꯒꯤ ꯈꯣꯡꯒꯨꯜ ꯂꯤ ꯐꯪꯈꯤꯗ꯭ꯔꯦꯕ꯫ ꯑꯗꯨꯒꯗꯤ ꯑꯉꯥꯡꯁꯤꯒꯤ ꯀꯩꯅꯣꯁꯦ, ꯃꯕꯨꯡ ꯑꯅꯤꯃꯛꯁꯦ ꯍꯧꯖꯤꯛ ꯂꯣꯏꯅ ꯂꯩꯈꯤꯗ꯭ꯔꯦꯕ꯫ ꯃꯕꯨꯡ ꯑꯃꯁꯨꯅꯦ, ꯑꯗꯨꯃꯗꯤ ꯑꯩꯁꯦ ꯚꯥꯞ ꯑꯣꯏꯗ꯭ꯔꯦ, ꯀꯩꯅꯣꯝꯃ ꯇꯧꯔ ꯁꯤ ꯍꯥꯏꯕ ꯃꯕꯨꯡ ꯑꯃꯁꯤꯅ꯫ ꯑꯗꯩ ꯃꯕꯨꯡ ꯑꯃ ꯑꯍꯟꯁꯤꯁꯨ ꯃꯥꯅ ꯀꯣꯏꯊꯤ ꯊꯤꯔꯦꯌꯦ, ꯀꯗꯥꯏꯗ ꯂꯩꯕꯅꯣꯅ꯫ ꯑꯗꯣ ꯃꯣꯏꯁꯦ ꯀꯥꯡꯖꯥꯏ ꯄꯨꯖꯥꯏ ꯂꯣꯏ ꯆꯥꯏꯔꯦꯕ, ꯌꯨꯝ ꯃꯩ ꯊꯥꯈ꯭ꯔꯕꯅꯤꯅ, ꯈꯨꯟꯗꯨꯗ ꯆꯪꯗ꯭ꯔꯕꯅꯤꯅ꯫ ꯍꯣꯏ꯫ ꯃꯃꯥꯟꯅꯕ ꯑꯃꯒꯤꯗ ꯂꯩꯔꯝꯃꯦ ꯍꯥꯏꯌꯦꯕ꯫ ꯌꯥꯝ ꯅꯥꯇꯩ ꯆꯥꯗꯅ ꯂꯩꯔꯝꯃꯦ ꯍꯥꯏꯌꯦ, ꯂꯩꯔꯤꯕ ꯀꯥꯗꯣ꯫ ꯃꯥꯅ ꯂꯧꯕ ꯆꯠꯂꯨꯕꯗꯣ ꯀꯣꯟꯅ ꯍꯦꯟꯅ ꯅꯥꯜꯂꯦꯅ꯫ ꯑꯗꯨꯒ ꯀꯩꯅꯣ, ꯃꯥꯅ ꯄꯣꯔꯛꯄ꯫ ꯄꯣꯔꯛꯑꯒꯅꯦ, ꯃꯥꯒꯤꯗ ꯂꯩꯃꯤꯟꯅꯔꯕ꯫ ꯑꯗꯨ ꯃꯥꯁꯦ, ꯑꯉꯥꯡꯁꯦ ꯀꯌꯥꯝ ꯃꯊꯧꯅꯥ ꯂꯩ ꯍꯥꯏꯕꯗꯅꯦ, ꯃꯥꯅ ꯉꯁꯤ ꯑꯗꯨꯃꯥꯏꯅ ꯑꯗꯨꯛ ꯊꯤꯅ ꯃꯊꯧꯅꯥ ꯂꯩꯅ ꯂꯦꯞꯄꯝꯒꯅꯤ ꯍꯥꯏꯕꯁꯦ ꯑꯩ ꯉꯛꯈ꯭ꯔꯦꯕꯀꯣ꯫ ꯍꯣꯏ, ꯍꯣꯏ꯫ ꯌꯥꯝ ꯊꯥꯒꯠꯂꯦ ꯑꯩ ꯃꯥꯏ ꯋꯥꯔꯤ ꯇꯥꯕꯗ꯫ ꯃꯥꯁꯦ ꯍꯣꯝꯗ ꯀꯨꯏꯅ ꯂꯩꯕꯗꯩ ꯂꯩꯁꯥꯕꯤ ꯐꯥꯔꯛꯑꯕꯅꯤꯅ, ꯑꯩꯈꯣꯏꯒꯤ ꯍꯣꯝꯗ ꯁꯨꯝ ꯂꯩꯕ ꯍꯥꯏꯁꯤꯗꯤ ꯄꯩꯁꯥ ꯊꯣꯛꯇꯦꯗꯅ꯫ ꯍꯣꯏ꯫ ꯆꯥꯕꯕꯨꯗꯤ ꯃꯣꯏꯅ ꯊꯥꯛꯑꯦꯕꯣ꯫ ꯃꯁꯥꯒꯤ ꯅꯥꯔꯛꯄ ꯌꯦꯛꯂꯛꯄꯗꯗꯤ ꯌꯥꯝ ꯅꯨꯡꯉꯥꯏꯔꯛꯇꯕꯗꯣ꯫ ꯑꯗꯨꯗ ꯃꯥꯅ ꯑꯩꯈꯣꯏꯒꯤ ꯍꯥꯎꯁ ꯀꯤꯞꯄꯤꯡ ꯆꯠꯀꯦꯅ ꯆꯠꯂꯦꯕ, ꯌꯨꯝꯒꯤ ꯋꯥꯏ ꯁꯤꯠꯄ, ꯆꯥꯛ ꯏꯁꯤꯡ ꯊꯣꯡꯕ ꯍꯦꯜꯄꯔ ꯍꯥꯏꯇꯥꯔꯦꯀꯣ꯫ ꯍꯣꯏ, ꯍꯣꯏ꯫ ꯑꯗꯨꯁꯨ ꯆꯠꯂꯒ ꯑꯍꯥꯟꯕꯗ ꯃꯥꯁꯦ ꯃꯐꯝ ꯑꯃꯈꯛ ꯆꯠꯂꯦ, ꯑꯗꯨꯒꯤ ꯇꯣꯂꯣꯞꯁꯦ ꯐꯪꯉꯦꯕ꯫ ꯑꯗꯨꯒ ꯀꯩꯅꯣꯁꯦ, ꯑꯃꯅ ꯅꯨꯡꯊꯤꯟꯗ ꯆꯠꯀꯦꯅ ꯃꯐꯝ ꯑꯅꯤ ꯆꯠꯈꯠꯂꯦ, ꯃꯥꯁꯦ ꯑꯗꯨꯒꯤ ꯑꯃꯨꯛ ꯐꯪꯉꯦ ꯇꯣꯂꯣꯞꯁꯦꯀꯣ꯫ ꯃꯥꯅ ꯃꯔꯨꯞ ꯊꯥꯡ ꯌꯥꯎꯖꯗꯅ ꯈꯣꯠꯇꯅ ꯃꯥꯁꯦ ꯀꯟꯅ ꯍꯣꯠꯅꯔꯦꯕ ꯂꯩꯁꯥꯕꯤ ꯃꯆꯥꯁꯦ꯫ ꯑꯗꯨꯒ ꯃꯕꯨꯡꯁꯦ ꯃꯥꯅ ꯅꯨꯡꯉꯥꯏꯇꯗꯅ ꯀꯣꯏꯊꯤ ꯊꯤꯕꯗ ꯊꯦꯡꯅꯔꯦꯕꯀꯣ꯫ ꯃꯤꯅ ꯄꯥꯎꯗꯣ ꯍꯥꯏꯔꯛꯄ ꯁꯨꯃꯥꯏꯅ, "ꯌꯥꯝ ꯅꯥꯇꯩ ꯆꯥꯗꯅ ꯂꯩ ꯅꯣꯏ ꯅꯕꯨꯡꯗꯣꯅ"꯫ ꯑꯗꯨꯗ ꯃꯕꯨꯡ ꯑꯅꯤꯃꯛꯁꯦ ꯃꯥꯅ ꯂꯣꯏ ꯍꯣꯠꯅꯔꯝꯃꯦ ꯍꯥꯏꯌꯦꯕ꯫ ꯅꯨꯄꯤ ꯚꯤꯛꯇꯤꯝ ꯑꯣꯏꯔꯤꯕ ꯑꯉꯥꯡꯁꯤꯅ ꯑꯣꯏꯅ ꯃꯕꯨꯡ ꯑꯅꯤꯁꯦ ꯍꯣꯠꯅꯔꯛꯑꯕꯅꯦꯕ꯫ ꯑꯗꯨꯒ ꯃꯕꯨꯡꯁꯤꯅꯅꯦ ꯃꯤꯁꯦ ꯈꯠꯅꯔꯨꯕ, ꯈꯠꯅꯔꯨꯕꯗ ꯑꯩꯈꯣꯏꯒꯤ ꯀꯤꯟꯅꯅꯦ ꯊꯤꯟꯕꯗ ꯁꯤꯡꯂꯤꯁꯦ ꯇꯠꯈꯤꯕ꯫ ꯑꯗꯨꯒꯤ ꯃꯃꯤꯠꯁꯦ ꯇꯥꯡꯉꯕ꯫ ꯑꯗꯣ ꯑꯩꯈꯣꯏꯒꯤ ꯑꯗꯨꯒꯤ ꯌꯥꯝ ꯀꯨꯏꯅ ꯃꯥꯅ ꯂꯥꯏꯌꯦꯡꯉꯦ ꯍꯥꯏꯌꯦ꯫ ꯃꯥꯅ ꯊꯕꯛ ꯁꯨꯔ ꯇꯨꯡꯁꯤꯟꯖꯔꯛꯄ ꯄꯩꯁꯥꯈꯩ ꯂꯣꯏ ꯆꯪꯈ꯭ꯔꯦ ꯍꯥꯏꯕꯗ꯫ ꯑꯗꯨꯒꯅꯦ ꯑꯩꯈꯣꯏꯒꯤ ꯀꯩꯅꯣ, ꯃꯤ ꯑꯃꯅ ꯑꯩꯈꯣꯏ ꯃꯤꯠꯇꯣ ꯗꯣꯅꯔ ꯑꯃ ꯂꯩꯔꯒꯗꯤ ꯑꯗꯨ ꯁꯤꯜꯂꯗꯤ ꯌꯥꯅꯤ ꯍꯥꯏꯕ꯫ ꯑꯗꯨꯗꯤ ꯃꯥꯅꯗꯤ ꯉꯝꯕ ꯅꯠꯇ꯭ꯔꯦꯕꯀꯣ꯫ ꯑꯗꯨꯒ ꯑꯩꯈꯣꯏꯒꯤ ꯆꯥꯕꯗ ꯃꯍꯤꯛ ꯆꯪꯈꯤꯕꯅꯤ ꯍꯥꯏꯌꯦꯕ, ꯃꯃꯤꯠꯇꯣ ꯎꯗ꯭ꯔꯕꯅꯤꯅ ꯃꯥꯗꯤ ꯄꯨꯡꯆꯥ ꯆꯥꯁꯜꯂꯦꯗꯅ꯫ ꯑꯗꯨꯒ ꯀꯨꯏꯅ ꯅꯥꯔꯝꯃꯒ ꯑꯗꯨꯁꯨ ꯂꯥꯏꯌꯦꯡꯕ ꯌꯥꯕ ꯂꯥꯏꯌꯦꯡꯉꯒ ꯂꯩꯈꯤꯗ꯭ꯔꯦ ꯍꯥꯏꯌꯦꯕ꯫ ꯑꯗꯨ ꯃꯥꯅ ꯂꯣꯏ ꯍꯣꯠꯅꯩꯌꯦꯕ ꯅꯨꯄꯤ ꯃꯆꯥꯁꯤꯅ꯫ ꯑꯗꯨꯃꯥꯏꯅ ꯃꯥꯅ ꯑꯩꯈꯣꯏꯒꯤ ꯀꯩꯅꯣꯗꯣ, ꯃꯕꯨꯡꯗꯣ ꯂꯩꯔꯛꯑꯃꯤꯅ ꯃꯥ ꯍꯣꯝꯗ ꯂꯩ ꯌꯥꯗ꯭ꯔꯕꯅꯤꯅ ꯚꯔꯥ ꯑꯃ ꯂꯧꯔ ꯇꯣꯉꯥꯟꯅ ꯃꯕꯨꯡꯁꯤꯒ ꯂꯩꯖꯕꯅꯦꯕ꯫ ꯃꯣꯏꯅ ꯈꯜꯂꯤꯅ ꯉꯋꯥꯏꯒꯤ ꯃꯣꯏ ꯃꯄꯥꯍꯣꯏꯒꯤ ꯍꯤꯡꯒꯣꯜꯗꯣ, ꯑꯗꯣ ꯌꯨꯝꯗꯨꯗꯗꯤ ꯃꯥꯁꯨ ꯆꯪꯉꯒ ꯂꯩꯅꯤꯡꯗ꯭ꯔꯦꯕꯀꯣ꯫ ꯂꯩꯅꯤꯡꯗ꯭ꯔꯦꯗꯤ ꯂꯣꯏ ꯈꯪꯕꯅꯤꯅ, ꯑꯁ, ꯑꯁꯤꯁꯦ ꯃꯥ ꯍꯦꯛ ꯎꯕꯗ ꯆꯤꯕꯣꯟ ꯆꯤꯕꯣꯟ ꯖꯨꯔꯨ ꯖꯨꯔꯨ ꯃꯣꯏ ꯃꯄꯥꯅ ꯑꯗꯨ ꯇꯧꯈꯤꯕꯗꯨꯅꯤ, ꯃꯄꯥꯒꯤ ꯃꯆꯥ ꯄꯣꯛꯈꯤꯕꯗꯨꯅꯤ ꯍꯥꯏꯕꯤꯗꯣꯏꯅꯦꯕ꯫ ꯑꯗꯨꯅ ꯃꯥꯒꯤ ꯊꯃꯣꯏꯗ ꯌꯥꯝ ꯁꯣꯛꯑꯗꯕꯅꯤꯅ ꯃꯥꯗꯣ ꯑꯗꯨ ꯃꯐꯝꯗꯨꯗꯤ ꯆꯪꯅꯤꯡꯗ꯭ꯔꯦꯕ꯫ ꯑꯗꯨꯅ ꯃꯕꯨꯡꯁꯤꯡꯁꯤꯒ ꯇꯧꯔꯒ ꯃꯣꯏ ꯍꯤꯡꯒꯣꯜꯗꯣ ꯌꯣꯟꯊꯣꯛꯑꯒ ꯑꯇꯣꯞꯄ ꯃꯐꯝꯗ ꯂꯩꯔ ꯂꯩꯖꯒꯦ ꯈꯟꯖꯕ꯫ ꯍꯧꯖꯤꯛꯇꯤ ꯃꯕꯨꯡ ꯑꯅꯤꯁꯦ ꯑꯝꯇ ꯂꯩꯇ꯭ꯔꯦ, ꯃꯥ ꯃꯊꯟꯇ ꯉꯥꯏꯍꯧꯔꯦꯀꯣ꯫ ꯑꯗꯨꯅ ꯍꯧꯖꯤꯛ ꯍꯧꯖꯤꯛꯁꯤ ꯃꯥ ꯏꯕꯦꯝꯃ ꯃꯁꯥꯁꯤ ꯁꯨꯃꯥꯏꯅ ꯍꯥꯎꯁ ꯀꯤꯞꯄꯤꯡ ꯃꯐꯝ ꯑꯍꯨꯝ ꯆꯠꯂꯒ ꯌꯥꯝ ꯊꯧꯅꯥ ꯂꯩꯅ ꯄꯩꯁꯥ ꯇꯥꯟꯖꯔꯒ ꯃꯥꯁꯦ ꯂꯩꯌꯦꯕ꯫ ꯑꯁ, ꯃꯥꯒꯤꯅꯦ, ꯌꯥꯝ, ꯃꯥꯅ ꯍꯥꯏꯕꯗ ꯌꯥꯝ ꯅꯨꯡꯉꯥꯏꯇꯕꯁꯦ, ꯃꯥ ꯃꯔꯥꯟ ꯁꯨꯛꯂꯩ ꯂꯩꯇꯅꯀꯣ, ꯃꯁꯥ ꯁꯨꯈꯪ ꯈꯪꯗꯅ ꯃꯔꯥꯟ ꯁꯨꯛꯂꯩ ꯂꯩꯇꯅ, ꯃꯥ ꯃꯁꯥꯁꯦ ꯍꯦꯛ ꯎꯕꯗꯗꯤ ꯑꯈꯪꯕ ꯃꯤꯅꯗꯤ, "ꯑꯁ, ꯃꯄꯥꯒꯤ ꯃꯆꯥ ꯄꯣꯛꯈꯤꯕꯗꯨꯅꯤ" ꯍꯥꯏꯕꯤꯗꯣꯏꯅꯦꯕ꯫ ꯑꯗꯨꯅ ꯍꯥꯏꯕꯗꯤ ꯃꯄꯥꯅ ꯁꯥꯔꯝꯆꯥ ꯆꯠꯈꯤꯕꯗꯨꯅꯤ ꯍꯥꯏꯔꯗꯤ ꯑꯃꯨꯛꯁꯨ ꯈꯔ ꯐꯩꯌꯦꯕ꯫ ꯍꯣꯏ, ꯍꯣꯏ꯫ ꯃꯆꯥ ꯄꯣꯛꯈ꯭ꯔꯕꯅꯦꯕ ꯃꯄꯥꯁꯤꯒꯤ꯫ ꯑꯗꯨꯅ ꯁꯤꯗ꯭ꯔꯤꯐꯥꯎ ꯀꯣꯛꯑꯔꯣꯏꯗꯕ ꯕꯗꯅꯥꯝ ꯑꯃ ꯊꯝꯕꯤꯔꯝꯗ꯭ꯔꯥ? ꯑꯗꯨꯅ ꯃꯉꯣꯟꯗ ꯌꯥꯝ ꯊꯤꯅ ꯊꯃꯣꯏꯁꯦ ꯁꯣꯛꯄ꯫ ꯑꯗꯣ ꯑꯩꯁꯦ, ꯃꯥꯁꯦ ꯁꯤꯔꯁꯤꯔꯅꯦ, ꯑꯩꯕꯨ ꯀꯩꯗꯧꯔꯨꯗꯣꯏꯅꯣꯅ ꯀꯌꯥꯔꯛ ꯑꯃꯨꯛꯁꯨ ꯈꯜꯂꯦ꯫ ꯑꯩ ꯁꯤꯔꯣꯏꯗ, ꯑꯩꯅ ꯂꯥꯜꯂꯨꯕ ꯑꯣꯏꯔꯗꯤ ꯑꯩ ꯁꯤꯈꯤꯕ ꯌꯥꯏ꯫ ꯑꯩ ꯂꯥꯟꯁꯨ ꯂꯥꯟꯗꯅ, ꯑꯩꯅ ꯀꯩꯗꯧꯕꯩ ꯁꯤꯗꯣꯏꯅꯣ? ꯁꯤꯕ ꯍꯥꯏꯕꯗꯨꯗꯤ ꯑꯔꯥꯟꯕ ꯃꯤꯅ ꯁꯤꯖꯒꯗꯕꯅꯤ" ꯍꯥꯏꯗꯅ ꯃꯥꯁꯦ "ꯑꯩ ꯁꯤꯔꯣꯏ" ꯍꯥꯏꯅ ꯉꯁꯤꯐꯥꯎ ꯊꯧꯅꯥ ꯂꯩꯅ ꯍꯤꯡꯉꯦꯕ꯫ ꯍꯣꯏ꯫ ꯑꯁ, ꯑꯩꯁꯤꯅꯅꯦ ꯃꯥꯏ ꯃꯁꯛꯁꯦ ꯃꯨꯟꯅ ꯌꯦꯡꯉꯒꯅꯦ, ꯈꯪꯗꯦ, ꯑꯁ, ꯌꯥꯝ ꯊꯤꯅ ꯑꯩ ꯅꯨꯡꯉꯥꯏꯇꯦ꯫ ꯑꯗꯨꯒ ꯃꯥꯅꯒ ꯑꯗꯨꯛ ꯌꯥꯝ ꯊꯤꯅ ꯂꯩꯁꯥꯕꯤ ꯃꯆꯥꯗꯨꯅ ꯊꯧꯅꯥ ꯂꯩꯅꯒ ꯂꯩꯔꯝꯕꯗꯣꯀꯣ꯫ ꯑꯗꯨ ꯌꯥꯝ ꯅꯨꯡꯉꯥꯏꯇꯦ꯫ ꯑꯩꯅ ꯍꯥꯏ, "ꯉꯁꯤꯗꯒꯤꯗꯤ ꯅꯪꯒ ꯑꯩꯒ ꯊꯦꯡꯅꯔꯦ, ꯐꯔꯦ꯫ ꯐꯖꯅ ꯇꯨꯡꯒꯤ ꯄꯨꯟꯁꯤꯗ ꯇꯥꯟꯅꯔꯒ ꯈꯣꯠꯂꯒ, ꯅꯪꯒꯤ ꯅꯃꯥ ꯂꯩꯇ꯭ꯔꯁꯨ ꯑꯩ ꯂꯩꯔꯦ꯫ ꯑꯗꯨꯅ ꯇꯥꯟꯅꯔ ꯈꯣꯠꯂꯒ ꯅꯪꯉꯣꯟꯗ ꯀꯅꯥ ꯀꯅꯥꯅ ꯀꯔꯤ ꯐꯠꯇꯕ ꯇꯧꯔꯛꯄ, ꯀꯔꯤ ꯌꯦꯡꯁꯤꯜꯂꯛꯄ, ꯀꯔꯤ ꯎꯁꯤꯜꯂꯛꯇꯕ, ꯑꯩꯅ ꯂꯣꯏꯅꯃꯛ ꯌꯦꯡꯁꯤꯜꯂꯅꯤ꯫ ꯅꯪ ꯀꯔꯤ ꯆꯥꯔꯤ, ꯀꯔꯤ ꯊꯛꯏꯅ ꯍꯪꯅꯔꯒꯅꯦ ꯂꯩꯃꯤꯟꯅꯔꯁꯤ꯫ ꯅꯪ ꯑꯣꯟꯊꯣꯛꯅ ꯅꯊꯧꯅꯥ ꯂꯩꯅ ꯂꯩꯔꯝꯈ꯭ꯔꯦ ꯏꯕꯦꯝꯃ, ꯅꯪꯃꯨꯛ ꯅꯊꯧꯅꯥ ꯂꯩꯕ ꯂꯩꯇꯦ꯫ ꯑꯩ ꯉꯛꯑꯦ꯫ ꯌꯦꯡꯉꯣ, ꯆꯍꯤ 10ꯒꯤ ꯃꯇꯨꯡꯁꯤꯗꯕꯨ ꯅꯪꯅ ꯌꯦꯡꯉꯣ, ꯑꯩ ꯃꯥꯡꯗ ꯂꯦꯞꯄꯒ ꯑꯩ ꯑꯗꯨꯅꯦꯅ ꯅꯁꯛ ꯇꯥꯛꯂꯛꯄꯗ ꯑꯩꯅ ꯆꯨꯡꯈꯤꯕ ꯇꯨ꯫ ꯑꯁ ꯏꯕꯦꯝꯃ, ꯑꯩ ꯉꯛꯈ꯭ꯔꯦ, ꯑꯩ ꯉꯛꯈ꯭ꯔꯦꯅ ꯌꯥꯝ ꯅꯨꯡꯉꯥꯏꯇꯦꯀꯣ꯫ ꯍꯣꯏ, ꯍꯣꯏ꯫ ꯑꯗ ꯑꯩꯅ ꯈꯜꯂꯦꯕꯀꯣ, ꯃꯤꯁꯦ, ꯑꯩꯁꯦ ꯃꯤ ꯍꯥꯠꯄꯒꯁꯤꯗꯤ ꯉꯝꯅꯤ ꯍꯥꯏꯕꯗꯤ ꯑꯩꯁꯨ ꯀꯟꯅ ꯈꯟꯗꯦꯕ꯫ ꯍꯣꯏ, ꯍꯣꯏ꯫ ꯑꯩ ꯏꯁꯥꯗꯀꯣ꯫ ꯑꯗꯣ ꯑꯩꯅ ꯃꯇꯝꯗꯨꯗ ꯈꯟꯈꯤꯕ ꯃꯇꯝꯗꯨꯗꯀꯣ, ꯑꯩꯈꯣꯏꯅ ꯔꯤꯄꯣꯔꯠ ꯂꯧꯕ ꯆꯠꯄꯗꯣꯀꯣ, ꯑꯗꯩꯗ ꯑꯗꯨꯒꯤ ꯃꯄꯥꯗꯨꯗꯤ ꯑꯩ ꯍꯥꯠꯄ ꯉꯝꯅꯤꯍꯦ ꯑꯩ ꯈꯜꯂꯦꯕ꯫ ꯍꯦꯛ ꯃꯆꯥꯅꯨꯄꯤꯗꯕꯨ ꯌꯦꯡꯉꯣ, ꯃꯥꯏ ꯃꯆꯥꯐꯥꯎ ꯄꯣꯛꯂꯛꯄ ꯌꯦꯡꯉꯣ꯫ ꯑꯗꯣ ꯑꯗꯨꯃꯥꯏꯅ ꯃꯥꯅ ꯑꯩꯈꯣꯏꯒꯤ ꯃꯤꯒꯤ ꯃꯦꯁ ꯄꯦꯔꯠ ꯍꯦꯛ ꯂꯣꯏꯕꯒꯤ ꯅꯨꯃꯤꯠ 6 ꯗꯦꯖꯇꯨꯗ ꯃꯥꯅ ꯁꯥꯔꯝꯆꯠ ꯆꯠꯄꯤꯔꯝꯃꯤꯅ ꯑꯉꯥꯡꯗꯣ ꯊꯥ ꯂꯦꯞꯄꯛꯏꯅꯦꯕ꯫ ꯉꯥꯏꯍꯥꯛ ꯂꯩꯇꯅ ꯂꯣꯏꯅꯔꯨꯕ ꯈꯣꯠꯂꯨꯕ ꯑꯗꯨꯗꯤ ꯅꯠꯇꯦꯕ꯫ ꯑꯗꯨꯏꯁꯨ ꯃꯇꯝꯗꯨꯗꯗꯤ ꯑꯉꯥꯡꯁꯤꯅ ꯍꯥꯏꯕꯗ ꯌꯥꯝ ꯅꯨꯡꯉꯥꯏꯇꯕ ꯑꯃꯀꯣ, ꯃꯣꯏꯒꯤ ꯃꯄꯥꯆꯧꯗꯨꯅ ꯂꯣꯠꯄ ꯌꯥꯕ ꯂꯣꯠꯄꯤꯈ꯭ꯔꯦꯗꯅ꯫ ꯑꯗꯨꯒ ꯃꯥꯕꯨꯁꯨ ꯑꯩꯈꯣꯏꯒꯤ ꯂꯥꯟꯅ ꯈꯟꯅꯔꯛꯄ꯫ ꯑꯗꯩ ꯃꯥ ꯃꯁꯥꯅ ꯌꯥꯔꯒ ꯃꯃꯥꯗꯣ ꯂꯩꯇꯕꯅꯤꯅ ꯃꯄꯥ ꯃꯕꯥꯅꯤꯁꯨ ꯍꯥꯏꯗꯣꯛꯅꯗꯕꯤꯗ ꯑꯗꯨꯝ ꯂꯣꯏꯅꯕꯒꯤ ꯋꯥꯈꯜ꯫ ꯊꯥ ꯁꯨꯔꯛꯑꯕꯗꯨꯐꯥꯎ ꯃꯥꯅ ꯍꯥꯏꯗꯣꯛꯇ꯭ꯔꯕꯅꯤꯅ ꯌꯥꯝ ꯇꯣꯏꯅ ꯂꯣꯏꯅꯔꯒꯀꯣ, ꯑꯗꯨꯃꯥꯏꯅꯒ ꯂꯥꯟꯅ ꯈꯟꯕꯤ ꯍꯥꯏꯌꯦꯕ꯫ ꯃꯥꯅ ꯑꯗꯨꯗꯣ ꯅꯨꯡꯉꯥꯏꯇꯦꯕ꯫ ꯃꯥꯅꯦ꯫ ꯑꯗꯣ ꯑꯉꯥꯡꯗꯨꯗꯤ ꯃꯤꯔꯣꯟꯕ ꯍꯥꯏꯁꯦ ꯀꯩꯅꯣ ꯈꯪꯕ ꯅꯠꯇ꯭ꯔꯤꯕ꯫ ꯑꯗꯨꯒ ꯁꯤꯗꯤ ꯌꯥꯝ ꯇꯣꯏꯅ ꯂꯣꯏꯅꯗ꯭ꯔꯒꯗꯤ ꯃꯤꯔꯣꯟ, ꯌꯥꯝ ꯇꯣꯏꯅ ꯂꯣꯏꯅꯔ ꯃꯤꯔꯣꯜꯂꯤ, ꯇꯣꯏꯗ꯭ꯔꯒꯗꯤ ꯃꯤꯔꯣꯜꯂꯣꯏ ꯍꯥꯏꯕ ꯅꯠꯇꯦꯕ꯫ ꯅꯠꯇꯦ, ꯅꯠꯇꯦ꯫ ꯑꯗꯨꯗꯨꯅ ꯑꯗꯨꯃꯥꯏꯅ ꯃꯥꯅ ꯍꯥꯏꯗꯣꯛꯑꯦ, ꯃꯃꯥꯡꯗꯁꯨ ꯊꯥꯖꯕꯤꯈꯤꯗ꯭ꯔꯦ꯫ ꯑꯗꯨꯗꯤ ꯃꯥ ꯀꯩꯗꯧꯔꯨꯗꯣꯏꯅꯣꯅ, ꯑꯗꯩ ꯃꯃꯥꯏ ꯃꯄꯥꯝꯗꯁꯨ ꯃꯣꯏꯕꯨ, "ꯑꯦ, ꯑꯩꯈꯣꯏ ꯂꯩꯔꯤꯅ" ꯂꯩꯍꯟꯕꯤꯐꯝꯗꯣ ꯂꯩꯇꯕꯅꯤꯅ, ꯃꯌꯨꯝ ꯃꯄꯥꯏ ꯌꯨꯝꯗꯁꯨ ꯂꯩꯕꯅꯦꯕ꯫ ꯑꯗꯩ ꯃꯥꯅ ꯁꯨꯝ ꯃꯥꯅ ꯁꯤꯗꯒꯤ ꯍꯦꯟꯖꯜꯂꯛꯑꯒꯗꯤ ꯃꯥ ꯆꯠꯈꯤꯒꯦꯅ ꯃꯥꯁꯦ ꯈꯜꯂꯦ ꯍꯥꯏꯌꯦꯕ꯫ ꯑꯗꯨꯕꯨ ꯃꯄꯥꯗꯣ ꯐꯥꯝꯗ ꯂꯩꯈ꯭ꯔꯦꯗꯅ꯫ ꯍꯣꯏ꯫ ꯑꯗꯨꯅ ꯃꯥꯗꯣ ꯁꯥꯟꯇꯤ ꯑꯣꯏꯅ ꯂꯩꯖꯕꯅꯦꯕ꯫ ꯑꯗꯨꯅ ꯌꯥꯝ ꯁꯥꯊꯤꯅ ꯅꯨꯡꯉꯥꯏꯇꯦ, ꯌꯥꯝꯅ ꯇꯥꯕꯗ ꯌꯥꯝ ꯅꯨꯡꯉꯥꯏꯇꯕ꯫ ꯑꯁꯨꯛ ꯌꯥꯝꯅ ꯌꯦꯡꯉꯨ, ꯍꯦꯛ ꯃꯆꯥꯅꯨꯄꯤꯗꯨꯗꯕꯨ, ꯑꯇꯩꯗꯁꯨ ꯅꯠꯇꯕ꯫ ꯃꯥꯅꯤ꯫ ꯑꯗꯨꯅ ꯍꯧꯖꯤꯛꯇꯤ ꯌꯥꯝ ꯂꯨꯔꯕ ꯃꯇꯝ ꯑꯣꯏꯔꯦ꯫ ꯑꯗꯨꯅ ꯃꯃꯥ ꯑꯝꯇꯅꯅꯦ ꯍꯧꯖꯤꯛ ꯃꯨꯟꯅ ꯈꯟꯕꯤꯌꯨꯀꯣ꯫ ꯑꯩꯈꯣꯏꯒꯤ ꯃꯆꯥꯅꯨꯄꯤꯁꯦ ꯊꯝꯕꯤꯔꯝꯃꯅꯨ꯫ ꯅꯨꯄꯥꯗꯤ ꯑꯃꯨꯛ ꯈꯔ ꯐꯩ꯫ ꯍꯣꯏ꯫ ꯅꯆꯥꯅꯨꯄꯤ ꯍꯥꯏꯕꯁꯤꯗꯤ ꯊꯝꯕꯤꯔꯝꯃꯅꯨ꯫ ꯃꯄꯥꯗꯐꯥꯎ ꯊꯥꯖꯅꯤꯡꯉꯥꯏ ꯑꯣꯏꯗ꯭ꯔꯦꯕꯀꯣ꯫ ꯍꯣꯏ, ꯍꯣꯏ꯫ ꯑꯗꯣ ꯃꯊꯪ ꯋꯥꯔꯤꯁꯤꯒꯅꯦ ꯂꯤꯔꯒ ꯑꯩ ꯑꯗꯨꯝ ꯄꯨꯂꯞ ꯍꯥꯏꯖꯔꯒꯦꯕꯀꯣ꯫ ꯑꯩꯈꯣꯏꯒꯤ ꯃꯊꯪꯒꯤ ꯋꯥꯔꯤꯁꯤꯅ ꯀꯃꯥꯏꯅ ꯇꯧꯒꯦ ꯍꯥꯏꯕꯗ, ꯃꯣꯏꯅ ꯄꯤꯛꯏꯉꯩꯗꯅꯦ, ꯁꯤꯁꯨ ꯃꯣꯏ ꯃꯄꯥꯁꯦ ꯄꯨꯔꯥ ꯌꯨꯗ ꯗ꯭ꯔꯪꯀꯔ, ꯑꯦꯗꯤꯛ ꯑꯣꯏꯔꯕ꯫ ꯌꯨꯁꯤꯗ ꯊꯛꯑꯒꯅꯦ, ꯃꯃꯥꯁꯤꯗ ꯐꯨꯕ꯫ ꯃꯃꯥꯁꯤꯅꯅꯦ, ꯄꯩꯁꯥꯁꯨ ꯇꯥꯟꯕ, ꯑꯗꯒꯤ ꯍꯣꯇꯦꯜ ꯑꯃ ꯌꯥꯎꯔꯒ, ꯑꯗꯨꯒ ꯍꯜꯂꯛꯑꯒ ꯆꯦꯡ ꯃꯌꯣꯝ ꯑꯃ ꯄꯨꯔꯛꯇꯣꯏꯅꯦꯌꯦ꯫ ꯑꯗꯨꯅ ꯅꯨꯡꯗꯥꯡ ꯆꯥꯛ ꯊꯣꯡꯉ ꯆꯥꯗꯣꯏꯕ꯫ ꯑꯗꯩ ꯑꯌꯨꯛꯀꯤꯁꯨ ꯀꯣꯟꯅꯅꯕ ꯆꯦꯡꯁꯦ ꯋꯥꯠꯂꯛꯇꯣꯏꯕꯀꯣ꯫ ꯑꯂꯨꯁꯦ ꯉꯥꯜꯂꯒꯅꯦ ꯆꯥꯔꯕꯅꯦ꯫ ꯑꯗꯨꯝ ꯏꯟꯖꯥꯡ ꯑꯃ ꯂꯩꯔ ꯊꯥꯎ ꯇꯦꯟ ꯉꯧꯗꯅ ꯊꯣꯡ ꯆꯥꯕꯁꯦ ꯉꯝꯗ꯭ꯔꯕ꯫ ꯆꯔꯥꯁꯤ ꯈꯛ ꯍꯦꯟꯗꯅꯕ ꯍꯣꯠꯅꯔꯕ꯫ ꯑꯗꯨꯒꯗꯤ ꯃꯥꯁꯤ ꯀꯃꯥꯏꯅ ꯇꯧꯒꯦꯗ, ꯑꯩꯈꯣꯏꯒꯤ ꯃꯄꯥꯁꯤꯅ ꯑꯃꯨꯛ ꯄꯩꯁꯥꯁꯨ ꯑꯃꯨꯛ ꯅꯤꯕ꯫ ꯃꯣꯏ ꯃꯃꯥꯁꯤꯗꯒꯤ ꯑꯃꯨꯛ ꯄꯩꯁꯥꯁꯨ ꯅꯤꯁꯟꯕ꯫ ꯑꯗꯨ ꯄꯤꯗꯕꯩꯁꯨ ꯑꯃꯨꯛ ꯐꯨꯕ꯫ ꯊꯛꯑꯒ ꯍꯜꯂꯛꯑꯁꯨ, "ꯅꯪ ꯉꯁꯥꯏ ꯍꯣꯇꯦꯜꯗꯣ ꯀꯅꯥ ꯉꯥꯡꯅꯔꯨꯏ? ꯀꯅꯥ ꯊꯦꯡꯅꯔꯛꯏ? ꯀꯅꯥ ꯅꯨꯄꯥꯒ ꯂꯩꯃꯤꯟꯅꯩ? ꯀꯅꯥ ꯅꯨꯄꯥꯅ ꯄꯤꯔꯛꯄ ꯄꯩꯁꯥꯅꯣ?" ꯍꯥꯏꯗꯅ ꯑꯃꯨꯛꯁꯨ ꯅꯩꯕ꯫ ꯑꯗꯨꯃꯥꯏꯅ ꯐꯨꯕꯁꯦ, ꯃꯃꯥꯁꯦ ꯐꯨꯕꯁꯦ ꯑꯗꯨꯝ ꯃꯁꯤꯡ ꯈꯪꯗꯅ ꯃꯥꯅ ꯑꯗꯨꯝ ꯎꯔꯛꯑꯦꯕꯀꯣ, ꯑꯉꯥꯡ ꯑꯣꯏꯔꯤꯉꯩꯗ꯫ ꯑꯗꯩꯗ ꯑꯩꯈꯣꯏꯒꯤ ꯃꯃꯥꯁꯦ ꯀꯤꯗꯅꯅꯦ, ꯃꯃꯥ ꯃꯆꯥꯁꯤꯅꯅꯦ, ꯑꯩꯈꯣꯏꯒꯤ ꯆꯦꯟꯊꯣꯔꯛꯑꯕ, ꯍꯥꯠꯅꯦꯅ ꯇꯥꯟꯅꯔꯛꯄꯁꯤꯗ ꯆꯦꯟꯊꯣꯔꯛꯑꯕ꯫ ꯍꯣꯏ꯫ ꯑꯗꯨꯝ ꯍꯥꯠꯇꯣꯏꯅꯦ ꯍꯥꯏ ꯑꯗꯨ ꯆꯦꯟꯗ꯭ꯔꯗꯤ꯫ ꯑꯗꯨꯒ ꯑꯍꯤꯡ ꯂꯦꯛꯐꯝꯁꯦ ꯂꯩꯇꯦꯗꯅꯀꯣ꯫ ꯍꯣꯏ꯫ ꯑꯍꯤꯡ ꯂꯦꯛꯐꯝ ꯂꯩꯇꯕꯅꯤꯅꯅꯦ, ꯃꯣꯏꯁꯦ ꯏꯝꯐꯥꯜ ꯑꯦꯔꯤꯌꯥꯅꯦꯕ, ꯔꯤꯝꯁꯇ ꯆꯪꯉ ꯂꯦꯛꯑꯦꯌꯦ꯫ ꯍꯣꯁꯄꯤꯇꯥꯜꯗ ꯆꯠꯂꯒ? ꯍꯣꯁꯄꯤꯇꯥꯜꯗ ꯆꯪꯉ ꯂꯦꯛꯑꯦꯕ꯫ ꯑꯅꯥꯕ ꯃꯌꯥꯝ ꯁꯦꯕꯥꯗꯤ ꯂꯦꯛꯅꯩꯗꯅ ꯊꯥꯔ ꯊꯥꯔꯒ, ꯑꯗ ꯂꯦꯛꯑꯦꯕ ꯃꯃꯥ ꯃꯆꯥꯁꯦ꯫ ꯀꯌꯥꯔꯛ ꯍꯟꯅꯅꯦꯌꯦ ꯑꯉꯥꯡꯁꯤꯅ ꯍꯥꯏꯕ, ꯑꯗ ꯂꯦꯛꯄꯁꯦ ꯀꯌꯥꯔꯛ ꯍꯟꯅ ꯂꯦꯛꯑꯦꯌꯦ꯫ ꯃꯁꯤꯡ ꯈꯪꯗꯅ ꯔꯤꯝꯁꯁꯤꯗ꯫ ꯃꯥꯅ ꯍꯥꯏ, ꯔꯤꯝꯁꯁꯦ ꯍꯦꯛ ꯎꯕꯗ ꯍꯧꯖꯤꯛꯁꯨꯅꯦ, ꯔꯤꯝꯁꯀꯤ ꯃꯄꯥ ꯂꯥꯜꯂ ꯆꯠꯄꯗ ꯃꯥꯁꯦ ꯑꯗꯨꯝ ꯃꯃꯤꯠꯇꯩ ꯃꯄꯤ ꯇꯥꯏ꯫ ꯏꯃꯥ ꯏꯕꯥꯅꯤ ꯅꯍꯥꯟꯋꯥꯏ ꯂꯦꯛꯈꯤꯕꯗꯣꯅ꯫ ꯑꯗꯨꯃꯥꯏꯅ ꯌꯥꯝ ꯊꯤꯅ ꯅꯥꯇꯩ ꯆꯥꯔꯛꯇꯕ꯫ ꯑꯗꯩ ꯐꯨꯃꯟꯗꯅꯅꯦ, ꯃꯃꯥꯁꯦ ꯃꯄꯥꯝꯗ ꯍꯦꯛꯇ ꯆꯦꯟꯈꯤꯕ꯫ ꯃꯄꯥꯝꯗ ꯍꯦꯛꯇ ꯆꯦꯟꯈꯤꯕꯁꯤꯗꯅꯦ, ꯑꯩꯈꯣꯏ ꯃꯥꯁꯦ ꯑꯗꯨꯝ ꯊꯝꯕꯤꯔꯝꯕ, ꯑꯗꯩ ꯄꯨꯕꯁꯨ ꯌꯥꯎꯏ, ꯊꯝꯃꯝꯕꯁꯨ ꯌꯥꯎꯏꯀꯣ꯫ ꯆꯦꯟꯕꯗꯣ ꯐꯨꯔꯛꯄꯅꯤꯅ ꯇꯨꯝꯃꯤꯉꯩꯗ ꯑꯉꯥꯡꯗꯨꯅ ꯅꯪꯗ꯭ꯔꯗꯤ ꯃꯁꯥ ꯃꯊꯟ ꯆꯦꯟꯈꯤꯕ, ꯅꯪꯉꯒꯅ ꯃꯃꯥ ꯃꯆꯥ ꯆꯦꯟꯊꯣꯛꯃꯤꯟꯅꯔꯛꯄ꯫ ꯑꯗꯨꯃꯥꯏꯅ ꯁꯨꯝ ꯇꯧꯕꯁꯤꯗ ꯃꯥꯁꯤ ꯑꯩꯈꯣꯏꯒꯤ ꯀꯩꯅꯣ, ꯃꯃꯥꯁꯤ ꯈꯔ ꯂꯩꯔꯒꯗꯤꯅꯦ, ꯃꯃꯥꯁꯤꯅ ꯆꯦꯟꯊꯣꯛꯄꯁꯤꯗ ꯃꯥꯁꯤ ꯊꯝꯕꯤꯔꯝꯃꯦꯕꯀꯣ꯫ ꯅꯣꯡꯃꯗꯤ ꯄꯨꯊꯣꯔꯛꯄ ꯅꯪꯗꯕ꯫ ꯍꯣꯏ, ꯍꯣꯏ꯫ ꯑꯗ ꯃꯥꯗꯤ ꯑꯗꯨꯝ ꯏꯁꯤ ꯁꯤꯈꯩ ꯇꯨꯝꯖꯕ꯫ "ꯑꯦ, ꯏꯃꯥꯁꯦ ꯆꯠꯈ꯭ꯔꯦꯅ" ꯈꯟꯅꯔꯒꯅ ꯃꯥꯗꯤ ꯏꯁꯤ ꯁꯤꯈꯩ ꯇꯨꯝꯖꯕ ꯑꯉꯥꯡꯅꯤꯅ ꯌꯥꯝ ꯑꯉꯥꯡꯅꯤꯀꯣ꯫ ꯃꯥꯗꯤ ꯊꯥꯒ ꯂꯩꯕ ꯂꯥꯛꯄ ꯅꯠꯇ꯭ꯔꯤ ꯃꯇꯝꯗꯣ, ꯌꯥꯝ ꯊꯤꯅ ꯑꯉꯥꯡ ꯑꯣꯏꯔꯤ, ꯆꯍꯤ ꯑꯩꯈꯣꯏꯒꯤ 7, 8 ꯁꯨꯃꯥꯏ ꯈꯛꯇꯒꯤ ꯃꯇꯝꯅꯦꯕꯀꯣ꯫ ꯑꯗꯣ ꯃꯥꯁꯤꯅꯅꯦ, ꯃꯃꯪꯅꯦꯅ ꯈꯜꯂꯦ ꯍꯥꯏꯕ, ꯃꯥꯁꯦ ꯌꯥꯝ ꯊꯤꯅ ꯅꯥꯔꯛꯑꯦ ꯍꯥꯏꯕ꯫ ꯃꯥꯁꯤꯅ "ꯑꯌꯣ" ꯍꯥꯏꯔ ꯃꯥꯁꯦ ꯃꯤꯀꯞ ꯊꯣꯛꯂꯛꯑꯦ ꯍꯥꯏꯕ꯫ ꯑꯗꯣ ꯃꯄꯥꯁꯤꯅ ꯁꯥꯔꯝꯆꯠ ꯆꯠ ꯂꯩꯔꯝꯃꯕ꯫ ꯃꯥꯁꯦ ꯍꯦꯛꯇꯅꯦ ꯃꯄꯥꯁꯦ ꯃꯆꯤꯟꯁꯦ ꯃꯦꯜꯂꯛꯑꯦꯌꯦ꯫ ꯑꯗꯣ ꯍꯦꯛ ꯍꯥꯏꯗꯣꯛꯄꯗ "ꯅꯪ ꯕꯣꯔꯥꯗ ꯅꯝꯁꯤꯜꯂ ꯍꯥꯠꯇꯣꯛꯑꯒ ꯃꯀꯛ ꯃꯀꯛ ꯀꯛꯊꯠꯂꯒ ꯕꯣꯔꯥꯗ ꯅꯝꯁꯤꯟꯅꯤ, ꯑꯗꯨꯒ ꯇꯨꯔꯦꯟ ꯊꯥꯗꯅꯤ, ꯅꯪ ꯍꯥꯏꯗꯣꯛꯄ ꯌꯥꯔꯣꯏ꯫ ꯅꯃꯥꯗꯁꯨ, ꯅꯕꯣꯛ ꯍꯣꯏꯗꯁꯨ ꯀꯅꯥꯝ ꯍꯥꯏꯗꯣꯛꯄ ꯌꯥꯔꯣꯏꯅ" ꯃꯥꯁꯤꯅ, ꯃꯄꯥꯁꯤꯅ ꯍꯥꯏꯔꯕ꯫ ꯑꯉꯥꯡꯅꯤꯅ ꯃꯥꯗꯤ ꯀꯤꯗꯅ ꯍꯥꯏꯗ꯭ꯔꯕ꯫ ꯃꯥꯅ ꯍꯥꯏ, "ꯑꯩꯉꯣꯟꯗ ꯂꯤꯔꯤꯕꯁꯦ ꯁꯤꯗꯒꯤ ꯍꯦꯟꯅ ꯑꯄꯣꯛꯄ ꯃꯄꯥ ꯃꯃꯥꯁꯦ ꯁꯤꯗꯐꯥꯎ ꯃꯥꯅ ꯍꯥꯏꯈꯤꯗ꯭ꯔꯦꯕ꯫ ꯉꯁꯤꯐꯥꯎ ꯃꯥ ꯀꯅꯥꯝꯇꯗ ꯍꯥꯏꯗꯦꯕ, ꯑꯩꯉꯣꯟꯗ ꯈꯛꯇꯅꯤꯀꯣ ꯃꯥꯅ ꯂꯤꯔꯤꯁꯦ꯫" ꯍꯣꯏ, ꯍꯣꯏ꯫ ꯉꯁꯥꯏꯒꯤ ꯏꯕꯦꯝꯃꯗꯨꯅ ꯄꯣꯔꯛꯑꯦ ꯍꯥꯏꯕ ꯏꯕꯦꯝꯃꯗꯨꯅꯦꯕ ꯁꯤꯁꯦꯀꯣ꯫ ꯍꯣꯏ, ꯍꯣꯏ꯫ ꯑꯗꯩꯗꯤ ꯑꯗꯨꯃꯥꯏꯅ ꯇꯧꯔꯒꯅꯦ ꯃꯥꯁꯤꯅ ꯃꯃꯥꯏ ꯃꯅꯥꯛꯇ ꯆꯦꯜꯂꯦ ꯍꯥꯏꯔꯦ ꯃꯥꯁꯦꯀꯣ꯫ ꯑꯗꯨꯒ ꯃꯥꯁꯦ ꯀꯞꯄꯦꯌꯦ, "ꯏꯃꯥ, ꯅꯪꯅ ꯑꯩ ꯊꯝꯃꯝꯃ ꯆꯠꯂꯤ ꯀꯩꯒꯤꯅꯣꯅ?" ꯃꯥ ꯑꯗꯨꯈꯛ ꯍꯥꯏ ꯍꯥꯏꯌꯦ꯫ ꯀꯞꯄꯒ ꯃꯥꯅ ꯀꯩꯒꯨꯝꯕ ꯃꯥꯅ ꯑꯃꯨꯛ ꯍꯥꯏꯗꯣꯛꯎꯔꯗꯤ ꯃꯄꯥꯅ ꯃꯥ ꯍꯥꯠꯄꯤꯒꯗ꯭ꯔꯅꯀꯣ꯫ ꯃꯄꯥꯗꯨꯅ ꯃꯃꯥꯗꯨ ꯃꯃꯥꯡꯗꯨꯗ ꯐꯨꯕꯗꯨ ꯃꯣꯏꯅ ꯑꯗꯨꯝ ꯎꯔꯕꯅꯤꯅ ꯀꯤꯔꯦꯕ ꯃꯣꯏꯁꯨ꯫ ꯀꯤꯔꯦ, ꯍꯣꯏ꯫ ꯑꯗꯨꯗꯩꯗꯤ ꯑꯗꯨꯃꯥꯏꯅ ꯇꯧꯔꯒ ꯃꯃꯥꯁꯦ ꯑꯃꯨꯛ ꯃꯌꯨꯝꯗ ꯂꯥꯛ, ꯃꯄꯥꯝꯗ ꯑꯃꯨꯛ ꯆꯦꯟ, ꯐꯨꯔꯒꯅ ꯃꯄꯥꯝꯗ ꯑꯃꯨꯛ ꯆꯦꯟꯕ, ꯈꯔ ꯏꯪꯊꯔꯒꯅ ꯑꯃꯨꯛ ꯂꯥꯛꯄ ꯇꯧꯔꯒ ꯃꯊꯣꯡ ꯃꯔꯝ ꯈꯪꯅ ꯌꯨꯝꯁꯦ ꯑꯗꯨꯝ ꯄꯥꯟꯈꯤꯗ꯭ꯔꯦꯕ꯫ ꯑꯗꯩ ꯃꯥꯁꯨ ꯑꯗꯨꯝ ꯃꯃꯥꯏ ꯃꯇꯨꯡ ꯏꯜꯂꯒ ꯃꯃꯥꯏ ꯃꯅꯥꯛꯇ ꯂꯩꯔꯦꯕꯀꯣ꯫ ꯑꯗꯩ ꯑꯃꯨꯛꯀꯤ ꯑꯃꯨꯛ ꯈꯠꯅꯕꯗ ꯃꯃꯥꯁꯤꯅ ꯆꯠꯈꯤꯕꯗ ꯑꯗꯨꯗꯁꯨ ꯃꯄꯥꯁꯤꯅ ꯑꯃꯨꯛꯀ ꯑꯃꯨꯛ ꯁꯥꯔꯝ ꯆꯠꯁꯦ ꯑꯅꯤꯔꯛ ꯁꯨꯔꯦꯕ ꯆꯠꯄꯤꯕ꯫ ꯑꯗꯨꯗꯩꯗꯤ ꯃꯥ "ꯑꯩ ꯏꯃꯥꯒꯤ ꯃꯄꯥꯝꯗꯩ ꯁꯨꯡꯍꯜ ꯍꯜꯂꯛꯑꯔꯣꯏ, ꯃꯣꯏꯅ ꯉꯛ ꯄꯥꯏꯔ ꯏꯜꯂꯁꯨ ꯑꯩ ꯍꯜꯂꯛꯑꯔꯣꯏꯅ" ꯃꯥꯁꯦ ꯑꯉꯥꯡꯁꯤꯅ ꯆꯠꯂꯦ ꯅꯣꯡꯉꯥꯜꯂꯒ ꯃꯃꯥꯏ ꯃꯌꯨꯝꯗꯀꯣ꯫ ꯃꯥ ꯍꯥꯏꯗꯤ ꯍꯥꯏꯗꯣꯛꯇ꯭ꯔꯦꯕ, ꯃꯗꯨꯒꯤ ꯋꯥ ꯆꯥꯎꯅꯔꯛꯀꯗꯕ ꯃꯌꯥꯝꯗꯣ꯫ ꯍꯥꯏꯗꯣꯛꯇ꯭ꯔꯦ꯫ ꯑꯗꯨꯒ ꯂꯩꯃꯤꯟꯅꯔꯦ ꯃꯃꯥꯒ ꯑꯗꯨꯝ꯫ ꯑꯗ ꯃꯃꯥꯁꯤꯁꯨ ꯃꯄꯥꯏ ꯃꯌꯨꯝꯗ ꯃꯥ ꯁꯨꯡꯆꯠ ꯆꯠꯇ꯭ꯔꯦꯕꯀꯣ꯫ ꯁꯨꯡꯆꯠ ꯆꯠꯇ꯭ꯔꯦ꯫ ꯑꯗꯨꯒꯗꯤ ꯀꯩꯗꯧꯔꯦ? ꯑꯍꯤꯡꯗ ꯃꯃꯥꯁꯦ ꯋꯥꯔꯤ ꯁꯥꯟꯅꯕ ꯑꯗꯨꯝ ꯍꯧꯔꯛꯑꯦ ꯐꯣꯟꯗ ꯅꯨꯄꯥꯒꯀꯣ꯫ ꯑꯗ ꯃꯥꯅ, "ꯏꯃꯥ, ꯑꯗꯨꯃꯥꯏꯅ ꯋꯥꯔꯤ ꯁꯥꯒꯅꯨ, ꯑꯩ ꯅꯨꯡꯉꯥꯏꯇꯦꯅ" ꯍꯥꯏ꯫ "ꯂꯥꯡꯒꯅꯨ, ꯅꯪ ꯅꯃꯆꯤꯟ ꯃꯦꯜꯂꯦ, ꯃꯃꯥꯅ ꯅꯪ ꯇꯨꯝꯐꯝ ꯊꯣꯛꯄ ꯇꯨꯝꯃꯣꯅ꯫ ꯑꯩ ꯃꯤ ꯋꯥꯔꯤ ꯁꯥꯔꯤꯅ" ꯑꯗꯨꯃꯥꯏꯅ ꯇꯧꯔꯒ ꯃꯃꯥꯁꯦ ꯃꯌꯨꯝ ꯄꯥꯟꯊꯣꯛꯈ꯭ꯔꯦꯕ ꯃꯄꯥꯝꯗꯩ, ꯃꯄꯥꯒ ꯋꯥꯗꯤ ꯂꯣꯏꯅꯗꯅ꯫ ꯃꯃꯥꯏ ꯃꯄꯥꯝꯁꯤꯗ ꯑꯃꯨꯛ ꯊꯝꯕꯤꯔꯝꯃꯦꯕ ꯃꯥꯁꯦꯀꯣ꯫ ꯃꯥ ꯃꯊꯟꯇꯅꯤ ꯃꯆꯤꯟ ꯃꯅꯥꯎꯁꯦ꯫ ꯊꯝꯕꯤꯔꯝꯃꯦ꯫ ꯑꯗꯨꯒꯗꯤ ꯃꯥꯁꯤ ꯑꯩꯈꯣꯏꯒꯤ ꯂꯩꯕꯗ ꯌꯨꯝꯁꯤꯗ ꯑꯩꯈꯣꯏꯒꯤꯅꯦ ꯁꯨꯝ ꯈꯔ ꯈꯔ ꯆꯥꯎꯈꯠꯂꯛꯑꯦꯀꯣ꯫ ꯃꯄꯥꯁꯤꯅꯁꯨ ꯃꯆꯥꯗꯨꯃ ꯂꯩꯍꯧꯔꯤꯅ ꯅꯣꯡꯃꯇ ꯌꯦꯡꯉꯛꯇ꯭ꯔꯦ꯫ ꯑꯗꯣ ꯈꯔ ꯈꯔ ꯑꯗꯨꯝ ꯄꯨꯡꯀꯛ ꯂꯩꯁꯥꯕꯤ ꯃꯆꯥ ꯄꯨꯡꯀꯛ ꯆꯍꯤ 14, 15 ꯐꯥꯖꯤꯜꯂꯛꯑꯦꯕ꯫ ꯂꯩꯕꯁꯤ ꯌꯥꯝꯅ ꯅꯨꯡꯉꯥꯏꯇ꯭ꯔꯦꯕ ꯃꯉꯣꯟꯗꯀꯣ꯫ ꯅꯨꯡꯉꯥꯏꯇ꯭ꯔꯦ꯫ ꯑꯗꯩꯗꯤ ꯃꯥꯏ ꯁꯨꯝ ꯃꯥꯝꯃ ꯍꯣꯏ ꯀꯩ ꯍꯣꯏ ꯃꯣꯏꯁꯨ ꯋꯥꯕꯅꯤꯅ ꯃꯣꯏꯕꯨ ꯐꯖꯅꯁꯨ ꯌꯦꯡꯕꯤ ꯉꯝꯗꯕ꯫ ꯅꯣꯏꯅ ꯑꯃꯨꯛꯁꯨ ꯌꯦꯠꯁꯜꯂꯦꯅ ꯑꯃꯨꯛꯀꯁꯨ ꯏꯁꯧ ꯂꯥꯡꯁꯤꯜꯂꯛꯄꯗꯣ꯫ ꯑꯗꯨꯒꯤ ꯀꯩꯅꯣ ꯇꯧꯔꯦ꯫ ꯃꯥꯁꯦ ꯃꯃꯥꯟꯅꯕꯤꯈꯩꯅ ꯁꯦꯝꯃꯒ ꯅꯨꯄꯥ ꯑꯃ ꯀꯣꯏꯕꯖꯥꯠꯅꯤ꯫ ꯃꯥꯅ ꯁ꯭ꯀꯨꯜꯁꯤꯗ ꯄꯪꯀꯞꯇ ꯀꯞꯄ ꯃꯃꯥꯟꯅꯕꯤ ꯃꯌꯥꯝꯁꯤꯗꯀꯣ꯫ "ꯑꯩꯗꯤ ꯌꯨꯝꯗ ꯍꯟꯗꯣꯏ ꯇꯜꯂꯦ, ꯅꯣꯏꯗꯤ ꯅꯃꯥ ꯅꯄꯥꯅ ꯁꯤ ꯆꯥꯎ, ꯆꯔꯥ ꯋꯥꯟꯅꯕꯩ ꯆꯥꯛꯑꯅ ꯈꯥꯝꯗꯣꯏꯅꯤ꯫ ꯑꯗꯣ ꯑꯩꯗꯤꯅ" ꯀꯞꯄ ꯄꯪꯀꯞꯇ꯫ ꯑꯗꯩ ꯃꯣꯏꯅꯁꯨ ꯅꯨꯄꯥ ꯑꯃ ꯈꯪꯅꯍꯟꯕ꯫ ꯑꯗꯩ ꯅꯨꯄꯥꯁꯤ ꯃꯥ ꯋꯥꯔꯤ ꯋꯥꯇꯥꯏ ꯁꯥꯗꯅ ꯈꯣꯠꯇꯅ ꯃꯥ ꯑꯗꯨꯃꯥꯏꯅ ꯇꯧꯔꯦꯕ꯫ ꯑꯗꯨꯒ ꯃꯥꯅ ꯂꯩꯐꯝꯗꯣ ꯅꯨꯡꯉꯥꯏꯇ꯭ꯔꯕꯅꯤꯅ ꯅꯨꯄꯥꯗꯨꯅꯁꯨ ꯑꯩꯈꯣꯏꯗ ꯅꯨꯡꯉꯥꯏꯅ ꯂꯩꯔꯨꯔꯁꯦꯅ ꯃꯥꯁꯦ ꯆꯦꯜꯂꯕ꯫ ꯆꯦꯟꯕꯁꯤꯗꯒꯤ ꯑꯃꯨꯛ ꯑꯉꯥꯡ ꯑꯣꯏꯔꯤꯅ ꯃꯣꯏꯅ ꯐꯥꯗꯣꯛꯅꯔꯒ ꯑꯃꯨꯛ ꯊꯝꯅꯔꯦꯕꯀꯣ, ꯆꯍꯤꯁꯦ ꯁꯨꯗꯕꯅꯤꯅ꯫ ꯍꯣꯏ꯫ ꯑꯗꯨ ꯊꯝꯃꯤꯉꯩꯁꯤꯗ ꯑꯃꯨꯛ ꯀꯩꯗꯧꯔꯕ? ꯑꯩꯈꯣꯏꯒꯤ ꯃꯥꯅ ꯑꯣꯟꯂꯥꯏꯟ ꯀ꯭ꯂꯥꯁ ꯌꯥꯎꯋꯦ ꯍꯥꯏꯌꯦ, ꯃꯣꯏꯒꯤ ꯃꯃꯥ, ꯀꯩꯅꯣ, ꯃꯅꯦꯁꯤꯒꯤ ꯐꯣꯟꯗꯀꯣ꯫ ꯃꯅꯦꯗꯣ ꯉꯥꯡꯉꯦ ꯍꯥꯏꯌꯦ, "ꯅꯌꯨꯝ ꯄꯥꯟꯅꯦꯅ ꯄꯥꯟꯊꯣꯛꯎꯔꯒ ꯀꯩꯗꯧꯕꯩ ꯑꯃꯨꯛ ꯍꯜꯂꯛꯏꯅꯣ? ꯆꯦꯟꯈꯩ ꯆꯦꯜꯂꯨꯔ, ꯅꯌꯨꯝ ꯄꯥꯟꯅꯦꯅ ꯆꯦꯟꯈꯩ ꯆꯦꯜꯂꯨꯔꯒ ꯀꯩꯗꯧꯕꯩ ꯑꯃꯨꯛ ꯁꯤꯗ ꯂꯩꯕꯤꯔꯤꯅꯣ? ꯆꯦꯟꯈꯣ, ꯆꯠꯂꯨ ꯌꯥꯗ꯭ꯔꯥ? ꯑꯩꯈꯣꯏ ꯐꯣꯟꯗ ꯑꯣꯟꯂꯥꯏꯟ ꯀ꯭ꯂꯥꯁꯀ ꯌꯥꯎꯕꯤꯅꯨ, ꯏꯆꯥꯕꯨ ꯍꯣꯠꯅ ꯉꯝꯗꯦ ꯅꯣꯏꯌꯦ" ꯍꯥꯏꯅ ꯉꯥꯡꯕ꯫ ꯑꯗꯩ ꯃꯥꯁꯦ ꯅꯨꯡꯉꯥꯏꯇꯗꯅ ꯅꯨꯄꯥꯁꯦ ꯀꯧꯔꯒ ꯑꯃꯨꯛ ꯆꯦꯟꯁꯤꯜꯂꯕ꯫ ꯑꯗꯨꯗꯤ ꯑꯩ ꯊꯤꯟꯕꯤꯔꯅꯣꯅ ꯅꯨꯄꯥ ꯃꯌꯨꯝꯁꯦ ꯀꯞꯄꯒ ꯑꯗꯨꯝ ꯂꯧꯈꯠꯂꯒ ꯂꯩꯔꯕꯀꯣ꯫ ꯑꯗ ꯅꯨꯄꯥꯁꯤ ꯀꯃꯥꯏꯅ ꯇꯧꯔꯝꯒꯦꯗꯅꯦ, ꯅꯨꯄꯥꯁꯤ ꯃꯉꯣꯟꯗ ꯈꯤꯇꯪ ꯍꯜꯂꯦꯕ ꯅꯨꯄꯥꯁꯤꯗꯤ꯫ ꯄꯨꯔꯥ ꯌꯨ ꯗ꯭ꯔꯪꯀꯔ ꯑꯣꯏꯔꯕ꯫ ꯄꯨꯔꯥ, ꯑꯗꯨꯒꯅꯦ ꯒꯨꯂꯤꯁꯨ ꯑꯃꯨꯛ ꯆꯥꯕ꯫ ꯑꯗꯩꯗꯤ ꯑꯦꯗꯤꯛꯁꯦ ꯃꯁꯤꯡ ꯊꯤꯉꯝꯗꯅ ꯃꯥꯁꯦ ꯁꯦꯟꯇꯔꯗ ꯂꯩꯔꯨꯔꯕ꯫ ꯅꯨꯄꯥ ꯑꯣꯏ ꯂꯩꯔꯝꯃꯦ, ꯃꯥꯗꯤ ꯈꯪꯍꯧꯗ꯭ꯔꯦꯕ꯫ ꯐꯨꯕ ꯌꯥꯕ ꯐꯨꯔꯦ, ꯃꯥꯁꯦ ꯅꯩꯔꯦ꯫ ꯌꯨꯝ ꯄꯥꯟꯕꯁꯦ ꯃꯊꯣꯡ ꯈꯪꯗ꯭ꯔꯦ꯫ ꯁꯦꯟꯇꯔꯗ ꯑꯃꯨꯛ ꯊꯝꯈꯤ꯫ ꯑꯃꯨꯛ ꯊꯣꯛꯂꯛꯏ, ꯊꯣꯛꯂꯛꯄꯒ ꯑꯃꯨꯛ ꯆꯥꯏ꯫ ꯃꯔꯥꯏꯕꯛꯁꯦ ꯁꯣꯝꯗꯩ ꯊꯤꯔꯦꯅ ꯆꯠꯂꯤꯉꯩꯗꯨꯗ ꯑꯁꯣꯝꯗꯁꯨ ꯑꯃꯨꯛꯁꯨ ꯊꯤꯔꯦꯕ꯫ ꯏꯀꯣꯏ ꯀꯣꯏꯅꯗꯅ ꯊꯥ ꯑꯃꯈꯛ ꯅꯨꯡꯁꯤꯅꯔꯒꯅꯦꯕ ꯃꯥꯅ ꯆꯦꯜꯂꯨꯔꯤꯗꯣ꯫ ꯂꯩꯐꯝꯗꯣ ꯅꯨꯡꯉꯥꯏꯔꯛꯇꯕꯒꯤ ꯑꯩ ꯌꯨꯝ ꯄꯥꯜꯂ ꯂꯩꯖꯔꯒꯦ, ꯑꯩꯒꯤ ꯅꯨꯡꯁꯤꯕ, ꯑꯩꯕꯨ ꯅꯨꯡꯁꯤꯕꯤꯕ ꯃꯤꯒꯤ ꯃꯐꯝꯗꯅ ꯆꯠꯂꯤꯅꯦꯕ꯫ ꯑꯗꯩ ꯑꯗꯨꯝ ꯑꯉꯥꯡꯁꯨ ꯌꯥꯎꯗ꯭ꯔꯦ, ꯅꯨꯄꯥꯗꯨ ꯅꯤꯁꯥ ꯆꯥꯔꯕꯅꯤꯅ꯫ ꯍꯣꯏ, ꯍꯣꯏ꯫ ꯑꯉꯥꯡꯁꯤꯁꯨ ꯌꯥꯎꯗ꯭ꯔꯦꯕ꯫ ꯃꯥꯅ ꯌꯨꯝ ꯄꯥꯜꯂꯨꯔꯤꯁꯦ ꯈꯥꯡꯉ ꯈꯥꯡꯉꯒ ꯃꯥꯁꯦ ꯆꯍꯤ 3-4ꯃꯨꯛꯁꯦ ꯌꯨꯝꯁꯦ ꯄꯥꯜꯂꯦꯀꯣ꯫ ꯑꯗꯩ ꯑꯃꯨꯛ ꯍꯜꯂꯤ, ꯀꯩꯅꯣ ꯍꯥꯏꯁꯤꯅꯅꯦ, "ꯅꯪ ꯁꯤꯗ ꯂꯩꯐꯝ ꯂꯩꯇꯦ, ꯂꯥꯛꯀꯅꯨ"ꯅ ꯑꯃꯨꯛ ꯇꯥꯜꯂꯛꯄ꯫ ꯑꯩ ꯈꯤꯇꯪꯗꯤ ꯈꯪꯍꯟꯖꯒꯦ ꯍꯥꯏꯕꯁꯦ ꯌꯥꯗꯕ꯫ ꯑꯗꯨꯃꯥꯏꯅ ꯇꯧꯗꯅ ꯃꯥꯁꯦ ꯑꯗꯨꯝ ꯂꯥꯛꯑꯦ, ꯑꯃꯨꯛ ꯆꯦꯜꯍꯟꯕ, ꯑꯗꯩ ꯂꯩꯐꯝꯁꯦ ꯂꯩꯇꯕ꯫ ꯑꯗꯨꯃꯥꯏꯅ ꯇꯧꯗꯅ, ꯑꯗꯨꯒ ꯃꯥꯒꯤ ꯃꯄꯥꯗꯣ, ꯑꯗꯨꯁꯨ ꯃꯥꯅ ꯃꯌꯨꯝ ꯄꯥꯜꯂꯕ ꯃꯇꯨꯡ ꯈꯔ ꯂꯩꯔꯒ ꯑꯗꯨꯝ ꯁꯤꯈ꯭ꯔꯦ ꯍꯥꯏꯌꯦꯕ꯫ ꯑꯗꯨꯒ ꯑꯗꯩ ꯃꯥꯁꯦ ꯑꯗꯨꯃꯥꯏꯅ ꯁꯨꯝ ꯃꯥꯏ ꯅꯨꯄꯥ ꯐꯪꯉꯤ, ꯐꯠꯇꯦ, ꯃꯣꯏꯔꯣꯝꯗ ꯍꯜꯂꯛꯀꯦ ꯐꯪꯉꯤ, ꯌꯥꯗꯦ ꯇꯧꯕꯗꯨꯗ ꯑꯩꯁꯦ ꯀꯩꯗꯧꯔꯨꯗꯣꯏꯅꯣꯅ ꯑꯩꯈꯣꯏꯒꯤ ꯀ꯭ꯔꯥꯏꯝ ꯗꯥꯏꯔꯤꯁꯦ ꯁꯨꯝ ꯃꯥꯁꯦ ꯇꯥꯕꯗꯒꯤꯅꯦ ꯃꯊꯧꯅꯥꯁꯦ ꯃꯉꯣꯟꯗ ꯍꯥꯄꯛꯄ꯫ ꯍꯣꯏ꯫ ꯍꯥꯄꯛꯄ꯫ ꯑꯗꯨ ꯍꯧꯖꯤꯛꯀꯤ ꯃꯥꯒ, ꯃꯥ ꯍꯧꯖꯤꯛꯀꯤ ꯏꯕꯦꯝꯃꯁꯤꯗꯒꯤꯗꯤ ꯏꯕꯦꯝꯃ ꯑꯃꯁꯤꯅ ꯍꯜꯂꯦꯕ꯫ ꯑꯗ ꯃꯣꯏ ꯑꯅꯤꯁꯦ ꯈꯪꯅꯈꯤꯕꯖꯥꯠꯅꯤꯕ, ꯐꯣꯟꯗ ꯁꯨꯝ ꯀꯃꯦꯟ ꯄꯤꯅꯕ ꯈꯣꯠꯅꯕꯗꯣ, ꯑꯩꯈꯣꯏꯒꯤ ꯃꯣꯏꯒꯤ ꯁ꯭ꯇꯦꯇꯁ ꯊꯝꯅꯕꯗ ꯌꯥꯝ ꯊꯃꯣꯏ ꯁꯣꯛꯄ ꯋꯥꯍꯩ ꯁꯨꯝ ꯊꯝꯅꯕꯗꯣ꯫ ꯍꯣꯏ, ꯍꯣꯏ꯫ ꯑꯗꯨꯗꯒꯤ, "ꯑꯦ, ꯁꯤꯗꯤ ꯅꯨꯡꯉꯥꯏꯇꯦꯅꯦꯅ", ꯃꯣꯏ ꯊꯃꯣꯏ ꯁꯣꯛꯄ ꯃꯁꯦꯟꯅꯤꯅ, ꯑꯗꯩ ꯁꯨꯝ ꯃꯕꯥꯅꯤꯁꯦ ꯑꯗꯨꯝ ꯈꯪꯅꯈꯤꯕꯖꯥꯠꯅꯦꯕ꯫ ꯑꯗꯨꯗꯒꯤ ꯃꯥꯁꯦ ꯃꯥꯏ ꯅꯨꯄꯥꯅ ꯈꯠꯅꯔꯦ ꯈꯣꯠꯂꯦ, ꯑꯩꯁꯦ ꯊꯣꯛꯂꯛꯑꯦ, ꯆꯠꯐꯝ ꯂꯩꯇ꯭ꯔꯦ ꯍꯥꯏꯔꯁꯨ, "ꯑꯦ, ꯑꯩꯒꯤꯗ ꯂꯥꯛꯑꯣ, ꯑꯩꯁꯨ ꯁꯨꯃꯥꯏ ꯁꯨꯃꯥꯏꯅ ꯇꯧꯗꯅ ꯁꯨꯃꯥꯏꯅ ꯂꯩꯕꯅꯤ" ꯍꯥꯏꯕꯗꯒꯤ, "ꯑꯦ, ꯑꯗꯨꯗꯤ" ꯍꯥꯏꯅ ꯆꯠꯂꯒ ꯃꯕꯥꯅꯤꯁꯦ ꯋꯥꯔꯤꯁꯦ ꯂꯣꯏ ꯂꯤꯅꯗꯅ ꯀꯞꯃꯤꯟꯅꯗꯅꯀꯣ, ꯑꯗꯨꯃꯥꯏꯅ ꯇꯧꯔꯀꯥꯟꯗ ꯌꯥꯝ ꯅꯨꯡꯉꯥꯏꯇꯕ ꯍꯥꯏꯇꯥꯔꯦ, ꯃꯕꯥꯅꯤꯃꯛꯀꯤ ꯋꯥꯔꯤꯗꯣ ꯆꯞ ꯃꯥꯟꯅꯔꯝꯕꯀꯣ꯫ ꯑꯗꯨꯗ ꯅꯨꯡꯉꯥꯏꯃꯟꯗꯗꯅ ꯃꯕꯥꯅꯤꯁꯦ ꯑꯗꯨꯝ ꯄꯨꯟꯁꯤꯟꯅꯕ꯫ ꯑꯗꯨꯗꯤ ꯑꯦ ꯁꯨꯃꯥꯏꯅ ꯑꯩꯈꯣꯏꯗꯤ ꯀꯦꯁ ꯅꯨꯡ ꯇꯧꯅꯕ ꯃꯤꯁꯨ ꯂꯩꯇꯦ, ꯄꯩꯁꯥꯁꯨ ꯂꯩꯇꯦ꯫ ꯑꯗꯨꯗꯤꯅ ꯀ꯭ꯔꯥꯏꯝ ꯗꯥꯏꯔꯤꯁꯦ ꯏꯕꯦꯝꯃ ꯑꯃꯁꯤꯁꯨ ꯇꯥꯕ꯫ ꯑꯗ ꯑꯝꯇꯪꯗꯤ ꯑꯩꯈꯣꯏꯒꯤ ꯋꯥꯔꯤꯁꯦ ꯂꯤꯔꯨꯒꯦ, ꯑꯗꯨꯒ ꯑꯝꯇꯪꯗꯤ ꯍꯥꯞꯍꯟꯒꯦ ꯆꯦꯛꯁꯤꯟꯅꯅꯕ꯫ ꯑꯩꯈꯣꯏꯒꯨꯝꯕ ꯏꯃꯥ ꯏꯄꯥ ꯈꯥꯏꯅꯔꯕ ꯃꯌꯥꯝ ꯑꯃ ꯃꯆꯥꯅꯨꯄꯤ ꯂꯩꯔꯝꯒꯅꯤ, ꯃꯣꯏꯗꯁꯨ ꯑꯩꯈꯣꯏꯅ ꯊꯣꯛꯏꯁꯦ ꯊꯣꯛꯏ ꯍꯥꯏꯕ ꯂꯩꯇꯦ꯫ ꯑꯗꯩ ꯊꯣꯛꯑꯒ ꯇꯨꯃꯤꯟꯅ ꯂꯣꯠꯂꯒ ꯂꯩꯕꯁꯨ ꯃꯌꯥꯝ ꯂꯩꯔꯝꯒꯅꯤ꯫ ꯑꯗꯨꯅ ꯃꯇꯨꯡꯗꯤ ꯑꯩꯈꯣꯏꯅ ꯉꯁꯤ ꯆꯥꯛꯏꯕ ꯊꯃꯣꯏꯁꯤꯃꯛꯇꯤ ꯆꯥꯛꯇꯅꯕ ꯀꯩꯅꯣꯁꯤꯗ ꯋꯥꯔꯤꯁꯦ ꯂꯤꯅꯕ ꯑꯩꯈꯣꯏꯅꯤꯁꯦ ꯆꯧꯁꯤ, ꯑꯗꯨꯒ ꯏꯆꯦꯗꯨꯗ ꯇꯧꯔꯒ ꯅꯪꯒꯤ ꯀꯦꯁꯁꯨ ꯂꯣꯏꯁꯤꯜꯍꯜꯂꯁꯤ, ꯑꯗꯨꯒ ꯅꯪꯁꯨ ꯁꯨꯃꯥꯏꯅ ꯍꯥꯎꯁ ꯀꯤꯄꯤꯡ ꯆꯠꯂ ꯄꯩꯁꯥ ꯇꯥꯜꯂꯒ ꯏꯕꯥꯅꯤ ꯂꯩꯃꯤꯟꯅꯔꯁꯤ ꯀꯥꯏ ꯇꯧꯔꯒ ꯃꯥꯅ ꯑꯗꯨꯃꯥꯏꯅ ꯊꯤꯜꯂꯛꯑꯝꯃꯤꯅꯦꯕꯀꯣ꯫ ꯍꯣꯏ꯫ ꯑꯗꯨꯅ ꯌꯦꯡꯉꯣ, ꯃꯃꯥꯗꯐꯥꯎ, ꯍꯦꯛ ꯑꯄꯣꯛꯄ ꯃꯃꯥꯗꯨꯗꯐꯥꯎ ꯉꯁꯤꯐꯥꯎ ꯂꯤꯈꯤꯗ꯭ꯔꯕ ꯋꯥꯔꯤꯁꯦ ꯑꯩꯉꯣꯟꯗ ꯃꯥꯅ ꯂꯤꯔꯤꯅꯦꯕꯀꯣ꯫ ꯍꯣꯏ, ꯍꯣꯏ꯫ ꯑꯗꯨ ꯃꯃꯥꯁꯦ ꯃꯥꯅ ꯁꯥꯎꯋꯦꯕ, ꯃꯌꯨꯝ ꯄꯥꯟꯈ꯭ꯔꯒ ꯑꯗꯨꯝ ꯍꯟꯅ ꯀꯔꯤꯝ ꯌꯦꯡꯉꯛꯈꯤꯗ꯭ꯔꯦꯕ꯫ ꯃꯥ ꯑꯃ ꯀꯩ ꯇꯧꯔꯤ, ꯏꯆꯥꯅꯨꯄꯤꯗꯨꯃ ꯍꯥꯏꯕꯒꯤ ꯀꯔꯤꯝ ꯌꯦꯡꯉꯛꯈꯤꯗ꯭ꯔꯦꯕꯀꯣ꯫ ꯑꯗ ꯃꯥꯅ ꯀꯩꯗꯧꯕꯩ ꯄꯣꯛꯄꯤꯔꯝꯃꯤꯅꯣ? ꯁꯨꯃꯥꯏꯅ ꯄꯣꯛꯄꯤꯔꯝꯗꯣꯏ ꯁꯔꯨꯛꯄꯨꯗꯤ ꯄꯤꯛꯏꯉꯩꯗ ꯍꯥꯠꯇꯣꯛꯈꯤꯕꯅ ꯐꯩꯌꯦꯅꯀꯣ꯫ ꯑꯗꯣ ꯃꯥꯁꯨ ꯅꯨꯡꯉꯥꯏꯇꯦꯕ ꯉꯁꯤꯐꯥꯎ, ꯍꯥꯏꯕꯗꯤ ꯀꯩꯅꯣꯗꯣ, ꯃꯄꯥꯃꯛꯅ ꯑꯗꯨꯃꯥꯏꯅ ꯌꯥꯝ ꯄꯤꯛꯏꯉꯩ ꯃꯥꯅ ꯒ꯭ꯌꯥꯟ ꯇꯥꯔꯛꯄ ꯃꯇꯝꯗꯨꯗ ꯑꯗꯨꯃꯥꯏꯅ ꯌꯥꯝ ꯅꯧꯅ ꯑꯗꯨꯃꯥꯏꯅ ꯁꯥꯔꯝꯆꯠ ꯆꯠꯄꯤꯈꯤꯕꯗꯨꯗ ꯃꯊꯃꯣꯏꯁꯦ ꯑꯗꯨꯝ ꯀꯥꯏꯌꯦꯕ꯫ ꯍꯣꯏ, ꯍꯣꯏ꯫ ꯑꯗꯨꯅ ꯍꯧꯖꯤꯛꯁꯨ ꯃꯄꯥ ꯍꯤꯡꯉꯤ ꯍꯥꯏꯁꯦ ꯃꯥ ꯃꯄꯥꯒꯤ ꯃꯅꯥꯛꯇꯗꯤ ꯆꯠꯅꯤꯡꯗꯦꯕꯀꯣ꯫ ꯃꯄꯥ ꯍꯧꯖꯤꯛꯄꯨꯗꯤ ꯂꯩꯈꯤꯗ꯭ꯔꯦꯗꯅꯀꯣ꯫ ꯍꯣꯏ, ꯍꯣꯏ꯫ ꯑꯗꯨꯅ ꯃꯥꯅ ꯃꯄꯥꯁꯤꯗꯤ ꯀꯩꯁꯨ ꯍꯟꯅ ꯀꯩꯁꯨ ꯌꯦꯡꯅꯤꯡꯗ꯭ꯔꯦꯕ꯫ ꯑꯗꯩ ꯑꯃꯨꯛ ꯃꯣꯏꯒꯤ ꯃꯥꯃ ꯍꯣꯏꯗꯨꯗꯁꯨ ꯃꯥ ꯌꯦꯠꯅꯤꯡꯗ꯭ꯔꯦ꯫ ꯀꯅꯥꯝꯇ ꯌꯦꯠꯇꯕꯤꯗ ꯃꯣꯏ ꯍꯦꯛ ꯂꯥꯛꯄꯒ ꯃꯣꯏ ꯃꯁꯛꯁꯦ ꯎꯕꯒ ꯃꯣꯏꯗ ꯌꯦꯠꯂꯛꯑꯅꯤꯅ ꯄꯥꯈꯠꯄꯗꯣ꯫ ꯑꯗꯨꯒꯤ ꯃꯥꯅ ꯀꯅꯥꯝ ꯆꯠꯅꯤꯡꯗ꯭ꯔꯦꯕ꯫ ꯑꯗꯨꯒ ꯍꯧꯖꯤꯛ ꯍꯧꯖꯤꯛꯁꯨ ꯃꯥꯏ ꯅꯨꯄꯥꯁꯤ ꯑꯩꯈꯣꯏꯅ ꯋꯥꯔꯤ ꯁꯥꯁꯤ ꯈꯣꯠꯁꯤꯅ ꯀꯧꯕꯗ ꯁꯦꯟꯇꯔꯗ ꯑꯣꯏꯅ ꯂꯩ ꯂꯩꯔꯝꯃꯦꯕ꯫ ꯑꯗꯨꯗꯤ ꯌꯦꯡꯉꯣ, ꯑꯉꯥꯡ ꯅꯨꯄꯤ ꯃꯆꯥꯁꯦ ꯀꯌꯥꯗ ꯃꯔꯥꯏꯕꯛ ꯊꯤꯗꯣꯏꯅꯣ ꯌꯦꯡꯉꯣ꯫ ꯊꯤꯔꯤꯉꯩ ꯃꯔꯛꯇ ꯑꯃꯨꯛ ꯊꯤꯔꯤꯅꯦꯕ꯫ ꯍꯣꯏ꯫ ꯁꯨꯃꯥꯏꯅ ꯑꯩꯈꯣꯏꯒꯤ ꯅꯨꯄꯥ ꯐꯣꯔ ꯆꯥꯕ, ꯒꯨꯂꯤ ꯆꯥꯕ, ꯁꯨꯝꯕꯒꯤꯅꯦ ꯅꯨꯄꯤ ꯌꯥꯝ ꯂꯥꯛꯑꯦ ꯑꯉꯥꯡ ꯃꯌꯨꯝ ꯄꯥꯜꯂꯨꯕꯗꯣ꯫ ꯑꯩꯈꯣꯏꯒꯤ ꯂꯝꯁꯤꯗ ꯑꯩꯈꯣꯏꯒꯤ ꯀꯌꯥꯃꯨꯛ ꯌꯥꯝꯅ ꯅꯨꯄꯥ ꯃꯆꯥ ꯏꯟꯈꯠꯂꯛꯄꯁꯦ ꯅꯤꯁꯥ ꯆꯥꯒꯦ ꯍꯥꯏꯕꯁꯦ ꯑꯩꯈꯣꯏ ꯁꯤꯗ ꯈꯪꯕ ꯉꯝꯃꯦꯕ, ꯌꯥꯝ ꯆꯥꯏꯌꯦꯕꯀꯣ꯫ ꯃꯥꯅꯦ꯫ ꯑꯗꯨꯃꯥꯏꯅ ꯋꯥꯔꯤ ꯑꯅꯤꯁꯤꯅ, ꯑꯗꯨꯅ ꯋꯥꯔꯤ ꯑꯅꯤꯁꯤꯅ ꯁꯤꯗ ꯊꯝꯖꯒꯦ꯫ ꯑꯗꯨꯒ ꯑꯃꯨꯛ ꯃꯊꯪꯒꯤ ꯋꯥꯔꯤꯁꯦ ꯑꯩ ꯕ꯭ꯔꯦꯛꯀꯤ ꯃꯇꯨꯡꯗ ꯑꯃꯨꯛ ꯂꯤꯖꯔꯒꯦꯀꯣ꯫ ꯌꯥꯝ ꯑꯆꯨꯝꯕꯅꯤ, ꯍꯥꯏꯕꯗꯤ ꯑꯩꯈꯣꯏꯅ ꯇꯥꯍꯩꯗꯕ, ꯑꯗꯒꯤ ꯇꯧꯍꯩꯗꯕ, ꯑꯗꯒꯤ ꯊꯧꯗꯣꯛꯁꯤ ꯑꯩꯈꯣꯏ ꯃꯅꯤꯄꯨꯔꯗꯁꯨ ꯂꯩꯇꯕ꯭ꯔꯥ ꯍꯥꯏꯕꯗꯤ ꯂꯩꯔꯝꯕꯅꯤꯅ, ꯑꯩꯈꯣꯏꯁꯦ ꯃꯌꯥꯝ ꯆꯦꯛꯁꯤꯟꯅꯕ ꯑꯃ ꯃꯊꯧ ꯇꯥꯕ꯭ꯔꯥ ꯍꯥꯏꯅ ꯊꯝꯖꯅꯤꯡꯉꯤ꯫ ꯍꯥꯏꯕꯗꯤ ꯑꯩꯈꯣꯏ ꯀ꯭ꯔꯥꯏꯝ ꯗꯥꯏꯔꯤꯁꯅ ꯑꯩꯈꯣꯏꯒꯤ ꯃꯌꯥꯝꯒꯤ ꯋꯥꯔꯤꯁꯤꯡ, ꯑꯩꯈꯣꯏꯒꯤ ꯐꯦꯛ ꯑꯣꯏꯈꯤꯕ, ꯑꯗꯒꯤ ꯊꯧꯗꯣꯛ ꯊꯣꯛꯈꯤꯕ ꯃꯌꯥꯝꯗꯨꯗꯒꯤ ꯑꯩꯈꯣꯏꯅ ꯈꯣꯝꯒꯠꯆꯕꯅꯤꯅ, ꯃꯌꯥꯝꯁꯤ ꯃꯤꯠ ꯅꯥꯀꯣꯡ ꯑꯣꯏꯃꯤꯟꯅꯅꯕꯒꯤꯗꯃꯛꯇ ꯑꯩꯈꯣꯏꯅꯁꯨ ꯊꯝꯖꯕꯁꯤꯗ, ꯃꯌꯥꯝꯅꯁꯨ ꯑꯆꯧꯕ ꯃꯇꯦꯡꯗꯨ ꯄꯥꯡꯕꯤꯔꯒ, ꯑꯩꯈꯣꯏ ꯃꯅꯤꯄꯨꯔꯁꯤꯗ ꯀꯔꯝꯕ ꯃꯑꯣꯡꯗ ꯑꯩꯈꯣꯏꯅ ꯁꯦꯝꯗꯣꯛꯄ, ꯀꯔꯝꯕ ꯃꯑꯣꯡꯗ ꯑꯩꯈꯣꯏꯁꯤ ꯈꯤꯇꯪ ꯁꯥꯟꯇꯤ ꯂꯩꯅ ꯀ꯭ꯔꯥꯏꯝꯁꯤ ꯀꯃꯥꯏꯅ ꯃꯤꯇꯤꯒꯦꯠ ꯇꯧꯕ ꯌꯥꯕꯒꯦ ꯍꯥꯏꯕꯁꯤꯃ ꯃꯌꯥꯝꯒꯤ ꯑꯍꯦꯟꯕ ꯀꯃꯦꯟꯁ ꯃꯌꯥꯝ ꯑꯃꯁꯨ ꯁꯨꯡꯁꯣꯏ ꯁꯣꯏꯗꯅ ꯊꯝꯕꯤꯔꯛꯎ꯫ ꯂꯣꯏꯅꯅ ꯑꯩꯈꯣꯏꯒꯤ ꯍꯧꯖꯤꯛꯀꯤ ꯑꯣꯖꯥꯅ ꯂꯤꯕꯤꯈꯤꯕ ꯃꯃꯥꯡꯒꯤ ꯍꯧꯖꯤꯛ ꯋꯥꯔꯤ ꯑꯅꯤꯗꯨꯗ ꯃꯌꯥꯝꯒꯤ ꯀꯃꯦꯟꯁ ꯑꯃꯗꯤ ꯁꯨꯒꯨꯝꯃꯥꯏꯅ ꯋꯥꯕ ꯇꯥꯔꯕꯁꯤꯡꯗ ꯑꯩꯈꯣꯏꯅꯗꯤ ꯀꯔꯤ ꯊꯧꯗꯥꯡ ꯂꯧꯕ ꯌꯥꯏ ꯍꯥꯏꯕꯁꯤꯃ ꯑꯩꯈꯣꯏ ꯃꯌꯥꯝ ꯈꯟꯅꯅꯕꯒꯤꯗꯃꯛꯇ ꯑꯩꯈꯣꯏꯒꯤ ꯀꯃꯦꯟꯁ ꯑꯃꯗꯤ ꯃꯌꯥꯝꯒꯤ ꯐꯤꯗꯕꯦꯛ ꯃꯌꯥꯝꯗꯨ ꯁꯨꯡꯁꯣꯏ ꯁꯣꯏꯗꯅ ꯊꯝꯕꯤꯔꯛꯎ꯫ ꯂꯣꯏꯅꯅ ꯉꯁꯤꯒꯤ ꯀ꯭ꯔꯥꯏꯝ ꯗꯥꯏꯔꯤꯁꯀꯤ 48ꯁꯨꯕ ꯑꯩꯈꯣꯏꯒꯤ ꯋꯥꯔꯤ ꯑꯅꯤꯁꯤꯒꯤ ꯃꯇꯨꯡꯁꯤ ꯑꯩꯈꯣꯏꯅ ꯕ꯭ꯔꯦꯛ ꯑꯃꯇꯪ ꯂꯧꯖꯔꯒ ꯃꯌꯥꯝꯗ ꯑꯃꯨꯛꯀ ꯍꯟꯅ ꯄꯨꯖꯔꯛꯀꯦ꯫ ꯕ꯭ꯔꯦꯛꯀꯤ ꯃꯃꯥꯡꯁꯤꯗ ꯃꯌꯥꯝ ꯁꯨꯡꯁꯣꯏ ꯁꯣꯏꯗꯅ ꯀꯃꯦꯟꯁꯤꯡꯗꯨ ꯊꯝꯕꯤꯔꯛꯎ, ꯂꯣꯏꯅꯅ ꯑꯩꯈꯣꯏꯒꯤ ꯀ꯭ꯔꯥꯏꯝ ꯗꯥꯏꯔꯤꯁꯅ ꯃꯌꯥꯝꯒꯤꯗꯃꯛꯇ ꯁꯦꯕꯥ ꯇꯧꯕꯁꯤꯗ ꯍꯦꯟꯅ ꯃꯄꯨꯡ ꯐꯥꯅꯕꯒꯤꯗꯃꯛꯇ ꯑꯍꯦꯟꯕ ꯁꯕꯁꯀ꯭ꯔꯥꯏꯕꯔ ꯑꯃꯗꯤ ꯚ꯭ꯌꯨꯋꯔꯁ ꯀꯌꯥ ꯑꯃ ꯑꯍꯦꯟꯕ ꯄꯨꯊꯣꯛꯃꯤꯟꯅꯁꯤ ꯍꯥꯏꯕꯁꯤ ꯊꯝꯖꯔꯒ ꯕ꯭ꯔꯦꯛ ꯃꯆꯥ ꯑꯃꯇꯪ ꯂꯧꯖꯒꯦ꯫ ꯍꯥꯏ ꯁ꯭ꯀꯨꯜ ꯂꯣꯏꯔꯦ, ꯁꯦꯀꯦꯟꯗꯔꯤꯁꯨ ꯂꯣꯏꯔꯦ, ꯍꯧꯖꯤꯛꯅ MUꯗ ꯑꯃꯨꯛ꯫ ꯑꯩꯈꯣꯏꯒꯤ ꯂꯥꯏꯕꯛꯁꯦ ꯅꯨꯄꯤ ꯑꯝꯇ ꯀꯣꯏꯗꯅ ꯇꯣꯛꯑꯗ꯭ꯔꯥꯕ? ꯍꯦ, ꯃꯤ ꯃꯥꯟꯗꯕ ꯌꯨꯡ ꯃꯥꯟꯕ ꯁꯥ! ꯑꯩꯁꯦ ꯐꯤꯕꯝ ꯌꯥꯝ ꯂꯨꯁꯜꯂꯛꯑꯕꯅꯦ꯫ ꯅꯪ ꯐꯪꯉꯤ, ꯃꯥ ꯂꯩꯔꯗꯤ ꯑꯩ ꯁꯨꯡꯂꯥꯛ ꯂꯥꯛꯑꯣꯏꯅ ꯂꯥꯛꯇ꯭ꯔꯦ꯫ ꯃꯥ ꯐꯪꯉꯤ, ꯆꯠꯂꯨ ꯌꯥꯗ꯭ꯔꯦ꯫ ꯃꯁꯤꯗ ꯑꯩ ꯀꯩꯗꯧꯕ? ꯃꯤꯍꯥꯠꯄꯒꯤ ꯅꯨꯄꯤꯒꯗꯤꯅꯦ ꯑꯣꯏꯕ ꯉꯝꯖꯔꯣꯏ꯫ ꯅꯪ, ꯅꯪ꯫ ꯃꯁꯤ ꯀꯅꯥ? ꯃꯁꯤ! ꯃꯍꯥꯛꯇꯣ ꯅꯪꯒꯤ ꯌꯨꯝꯗ ꯂꯩꯗꯨꯅꯁꯨꯅꯦ, ꯅꯪꯒꯤ ꯅꯨꯄꯤ ꯑꯣꯏꯅ ꯂꯩꯕ ꯅꯠꯇꯦ꯫ ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯏꯄꯣ ꯃꯤꯗꯤꯌꯥꯅ ꯃꯌꯥꯝꯒꯤꯗꯃꯛꯇ ꯑꯦꯕ꯭ꯔꯤ ꯁꯦꯇꯔꯗꯦ ꯑꯃꯗꯤ ꯋꯦꯗꯅꯁꯗꯦ ꯀ꯭ꯔꯥꯏꯝ ꯗꯥꯏꯔꯤꯁ 48ꯁꯨꯕ ꯑꯦꯄꯤꯁꯣꯗ ꯌꯦꯡꯕꯤꯔꯤꯕꯁꯤꯡꯕꯨ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯂꯣꯏꯅꯅ ꯀ꯭ꯔꯥꯏꯝ ꯗꯥꯏꯔꯤꯁꯀꯤ ꯑꯩꯈꯣꯏꯒꯤ ꯐꯦꯃꯤꯂꯤꯁ ꯃꯌꯥꯝꯗ ꯑꯩꯈꯣꯏꯅ ꯕ꯭ꯔꯦꯛꯀꯤ ꯃꯃꯥꯡꯗ ꯂꯥꯎꯊꯣꯛꯆꯈꯤꯕ OTT ꯑꯦꯞꯇ 14 ꯅꯣꯕꯦꯝꯕꯔ 2025 ꯏꯔꯥꯏ ꯅꯨꯃꯤꯠꯇ ꯆꯩꯅꯥ ꯍꯥꯏꯅ ꯃꯌꯥꯝꯒꯤꯗꯃꯛꯇ ꯑꯦꯞꯁꯤꯗ ꯌꯦꯡꯕ ꯐꯪꯕꯤꯔꯒꯅꯤ꯫ ꯂꯣꯏꯅꯅ ꯃꯌꯥꯝ ꯄ꯭ꯔꯤ ꯕꯨꯛ ꯇꯧꯕꯤꯔꯒ ꯆꯩꯅꯥ ꯑꯁꯤ ꯁꯨꯡꯁꯣꯏ ꯁꯣꯏꯗꯅ ꯌꯦꯡꯕꯤꯌꯨ꯫ ꯆꯩꯅꯥ ꯑꯁꯤꯗ ꯁꯛꯇꯝ ꯂꯥꯡꯂꯤꯕꯁꯤꯡꯗꯤ ꯗꯌꯥꯅꯟꯗ, ꯏꯊꯣꯏ, ꯕꯤꯟꯗꯤꯌꯥ ꯑꯃꯗꯤ ꯃꯌꯥꯝꯒꯤ ꯃꯨꯈꯥꯏꯅ ꯃꯌꯥꯝꯒꯤꯗꯃꯛꯇ ꯁꯦꯕꯥ ꯇꯧꯕꯁꯤꯗ OTT ꯑꯦꯞꯁꯤꯗ ꯑꯩꯈꯣꯏꯒꯤ ꯄ꯭ꯔꯤ ꯕꯨꯛ ꯇꯧꯕꯤꯔꯒ 14 ꯅꯣꯕꯦꯝꯕꯔ 2025 ꯏꯔꯥꯏ ꯅꯨꯃꯤꯠꯇ ꯁꯨꯡꯁꯣꯏ ꯁꯣꯏꯗꯅ ꯌꯦꯡꯕꯤꯌꯨ꯫ ꯂꯣꯏꯅꯅ ꯀ꯭ꯔꯥꯏꯝ ꯗꯥꯏꯔꯤꯁꯀꯤ ꯑꯩꯈꯣꯏꯒꯤ ꯐꯦꯃꯤꯂꯤ ꯏꯄꯣ ꯃꯤꯗꯤꯌꯥꯅ ꯄꯨꯊꯣꯛꯆꯗꯨꯅ ꯃꯌꯥꯝꯒꯤꯗꯃꯛꯇ ꯅꯨꯄꯥꯗꯤ ꯁꯅꯥꯅꯤ ꯍꯥꯏꯅ ꯃꯌꯥꯝꯅ ꯁꯄꯣꯔꯠ ꯇꯧꯕꯤꯈꯤꯕꯕꯨ ꯑꯩꯈꯣꯏꯅ ꯊꯥꯒꯠꯆꯕꯒ ꯂꯣꯏꯅꯅ ꯑꯦꯕ꯭ꯔꯤ ꯅꯨꯛ ꯑꯦꯟ ꯀꯣꯔꯅꯔꯗ ꯆꯦꯔꯤꯇꯤꯒꯤ ꯈꯨꯠꯊꯥꯡꯗ ꯑꯩꯈꯣꯏꯅ ꯁꯤꯟꯖ ꯂꯥꯡꯖꯔꯤꯕꯁꯤꯗ ꯃꯌꯥꯝꯅ ꯁꯄꯣꯔꯠ ꯇꯧꯕꯤꯔꯒ ꯑꯩꯈꯣꯏꯒꯤ ꯅꯨꯄꯥꯗꯤ ꯁꯅꯥꯅꯤ ꯍꯥꯏꯕꯁꯤꯃ ꯃꯅꯤꯄꯨꯔꯒꯤ ꯃꯐꯝ ꯈꯨꯗꯤꯡꯃꯛꯇ ꯌꯧꯅꯕꯒꯤꯗꯃꯛꯇ ꯃꯌꯥꯝꯒꯤ ꯁꯄꯣꯔꯠꯇꯨꯃ ꯄꯤꯅꯕꯤꯌꯨ ꯍꯥꯏꯅ ꯊꯝꯖꯒꯦ꯫ ꯂꯣꯏꯅꯅ ꯅꯨꯄꯥꯗꯤ ꯁꯅꯥꯅꯤ ꯍꯥꯏꯕꯁꯤꯗ ꯑꯩꯈꯣꯏꯅ ꯑꯗꯨꯛꯀꯤ ꯃꯇꯤꯛ ꯑꯩꯈꯣꯏꯒꯤ ꯀ꯭ꯔꯥꯏꯝ ꯗꯥꯏꯔꯤꯁꯀꯤ ꯐꯦꯃꯤꯂꯤꯁ ꯃꯌꯥꯝ ꯑꯃꯅ ꯁꯄꯣꯔꯠ ꯇꯧꯕꯁꯨ ꯑꯩꯈꯣꯏꯅ ꯑꯗꯨꯛꯀꯤ ꯃꯇꯤꯛ ꯍꯔꯥꯎꯕ ꯑꯃꯗꯤ ꯊꯥꯒꯠꯆꯕꯁꯨ ꯐꯣꯡꯗꯣꯛꯆꯔꯤ꯫ ꯂꯣꯏꯅꯅ ꯀ꯭ꯔꯥꯏꯝ ꯗꯥꯏꯔꯤꯁꯀꯤ 48 ꯁꯨꯔꯛꯄ ꯑꯩꯈꯣꯏꯒꯤ ꯑꯦꯄꯤꯁꯣꯗ ꯌꯧꯔꯛꯄ ꯍꯥꯏꯕꯁꯤ ꯃꯌꯥꯝꯒꯤ ꯁꯄꯣꯔꯠꯇꯨꯅ ꯑꯩꯈꯣꯏꯅ ꯌꯧꯕ ꯉꯝꯕꯅꯤ ꯍꯥꯏꯅ ꯊꯝꯖꯔꯒ, ꯑꯩꯈꯣꯏꯒꯤ ꯀ꯭ꯔꯥꯏꯝꯁꯤ ꯃꯅꯤꯄꯨꯔꯗ ꯑꯗꯨꯛꯀꯤ ꯃꯇꯤꯛ ꯂꯩꯕꯅꯤꯅ ꯑꯩꯈꯣꯏꯅ ꯀ꯭ꯔꯥꯏꯝ ꯗꯥꯏꯔꯤꯁꯀꯤ ꯄ꯭ꯂꯦꯠꯐꯣꯝꯁꯤꯗ ꯄꯨꯊꯣꯛꯆꯕꯁꯤꯗ ꯃꯌꯥꯝꯒꯤ ꯃꯇꯦꯡꯗꯨ, ꯑꯆꯧꯕ ꯃꯇꯦꯡꯗꯨ ꯄꯥꯡꯕꯤꯔꯒ ꯑꯍꯦꯟꯕ ꯁꯕꯁꯀ꯭ꯔꯥꯏꯕꯔ ꯑꯃꯗꯤ ꯚ꯭ꯌꯨꯋꯔꯁ ꯀꯌꯥ ꯑꯃ ꯍꯦꯟꯒꯠꯍꯟꯗꯨꯅ ꯑꯩꯈꯣꯏꯒꯤ ꯀ꯭ꯔꯥꯏꯝ ꯗꯥꯏꯔꯤꯁꯁꯤ ꯍꯦꯟꯅ ꯃꯇꯤꯛ ꯃꯒꯨꯟ ꯂꯩꯕ ꯑꯃ ꯑꯣꯏꯍꯟꯃꯤꯟꯅꯁꯤ ꯍꯥꯏꯅ ꯊꯝꯖꯔꯒ, ꯑꯩꯈꯣꯏꯒꯤ ꯉꯁꯤꯒꯤ ꯏꯄꯣ ꯃꯤꯗꯤꯌꯥꯅ ꯄꯨꯊꯣꯛꯆꯔꯤꯕ ꯀ꯭ꯔꯥꯏꯝ ꯗꯥꯏꯔꯤꯁ 48ꯁꯨꯕꯒꯤ ꯕ꯭ꯔꯦꯛꯀꯤ ꯃꯇꯨꯡꯁꯤꯗꯤ ꯑꯩꯈꯣꯏꯒꯤ ꯑꯣꯖꯥꯗ ꯑꯃꯨꯛ ꯁꯤꯟꯅꯖꯔꯒ ꯑꯣꯖꯥꯒꯤ ꯑꯅꯧꯕ ꯋꯥꯔꯤꯗꯨꯃ ꯑꯃꯨꯛꯀ ꯇꯥꯃꯤꯟꯅꯁꯤ꯫ ꯑꯗꯨꯒ ꯃꯊꯪꯒꯤ ꯋꯥꯔꯤꯁꯤꯅ ꯀꯃꯥꯏꯅ ꯇꯧꯒꯦ ꯍꯥꯏꯕꯗ, ꯃꯣꯏꯁꯤꯅ ꯁꯨꯃꯥꯏꯅ ꯇꯧꯕꯅꯤ꯫ ꯃꯣꯏꯒꯤꯁꯨ ꯃꯄꯥꯁꯦ ꯄꯨꯔꯥ ꯌꯨꯗ ꯑꯦꯗꯤꯛ ꯍꯥꯏꯕꯗꯨꯕꯨ ꯑꯣꯏꯔꯦ꯫ ꯅꯣꯡꯉꯥꯟꯕꯒ ꯕ꯭ꯔꯁ ꯇꯧꯔꯤꯉꯩꯗ ꯌꯨ ꯍꯥꯟꯅ ꯊꯛꯑꯕ ꯃꯤꯅꯤ꯫ ꯐꯃꯨꯡ ꯂꯩꯕꯥꯛ ꯍꯦꯛ ꯇꯥꯕꯒꯅꯦ, ꯌꯨ ꯍꯥꯟꯅ ꯊꯛꯄ ꯆꯦꯜꯂꯦꯕ꯫ ꯑꯗꯨꯅ ꯃꯆꯥꯅꯨꯄꯤ ꯑꯅꯤꯒ ꯃꯆꯥꯅꯨꯄꯥ ꯑꯃꯒꯅꯦꯕ꯫ ꯌꯥꯝ ꯊꯤꯅ ꯊꯤꯅ ꯈꯠꯅꯩ ꯃꯣꯏꯒꯤꯁꯨ꯫ ꯈꯠꯅꯩ, ꯈꯠꯅꯕ ꯐꯨꯕꯁꯨ ꯍꯦꯟꯃꯟꯗꯅ ꯃꯃꯥꯁꯤꯁꯨ ꯂꯩ ꯉꯝꯗꯗꯅ ꯃꯣꯏꯁꯨ ꯃꯄꯥꯟꯗ ꯉꯥꯏꯍꯥꯛ ꯂꯩꯇꯅ ꯆꯦꯟꯕ ꯃꯃꯥꯁꯦ꯫ ꯑꯗꯨꯅ ꯉꯥꯏꯍꯥꯛ ꯂꯩꯇꯅ ꯆꯦꯜꯂꯦ꯫ ꯈꯨꯟꯁꯦ ꯑꯅꯤ ꯑꯍꯨꯝ ꯂꯥꯞꯅꯩꯌꯦꯕ ꯃꯃꯥꯏ ꯃꯄꯥꯝꯁꯦ꯫ ꯑꯗ ꯑꯗꯨꯃꯥꯏꯅ ꯆꯦꯜꯂꯕꯅꯤꯅ ꯑꯩꯈꯣꯏꯒꯤ ꯃꯥꯅ ꯂꯧꯁꯤꯡ ꯀꯨꯝꯃꯒ ꯏꯃꯨꯡꯁꯨ ꯄꯨꯕ, ꯑꯗꯩ ꯐꯨꯁꯨ ꯐꯨꯖꯜꯂꯛꯄ, ꯉꯝꯃꯛꯇ꯭ꯔꯃꯤꯅ ꯃꯥꯁꯨ ꯐꯨꯔꯛꯑꯗꯤ ꯁꯨꯝ ꯁꯤꯅꯤ ꯅꯥꯅꯤ ꯈꯪꯗꯈꯩ ꯉꯥꯎꯔ ꯊꯛꯑ ꯆꯥꯔꯒ ꯑꯍꯤꯡ ꯇꯥꯏꯕꯪ ꯈꯪꯗꯈꯩ ꯍꯜꯂꯛ ꯐꯨꯔꯛꯑꯗꯤ ꯃꯤ ꯀꯅꯥ ꯂꯩ ꯉꯝꯗꯣꯏꯅꯣꯕ? ꯃꯥꯅꯦ꯫ ꯑꯗꯩ ꯑꯃꯨꯛꯁꯨ ꯅꯣꯡꯉꯥꯟꯕꯒꯗꯤ ꯊꯕꯛ ꯑꯃꯨꯛꯁꯨ ꯁꯨꯗꯣꯏꯅꯦ꯫ ꯆꯥꯅꯕꯒꯤꯁꯨ ꯍꯣꯠꯅꯕ, ꯏꯃꯨꯡꯒꯤꯁꯨ ꯍꯣꯠꯅꯕ, ꯑꯗꯨꯗꯩ ꯑꯃꯨꯛꯁꯨ ꯐꯨꯖꯜꯂꯛꯑꯗꯤ ꯂꯩ ꯉꯝꯗꯦꯕ꯫ ꯆꯦꯜꯂꯤ, ꯑꯃꯨꯛ ꯍꯟꯖꯟꯅꯩ, ꯑꯃꯨꯛ ꯆꯦꯜꯂꯤ, ꯁꯨꯝ ꯇꯧꯕꯗ ꯃꯣꯏꯒꯤꯁꯦ ꯃꯄꯥꯒꯤ ꯃꯌꯥꯝꯕ ꯑꯃꯒ ꯃꯅꯥꯎꯄꯥ ꯑꯃꯒ ꯂꯩꯌꯦꯕꯀꯣ꯫ ꯑꯗ ꯃꯆꯥꯅꯨꯄꯤ ꯑꯅꯤꯁꯤ ꯊꯝꯃꯝꯃꯦ, ꯃꯆꯥꯅꯨꯄꯥꯁꯨ ꯊꯝꯃꯝꯃꯦ, ꯃꯣꯏꯈꯩꯁꯦ ꯊꯝꯃꯝꯃꯕꯅꯤꯅ ꯑꯩꯈꯣꯏꯒꯤ ꯃꯄꯟꯗꯧ ꯃꯈꯨꯔꯥ ꯍꯣꯏꯁꯤꯅ ꯑꯉꯥꯡꯈꯩꯁꯦ ꯊꯧꯗꯥꯕ, ꯏꯁꯤꯡ ꯀꯜꯂꯨ ꯂꯥꯎ, ꯏꯁꯤꯡ ꯁꯣꯛꯎ ꯂꯥꯎ, ꯑꯗꯒꯤ ꯋꯥꯏ ꯇꯩꯌꯨ ꯂꯥꯎ, ꯆꯥꯛ ꯊꯤꯔꯨ ꯂꯥꯎ, ꯀꯣꯟ ꯐꯦꯡꯉꯨ ꯂꯥꯎ, ꯂꯣꯏꯅ ꯃꯣꯏꯒꯤ ꯊꯧꯗꯥꯐꯝ ꯑꯣꯏꯔꯦ ꯑꯉꯥꯡ ꯑꯅꯤꯁꯦ꯫ ꯁꯤꯅꯤ ꯃꯤꯑꯣꯏꯕꯗ ꯐꯅꯌꯥꯝ ꯏꯆꯤꯟ ꯏꯅꯥꯎ ꯑꯣꯏꯔꯁꯨꯅꯦ, ꯑꯩꯒꯤ ꯍꯦꯛ ꯏꯃꯥ ꯏꯄꯥ, ꯑꯩꯒꯤ ꯏꯄꯥꯁꯤꯅ ꯋꯥꯌꯣꯡ ꯆꯥꯗ꯭ꯔꯕ, ꯑꯗꯨꯝ ꯏꯆꯤꯟ ꯏꯅꯥꯎ ꯃꯌꯥꯝ ꯁꯥꯒꯩ ꯅꯥꯇꯩꯒꯤ ꯃꯤꯅꯥꯏ ꯑꯣꯏꯔ ꯇꯣꯛꯇꯣꯏꯅꯦꯕ ꯑꯉꯥꯡꯈꯩꯁꯦ꯫ ꯎꯁꯤꯠꯄꯤꯕ ꯅꯠꯇꯦ꯫ ꯃꯄꯥ ꯃꯃꯥ ꯌꯪ ꯌꯪ ꯂꯥꯎꯅ ꯂꯩꯕ ꯃꯆꯥꯗꯨꯒꯤꯗꯤ ꯊꯧꯗꯥ ꯉꯝꯗꯦꯕ ꯀꯧꯔꯒ꯫ ꯍꯣꯏ꯫ "ꯑꯦ, ꯌꯥꯔꯣꯏꯍꯦ"ꯅ ꯀꯤꯅꯩꯌꯦꯕ꯫ ꯑꯗꯨꯅ ꯃꯄꯥ ꯃꯃꯥꯗꯨꯅ ꯖꯨꯒꯣꯠ ꯆꯥꯗ꯭ꯔꯕꯅꯤꯅ, ꯃꯃꯥꯗꯣ ꯉꯥꯏꯍꯥꯛ ꯂꯩꯇꯅ ꯆꯦꯜ ꯂꯩꯔꯦ ꯃꯄꯥꯝꯗ, ꯅꯨꯡꯉꯥꯏꯇ꯭ꯔꯕꯅꯤꯅ꯫ ꯑꯗꯨꯅ ꯅꯨꯄꯥ ꯃꯥꯅ ꯅꯨꯄꯥ ꯊꯣꯛꯅ ꯂꯦꯞꯇ꯭ꯔꯕꯅꯤꯅ ꯃꯃꯥꯗꯨꯁꯨ ꯂꯩ ꯉꯝꯗ꯭ꯔꯕꯅꯤꯅ ꯆꯦꯜꯂꯦ꯫ ꯑꯗꯨꯅ ꯑꯉꯥꯡ ꯑꯅꯤꯁꯤꯗꯤ ꯃꯣꯏꯒꯤ ꯃꯌꯥꯝꯒꯤ ꯃꯄꯟꯗꯧꯒꯤ ꯃꯆꯥꯅꯨꯄꯥ ꯃꯕꯨꯡ ꯑꯅꯤ ꯂꯩ, ꯑꯗꯨꯁꯨ ꯃꯣꯏꯒꯤ ꯊꯧꯗꯥꯐꯝ ꯑꯣꯏ ꯂꯩꯔꯦ꯫ ꯑꯩꯈꯣꯏꯁꯦ ꯑꯗꯨꯝ ꯄꯥꯈꯣꯟ ꯑꯃꯒꯤ ꯑꯃꯨꯛ ꯐꯤ ꯁꯨ, ꯋꯥꯏ ꯇꯩꯊꯣꯛꯎ, ꯑꯗꯨꯅ ꯆꯦꯜ ꯂꯩꯔꯦ꯫ ꯑꯉꯥꯡ ꯑꯅꯤꯗꯣ ꯃꯣꯏ ꯃꯌꯥꯝꯅ ꯌꯥꯅꯕ ꯆꯠ ꯂꯩꯔꯦꯀꯣ꯫ ꯑꯗ ꯌꯥꯝ ꯊꯥꯖꯗꯕ ꯑꯉꯥꯡ ꯑꯅꯤꯁꯤꯗ ꯑꯩꯈꯣꯏꯒꯤ ꯅꯣꯡꯃ ꯑꯉꯥꯡ ꯑꯅꯤꯁꯤꯅ ꯆꯦꯜꯂꯒ ꯃꯃꯥꯁꯤꯗ ꯂꯥꯛꯑꯒ ꯀꯞꯄꯒ ꯋꯥꯔꯤꯁꯦ ꯇꯝꯗꯣꯏꯅꯦꯕ꯫ ꯑꯗ ꯂꯣꯏ ꯈꯪꯅꯔꯛꯇꯣꯏꯅꯦꯕ꯫ ꯌꯥꯝꯅ ꯂꯤꯁꯥꯡ ꯁꯤꯠꯅ ꯃꯣꯏꯅ ꯑꯉꯥꯡ ꯑꯅꯤꯁꯤꯗ ꯁꯥꯔꯝꯆꯠꯀꯤ ꯊꯧꯗꯣꯛꯁꯦ ꯆꯠꯊꯕꯤ ꯂꯩꯔꯝꯃꯦꯕ꯫ ꯃꯣꯏꯒꯤꯅ ꯃꯄꯥ ꯁꯨꯡꯌꯥꯎ ꯌꯥꯎꯗꯦꯀꯣ ꯑꯗꯨꯗꯤ꯫ ꯃꯄꯟꯗꯧ ꯃꯇꯝꯗꯨꯗ ꯀꯦꯁ ꯄꯥꯟꯈꯤꯕꯁꯦ ꯑꯉꯥꯡ ꯑꯅꯤꯒꯤ ꯁ꯭ꯇꯦꯠꯃꯦꯟꯗꯀꯣ, ꯑꯩ ꯗꯥꯏꯔꯦꯛ ꯍꯛꯊꯦꯡꯅꯅ ꯑꯉꯥꯡ ꯑꯅꯤꯁꯦ ꯑꯩ ꯁ꯭ꯇꯦꯠꯃꯦꯟ ꯑꯩꯅꯐꯥꯎ ꯂꯧꯋꯦ꯫ ꯑꯗꯨꯒ ꯌꯥꯝ ꯀꯨꯏꯅ ꯑꯩꯈꯣꯏꯒ ꯃꯣꯏ ꯏꯃꯨꯡꯒꯁꯦ ꯂꯣꯏꯅꯩꯌꯦꯕ꯫ ꯑꯗꯨꯒ ꯃꯗꯨꯒꯤ ꯊꯧꯗꯣꯛꯇꯨꯒꯤ ꯄ꯭ꯔꯦꯁ ꯀꯟꯐꯔꯦꯟꯁ, ꯑꯗꯒꯤ ꯄꯨꯂꯤꯁꯇ ꯊꯣꯝꯖꯤꯟꯕ, ꯀꯣꯔꯠꯇ ꯊꯣꯝꯖꯤꯟꯕ, ꯑꯗꯩ ꯂꯩꯀꯥꯏꯗ ꯃꯤꯐꯝ ꯐꯝꯕ, ꯑꯩꯈꯣꯏꯁꯦ ꯀꯣꯏꯆꯦꯟ ꯆꯦꯟꯗꯅ ꯌꯥꯝ ꯁꯥꯡꯅ, ꯃꯇꯝ ꯁꯥꯡꯅ ꯌꯥꯎꯋꯦꯕ꯫ ꯏꯝꯐꯥꯜꯗꯩꯁꯨ ꯑꯗꯨꯝ ꯍꯥꯏꯗꯕ ꯃꯐꯝꯅꯦꯕ꯫ ꯑꯗꯨꯒ ꯑꯉꯥꯡ ꯑꯅꯤꯁꯤꯃꯛ ꯑꯩ ꯐꯖꯅ ꯁ꯭ꯇꯦꯠꯃꯦꯟꯁꯦ ꯂꯧꯏ꯫ ꯑꯗꯣ ꯑꯉꯥꯡ ꯑꯅꯤꯁꯤꯅ ꯍꯥꯏꯔꯦꯕ, ꯑꯩꯈꯣꯏꯒꯤ ꯃꯥꯄꯟꯗꯧ ꯌꯥꯎꯔꯦꯀꯣ, ꯃꯣꯏ ꯁꯥꯔꯝꯆꯠ ꯆꯠꯂꯤꯁꯦ꯫ ꯃꯥꯄꯟꯗꯧꯁꯤꯅ ꯆꯥꯛ ꯊꯤꯔꯨ ꯂꯥꯎ ꯑꯅ ꯀꯧꯁꯜꯂ ꯁꯥꯔꯝꯆꯠ ꯆꯠꯄ꯫ ꯑꯗꯩ ꯃꯥꯄꯟꯗꯧꯁꯤꯒꯤ ꯃꯆꯥ ꯅꯨꯄꯥ ꯑꯅꯤꯐꯧ ꯄꯥꯜꯂꯦꯕ ꯀꯦꯁꯁꯦꯀꯣ꯫ ꯑꯗꯣ ꯃꯣꯏꯅ ꯏꯁꯤꯡ ꯀꯜꯂꯨ ꯂꯥꯎꯅ ꯇꯧꯔ ꯁꯥꯔꯝꯆꯠ ꯆꯠꯄ꯫ ꯑꯗꯨꯝꯕ꯫ ꯑꯗꯩ ꯈ꯭ꯋꯥꯏꯗꯩ ꯁꯥꯊꯤꯔꯤꯁꯦ ꯀꯩꯅꯣꯁꯦ, ꯃꯣꯏꯗꯣ ꯃꯥꯄꯟꯗꯧꯒꯤ ꯃꯆꯥꯈꯩꯗꯣ ꯌꯥꯎꯏ ꯌꯥꯎꯗꯦ ꯌꯥꯝ ꯌꯦꯠꯅꯈꯤ ꯃꯇꯝꯗꯨꯗ꯫ ꯃꯣꯏꯁꯦ ꯂꯣꯠꯅꯗꯅ ꯃꯥꯡꯅꯗꯅ ꯈꯔ ꯑꯃꯅ ꯖꯦꯜ ꯌꯧꯏ, ꯈꯔ ꯑꯃꯅ ꯂꯣꯠꯅꯈꯤ ꯇꯧꯈꯤꯕꯅꯦꯕ꯫ ꯑꯗꯨꯒ ꯃꯈꯨꯔꯥꯁꯤꯅꯦꯕ ꯌꯥꯝ ꯁꯥꯊꯤꯔꯤꯁꯦꯀꯣ꯫ ꯋꯥꯔꯤꯁꯦ ꯇꯥꯔꯛꯄꯗ ꯃꯈꯨꯔꯥꯁꯤꯅ ꯍꯦꯜꯂꯦ ꯃꯇꯝ ꯁꯥꯡꯅ ꯔꯦꯞ ꯆꯠꯊꯕꯁꯦ ꯑꯉꯥꯡ ꯅꯨꯄꯤ ꯃꯆꯥ ꯑꯅꯤꯁꯤꯗ꯫ ꯑꯗꯨꯒ ꯑꯉꯥꯡ ꯅꯨꯄꯤ ꯃꯆꯥ ꯑꯍꯟꯁꯤꯗꯅ ꯑꯃꯨꯛ ꯍꯦꯟꯅ ꯔꯦꯞꯁꯦ ꯁꯥꯡꯅ ꯆꯠꯊꯩꯌꯦꯕ꯫ ꯑꯗ ꯑꯍꯥꯟꯕꯗꯗꯤꯅꯦ, ꯑꯩꯈꯣꯏꯒꯤ ꯑꯉꯥꯡ ꯑꯅꯤꯁꯦ ꯑꯩꯈꯣꯏꯒꯤꯅꯦ, ꯂꯧꯗ ꯆꯥ ꯊꯤꯜꯂꯨꯁꯤ ꯅ ꯃꯣꯏꯒꯤ ꯂꯧ ꯁꯨꯕꯒꯤ ꯊꯤꯜꯂꯒ ꯑꯉꯥꯡ ꯑꯃꯈꯛ ꯄꯨꯈ꯭ꯔꯒ ꯂꯧꯕꯨꯛꯇ ꯑꯗꯨꯝ ꯁꯥꯔꯝꯆꯠ ꯆꯠꯄ꯫ ꯃꯤ ꯎꯗꯕ ꯖꯒꯥ ꯆꯤꯡꯌꯥꯗ꯫ ꯑꯗꯩ ꯃꯌꯨꯝꯗꯐꯥꯎꯗ ꯁꯥꯔꯝꯆꯠ ꯆꯠꯄ꯫ ꯁꯤꯒꯤ ꯀꯩꯅꯣ, ꯑꯉꯥꯡ ꯑꯅꯤꯁꯦ ꯑꯃꯅ ꯑꯃꯗ ꯈꯪꯍꯟꯗꯕꯀꯣ꯫ ꯑꯗꯨꯒ ꯑꯉꯥꯡ ꯑꯅꯤꯁꯤꯅꯁꯨ ꯃꯕꯥꯅꯤꯁꯦ ꯅꯨꯡꯗꯥꯡ ꯅꯨꯡꯗꯥꯡꯁꯦ ꯀꯞꯄꯦꯕ꯫ ꯏꯀꯥꯏꯅꯗꯅꯅꯦ ꯃꯕꯥꯅꯤꯁꯨ ꯍꯥꯏꯗꯣꯛꯅꯗ꯭ꯔꯕ꯫ ꯍꯥꯏꯗꯣꯛꯅꯗ꯭ꯔꯦꯕ ꯑꯉꯥꯡ ꯑꯅꯤꯁꯦꯀꯣ꯫ ꯀꯞꯄ ꯀꯞꯄꯒ ꯃꯣꯏꯗꯤ ꯍꯥꯠꯅꯤ ꯇꯨꯞꯅꯤ ꯑꯗꯨ ꯍꯥꯏꯔꯕꯅꯤꯅ ꯑꯝꯇ ꯍꯥꯏꯗꯣꯛꯅꯗ꯭ꯔꯦꯕ꯫ ꯅꯨꯡꯗꯥꯡ ꯅꯨꯡꯗꯥꯡꯗꯤ ꯑꯗꯨꯝ ꯀꯞꯅꯕ ꯑꯉꯥꯡ ꯑꯅꯤꯁꯦ꯫ ꯑꯗꯩꯗꯤ ꯌꯥꯝ ꯑꯉꯥꯡꯅ ꯅꯧꯔꯤꯕꯅꯤꯅ ꯑꯩꯈꯣꯏ ꯃꯆꯦꯁꯤꯗꯤ ꯊꯥꯒꯤ ꯂꯩ ꯂꯥꯛꯑꯦꯕꯀꯣ꯫ ꯌꯥꯝ ꯂꯤꯁꯥꯡ ꯁꯤꯠꯅꯅꯤꯀꯣ ꯃꯣꯏꯅ ꯆꯠꯊꯔꯝꯃꯤꯗꯣ꯫ ꯃꯆꯦꯁꯤꯅ ꯊꯥꯒꯤ ꯂꯩ ꯂꯥꯛꯇ꯭ꯔꯤꯉꯩꯗꯩ ꯆꯠꯊꯔꯕ ꯂꯤꯆꯠꯅꯦꯕ꯫ ꯆꯍꯤ 2ꯒꯨꯝꯕꯅꯦꯕ꯫ ꯑꯗꯨꯒꯗꯤ ꯑꯗꯨꯗ ꯊꯥꯒꯤ ꯂꯩ ꯂꯥꯛꯁꯜꯂꯛꯑꯕꯅꯤ ꯃꯆꯦꯁꯦꯀꯣ꯫ ꯑꯗꯣ ꯑꯉꯥꯡꯅꯤꯅ ꯑꯩꯈꯣꯏ ꯃꯣꯏꯅ ꯁꯥꯔꯝꯆꯠ ꯆꯠꯄꯤꯕ ꯃꯇꯝꯗꯨꯗ ꯃꯣꯏꯗꯣ ꯃꯁꯥꯗ ꯅꯥꯏꯌꯦꯕ ꯌꯥꯝꯅꯀꯣ꯫ ꯑꯗꯨꯒꯤ ꯍꯧꯒꯠꯄꯐꯥꯎ ꯉꯝꯗꯕ, ꯁ꯭ꯀꯨꯜ ꯆꯠꯄ ꯉꯝꯗꯕ, ꯃꯈꯣꯡ ꯁꯦꯠ ꯁꯦꯠ ꯆꯠꯄ, ꯑꯗꯒꯤ ꯑꯩꯈꯣꯏꯒꯤ ꯍꯛꯆꯥꯡ ꯊꯣꯡꯁꯤꯗ ꯄꯣꯝꯈꯠꯄꯤ, ꯏ ꯊꯣꯛꯄꯤ, ꯅꯥꯕꯤ, ꯁꯤ ꯇꯧꯔꯤꯅꯦꯕ ꯑꯉꯥꯡꯅꯤꯅ꯫ ꯀꯞꯄꯒ ꯈꯥꯡꯕ, ꯃꯃꯥ ꯐꯪꯉꯤ ꯂꯩꯇꯕꯅꯤꯅ ꯍꯥꯏꯐꯝ ꯇꯧꯐꯝꯁꯨ ꯈꯪꯗ, ꯑꯗꯩ ꯃꯃꯥꯁꯤ ꯃꯄꯥꯝꯗ ꯆꯠꯄ ꯌꯥꯔꯣꯏꯅꯁꯨ ꯆꯠꯍꯟꯗ, ꯑꯗꯨꯃꯥꯏꯅ ꯁꯨꯝ ꯇꯧꯕ꯫ ꯑꯗꯨꯒꯗꯤ ꯅꯣꯡꯃ ꯃꯈꯨꯔꯥꯁꯤꯅꯅꯦ, ꯑꯩꯅ ꯈꯜꯂꯤꯀꯣ, ꯑꯗꯨꯃꯒꯅꯦ ꯑꯩ ꯔꯤꯄꯣꯔꯠ ꯂꯧꯕꯗ, ꯃꯗꯨꯒꯤ ꯃꯈꯨꯔꯥꯗꯨꯐꯥꯎꯗꯤ ꯑꯩ ꯍꯥꯠꯄ ꯉꯝꯅꯤ, ꯑꯩ ꯈꯨꯠꯃꯛꯅ ꯍꯥꯠ ꯉꯝꯅꯦꯅ ꯑꯩ ꯑꯗꯨꯃꯒ ꯈꯜꯂꯤ꯫ ꯃꯥꯅ ꯁꯥꯊꯤꯕꯒꯤ ꯆꯥꯡꯁꯦ, ꯃꯆꯤꯟ ꯇꯣꯉꯥꯟ ꯇꯣꯉꯥꯟꯅ ꯁꯥꯔꯝꯆꯠ ꯆꯠꯂꯝꯕꯗꯩ ꯉꯝꯃꯛꯇꯗꯅꯅꯦ, ꯃꯆꯤꯟ ꯃꯅꯥꯎꯁꯦ ꯂꯧꯕꯨꯛꯇ ꯆꯥ ꯊꯤꯜꯂꯨꯁꯦꯅ ꯄꯨꯔꯒꯅꯦ, ꯑꯩꯈꯣꯏꯒꯤ ꯃꯆꯦꯁꯦ ꯍꯥꯟꯅ ꯁꯥꯔꯝꯆꯠ ꯆꯠꯄ, ꯃꯅꯥꯎꯄꯤꯁꯦ ꯌꯦꯡꯍꯟꯕ꯫ ꯃꯅꯥꯎꯄꯤꯁꯦ ꯑꯃꯨꯛ ꯁꯥꯔꯝꯆꯠ ꯆꯠꯄ ꯃꯆꯦ ꯌꯦꯡꯍꯟꯕ꯫ ꯑꯁ! ꯑꯉꯥꯡ ꯑꯅꯤꯁꯤꯅ ꯃꯗꯨꯒꯤ ꯋꯥꯔꯤ ꯂꯤꯔꯛꯄꯗꯗꯤꯅꯦ, ꯑꯁ, ꯊꯃꯣꯏꯒꯁꯦ ꯀꯥꯖꯥꯠꯅꯤꯍꯦ꯫ ꯊꯥꯡ ꯑꯊꯧꯕ ꯑꯃ ꯄꯥꯏꯔꯒꯅꯦ, ꯊꯨꯝꯅ ꯂꯦꯡꯅꯤꯡꯖꯥꯠꯅꯤ ꯋꯥꯔꯤꯗꯣ ꯇꯥꯕꯗ꯫ ꯑꯗꯨꯕꯨ ꯃꯥ ꯃꯈꯨꯔꯥ ꯅꯠꯇ꯭ꯔꯕ? ꯃꯥꯅꯦ꯫ ꯃꯌꯥꯝꯕꯗꯨꯅ ꯅꯥꯄꯤ ꯆꯥꯗ꯭ꯔꯦ, ꯅꯤꯁꯥ, ꯌꯨꯗ ꯑꯦꯗꯤꯛ ꯑꯣꯏꯔꯦ꯫ ꯃꯇꯩꯃꯗꯨꯁꯨ ꯈꯥꯡꯕ ꯉꯝꯗꯕꯅꯤꯅ ꯆꯦꯜꯂꯦ꯫ ꯑꯗꯨꯗꯤ ꯃꯣꯏꯅ ꯑꯉꯥꯡꯁꯤꯡꯗꯣ ꯀꯗꯥꯏꯗ ꯀꯔꯤ ꯆꯥꯔꯤ ꯌꯦꯡꯁꯤꯟꯕꯤꯒꯗꯕ ꯅꯠꯇ꯭ꯔꯕ? ꯃꯤ ꯑꯇꯣꯞꯄꯅ ꯀꯩꯅꯣꯝꯃ ꯇꯧꯔꯛꯑꯦ ꯍꯥꯏꯕꯗ, ꯀꯔꯤ ꯑꯩꯒꯤ ꯏꯌꯥꯝꯕꯩ ꯃꯆꯥꯗꯅ ꯇꯧꯒꯗꯕ ꯃꯣꯏꯅ ꯑꯣꯏꯅ ꯑꯣꯟꯁꯤꯜꯂꯒ ꯁꯥꯔꯝꯆꯠ ꯆꯠꯂꯦ, ꯂꯤꯁꯥꯡꯁꯤꯠꯅ ꯆꯠꯂꯦ꯫ ꯑꯗꯨꯏ ꯃꯊꯛꯇ ꯄꯦꯜꯂꯛꯇ꯭ꯔꯗꯅ ꯇꯣꯉꯥꯟ ꯇꯣꯉꯥꯟꯅ ꯈꯪꯍꯟꯒꯅꯣꯅ ꯎꯗꯅ ꯎꯗꯅ ꯁꯥꯔꯝꯆꯠ ꯆꯠꯂꯝꯕꯗꯒꯤ ꯐꯣꯡꯅ ꯑꯃ ꯌꯦꯡꯍꯜꯂ ꯑꯃꯗ ꯑꯃꯒꯤ ꯃꯥꯡ ꯁꯥꯔꯝꯆꯠ ꯆꯠꯂꯦ꯫ ꯑꯁ, ꯑꯉꯥꯡ ꯑꯅꯤꯁꯤꯅ ꯌꯦꯡ ꯉꯝꯅꯗꯕꯅꯦ꯫ ꯅꯨꯃꯤꯠꯁꯤꯗꯒꯤ ꯍꯜꯂꯛꯄꯗ ꯃꯕꯥꯅꯤꯁꯦ ꯇꯨꯝꯃꯤꯟꯅꯕꯗ ꯑꯍꯤꯡꯁꯦ ꯃꯆꯤꯟ ꯃꯅꯥꯎꯁꯦ ꯆꯦꯠ ꯆꯦꯠ ꯀꯣꯟꯖꯅꯔ ꯀꯞꯃꯤꯟꯅꯩꯌꯦꯕ꯫ ꯑꯗꯨꯗ ꯅꯪꯉꯣꯟꯗꯁꯨ ꯉꯍꯥꯟꯈꯩ ꯁꯨꯃꯥꯏꯅ ꯇꯧꯕ꯭ꯔꯥ? ꯆꯦꯆꯦ ꯅꯪꯉꯣꯟꯗꯁꯨ ꯇꯧꯕ꯭ꯔꯥ? ꯇꯧꯋꯦꯅ ꯀꯞꯃꯤꯟꯅꯔ ꯃꯕꯥꯅꯤꯁꯦ ꯂꯣꯏ ꯋꯥꯔꯤꯁꯦ ꯂꯤꯊꯣꯛꯅꯔꯦꯕ꯫ ꯆꯍꯤ 9ꯗ ꯇꯧꯈꯤꯕ, 9ꯗꯩ ꯃꯆꯥ ꯃꯕꯨꯡꯅ ꯇꯧꯈꯤꯕ ꯃꯌꯥꯝꯁꯦ ꯂꯣꯏꯅꯃꯛ ꯋꯥꯔꯤꯁꯦ ꯂꯤꯊꯣꯛꯅꯔꯦ꯫ ꯑꯉꯥꯡ ꯑꯅꯤꯁꯦ ꯀꯞꯄꯦꯕ꯫ ꯑꯗꯨꯒꯅꯦ, ꯈ꯭ꯋꯥꯏ ꯁꯥꯊꯤꯔꯤꯕ ꯑꯃꯅ ꯑꯃꯨꯛ ꯀꯃꯥꯏꯅ ꯇꯧꯒꯦꯗ, ꯃꯣꯏ ꯃꯈꯨꯔꯥꯁꯦ ꯌꯥꯝ ꯖꯥꯠ ꯌꯥꯝ ꯊꯤꯕ꯫ ꯃꯥꯏ ꯅꯨꯄꯤꯗꯨꯕꯨ ꯍꯦꯛ ꯀꯤꯌꯦꯕꯀꯣ꯫ ꯑꯗꯨꯒ ꯑꯩꯈꯣꯏꯅ ꯑꯃꯨꯛ ꯌꯥꯅꯤꯡꯉꯛꯇ꯭ꯔꯤꯁꯦ ꯁꯤꯗ ꯃꯗꯣꯝꯆꯥꯁꯦ ꯌꯥꯎꯔꯛꯑꯦꯕ꯫ ꯑꯉꯥꯡꯁꯦ ꯊꯥ ꯂꯦꯞꯄꯦꯕ, ꯑꯉꯥꯡ ꯅꯨꯄꯤ ꯑꯍꯟꯗꯣ ꯊꯥ ꯂꯦꯞꯄꯦ꯫ ꯃꯗꯣꯝꯆꯥꯁꯤꯒꯅꯦ, ꯃꯣꯏ ꯑꯉꯥꯡꯁꯤꯗꯤ ꯁꯨꯈꯪ ꯈꯪꯖꯗꯕ, ꯃꯦꯁ ꯂꯥꯛꯇ꯭ꯔꯦ꯫ ꯑꯗꯨ ꯃꯥꯅꯅꯦ, "ꯅꯪ ꯊꯣꯛꯈꯣ, ꯅꯪ ꯑꯝꯇ ꯊꯣꯛꯈꯣ" ꯍꯥꯏꯔꯒꯅꯦ, ꯍꯧꯖꯤꯛꯀꯤ ꯑꯉꯥꯡꯁꯤꯅ ꯃꯥꯅ "ꯁꯤ ꯄꯤꯌꯨ ꯂꯥꯎ, ꯁꯤ ꯄꯤꯌꯨ ꯂꯥꯎ" ꯀꯧꯁꯟꯗꯣꯏꯕ꯫ ꯑꯗꯨ ꯃꯗꯣꯝꯆꯥꯁꯦ ꯊꯣꯛꯈꯣ ꯍꯥꯏꯔꯒ ꯊꯣꯛꯍꯜꯂꯒꯅꯦ, ꯀꯥꯁꯤꯗ ꯁꯥꯔꯝꯆꯠꯁꯦ ꯆꯠꯇꯣꯏꯕ꯫ ꯃꯗꯣꯝꯆꯥꯁꯦ ꯈꯪꯉꯕꯅꯦꯕ, ꯑꯗꯨꯝ ꯂꯣꯟꯅ ꯆꯠꯊꯔꯛꯄ ꯉꯝꯗꯗꯅꯅꯦ, "ꯋꯥ ꯉꯥꯡꯒꯅꯨ, ꯋꯥ ꯉꯥꯡꯒꯅꯨ", ꯁꯤꯒꯤꯁꯨ ꯃꯇꯩ ꯃꯅꯥꯎꯁꯨ ꯌꯥꯝ ꯈꯠꯅꯕ꯫ "ꯋꯥ ꯉꯥꯡꯒꯅꯨ" ꯑꯅ ꯑꯗꯨꯝ ꯍꯥꯏꯕ ꯅꯨꯄꯥꯁꯤꯅꯀꯣ, ꯌꯨ ꯊꯛꯑ ꯈꯣꯠꯂꯒ꯫ ꯃꯗꯣꯝꯆꯥꯁꯨ ꯃꯥꯁꯦ ꯐꯨꯕꯤꯅꯦꯅ ꯃꯥꯁꯦ ꯀꯤꯔꯃꯤꯅ ꯍꯥꯏꯗ꯭ꯔꯦꯕ ꯃꯥꯁꯨ꯫ ꯌꯥꯅꯤꯡꯗ꯭ꯔꯒꯁꯨ꯫ ꯍꯣꯏ꯫ ꯃꯥꯅ ꯀꯩꯁꯨꯗꯤ ꯃꯆꯦꯒꯤ ꯃꯆꯥꯗꯨꯗ, ꯑꯉꯥꯡꯗꯨꯗ ꯃꯥꯏ ꯅꯨꯄꯥꯗꯨꯅ ꯑꯗꯨꯃꯥꯏꯅ ꯀꯥꯗꯒ ꯄꯨꯁꯜꯂ ꯁꯥꯔꯝꯆꯠ ꯆꯠꯄꯗꯣ ꯀꯩꯁꯨꯗꯤ ꯌꯥꯅꯤꯡ ꯄꯣꯟꯇꯦꯕ꯫ ꯑꯗꯨ ꯃꯥꯁꯨ ꯀꯤꯔꯕꯀꯣ꯫ ꯑꯗꯩ ꯑꯃꯨꯛ ꯑꯩꯈꯣꯏꯒꯤ ꯃꯦꯁ ꯂꯥꯛꯇ꯭ꯔꯦ꯫ ꯃꯣꯏꯗꯤ ꯈꯪꯉꯦ, ꯑꯉꯥꯡꯁꯤꯗꯤ ꯈꯪꯖꯕ ꯅꯠꯇꯦꯕꯀꯣ, ꯃꯦꯁ ꯂꯥꯛꯇ꯭ꯔꯤꯁꯦ ꯀꯩꯒꯤꯅꯣꯁꯦ꯫ ꯃꯗꯣꯝꯆꯥꯁꯤꯒ ꯃꯈꯨꯔꯥꯁꯤꯒ ꯆꯠꯂ ꯑꯉꯥꯡꯁꯦ ꯂꯧꯊꯣꯛꯎꯏꯕ꯫ ꯆꯦꯜꯂꯨꯔꯦ, ꯂꯨꯍꯣꯡꯕꯩ ꯃꯇꯝ ꯉꯥꯏꯅꯕꯅꯤ, ꯑꯗꯨꯗ ꯊꯥ ꯂꯦꯞꯄꯦꯅ ꯍꯥꯏꯔꯒ ꯂꯧꯊꯣꯛꯎꯏꯕ ꯑꯉꯥꯡꯁꯦꯀꯣ꯫ ꯑꯁ, ꯑꯉꯥꯡꯁꯤꯅ ꯍꯥꯏꯌꯦ, ꯌꯥꯝ ꯅꯥꯏ ꯍꯥꯏꯌꯦ, ꯑꯩꯈꯣꯏꯒꯤ ꯃꯇꯝꯁꯦ ꯍꯦꯟꯗꯣꯛꯈ꯭ꯔꯕꯅꯤꯅ ꯒꯨꯂꯤ ꯆꯥꯔ ꯈꯣꯠꯂꯒ ꯀꯥꯏꯕꯒꯤ ꯃꯇꯝ ꯑꯣꯏꯗ꯭ꯔꯦ, ꯗꯥꯏꯔꯦꯛ ꯂꯧꯊꯣꯛꯑꯦꯕ ꯑꯉꯥꯡꯁꯦ꯫ ꯑꯗꯨꯒꯤ ꯆꯩꯅꯥꯁꯦ ꯑꯉꯥꯡꯁꯦ ꯈꯥꯡꯉꯝꯗꯦ ꯍꯥꯏꯌꯦꯕꯀꯣ꯫ ꯑꯗꯨꯒ ꯂꯧꯊꯣꯛꯎꯔ ꯍꯜꯂꯛꯑꯒꯅꯦ, ꯈꯔꯅꯤ ꯍꯦꯛ ꯂꯩꯕꯒꯁꯨ ꯑꯃꯨꯛ ꯔꯦꯞꯁꯦ ꯆꯠꯊꯕ꯫ ꯑꯗꯩꯗꯤ ꯑꯩ ꯃꯇꯝꯁꯤꯗ ꯑꯩꯈꯣꯏꯒꯤ ꯑꯉꯥꯡꯁꯤꯡꯁꯤꯅ ꯑꯗꯨꯒꯤ ꯀꯩꯅꯣꯁꯦ ꯍꯦꯟꯃꯜꯂꯛꯑꯕꯅꯤꯅꯀꯣ, ꯆꯦꯜꯂꯛꯑꯒ ꯃꯃꯥꯁꯦ ꯋꯥꯔꯤ ꯂꯤꯕꯗꯒꯤ ꯃꯃꯥꯒꯤ ꯃꯤ ꯃꯌꯨꯝ ꯃꯌꯥꯝꯁꯤꯅ ꯍꯨꯞꯄꯅꯦꯕ ꯅꯨꯄꯥ ꯃꯌꯨꯝꯁꯤꯗ꯫ ꯅꯨꯄꯥ ꯃꯌꯨꯝꯗꯣ ꯂꯣꯏ ꯁꯤꯗꯣꯛꯑꯦ꯫ ꯂꯣꯏ ꯁꯤꯗꯣꯛꯏ꯫ ꯑꯗꯨꯒ ꯃꯣꯏꯁꯦ ꯂꯣꯠꯅꯈꯤꯕ ꯌꯥꯎ, ꯈꯔ ꯑꯃꯅ ꯖꯦꯜ ꯆꯪꯈꯤꯕ ꯌꯥꯎ, ꯐꯥꯗꯅ ꯃꯇꯝꯗꯨꯗ ꯌꯥꯝ ꯇꯧꯅꯈ꯭ꯔꯕꯅꯦꯕ꯫ ꯑꯗꯨ ꯌꯥꯝ ꯑꯆꯧꯕ ꯊꯧꯗꯣꯛꯅꯤꯀꯣ ꯃꯅꯤꯄꯨꯔꯗ ꯊꯣꯛꯏꯕ ꯊꯧꯗꯣꯛꯁꯦ꯫ ꯑꯗꯨꯗꯣ ꯌꯥꯝ ꯊꯤꯅ ꯏꯔꯥꯡ ꯊꯣꯛꯅꯈꯤ, ꯈꯕꯔꯗ ꯀꯩꯗ ꯄꯥꯎꯗ ꯃꯗꯨꯒꯤ ꯄꯥꯎꯁꯦ꯫ ꯃꯆꯤꯟ ꯃꯅꯥꯎꯃꯛ ꯑꯗꯨꯃꯥꯏꯅ ꯆꯠꯊꯔꯝꯕꯗꯨꯗꯀꯣ, ꯃꯈꯨꯔꯥꯅ ꯃꯄꯟꯅ, ꯃꯄꯟ ꯇꯧꯗꯨꯒꯤ ꯃꯆꯥꯅ ꯃꯕꯨꯡꯅ꯫ ꯑꯗꯩꯗꯤ ꯑꯩꯈꯣꯏꯁꯤꯅ ꯃꯗꯣꯝꯆꯥꯁꯦ ꯂꯣꯠꯈ꯭ꯔꯦꯕ꯫ ꯃꯗꯣꯝꯆꯥꯁꯦ ꯑꯩꯈꯣꯏꯅ ꯊꯤꯌꯦꯕ꯫ ꯑꯩꯈꯣꯏꯅ ꯌꯥꯝ ꯅꯨꯡꯉꯥꯏꯇ꯭ꯔꯤꯅꯅꯦ, ꯅꯪꯃꯛ ꯌꯥꯎꯅ ꯑꯉꯥꯡꯗꯨ, ꯑꯉꯥꯡ ꯂꯧꯊꯣꯛꯄ ꯆꯠꯂꯦ꯫ ꯑꯗꯨ ꯑꯣꯏꯔꯗꯤ ꯅꯪ ꯅꯆꯥꯗ ꯊꯣꯛꯄ ꯑꯣꯏꯔꯗꯤ ꯅꯪ ꯅꯆꯥꯁꯨ ꯇꯥꯞ ꯄꯥꯏꯔꯒ ꯅꯪ ꯅꯄꯥꯝꯗꯁꯨ ꯆꯠꯀꯅꯤ, ꯃꯐꯝ ꯑꯃꯗꯁꯨ ꯆꯠꯀꯅꯤ꯫ ꯑꯗꯣ ꯅꯪ ꯅꯕꯨꯛ ꯊꯣꯛꯀꯤ ꯅꯆꯥ ꯅꯠꯇꯦꯅ ꯅꯪ ꯅꯨꯄꯥ ꯀꯤꯅꯕꯨ ꯌꯥꯔꯤꯕ ꯃꯇꯝꯂ? ꯂꯤꯁꯥꯡꯁꯤꯠꯅ ꯃꯥ ꯈꯪꯉꯦꯕ꯫ ꯅꯪ ꯅꯆꯥꯃꯛ ꯑꯣꯏꯔꯝꯃꯗꯤ ꯅꯪ ꯑꯗꯨ ꯌꯥꯒꯗ꯭ꯔꯥ ꯍꯥꯏꯕꯅꯦꯕ ꯑꯩꯈꯣꯏꯅ꯫ ꯑꯗꯨꯅꯦꯕ ꯌꯥꯝ ꯍꯪꯅꯤꯡꯉꯤꯁꯦ ꯃꯉꯣꯟꯗ꯫ ꯑꯗꯨ ꯃꯥꯁꯨ ꯑꯗꯨꯝ ꯂꯣꯠꯈ꯭ꯔꯦ, ꯑꯩꯈꯣꯏ ꯊꯤꯕ ꯐꯪꯈꯤꯗ꯭ꯔꯦꯕ꯫ ꯑꯁ, ꯌꯥꯝ ꯅꯨꯡꯉꯥꯏꯈꯤꯗꯦ꯫ ꯑꯩꯈꯣꯏꯁꯨ ꯑꯉꯝꯕ ꯃꯇꯦꯡ ꯄꯥꯡꯉꯤ, ꯏꯃꯨꯡ ꯃꯅꯨꯡꯗꯨ ꯌꯥꯝ ꯐꯤꯕꯝ ꯆꯥꯗꯕꯅꯤꯅꯀꯣ, ꯃꯃꯥꯗꯨ ꯌꯥꯝ ꯀꯞꯄꯤ ꯃꯆꯥ ꯑꯅꯤ ꯀꯩꯅꯣꯗꯨꯗ꯫ ꯑꯗꯣ ꯃꯥꯁꯨ ꯑꯅꯥꯕ ꯍꯧꯕ, ꯂꯥꯏ ꯅꯨꯡꯁꯤꯠ ꯂꯩꯕ, ꯑꯗꯨꯝ ꯋꯥꯟꯊ ꯋꯥꯟꯊ ꯂꯥꯛꯅꯕ, ꯃꯃꯥꯁꯤꯁꯨ ꯂꯥꯏꯌꯦꯡꯕꯗ ꯃꯄꯥꯝꯁꯨ ꯌꯥꯝꯅ ꯅꯥꯇꯩ ꯆꯥꯗꯅ ꯂꯩꯌꯦꯕ ꯃꯣꯏꯒꯤꯗꯣ꯫ ꯑꯗꯨꯅ ꯃꯆꯥ ꯑꯅꯤꯗꯣ ꯃꯣꯏꯅꯁꯨ ꯉꯝꯗꯕꯅꯦꯕ꯫ ꯑꯗꯣ ꯌꯥꯝ ꯁꯥꯊꯤꯅ ꯑꯗꯨꯃꯒ ꯅꯨꯡꯉꯥꯏꯈꯤꯗꯦ ꯑꯗꯨꯒꯤ ꯊꯧꯗꯣꯛꯇꯨꯃꯒ꯫ ꯑꯗꯨꯒ ꯈꯔ ꯂꯩꯔꯒ ꯑꯉꯥꯡ ꯑꯅꯤꯗꯨꯒꯤ ꯃꯅꯨꯡꯗ ꯑꯃ ꯍꯥꯏꯔꯒꯦꯀꯣ, ꯃꯆꯦꯅꯤ ꯃꯅꯥꯎꯄꯤꯅꯦꯗꯤ ꯍꯥꯏꯔꯔꯣꯏꯒꯦ ꯑꯩ꯫ ꯑꯃ ꯊꯧꯔꯤ ꯌꯥꯜꯂ ꯑꯗꯨꯝ ꯁꯤꯈ꯭ꯔꯦꯕ ꯑꯉꯥꯡ꯫ ꯑꯗꯣ ꯑꯩꯁꯦ ꯄꯥꯎꯁꯦ ꯑꯗꯨꯒꯤ ꯊꯧꯗꯣꯛꯇꯨꯒꯤ ꯃꯇꯨꯡ ꯆꯍꯤ ꯃꯗꯨ 2ꯃꯨꯛ ꯂꯩꯔꯒꯅꯤ, 2ꯃꯨꯛ ꯑꯗꯨꯃꯥꯏꯅ ꯑꯣꯏꯅꯤ꯫ ꯑꯗꯨꯒ ꯄꯥꯎ ꯈꯕꯔꯗ ꯍꯥꯄꯛꯄꯗꯤ ꯁꯨꯃꯥꯏꯅ ꯔꯦꯞ ꯚꯤꯛꯇꯤꯝ ꯑꯃ ꯃꯈꯨꯔꯥꯅ ꯑꯗꯩ ꯃꯐꯝꯗꯣ ꯁꯨꯃꯥꯏꯅ ꯆꯠꯈꯤꯕ ꯑꯃ ꯊꯧꯔꯤ ꯌꯥꯜꯂ ꯁꯤꯔꯦꯅ ꯈꯕꯔꯗ ꯍꯥꯄꯛꯄꯗꯤ ꯈꯨꯗꯛꯇ ꯑꯌꯨꯛꯇ ꯑꯩ ꯈꯕꯔꯁꯦ, ꯑꯌꯨꯛꯁꯦ ꯑꯩꯗꯤ ꯍꯦꯛ ꯇꯨꯝ ꯍꯧꯒꯠꯂꯛꯄ ꯈꯕꯔꯁꯦ ꯄꯥꯏꯌꯦꯕ꯫ ꯈꯕꯔꯁꯦ ꯄꯣꯛꯅꯐꯝ, ꯁꯉꯥꯏ, ꯊꯧꯗꯥꯡ, ꯍꯨꯌꯦꯟ ꯂꯥꯟꯄꯥꯎꯁꯦ ꯑꯩ ꯂꯣꯏ ꯁꯨꯅ ꯂꯧꯋꯦꯕ꯫ ꯍꯦꯗꯤꯡꯗ ꯑꯗꯨ ꯌꯥꯎꯔꯛꯄꯁꯤꯗ ꯑꯩꯁꯦ ꯈꯨꯗꯛꯇ ꯑꯩꯈꯣꯏꯒꯤ ꯃꯦꯝꯕꯔ ꯈꯔ ꯂꯣꯏꯁꯜꯂꯝꯃꯣ, ꯑꯩ ꯒꯥꯔꯤ ꯊꯧꯗꯣꯔꯛꯑꯒꯦ ꯍꯥꯏꯔ ꯆꯠꯂꯦꯕ꯫ ꯌꯥꯝ, ꯑꯁ, ꯑꯩ ꯎꯕꯗꯅꯦ ꯃꯃꯥꯗꯣ ꯆꯦꯟꯖꯜꯂ ꯀꯞꯄꯤꯀꯣ, ꯑꯉꯥꯡ ꯑꯃꯗꯨꯒꯅ ꯑꯩ ꯎꯕꯗ ꯆꯦꯟꯖꯜꯂ ꯀꯞꯄꯤ꯫ ꯑꯁ, ꯑꯩ ꯀꯌꯥꯝꯗꯤ ꯅꯨꯡꯉꯥꯏꯇꯦ, ꯊꯃꯣꯏꯗ ꯌꯥꯝ ꯊꯤꯅ ꯁꯣꯛꯑꯦꯕꯀꯣ, ꯌꯥꯝ ꯊꯤꯅ ꯁꯣꯛꯏ꯫ ꯁꯨꯃꯥꯏꯅꯅꯦ, ꯃꯆꯤ ꯃꯆꯤꯗ ꯑꯩꯈꯣꯏꯒꯤ ꯂꯩꯇ ꯂꯥꯏꯔ ꯈꯨꯡꯒꯪ ꯈꯨꯟꯌꯥ ꯆꯤꯡꯌꯥꯗ ꯑꯁꯨꯛꯀꯤ ꯃꯇꯤꯛ ꯁꯨꯃꯥꯏꯅ ꯐꯤꯕꯝ ꯆꯥꯗꯅ ꯍꯧꯖꯤꯛ ꯍꯧꯖꯤꯛ ꯂꯩꯌꯦꯕ꯫ ꯑꯗꯣ ꯑꯩꯅ ꯁꯤꯗ ꯍꯧꯖꯤꯛꯁꯦ ꯅꯨꯄꯥꯁꯦ ꯌꯨꯗ, ꯑꯗꯩ ꯐꯣꯔꯗ, ꯒꯨꯂꯤꯗ, ꯁꯤꯗ ꯃꯥꯡꯉꯤꯕ ꯅꯨꯄꯥꯁꯦ ꯌꯥꯝꯃꯦꯕꯀꯣ꯫ ꯁꯤꯅ ꯃꯣꯏꯅ ꯅꯤꯁꯥꯁꯦ ꯆꯥꯔꯒ ꯇꯧꯔꯛꯄ ꯀ꯭ꯔꯥꯏꯝꯁꯤꯗꯅꯦ, ꯅꯨꯄꯤ ꯑꯉꯥꯡꯁꯦ ꯈꯥꯡꯕ ꯉꯝꯗ꯭ꯔꯦꯕ, ꯆꯦꯟꯅꯔꯦ, ꯉꯥꯎꯅꯔꯦꯕ꯫ ꯑꯗꯣ ꯍꯧꯖꯤꯛꯇꯤꯅꯦ, ꯑꯩꯈꯣꯏꯒꯤ ꯍꯧꯖꯤꯛ ꯍꯧꯖꯤꯛꯁꯨ ꯃꯌꯥꯝ ꯈꯥꯏꯅꯔꯤꯕ ꯃꯧ ꯅꯍꯥ ꯃꯌꯥꯝ ꯑꯃ, ꯁꯤꯁꯦ ꯅꯨꯡꯉꯥꯏꯔꯦ, ꯌꯥꯏꯐꯔꯦꯅꯗꯤ ꯑꯝꯇ ꯈꯥꯏꯅꯕ ꯅꯠꯇꯦꯕ꯫ ꯀꯩꯒꯨꯝꯕ ꯑꯃꯝꯗꯤ ꯏꯃꯨꯡꯗꯨꯗ ꯂꯩꯅꯕꯩꯅꯦꯕꯀꯣ꯫ ꯈꯔꯗꯤ ꯍꯣꯏ, ꯃꯅꯦꯝ ꯀꯩꯀꯩ ꯌꯥꯎꯔꯒ ꯃꯆꯤꯟ ꯃꯈꯨꯝ ꯈꯨꯝꯅꯔ ꯈꯠꯅꯕꯁꯨ ꯌꯥꯎꯏꯀꯣ꯫ ꯑꯗꯨ ꯅꯠꯇꯕꯗ ꯅꯤꯁꯥꯁꯤꯅ ꯅꯩꯔꯛꯄꯁꯦ ꯈꯥꯡ ꯉꯝꯗꯦꯕ, ꯁꯨꯃꯥꯏꯅ ꯈꯥꯏꯅꯕ ꯌꯥꯝ ꯌꯥꯎꯔꯤꯕꯀꯣ꯫ ꯑꯗꯨꯅ ꯑꯩꯈꯣꯏꯒꯤꯅꯦ, ꯑꯉꯥꯡꯁꯦ ꯃꯄꯥꯝꯅꯁꯨ ꯃꯣꯏꯒꯤ ꯏꯅꯤ, ꯄꯣꯔꯛꯀꯅꯨ ꯍꯥꯏꯕ꯫ ꯑꯗꯣ ꯇꯉꯥꯏ ꯐꯗꯅꯅꯦ, ꯑꯗꯩ ꯃꯃꯥꯁꯤꯒꯤ ꯃꯄꯥꯝꯅꯁꯨ ꯋꯥꯕꯅꯤꯅ ꯑꯉꯥꯡꯁꯦ ꯌꯣꯛꯄ ꯉꯝꯕꯩ ꯗꯥꯏꯇꯁꯦ ꯂꯩꯇꯕ꯫ ꯑꯗꯨꯅ ꯇꯉꯥꯏ ꯐꯗꯅꯅꯦ, ꯅꯨꯄꯥꯗꯤ ꯊꯝꯕꯤꯔꯝꯃꯣ, ꯑꯉꯥꯡ ꯅꯆꯥ ꯅꯨꯄꯤꯗꯤ ꯄꯨꯕꯤꯔꯛꯑꯣꯕ꯫ ꯁꯤꯒꯤ ꯋꯥꯔꯤ ꯃꯌꯥꯝꯁꯦ ꯇꯥꯔꯒꯕꯨ ꯑꯩꯈꯣꯏꯒꯤ ꯂꯥꯏꯕꯛ ꯊꯤꯔꯅ ꯈꯥꯏꯅꯔꯒ ꯂꯩꯔꯤꯕ ꯅꯨꯄꯤ ꯃꯌꯥꯝ ꯍꯧꯖꯤꯛꯀꯣ, ꯃꯣꯏꯅ ꯚꯔꯥꯗ ꯑꯃꯨꯛ ꯂꯩꯁꯜꯂꯒ ꯃꯆꯥꯗꯨꯒ, ꯑꯗꯩ ꯅꯨꯄꯥ ꯑꯃ ꯀꯣꯏꯅꯔꯒ ꯃꯤꯒꯤ ꯅꯨꯄꯥ ꯂꯩꯕ, ꯃꯥꯏ ꯃꯕꯨꯛ ꯊꯥꯛꯄꯤꯔꯗꯤꯅ ꯅꯨꯄꯥꯗꯨꯒꯤ ꯄꯩꯁꯥ ꯂꯧꯔ ꯂꯧꯔꯒ ꯅꯨꯡꯗꯥꯡ ꯅꯨꯡꯗꯥꯡꯁꯤꯗ ꯅꯨꯄꯥꯗꯨꯒ ꯑꯗꯨꯝ ꯇꯨꯝꯃꯤꯟꯅꯕ ꯚꯔꯥꯁꯤꯗ, ꯑꯌꯨꯛ ꯅꯨꯡꯊꯤꯟꯗ ꯅꯨꯄꯥꯗꯣ ꯃꯊꯧ ꯆꯠꯄ, ꯃꯌꯨꯝ ꯆꯠꯄ ꯇꯧꯔꯒ, ꯁꯤꯅ ꯑꯃꯨꯛ ꯃꯥꯒꯤ ꯅꯨꯄꯤ ꯑꯍꯜ ꯃꯌꯥꯝ ꯑꯃ, ꯑꯩꯒꯤ ꯏꯃꯨꯡ ꯀꯥꯏꯔꯦ, ꯍꯜꯂꯛꯄꯤ ꯅꯨꯄꯤ ꯑꯃꯒ ꯁꯨꯃꯥꯏꯅ ꯚꯔꯥꯗ ꯂꯩꯕ ꯅꯨꯄꯤ ꯃꯆꯥꯒ ꯑꯗꯨ ꯑꯩ ꯅꯨꯄꯥꯅ ꯊꯥꯛꯑ ꯂꯩꯔꯦ, ꯁꯣꯝꯗ ꯄꯩꯁꯥ ꯄꯤꯔꯛꯇ꯭ꯔꯦꯅ ꯑꯃꯨꯛ ꯑꯩꯈꯣꯏꯗ ꯃꯌꯥꯝ ꯂꯥꯛꯑꯦꯕ꯫ ꯑꯗꯨꯏꯗꯤꯅꯦ, ꯍꯧꯖꯤꯛꯁꯦ ꯂꯥꯏꯕꯛ ꯊꯤꯗꯅ ꯅꯪꯁꯦ ꯍꯜꯂꯛꯑ ꯂꯩꯔꯦ ꯍꯥꯏꯔꯤꯉꯩꯁꯤꯗ, ꯅꯪ ꯅꯁꯥꯁꯦ, ꯑꯉꯥꯡ ꯅꯆꯥꯅꯨꯄꯤꯁꯦ ꯊꯝꯃꯝꯅꯤꯡꯈꯤꯗ꯭ꯔꯥ ꯅꯣꯏ? ꯑꯗꯩ ꯑꯃꯨꯛ ꯅꯣꯏꯁꯦ ꯅꯌꯨꯝ ꯄꯥꯟꯊꯣꯛꯅꯤꯡꯈꯤꯗ꯭ꯔꯥ? ꯅꯆꯥꯁꯤꯡꯁꯤꯅ ꯀꯃꯥꯏ ꯑꯣꯏꯍꯧꯅꯤꯀꯣ? ꯉꯁꯥꯏꯒꯤ ꯃꯃꯥꯗꯨꯅ ꯃꯌꯨꯝ ꯄꯥꯟꯊꯣꯛꯈ꯭ꯔꯕꯅꯤꯅ ꯃꯃꯥꯡꯒꯤ ꯑꯉꯥꯡꯗꯨꯅ ꯀꯌꯥꯝ ꯋꯥꯅ ꯂꯦꯟꯖꯩꯀꯣ꯫ ꯂꯩꯐꯝ ꯁꯥꯟꯇꯤ ꯑꯣꯏꯔꯛꯇꯕꯗꯤ ꯑꯗꯨꯛ ꯑꯉꯥꯡ ꯑꯣꯏꯅ ꯃꯥ ꯃꯌꯨꯝ ꯄꯥꯟꯊꯣꯛꯏꯅꯦꯕ꯫ ꯃꯄꯥꯗꯣ ꯐꯠꯇ꯭ꯔꯁꯨ ꯃꯃꯥꯗꯨꯗꯪꯅꯅꯦ ꯂꯦꯞꯄꯤꯔꯝꯃꯒꯗꯤ꯫ ꯂꯦꯞꯄꯤꯔꯝꯃꯒꯗꯤ꯫ ꯑꯩꯈꯣꯏꯅ ꯍꯥꯏꯁꯤꯅ ꯃꯃꯥꯅ ꯂꯦꯞꯀꯗꯕꯅꯤ꯫ ꯃꯃꯥ ꯅꯣꯏꯗꯤ ꯋꯥꯒꯦꯔꯥ ꯅꯥꯒꯦꯔꯥ ꯅꯆꯥꯒꯤ ꯂꯦꯞꯄꯨ, ꯅꯨꯄꯥꯅ ꯂꯦꯞꯇꯕꯗꯤ ꯌꯥꯏ ꯍꯥꯏꯕ ꯅꯠꯇꯦꯕ꯫ ꯃꯄꯥꯗꯨꯗꯤ ꯌꯨꯗ ꯅꯤꯁꯥꯗ ꯑꯦꯗꯤꯛ ꯑꯣꯏꯔꯦ ꯍꯥꯏꯔꯕꯅꯦꯕꯀꯣ, ꯐꯠꯇ꯭ꯔꯕꯅꯦꯕ꯫ ꯃꯃꯥꯗꯨꯗꯤ ꯐꯔꯤꯗꯅ꯫ ꯍꯣꯏ꯫ ꯃꯃꯥ ꯃꯥꯗꯤ ꯅꯤꯁꯥ ꯆꯥꯗꯦ, ꯉꯥꯎꯁꯟꯅꯗꯦꯕ, ꯃꯥꯏ ꯅꯨꯄꯥꯗꯣ ꯑꯣꯠꯅꯩꯗꯦ, ꯐꯨꯗꯦꯕ꯫ ꯑꯗꯨ ꯑꯣꯏꯔꯗꯤ ꯃꯃꯥ ꯃꯥ ꯈꯛꯇꯪꯗꯤ ꯐꯠꯇꯕ ꯑꯃꯅ ꯐꯠꯈꯤꯗ꯭ꯔꯁꯨ ꯏꯆꯥ ꯌꯥꯎꯔꯨꯔꯕꯅꯤꯅ ꯑꯩꯈꯣꯏꯒꯤ ꯌꯨꯝ ꯄꯥꯟꯗꯅ ꯏꯁꯥꯒꯤ ꯃꯈꯥ ꯇꯥꯕ ꯄꯨꯟꯁꯤꯁꯦ ꯏꯆꯥꯒꯤ ꯀꯠꯊꯣꯛꯈ꯭ꯔꯁꯦ ꯍꯥꯏꯕꯅꯦꯕ꯫ ꯃꯥꯅꯤ, ꯃꯥꯅꯤ, ꯌꯥꯝ ꯑꯗꯣ ꯆꯨꯝꯃꯦ꯫ ꯍꯧꯖꯤꯛꯁꯤꯗꯅꯦ ꯅꯨꯄꯤ ꯅꯍꯥ ꯃꯌꯥꯝ ꯑꯃ ꯊꯕꯛꯁꯦ ꯁꯨꯅꯤꯡꯗꯕꯗꯒꯤ ꯚꯔꯥꯗ ꯂꯩꯁꯜꯂꯒ ꯀꯦꯔꯒ ꯅꯨꯄꯥꯁꯦ ꯉꯥꯡꯅꯔꯒ ꯊꯑꯣꯏꯅꯗꯤ ꯅꯨꯄꯥꯁꯤꯅꯁꯨ ꯂꯧꯒꯗꯕ ꯅꯠꯇꯕ, ꯅꯨꯄꯤꯁꯤꯁꯨ ꯊꯑꯣꯏꯅ ꯃꯌꯨꯝ ꯄꯥꯟꯒꯦ ꯍꯥꯏꯕꯗꯤ ꯅꯠꯇꯕ, ꯊꯕꯛꯇꯤ ꯁꯨꯅꯤꯡꯗꯕꯅꯤꯅꯅꯦ, ꯅꯨꯄꯥ ꯇꯣꯂꯣꯞ ꯆꯥꯕ ꯅꯨꯄꯤꯗꯤ ꯂꯩꯕ, ꯁꯤ ꯀꯣꯏꯔ ꯀꯣꯏꯔ ꯚꯔꯥꯁꯤꯗ 500ꯗ ꯀꯥꯞꯄꯛꯑꯣ, 1000ꯗ ꯀꯥꯞꯄꯛꯑꯣ ꯍꯥꯏꯔ ꯃꯆꯥ ꯃꯌꯥꯝ ꯌꯣꯛꯏꯕ꯫ ꯑꯗꯨꯗꯣ ꯄꯥꯞꯀꯤ ꯄꯩꯁꯥꯅ ꯅꯆꯥ ꯌꯣꯛꯄꯅꯦꯕ꯫ ꯃꯥꯅꯦ꯫ ꯃꯤꯅꯁꯨ ꯍꯌꯦꯡ ꯅꯆꯥꯗꯨ ꯌꯥꯎꯅꯅꯦ ꯐꯅ ꯉꯥꯡꯅꯔꯣꯏꯕ꯫ ꯅꯪꯅ ꯑꯗꯨꯃꯥꯏꯅ ꯄꯩꯁꯥ ꯂꯧꯔꯒ ꯁꯦꯝꯈꯤꯕ ꯅꯆꯥꯗꯨꯅ ꯐꯅ ꯃꯇꯤꯛ ꯆꯥꯔꯁꯨꯅꯦ, ꯃꯥꯏ ꯃꯃꯥꯗꯣ ꯑꯗꯨꯃꯥꯏꯅ ꯇꯧꯔꯒ ꯍꯥꯏꯔꯛꯀꯅꯤ ꯅꯆꯥꯗꯨꯗ꯫ ꯑꯗꯨꯅꯅꯦ, ꯍꯣꯏ꯫ ꯑꯩꯈꯣꯏꯒꯤ ꯍꯧꯖꯤꯛꯁꯤꯗ ꯑꯩꯈꯣꯏꯗꯅꯦ, ꯍꯧꯖꯤꯛꯇꯤ ꯑꯩꯈꯣꯏꯒꯤ ꯍꯣꯝꯗ ꯂꯥꯛꯏꯁꯦ ꯁꯨꯡꯂꯦꯞ ꯂꯦꯞꯇꯦꯀꯣ꯫ ꯁꯨꯡꯂꯦꯞ ꯂꯦꯞꯇꯦ꯫ ꯑꯗꯣ ꯌꯥꯝ ꯑꯩꯅ ꯊꯃꯣꯏ ꯁꯣꯛꯑꯦ꯫ ꯉꯔꯥꯡꯁꯦ ꯑꯩꯁꯨ ꯑꯌꯨꯛꯇꯒꯤ ꯃꯤꯁꯦ ꯎꯅꯈꯠꯂꯛꯑꯒ ꯄꯨꯡꯃꯨꯛ ꯇꯥꯈꯠꯂꯛꯑꯕ, ꯅꯨꯡꯊꯤꯟꯒꯤ ꯄꯨꯡ 1 ꯇꯥꯔꯛꯑꯕ꯫ ꯑꯩꯁꯦ ꯑꯌꯨꯛꯀꯤꯅꯦ, ꯆꯥꯕ ꯍꯦꯛ ꯊꯛꯄ ꯅꯪꯍꯧꯗꯦ꯫ ꯃꯤꯁꯦ ꯂꯥꯛꯑꯦ ꯂꯥꯛꯑꯦꯅ ꯑꯗꯨ ꯀꯠꯄ ꯂꯣꯏꯔꯝꯃꯒ ꯑꯗꯨꯝ ꯃꯤꯁꯦ ꯎꯅꯕ ꯍꯧꯈ꯭ꯔꯦꯕ꯫ ꯃꯊꯪ ꯃꯊꯪ ꯉꯥꯏ ꯂꯩꯔꯝꯃꯤꯅ ꯑꯩꯁꯦ, ꯑꯗꯨꯒ ꯋꯥꯕꯗ ꯑꯩꯁꯦ ꯍꯦꯛꯇ ꯀꯩꯅꯣꯝ ꯇꯧꯔꯒ ꯀꯥꯈꯠꯂꯒ ꯆꯥꯛ ꯆꯥꯈꯣꯝ ꯑꯃ ꯆꯥꯔ ꯉꯥꯏꯍꯥꯛꯇ ꯇꯤꯡꯊꯣꯛꯀꯦ ꯑꯩꯅ ꯑꯣꯐꯤꯁꯇꯁꯨ ꯑꯃꯨꯛ ꯑꯩꯁꯦ ꯆꯠꯇꯣꯏꯕ꯫ ꯑꯗꯨ ꯂꯩꯔꯤꯉꯩꯗ ꯉꯥꯛꯇꯪ ꯇꯤꯡꯊꯣꯛꯏꯉꯩꯁꯤꯗ ꯃꯤꯅꯤꯠ 5ꯐꯥꯎ ꯐꯥꯗꯦ, ꯊꯣꯡꯁꯦ ꯀ꯭ꯔꯣꯛ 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 ꯊꯤꯜꯂꯛꯑꯦꯕ ꯒꯦꯠꯁꯦ꯫ ꯊꯣꯡꯅꯥꯎꯗ ꯑꯩꯅ ꯌꯦꯡꯕꯗꯅꯦ, ꯑꯁ, ꯂꯦꯞꯄꯝꯕ ꯃꯃꯥ ꯃꯆꯥꯗꯣ ꯑꯩꯉꯣꯟꯗ ꯌꯥꯝꯅ ꯊꯃꯣꯏ ꯁꯣꯛꯑꯦ꯫ ꯃꯆꯥ ꯑꯅꯤꯒ ꯃꯃꯥ ꯑꯃꯒ ꯂꯦꯞꯄꯝꯃꯦꯕꯀꯣ꯫ ꯍꯣꯏ꯫ ꯃꯆꯥꯅꯨꯄꯤ ꯑꯃ, ꯅꯨꯄꯥ ꯑꯃ꯫ ꯆꯦꯛꯀꯣꯟ ꯑꯃꯗ ꯆꯦꯛ ꯁꯥꯔꯒ ꯃꯣꯏꯁꯦ ꯂꯩꯕꯅꯤ ꯍꯥꯏꯌꯦꯕ, ꯃꯥꯏ ꯅꯨꯄꯥꯒ꯫ ꯍꯣꯏ꯫ ꯈꯠꯅꯕꯗ ꯃꯥꯏ ꯅꯨꯄꯥꯁꯤꯅ ꯐꯨꯕꯗ, ꯌꯨꯁꯦ ꯅꯤꯁꯥꯁꯦ ꯐꯨꯜ ꯇꯧꯔꯒꯅꯦ ꯐꯨꯕꯗ, ꯆꯦꯛꯀꯣꯟꯒꯤ ꯃꯤꯈꯩꯅꯐꯥꯎ ꯈꯥꯝ ꯉꯝꯗ꯭ꯔꯦ ꯍꯥꯏ, ꯆꯪꯕꯤꯔꯛꯇ꯭ꯔꯦ ꯍꯥꯏ꯫ ꯑꯗꯨꯅ ꯃꯥ ꯈꯛꯇꯪ ꯅꯥꯔꯛꯑꯦꯕ꯫ ꯃꯣꯏꯅꯅꯦ ꯁꯦꯠꯂꯛꯏꯕ ꯆꯥꯔꯛꯏꯕ ꯃꯐꯤ ꯃꯔꯣꯟ, ꯇꯣꯡꯉꯛꯏꯕ ꯁꯦꯟꯗꯟ, ꯑꯗꯩ ꯃꯀꯣꯛ ꯃꯅꯥ ꯑꯩ ꯌꯦꯡꯍꯩꯗꯦ ꯍꯥꯏꯔꯤꯁꯤꯅꯦ꯫ ꯌꯥꯝ ꯐꯤꯕꯝ ꯁꯣꯛꯄ, ꯑꯗꯩ ꯀꯥꯍꯜꯂꯕ ꯃꯥꯏꯊꯣꯡ, ꯃꯛꯁꯜꯂꯕ, ꯃꯣꯠꯁꯟꯈ꯭ꯔꯕꯀꯣ꯫ ꯑꯗꯨꯒꯤ ꯃꯃꯥ ꯃꯆꯥꯁꯤꯅꯅꯦ ꯂꯦꯞꯄꯝꯕ ꯐꯤꯕꯝꯁꯤꯗ ꯑꯩ ꯌꯥꯝ ꯅꯨꯡꯉꯥꯏꯇꯦ꯫ "ꯑꯣ, ꯑꯩ ꯀꯨꯝꯃꯛꯀꯦ, ꯀꯨꯝꯃꯛꯀꯦ" ꯍꯥꯏꯔꯒꯅꯦ, ꯑꯩꯗꯤ ꯇꯨꯝꯕꯒꯤ ꯐꯤꯔꯣꯜ ꯏꯆꯝ ꯆꯝꯕ ꯂꯣꯏ ꯍꯣꯡꯉꯨꯔꯕꯅꯦ꯫ ꯑꯗꯣ ꯃꯤ ꯑꯃ ꯂꯥꯛꯑꯦ ꯍꯥꯏꯔꯗꯤ ꯇꯨꯝꯃꯝꯕꯩ ꯐꯤꯔꯣꯜ ꯀꯣꯛꯂꯨ ꯏꯆꯥꯎ ꯆꯥꯎꯈꯩ ꯊꯣꯛꯄꯗꯤ ꯌꯥꯗꯕꯅꯤꯅ ꯐꯤꯔꯣꯜ ꯑꯃꯨꯛ ꯁꯦꯠꯆꯜꯂ ꯑꯩꯁꯦ ꯀꯨꯝꯃꯦꯕ꯫ ꯅꯨꯡꯉꯥꯏꯃꯟꯗꯅ ꯃꯥꯏ ꯉꯥꯛꯇꯪ ꯋꯥꯔꯤꯁꯦ ꯁꯥꯔꯒ ꯑꯩꯅ, "ꯂꯥꯛꯑꯣ, ꯂꯥꯛꯑꯣ, ꯀꯥꯈꯠꯂꯛꯑꯣ" ꯍꯥꯏꯔꯒꯅꯦ, "ꯅꯣꯏ ꯅꯃꯥ ꯃꯆꯥ ꯏꯔꯨ ꯁꯦꯡꯅ ꯑꯝꯇ, ꯅꯆꯥ ꯑꯅꯤꯁꯨ ꯂꯨꯊꯣꯛꯑꯣ, ꯅꯪꯁꯨ ꯂꯨꯊꯣꯛꯑꯣ, ꯑꯩ ꯐꯤꯔꯣꯜ ꯄꯤꯔꯛꯀꯦ, ꯅꯣꯏꯅ ꯁꯦꯠꯂꯛꯏꯕ ꯐꯤꯔꯣꯜꯁꯦ ꯁꯦꯠꯂꯅꯨ꯫ ꯅꯀꯣꯛ ꯅꯔꯨ ꯂꯣꯏ ꯇꯨꯝꯊꯣꯛꯎ ꯍꯥꯏꯔꯒꯅꯦ, ꯑꯩꯅ ꯏꯔꯨꯕ, ꯑꯩ ꯋꯥꯁꯔꯨꯝꯗ ꯊꯥꯖꯤꯜꯂꯦ꯫ ꯑꯗ ꯏꯕꯦꯝꯃ ꯑꯃ ꯂꯩꯌꯦꯕꯀꯣ, ꯑꯇꯩꯅ ꯕꯣꯔꯗꯤꯡꯗ ꯂꯣꯏ ꯂꯩꯈ꯭ꯔꯦꯕ꯫ ꯏꯕꯦꯝꯃ ꯑꯃꯒ ꯂꯩꯃꯤꯟꯅꯩꯌꯦꯕ꯫ ꯏꯕꯦꯝꯃꯁꯤꯁꯨ ꯃꯥꯏ ꯅꯨꯄꯥ ꯅꯤꯁꯥ ꯆꯥꯔ ꯑꯣꯠ ꯅꯩꯕꯩ ꯂꯥꯛꯄꯅꯦꯕ꯫ "ꯏꯕꯦꯝꯃ, ꯃꯃꯥ ꯃꯆꯥ ꯃꯣꯏ ꯑꯍꯨꯝꯒꯤ ꯑꯝꯇ ꯆꯥꯛꯇꯣ ꯀꯣꯟꯅꯔꯔꯣꯏ ꯂꯩꯔꯤꯕꯗꯨꯅ, ꯑꯗꯨꯅ ꯃꯃꯥ ꯃꯆꯥ ꯃꯣꯏ ꯑꯍꯨꯝꯅꯤꯅ ꯊꯣꯡꯒꯠꯄꯤꯔꯣꯅ" ꯊꯣꯡꯒꯠꯍꯜꯂꯒ ꯑꯗꯨꯃꯥꯏꯅ ꯄꯤꯖꯩꯌꯦꯕꯀꯣ꯫ ꯑꯩꯒꯤ ꯏꯆꯥꯈꯩꯒꯤ ꯂꯩꯕ ꯐꯤꯔꯣꯜ ꯂꯣꯏ ꯄꯨꯊꯣꯛꯑꯒ ꯑꯩ ꯄꯤꯔꯦꯕ, "ꯁꯦꯠꯂꯣ, ꯁꯤ ꯁꯦꯠꯂꯣ"꯫ ꯌꯥꯝ ꯊꯤꯅ ꯅꯨꯡꯉꯥꯏꯇꯦ꯫ ꯑꯗꯨꯅꯅꯦ, ꯑꯗꯩ ꯑꯃꯨꯛ ꯑꯩꯈꯣꯏꯒꯤ ꯗꯨꯕꯥꯏꯗ, ꯄꯨꯅꯦꯗ, ꯕꯦꯡꯒ꯭ꯂꯣꯔꯗ ꯍꯧꯖꯤꯛꯁꯦ ꯍꯦꯜꯄꯔ ꯀꯧꯋꯦꯕ꯫ ꯍꯣꯏ, ꯍꯣꯏ꯫ ꯑꯉꯥꯡ ꯁꯦꯟꯅꯕꯩ, ꯃꯥꯒꯤ ꯐꯦꯃꯤꯂꯤ ꯃꯇꯩ ꯃꯅꯥꯎꯗꯨꯅ ꯊꯕꯛ ꯆꯠꯈ꯭ꯔꯒ ꯃꯆꯥꯗꯨꯒ ꯂꯩꯃꯤꯟꯅꯍꯧꯅꯕ꯫ ꯑꯗꯣ ꯍꯧꯖꯤꯛꯇꯤꯅꯦ, ꯍꯥꯟꯅꯗꯤ ꯍꯣꯝꯗ ꯂꯩꯕꯈꯩꯁꯦ ꯑꯩꯈꯣꯏꯒꯤ, "ꯑꯁ, ꯃꯤꯒꯤ ꯃꯤꯅꯥꯏ ꯑꯣꯏꯕ, ꯑꯁ, ꯃꯤꯒꯤ ꯊꯕꯛ ꯑꯗꯨꯝꯕꯗꯤ ꯆꯠꯅꯤꯡꯗꯦ" ꯍꯥꯏꯔꯝꯃꯦꯕ꯫ ꯍꯧꯖꯤꯛꯇꯤ ꯑꯉꯥꯡꯁꯤꯡꯁꯦ ꯆꯣꯡꯊꯣꯔꯛꯑꯦꯕ, "ꯑꯩ ꯆꯠꯀꯦ, ꯑꯩ ꯆꯠꯀꯦꯅ" ꯍꯧꯖꯤꯛ ꯗꯨꯕꯥꯏ ꯆꯠꯅꯕ, ꯄꯨꯅꯦ ꯆꯠꯅꯕ ꯑꯩꯈꯣꯏꯗ ꯍꯣꯝꯗ ꯂꯩꯕ ꯑꯉꯥꯡ ꯁꯦꯝ ꯁꯥꯔꯤꯕ꯫ ꯑꯗꯩ ꯃꯣꯏꯗ ꯑꯩꯅ ꯍꯥꯏꯔꯦꯕꯀꯣ, "ꯀꯔꯤꯒꯤ ꯃꯤꯒꯤ ꯃꯤꯅꯥꯏ? ꯅꯣꯏꯁꯦ ꯅꯁꯥꯗ ꯆꯩꯅꯥ ꯐꯪꯉ ꯂꯥꯛꯑꯕꯅꯦ, ꯅꯣꯏ ꯅꯁꯥꯁꯦ ꯅꯍꯥꯅꯦ, ꯁꯣꯏꯈꯤꯗꯅꯅꯦ, ꯅꯣꯏꯁꯦ ꯅꯨꯄꯥ ꯑꯃꯗ ꯃꯇꯦꯡ ꯄꯥꯡꯕꯤꯒꯦꯅꯦ ꯍꯥꯏꯔꯒ ꯄꯣꯊꯥꯔꯨꯕ ꯌꯥꯏ, ꯋꯥꯔꯤ ꯁꯥꯔꯨꯕ ꯌꯥꯏ, ꯑꯗꯨꯝꯕꯗꯩ ꯁꯣꯏꯈꯤꯕꯁꯨ ꯌꯥꯏ꯫ ꯑꯗꯨꯅꯅꯦ, ꯑꯗꯨꯃꯥꯏꯅ ꯇꯧꯔꯒ ꯅꯣꯏꯁꯦ ꯑꯃꯨꯛ ꯄꯥꯟꯕꯗ ꯈꯤꯔꯦ, ꯋꯥꯔꯦ, ꯅꯩꯔꯦꯅ ꯂꯥꯛꯑꯒ ꯂꯩꯁꯥꯔꯤꯉꯩꯗ ꯇꯒꯠ ꯇꯒꯠ ꯇꯦꯛꯅ ꯄꯥꯟꯈꯤꯕ ꯌꯨꯝꯗꯨꯅꯐꯥꯎ ꯅꯨꯡꯉꯥꯏꯇ꯭ꯔꯒ, ꯅꯆꯥ ꯌꯥꯎꯔꯒ ꯀꯣꯔꯣꯛ, ꯑꯩꯈꯣꯏꯒꯤ ꯀꯩ ꯍꯥꯏꯅꯤ, ꯃꯆꯥ ꯌꯥꯎꯔꯕ ꯃꯧ ꯍꯥꯏꯕꯁꯤꯒ ꯂꯩꯁꯥꯔꯤꯉꯩꯒꯗꯤ ꯈꯦꯠꯅꯩꯗꯅ꯫ ꯈꯦꯠꯅꯩ, ꯌꯥꯝ ꯈꯦꯠꯅꯩ꯫ ꯑꯗꯨꯗ ꯄꯥꯟꯕꯕꯨ ꯀꯔꯤꯕꯨ ꯅꯨꯡꯉꯥꯏꯗꯣꯏꯅꯣ? ꯑꯃꯨꯛꯀ ꯋꯥꯖꯒꯦꯅ ꯆꯠꯇꯣꯏꯅꯦ꯫ ꯑꯗꯨꯗꯤ ꯅꯆꯥ ꯁꯦꯝꯃ ꯂꯩꯌꯨ꯫ ꯀꯔꯤꯒꯤ ꯃꯤꯒꯤ ꯃꯤꯅꯥꯏ ꯑꯗꯨ ꯈꯟꯕ ꯍꯧꯅꯗꯦ꯫ ꯂꯝꯆꯠ ꯁꯦꯡꯅꯗ ꯁꯦꯝꯃꯨ꯫ ꯂꯝꯆꯠ ꯁꯦꯡꯅꯗꯅꯦ ꯁꯦꯝꯃꯗꯤ ꯃꯤꯒꯤ ꯃꯤꯅꯥꯏ ꯑꯣꯏꯔꯁꯨ, ꯏꯟꯁꯥꯡꯗ ꯌꯣꯜꯂꯁꯨꯅꯦ, ꯅꯆꯥ ꯁꯦꯝꯕꯗ ꯍꯌꯦꯡ ꯃꯨꯛꯈꯥꯏꯔ ꯍꯥꯏ ꯌꯥꯅꯤ꯫ ꯑꯩꯈꯣꯏꯗꯤ ꯁꯨꯃꯥꯏꯅ ꯇꯧꯔ ꯏꯆꯥ ꯁꯦꯝꯃꯛꯏꯅ ꯅꯪꯒꯤ ꯋꯥꯔꯤ ꯂꯩꯅꯦ꯫ ꯑꯗꯣ ꯅꯨꯄꯥ ꯉꯥꯡꯅꯔꯒ ꯈꯔ ꯀꯦꯁꯜꯂꯒ ꯅꯨꯄꯥ ꯑꯃꯗ ꯃꯌꯨꯝ ꯄꯥꯟ ꯑꯃꯒ ꯑꯃꯨꯛ ꯚꯔꯥꯗ ꯂꯩꯃꯤꯟꯅ, ꯑꯗꯨꯅ ꯁꯦꯝꯕ ꯃꯆꯥꯗꯨꯗꯤ ꯍꯌꯦꯡꯅꯦ ꯃꯆꯥ ꯌꯥꯎꯅ ꯃꯤꯅ ꯉꯥꯡꯅꯅꯤꯀꯣ꯫ ꯑꯗꯨꯅꯅꯦ ꯍꯥꯏꯕꯗꯤ ꯑꯉꯥꯡꯈꯩꯁꯤ ꯍꯧꯖꯤꯛꯇꯤ ꯆꯣꯡꯊꯣꯛꯅꯔꯛꯑꯦꯕ꯫ ꯍꯣꯏ, ꯍꯣꯏ꯫ "ꯑꯦ, ꯑꯩꯈꯣꯏ ꯆꯠꯀꯦ, ꯑꯩꯈꯣꯏ ꯆꯠꯀꯦꯅ" ꯑꯩꯒ ꯁꯨꯝ ꯐꯣꯟꯗ ꯋꯥꯔꯤꯁꯦ ꯍꯦꯜꯄꯔ ꯄꯥꯝꯕꯈꯩꯒꯤ ꯋꯥꯔꯤ ꯁꯥꯟꯅꯕ ꯈꯣꯠꯄ, ꯃꯣꯏꯁꯦ ꯑꯩꯈꯣꯏ ꯍꯣꯝꯗꯒ ꯆꯥꯎ ꯆꯥꯎꯅ ꯃꯇꯦꯡ ꯄꯥꯡꯕꯤꯕ ꯗꯨꯕꯥꯏꯒꯤ, ꯑꯗꯩ ꯄꯨꯅꯦꯒꯤ ꯐꯦꯃꯤꯂꯤꯗꯨ ꯉꯥꯛꯇꯅꯦꯕ꯫ ꯑꯩꯈꯣꯏꯅꯁꯨ ꯃꯁꯛ ꯈꯪꯕ, ꯃꯥꯅꯦ꯫ ꯑꯗꯩ ꯃꯤꯉꯣꯟꯗꯒ ꯍꯟꯊꯅ ꯌꯦꯡꯕ ꯈꯣꯠꯄ ꯇꯧꯔꯔꯣꯏꯗꯕ ꯉꯥꯛꯇꯅꯦꯕ꯫ ꯑꯗꯩꯗꯤ ꯑꯩꯅ ꯍꯥꯏꯔꯦꯕ, "ꯃꯤꯅꯥꯏ ꯑꯣꯏꯗꯕ ꯀꯅꯥ ꯂꯩ? ꯃꯥꯅꯦ꯫ ꯗꯨꯀꯥꯟ ꯐꯝꯃꯤꯕ ꯃꯤꯁꯨ ꯃꯤꯅꯥꯏꯅꯦ꯫ ꯃꯥꯅꯦ꯫ ꯃꯥ ꯃꯁꯥꯒꯤ ꯍꯤꯡꯅꯕ ꯁꯦꯟꯗꯣꯡ ꯈꯔꯒꯤ ꯊꯣꯛꯂꯛꯏ ꯅꯠꯇ꯭ꯔꯥ? ꯃꯥꯁꯦ ꯃꯤꯅ ꯄꯣꯠ ꯑꯗꯨ ꯇꯝꯃꯧ, ꯑꯗꯨ ꯄꯤꯔꯣ ꯍꯥꯏꯕꯁꯨ ꯇꯝꯃꯤꯃꯤ꯫ ꯃꯥ ꯃꯤꯅꯥꯏꯅꯤ꯫ ꯑꯗꯩ ꯑꯣꯐꯤꯁꯥꯔꯁꯨ ꯃꯤꯅꯥꯏꯅꯤ꯫ ꯃꯥꯅꯦ꯫ ꯁꯤꯐꯥꯏ ꯇꯅꯥ ꯊꯕꯛ ꯇꯧꯔꯤꯕ ꯃꯌꯥꯝ ꯂꯣꯏ ꯃꯤꯅꯥꯏꯅꯤ꯫ ꯃꯥꯅꯦ꯫ ꯑꯣꯐꯤꯁꯁꯦ ꯄꯨꯡ ꯑꯗꯨꯛꯇ ꯀꯥꯗꯣꯏꯃꯤ꯫ ꯑꯣꯔꯗꯔ ꯀꯥꯗ ꯌꯥꯄꯣꯟꯇꯦ, ꯆꯠꯂꯤꯅꯤ꯫ ꯑꯣꯔꯗꯔꯅꯤ꯫ ꯃꯤꯅꯥꯏ ꯑꯣꯏꯗꯕ ꯀꯅꯥ ꯂꯩ? ꯑꯗꯒꯤꯗꯤ ꯀꯩꯅꯣ, ꯏꯁꯥꯒꯤ ꯂꯧ ꯁꯨꯔꯤꯕ, ꯍꯤꯡꯒꯣꯜ ꯁꯨꯔꯤꯕ, ꯄꯩꯁꯥ ꯇꯥꯜꯂꯤꯕ, ꯀꯔꯕꯥꯔ ꯑꯃꯒꯤ ꯀꯣꯏꯆꯦꯟ ꯆꯦꯜꯂꯤꯕ, ꯑꯣꯛꯇꯣ ꯊꯧꯔꯤꯁꯤꯁꯨ ꯃꯤꯅꯥꯏꯅꯤ꯫ ꯃꯤꯅꯥꯏ ꯑꯣꯏꯗꯕ ꯃꯤ ꯂꯩꯇꯦꯕ꯫ ꯍꯣꯏ, ꯍꯣꯏ꯫ ꯑꯗꯨꯗꯤ ꯑꯗꯩ ꯑꯃꯨꯛ ꯏꯁꯩ ꯁꯛꯏꯁꯤꯁꯨ, ꯃꯥꯁꯨ ꯏꯁꯩꯗꯣ ꯁꯛꯄ ꯃꯤꯅ ꯀꯧꯔꯤꯅꯤ ꯄꯩꯁꯥ ꯄꯤꯔꯒ꯫ ꯑꯗꯨ ꯃꯥꯁꯨ ꯍꯤꯡꯅꯕ ꯄꯩꯁꯥ ꯇꯥꯜꯂꯤ ꯅꯠꯇ꯭ꯔꯥ? ꯑꯗꯩ ꯐꯤꯂꯝ ꯀꯨꯝꯃꯤꯕ ꯍꯦꯔꯣ ꯍꯦꯔꯣꯏꯟ ꯃꯌꯥꯝꯁꯤꯁꯨ ꯂꯣꯏꯅꯃꯛ ꯃꯤꯅ ꯄꯨꯡ ꯑꯁꯨꯛꯇ ꯐꯤꯂꯝ ꯅꯝꯁꯦ ꯍꯥꯏ ꯄꯩꯁꯥ ꯄꯤꯔ, ꯑꯗꯨꯗꯤ ꯗꯔꯀꯥꯔꯒꯤ ꯃꯇꯨꯡ ꯏꯟꯅ, ꯗꯔꯀꯥꯔꯒꯤ ꯃꯇꯨꯡ ꯏꯟꯅ, ꯃꯥꯅꯦꯕ꯫ ꯑꯗꯩꯗꯤ ꯃꯤꯅꯥꯏ ꯑꯣꯏꯗꯕ ꯃꯤ ꯂꯩꯇꯦ ꯍꯥꯏꯕ꯫ ꯑꯗꯩꯗꯤ ꯑꯩꯅꯅꯦ, ꯑꯩ ꯏꯁꯥꯁꯦ ꯈ꯭ꯋꯥꯏꯗꯩ ꯆꯥꯎꯕ ꯃꯤꯅꯥꯏꯅꯦꯅ ꯍꯥꯏꯈꯤꯕ ꯃꯇꯥꯡ ꯑꯃꯁꯨ ꯌꯥꯎꯋꯦꯕ꯫ ꯍꯥꯏꯕꯗꯤ ꯑꯩꯈꯣꯏꯒꯤꯗ ꯃꯦꯝꯕꯔ ꯑꯃ ꯂꯩꯔꯝꯕ, ꯑꯗꯨꯒꯤ ꯀꯩꯅꯣ, ꯃꯥꯁꯦ ꯅꯥꯔꯦꯅ ꯊꯤꯜꯂꯨꯕꯀꯣ꯫ ꯊꯤꯜꯂꯨꯕꯁꯦ ꯃꯄꯥꯁꯤꯅ ꯌꯥꯝ ꯁꯥꯎꯔꯛꯄ ꯍꯥꯏꯇꯥꯔꯦꯅꯦ꯫ ꯅꯣꯏꯅ ꯏꯆꯥꯁꯦ ꯑꯍꯤꯡ ꯇꯥꯏꯕꯪ ꯈꯪꯗꯒꯩ ꯑꯗꯨꯗ ꯑꯗꯨꯗꯅ ꯊꯕꯛ ꯁꯤꯖꯤꯟꯅꯕ ꯌꯥꯕ ꯁꯤꯖꯤꯟꯅꯔꯒ ꯅꯥꯔꯒꯅ ꯀꯩꯗꯧꯕꯩ ꯊꯤꯜꯂꯛꯏꯅꯣ ꯍꯥꯏꯗꯅꯀꯣ꯫ ꯑꯗꯩꯗꯤ ꯑꯩꯅ ꯍꯥꯏꯌꯦꯕ, ꯃꯤꯅꯥꯏ ꯑꯣꯏꯅ ꯁꯤꯖꯤꯟꯅꯔꯒ ꯍꯥꯏꯔꯛꯄꯗꯨꯗ, ꯑꯩꯅ ꯏꯔꯅꯥꯏ ꯑꯣꯏꯅ ꯑꯩꯒꯤ ꯂꯧ ꯀꯨꯝꯍꯟꯗꯅ, ꯍꯤꯡꯒꯣꯜ ꯁꯨꯍꯟꯗꯅ, ꯃꯥꯁꯦ ꯏꯔꯅꯥꯏꯒꯤ ꯊꯕꯛꯀꯤ ꯁꯤꯖꯤꯟꯅꯈꯤꯕ ꯂꯩꯇꯦ꯫ ꯃꯤ ꯃꯌꯥꯝꯒꯤ ꯊꯕꯛꯅꯦ ꯑꯩꯈꯣꯏꯅ ꯆꯦꯜꯂꯤꯗꯣ, ꯑꯍꯤꯡ ꯇꯥꯏꯕꯪ ꯈꯪꯗꯈꯩ꯫ ꯑꯃꯒꯤ ꯑꯃꯨꯛ, ꯑꯃꯒꯤ ꯑꯃꯨꯛ, ꯑꯃꯗ ꯑꯗꯨꯗ ꯍꯥꯠꯂꯝꯃꯦ, ꯑꯗꯨꯗ ꯔꯦꯞ ꯇꯧꯔꯝꯃꯦ, ꯃꯤꯒꯤ ꯉꯥꯛꯇꯅꯦ꯫ ꯑꯗꯨ ꯈ꯭ꯋꯥꯏꯗꯩ ꯃꯤꯅꯥꯏꯁꯦ ꯑꯩꯅꯤ, ꯑꯩ ꯏꯁꯥꯁꯦ ꯈ꯭ꯋꯥꯏ ꯑꯆꯧꯕ ꯃꯤꯅꯥꯏꯅꯤ, ꯃꯤꯅꯥꯏ ꯃꯀꯣꯛꯅꯦ ꯑꯩ ꯍꯥꯏꯕ꯫ ꯑꯩꯅ ꯃꯤꯅꯥꯏ ꯃꯀꯣꯛꯅꯤ, ꯑꯗꯨꯒ ꯑꯩꯅ ꯃꯤꯅꯥꯏ ꯃꯀꯣꯛ ꯑꯣꯏꯔꯒ ꯑꯩ ꯏꯇꯨꯡ ꯏꯟꯕꯤꯕꯅꯤ ꯃꯣꯏꯅ꯫ ꯑꯩꯅꯤ ꯈ꯭ꯋꯥꯏ ꯑꯆꯧꯕ ꯃꯤꯅꯥꯏꯁꯦꯅ ꯑꯩꯅ ꯈꯨꯝꯈꯤꯕ ꯑꯃ ꯂꯩꯌꯦꯕ꯫ ꯑꯗꯣ ꯃꯤꯅꯥꯏ ꯑꯣꯏꯗꯕ ꯃꯤ ꯂꯩ ꯄꯣꯟꯇꯦꯕ꯫ ꯑꯗ ꯑꯩꯈꯣꯏ ꯁꯤꯗꯗꯤ ꯌꯥꯝ ꯈꯟꯅꯩꯕ, ꯃꯤꯒꯤ ꯏꯃꯨꯡꯒꯤ ꯊꯕꯛ ꯁꯨꯔ ꯑꯁ ꯃꯤꯅ ꯎꯁꯤꯠꯂꯣꯏ, ꯃꯤꯅꯥꯏꯅꯤ ꯍꯥꯏꯔꯛꯀꯅꯤ, ꯑꯁ ꯃꯤꯅꯥꯏ ꯑꯣꯏꯔꯒꯗꯤ ꯑꯩ ꯀꯥꯅ ꯈꯟꯕ ꯂꯩ꯫ ꯗꯔꯀꯥꯔ ꯇꯥꯗꯦ꯫ ꯂꯝꯆꯠ ꯂꯨꯗꯅ ꯐꯠꯇꯕ ꯀꯔꯕꯥꯔ ꯇꯧꯔꯒ, ꯐꯠꯇꯕ ꯊꯕꯛ ꯇꯧꯔꯒ ꯄꯩꯁꯥ ꯇꯥꯟꯗꯣꯏ ꯁꯔꯨꯛꯄꯨꯗꯤ ꯁꯦꯡꯅ ꯏꯄꯥꯡꯒꯜ ꯋꯥꯅ ꯇꯧꯔꯒ ꯍꯣꯠꯅꯕꯅ ꯐꯩꯌꯦꯕ꯫ ꯑꯗꯩ ꯑꯃꯨꯛ ꯅꯤꯌꯣꯝ ꯆꯨꯝꯅ, ꯅꯤꯌꯣꯝ ꯆꯨꯝꯅ꯫ ꯏꯁꯥꯒꯤ ꯄꯥꯡꯒꯜꯅ꯫ ꯑꯗꯩ ꯋꯥꯔꯤꯁꯦ ꯂꯣꯏ ꯃꯔꯤ ꯃꯔꯤ ꯁꯝꯅꯔꯛꯑꯒꯦꯕꯀꯣ꯫ ꯍꯧꯖꯤꯛꯁꯦ ꯆꯅꯨ ꯅꯤꯉꯣꯜ ꯐꯤꯁꯥ ꯀꯣꯟꯁꯦ ꯑꯩꯈꯣꯏ ꯌꯣꯡꯐꯝ ꯆꯟꯕ ꯍꯧꯔꯦ꯫ ꯃꯌꯥꯝ ꯑꯩ ꯐꯦꯁꯕꯨꯛꯇ ꯔꯣꯕꯤꯇꯥ ꯂꯩꯃꯗ ꯆꯪꯉ ꯌꯦꯡꯕꯤꯌꯨ, ꯑꯩ ꯂꯣꯏ ꯍꯥꯞꯀꯠꯆꯕꯅꯤ꯫ ꯑꯩ ꯉꯔꯥꯡꯗꯤ ꯃꯃꯥ ꯃꯆꯥ ꯃꯣꯏ ꯑꯍꯨꯝꯅ ꯂꯥꯛꯄꯗꯨ ꯎꯕꯗ ꯑꯩꯒꯤ ꯊꯃꯣꯏꯁꯦ ꯁꯣꯛꯃꯟꯈꯤꯗꯅꯅꯦ, ꯑꯩꯅ ꯑꯃꯨꯛꯇ ꯚꯤꯛꯇꯤꯝꯁꯤꯡꯒꯤ ꯐꯣꯇꯣ ꯍꯥꯞꯇꯣꯛꯇꯦꯕꯀꯣ꯫ ꯗꯥꯏꯔꯦꯛ ꯑꯣꯏꯅ ꯍꯥꯞꯄꯕꯨꯗꯤ ꯌꯥꯕ ꯅꯠꯇꯦ꯫ ꯑꯗꯨꯕꯨ ꯑꯩ ꯉꯔꯥꯡꯗꯤ ꯃꯃꯥꯏ ꯂꯣꯏ ꯈꯨꯝꯃꯒ ꯑꯩ ꯐꯣꯇꯣ ꯍꯥꯞꯄꯦꯕ꯫ ꯃꯆꯥ ꯇꯧꯔ ꯇꯧꯔꯒ ꯂꯥꯛꯄ ꯃꯌꯥꯝꯗꯣ, ꯃꯌꯥꯝꯁꯨ ꯁꯤꯅꯤ꯫ ꯑꯩꯒꯤ ꯊꯃꯣꯏꯁꯦ ꯉꯔꯥꯡꯗꯤ ꯑꯩ ꯌꯥꯝ ꯀꯥꯏꯕ꯫ ꯍꯧꯖꯤꯛꯀꯤ ꯍꯥꯏꯔꯤꯕ ꯋꯥꯔꯤ ꯃꯌꯥꯝꯁꯤꯒ ꯍꯟꯗꯛ ꯑꯩꯒ ꯊꯦꯡꯅꯕꯅꯦ, ꯑꯉꯥꯡ ꯅꯨꯄꯤ ꯃꯆꯥꯁꯤꯡꯁꯤꯒ ꯃꯄꯥꯅ ꯁꯥꯔꯝꯆꯠ ꯆꯠꯈꯤꯕꯁꯤꯡꯁꯤꯒ ꯑꯃꯨꯛ ꯊꯦꯡꯅꯕꯅꯦ꯫ ꯑꯗꯒꯤ ꯂꯥꯛꯏꯕ ꯍꯟꯗꯛꯇꯤ ꯃꯆꯥ ꯑꯃ ꯄꯨꯔꯒ ꯑꯅꯤ ꯄꯨꯔꯒ ꯂꯥꯛꯑꯝꯃꯤꯕ ꯃꯌꯥꯝꯗꯨꯅꯦ, ꯑꯩꯉꯣꯟꯗ ꯊꯃꯣꯏꯁꯦ ꯌꯥꯝ ꯁꯣꯛꯑꯦꯕꯀꯣ꯫ ꯑꯗꯨꯅ ꯃꯣꯏꯗꯤꯅꯦ, ꯃꯧꯁꯤꯡꯁꯤꯗꯤ ꯃꯆꯥ ꯆꯦꯜꯂꯕꯅꯤꯅ ꯃꯄꯥꯡꯒꯜꯁꯦ ꯃꯋꯥꯅ ꯅꯩꯕꯒꯤꯅꯦ, ꯐꯨꯕꯒꯤꯅꯦ, ꯋꯥꯈꯜꯅꯦ, ꯂꯩꯇ ꯂꯥꯏꯔꯒꯤꯅꯦ, ꯃꯆꯥ ꯄꯣꯛꯎꯕꯒꯤ ꯃꯄꯥꯡꯒꯜ ꯂꯣꯏꯈ꯭ꯔꯦ꯫ ꯃꯣꯏꯗꯤ ꯐꯤ ꯁꯥꯕꯁꯦ ꯉꯝꯗ꯭ꯔꯦꯕ ꯇꯁꯦꯡꯅ꯫ ꯑꯗꯨꯒ ꯌꯨꯝ 10 ꯋꯥꯏ ꯇꯩꯌꯨ, ꯑꯗꯒꯤꯗꯤ ꯀꯣꯟ ꯐꯦꯡꯉꯨ, ꯐꯤ ꯑꯁꯨꯛ ꯌꯥꯝ ꯁꯨ ꯍꯥꯏꯕꯗꯤ ꯉꯝꯅꯤ ꯍꯥꯏꯔꯦꯕ ꯃꯣꯏꯅ ꯑꯃꯨꯛ꯫ ꯑꯗꯨꯅ ꯂꯩꯁꯥꯕꯤꯈꯩꯁꯤꯅ ꯑꯃꯨꯛ ꯐꯤ ꯁꯥꯖꯕ꯫ ꯑꯗꯩ ꯃꯧꯅ ꯃꯧꯒꯤ ꯁꯤꯟꯐꯝ ꯇꯧꯖꯈꯤꯕ꯫ ꯂꯩꯁꯥꯕꯤꯗꯨꯃꯛꯇꯤ ꯃꯤꯒꯤ ꯃꯌꯨꯝꯗ ꯑꯗꯨꯃꯥꯏꯅ ꯊꯕꯛ ꯁꯨꯕꯩ ꯂꯩꯕꯗꯤ ꯅꯨꯡꯉꯥꯏꯇꯦꯗꯅꯀꯣ꯫ ꯑꯗꯨꯗꯨꯅ ꯃꯧꯅꯅꯦ ꯑꯃꯨꯛ ꯐꯤ ꯁꯥꯕꯁꯦ ꯉꯝꯗ꯭ꯔꯦ, ꯃꯄꯥꯡꯒꯜ ꯌꯥꯎꯗ꯭ꯔꯦꯕ꯫ ꯈꯤꯇꯪ ꯁꯥꯔꯒ ꯃꯣꯏ ꯇꯣꯛꯑꯦꯕ, ꯌꯥꯎꯗ꯭ꯔꯃꯤꯅ ꯑꯗꯨꯃꯥꯏꯅ꯫ ꯑꯗꯨꯅ ꯍꯧꯖꯤꯛ ꯆꯅꯨ ꯅꯤꯉꯣꯜ ꯐꯤꯁꯥꯀꯣꯟꯒꯤꯁꯦ ꯃꯣꯏ ꯄꯨꯂꯞ ꯄꯨꯂꯞ ꯂꯥꯛꯀꯦꯅ ꯐꯣꯟ ꯌꯥꯝ ꯇꯧꯔꯛꯑꯦ꯫ ꯑꯩꯅꯅꯦ ꯂꯩꯐꯝ ꯑꯗꯒꯤ ꯐꯤ ꯀꯣꯟ ꯄꯤꯕ ꯉꯝꯃꯣꯏꯗꯕꯗ ꯉꯥꯏꯔꯦ꯫ ꯃꯌꯥꯝꯒꯤ ꯃꯇꯦꯡ ꯌꯥꯎꯗꯅꯗꯤ ꯀꯔꯤꯝꯇ ꯉꯝꯃꯣꯏ꯫ ꯃꯌꯥꯝꯁꯤꯅꯅꯦ ꯍꯣꯝ ꯁꯥꯕꯒꯤꯁꯨ ꯄꯥꯡꯕ ꯂꯦꯞꯅꯗꯦ, ꯑꯗꯩ ꯐꯤꯁꯥꯀꯣꯟ ꯁꯨꯃꯥꯏꯅ ꯇꯧꯔꯅꯤ ꯍꯥꯏꯕꯒ ꯄꯩꯁꯥ ꯄꯥꯡꯉꯛꯄꯅ ꯍꯥꯜꯂꯤ꯫ ꯑꯗꯨꯅ ꯑꯩꯅꯁꯨ ꯊꯕꯛ ꯑꯣꯏꯅ ꯁꯠ ꯁꯠ ꯇꯧ ꯉꯝꯃꯤꯅꯦꯕ꯫ ꯃꯥꯅꯦ, ꯃꯥꯅꯦ꯫ ꯑꯗꯣ ꯑꯩꯅ ꯌꯥꯝ ꯁꯦꯡ ꯁꯦꯡꯅ ꯑꯩ ꯊꯕꯛ ꯇꯧꯒꯅꯤ ꯌꯥꯝ ꯐꯖ ꯐꯖꯅ, ꯑꯗꯨꯒ ꯑꯩꯅꯕꯨ ꯐꯖꯅ ꯇꯧꯔꯗꯤ ꯑꯩꯕꯨ ꯏꯟꯈꯠꯄꯤꯒꯦ, ꯊꯧꯒꯠꯄꯤꯒꯦ ꯍꯥꯏꯕ ꯃꯤ ꯃꯌꯥꯝ ꯊꯣꯛꯂꯛꯀꯅꯦꯕ꯫ ꯃꯥꯅꯦ꯫ ꯁꯨꯞꯅꯒꯤ ꯑꯩꯗꯤ ꯑꯔꯥꯡꯐꯝ ꯑꯣꯏꯔꯨꯕꯅꯦꯕ꯫ ꯑꯩꯈꯣꯏꯒꯤ ꯎꯁꯣꯞ ꯑꯃ ꯁꯤꯟꯕꯗ ꯕꯥꯝꯕꯣꯟ ꯌꯥꯎꯗ ꯌꯥꯗꯦꯗꯅ, ꯆꯥꯛ ꯊꯣꯡꯗ ꯌꯥꯗꯦ, ꯃꯌꯥꯝꯁꯦ ꯆꯥꯏꯅꯤꯗꯅ꯫ ꯃꯥꯅꯦ꯫ ꯑꯔꯥꯡꯐꯝ ꯑꯃ ꯌꯥꯎꯗ ꯌꯥꯗꯦꯗꯅ, ꯑꯩꯗꯤ ꯑꯗꯨꯈꯛ ꯑꯣꯏꯖꯕꯅꯦꯕ꯫ ꯃꯌꯥꯝꯅ ꯂꯣꯏꯅ ꯄꯥꯡꯕꯤꯔꯛꯄꯅꯦꯕ꯫ ꯍꯣꯏ꯫ ꯆꯦꯡ ꯂꯩꯇ꯭ꯔꯦ, ꯆꯦꯡ ꯄꯥꯡꯉꯛꯏ, ꯍꯧꯖꯤꯛ ꯀꯥꯡꯈꯟ ꯂꯩꯇ꯭ꯔꯦ, ꯀꯥꯡꯈꯟ ꯃꯌꯥꯝ ꯄꯥꯡꯅꯔꯛꯏ꯫ ꯍꯣꯏ꯫ ꯃꯣꯝꯄꯥꯛ ꯂꯩꯇꯦ ꯍꯥꯏꯔꯨꯕꯗ ꯃꯣꯝꯄꯥꯛ ꯄꯥꯡꯉꯛꯏ꯫ ꯍꯣꯏ꯫ ꯇꯧꯗꯅ ꯉꯔꯥꯡ ꯀꯌꯥ ꯅꯨꯡꯉꯥꯏꯅ ꯃꯃꯥ ꯃꯆꯥꯗꯨꯅ ꯇꯨꯝꯖꯔꯦ꯫ ꯉꯔꯥꯡꯈꯛ ꯅꯨꯡꯊꯤꯟ ꯊꯤꯜꯂꯛꯑꯝꯕ ꯃꯣꯝꯄꯥꯛꯁꯦ ꯃꯃꯥ ꯃꯆꯥꯗꯨꯅꯅꯦ, ꯐꯨꯠ 5ꯒꯤ ꯑꯄꯥꯛꯄ ꯑꯊꯥꯕ ꯑꯃ ꯊꯤꯜꯂꯛꯑꯝꯃꯦ꯫ ꯑꯗꯨ ꯌꯥꯏꯁ꯭ꯀꯨꯜꯗꯒꯤ ꯏꯆꯦꯃ ꯂꯥꯏꯁ꯭ꯔꯝ ꯅꯤꯉꯣꯜ ꯗꯣꯂꯤꯅꯀꯣ, ꯏꯆꯦꯃ ꯌꯥꯏꯁ꯭ꯀꯨꯜꯗꯒꯤ ꯏꯆꯦꯃꯁꯦ ꯐꯥꯔꯝ ꯇꯧꯔꯒ ꯍꯧꯖꯤꯛꯇꯤ ꯃꯔꯣꯏ ꯅꯥꯀꯨꯞꯄꯤ ꯌꯥꯝ ꯆꯥꯎꯅ ꯁꯦꯝꯒꯠꯂꯤ ꯇꯦꯟꯊꯥꯗꯀꯣ꯫ ꯏꯆꯦꯃꯁꯦ ꯃꯣꯝꯄꯥꯛꯇꯣ ꯑꯇꯥꯡꯕꯅꯦ ꯏꯆꯦꯃꯗꯨꯅ ꯊꯤꯜꯂꯛꯏꯗꯣ꯫ ꯍꯣꯏ, ꯍꯣꯏ꯫ ꯑꯩꯅ, "ꯑꯁ, ꯏꯆꯦꯃ ꯑꯣꯟꯊꯣꯛ ꯏꯀꯥꯏꯖꯈ꯭ꯔꯦꯗ, ꯁꯤꯗꯤ ꯇꯥꯡꯃꯜꯂꯦꯅ꯫ ꯑꯦ, ꯀꯨꯏꯅ ꯆꯠꯂꯣꯏ ꯑꯍꯣꯡꯕꯗꯣꯅ" ꯑꯅꯤ ꯊꯤꯜꯂꯛꯑꯝꯃꯦ꯫ ꯃꯃꯥ ꯃꯆꯥꯗꯨꯅ ꯑꯣꯟꯅ ꯊꯣꯏꯅ ꯃꯣꯏ ꯑꯍꯨꯝꯗꯣ ꯀꯌꯥꯝ ꯅꯨꯡꯉꯥꯏꯅ ꯇꯨꯝꯃꯤ꯫ ꯑꯗꯩ ꯃꯃꯥꯡꯗꯗꯤ ꯃꯣꯝꯄꯥꯛ ꯄꯤꯁꯛ ꯄꯤꯛꯄꯗꯨꯗ ꯆꯟꯕꯣꯏ ꯆꯟꯗꯕꯣꯏ, ꯃꯆꯥꯗꯨꯅ ꯃꯣꯝꯄꯥꯛꯇꯨꯗ ꯇꯨꯝꯍꯜꯂ ꯃꯃꯥꯗꯨꯅ ꯐꯤ ꯑꯃ ꯊꯥꯔꯒ ꯐꯛꯇ ꯇꯨꯝꯖꯩ ꯍꯥꯏꯕ꯫ ꯅꯤꯡꯊꯝꯊꯥ ꯑꯣꯏꯔꯕꯅꯤꯅ ꯍꯧꯖꯤꯛꯇꯤ ꯑꯃꯨꯛ ꯏꯪꯕꯅꯤꯅꯀꯣ꯫ ꯍꯣꯏ꯫ ꯑꯗꯩꯗꯤ ꯀꯩꯅꯣ ꯇꯧꯔꯦ꯫ ꯑꯗꯨꯅ ꯍꯧꯖꯤꯛꯇꯤ ꯀꯩꯅꯣꯁꯤꯡꯁꯦ, ꯑꯗꯨꯒ ꯑꯃꯨꯛꯁꯨ ꯉꯁꯥꯏꯒꯤꯅꯦ ꯁꯨꯃꯥꯏꯅ ꯃꯃꯥ, ꯑꯩꯅ ꯑꯃꯈꯛ ꯍꯥꯏꯖꯅꯤꯡꯕꯁꯦ, ꯂꯩꯁꯥꯕꯤ ꯃꯆꯥꯗ ꯑꯩꯅ ꯃꯃꯥꯡꯗ ꯍꯥꯏꯈ꯭ꯔꯦꯀꯣ꯫ ꯍꯣꯏ꯫ ꯑꯩꯈꯣꯏꯒꯤ ꯋꯥꯔꯕ ꯏꯃꯨꯡ, ꯏꯃꯥ ꯏꯄꯥꯅ ꯑꯩꯈꯣꯏꯗꯤ ꯁꯦꯝꯕꯤꯔꯔꯣꯏ ꯍꯥꯏꯔꯕ, ꯑꯩꯈꯣꯏ ꯃꯅꯨꯡ ꯍꯟꯖꯟꯅ ꯂꯩꯕ ꯈꯨꯡꯒꯪꯗꯅ ꯍꯦꯟꯅꯁꯨ ꯄꯥꯡꯒꯜ, ꯊꯧꯅꯥ, ꯋꯥꯈꯜ ꯇꯥꯟꯅꯐꯝ ꯂꯩꯇꯦꯗꯅ꯫ ꯑꯩ ꯏꯁꯥꯃꯛ ꯈꯨꯡꯒꯪꯗꯩ ꯍꯧꯔꯛꯑꯦ, ꯑꯗꯨꯅ ꯑꯩ ꯂꯣꯏ ꯈꯪꯉꯦꯕ꯫ ꯈꯨꯡꯒꯪꯒꯤ ꯄꯨꯟꯁꯤ, ꯄꯪ ꯄꯪꯖꯕ, ꯏꯆꯝ ꯆꯝꯖꯕ, ꯇꯥꯟꯅꯐꯝꯁꯨ ꯂꯩꯇꯕ, ꯈꯤꯇꯪ ꯃꯄꯥꯟ ꯊꯣꯛꯈꯤꯕꯗ, ꯏꯝꯐꯥꯜ ꯌꯧꯈꯤꯕꯗ ꯀꯤꯕꯀꯣ꯫ ꯍꯣꯏ꯫ ꯃꯌꯥꯝ ꯑꯃ ꯂꯩꯌꯦꯕ꯫ ꯑꯗꯨꯅ ꯑꯗꯨꯝꯕ ꯃꯌꯥꯝꯗꯣ ꯑꯩ ꯂꯝꯕꯤ ꯐꯥꯠꯆꯔꯒꯦ꯫ ꯏꯃꯥ ꯏꯄꯥꯅꯁꯨ ꯋꯥꯔꯦ, ꯑꯩꯈꯣꯏꯁꯦ ꯁꯛꯁꯨ ꯐꯖꯍꯧꯗ꯭ꯔꯦ, ꯂꯥꯏꯔꯤꯛꯁꯨ ꯍꯩꯇ꯭ꯔꯦ, ꯑꯩꯈꯣꯏꯕꯨ ꯏꯅꯥꯛ ꯈꯨꯟꯕ ꯅꯨꯄꯥꯅꯁꯨ ꯀꯩꯁꯨ ꯂꯧꯕꯤꯔꯣꯏ, ꯑꯩꯈꯣꯏꯁꯦ ꯁꯨꯃꯥꯏꯅ ꯑꯗꯨꯝ ꯂꯩꯔꯅꯤꯀꯣ, ꯍꯖꯤꯔꯥ ꯁꯨꯕ ꯅꯨꯄꯥ ꯑꯝꯗ ꯂꯩꯔ ꯑꯗꯨꯝ ꯑꯩꯁꯨ ꯐꯤ ꯈꯔ ꯁꯥ, ꯂꯧ ꯈꯔ ꯀꯨꯝ, ꯁꯨꯃꯥꯏꯅ ꯑꯗꯨꯝ ꯍꯤꯡꯉꯅꯤꯅ ꯅꯤꯡꯕ ꯀꯥꯏꯕ ꯃꯌꯥꯝꯗꯣ ꯂꯥꯛꯎ, ꯑꯩ ꯁꯦꯝꯒꯠꯆꯒꯦꯅ ꯑꯩꯅ ꯍꯥꯏꯗꯅ꯫ ꯑꯩꯈꯣꯏꯁꯨ ꯁꯛ ꯀꯔꯤꯝ ꯐꯖꯔꯛꯇꯦ, ꯑꯩꯈꯣꯏꯁꯦ ꯁꯛ ꯀꯔꯤꯝ ꯐꯖꯔꯛꯇꯦꯕ꯫ ꯁꯛꯀꯤꯗꯤ ꯀꯔꯤꯝ ꯈꯜꯂꯨꯅꯣꯕ, ꯅꯪ ꯉꯁꯥꯏ ꯁꯦꯟꯊꯣꯛ ꯑꯃꯒ ꯂꯩꯈ꯭ꯔꯕ, ꯀꯦꯈ꯭ꯔꯕ, ꯁꯦꯠꯄ ꯆꯥꯕ, ꯃꯦꯀꯞꯇ ꯂꯣꯏ ꯂꯩꯈ꯭ꯔꯦ ꯍꯧꯖꯤꯛꯇꯤ꯫ ꯍꯣꯏ, ꯍꯣꯏ꯫ ꯃꯦꯀꯞꯇ ꯂꯣꯏ ꯂꯩꯈ꯭ꯔꯦꯕ, ꯑꯗꯨꯒꯤꯗꯤ ꯀꯔꯤꯝ ꯈꯜꯂꯨꯔꯅꯨ꯫ ꯑꯗꯨꯒ ꯑꯩꯈꯣꯏꯒꯤ ꯑꯗꯨꯃꯥꯏꯅ ꯃꯃꯥ ꯃꯄꯥ ꯄꯨꯡꯄꯥꯡ ꯁꯨꯅꯗꯤ ꯂꯩꯔꯒ ꯂꯥꯏꯔꯕ, ꯑꯗꯨꯅ ꯃꯈꯜ ꯑꯃꯅꯦꯕ ꯑꯃꯨꯛꯀꯣ꯫ ꯃꯥꯅꯦ, ꯃꯥꯅꯦ꯫ ꯍꯧꯖꯤꯛꯀꯤ ꯑꯩꯅ ꯍꯥꯏꯔꯤꯕ ꯀꯦꯁꯁꯤꯡꯁꯤꯗ ꯌꯥꯎꯔꯤꯕ ꯃꯄꯥꯅ ꯐꯠꯇꯕꯗꯒꯤ ꯃꯃꯥ ꯃꯄꯥꯁꯦ ꯈꯥꯏꯅꯔꯕ, ꯁꯨꯝꯕꯒꯤ ꯃꯃꯥꯅ ꯃꯌꯨꯝ ꯄꯥꯟꯊꯣꯛꯈꯤꯕ ꯅꯠꯇ꯭ꯔ ꯃꯄꯥꯅ ꯅꯨꯄꯤ ꯂꯣꯟꯈꯤꯕ, ꯃꯄꯥꯒꯤ ꯃꯌꯨꯝꯗ ꯈꯔ ꯆꯦꯟ, ꯃꯃꯥꯒꯤ ꯃꯌꯨꯝꯗ ꯈꯔ ꯂꯩꯍꯧꯕ, ꯍꯧꯖꯤꯛ ꯍꯧꯖꯤꯛ ꯁꯤ ꯃꯌꯥꯝ ꯂꯩꯔꯤꯀꯣ ꯑꯉꯥꯡ꯫ ꯁꯤꯒꯨꯝꯕ ꯑꯉꯥꯡ ꯂꯩꯁꯥꯕꯤ, ꯍꯧꯖꯤꯛ ꯂꯩꯁꯥꯕꯤ ꯃꯆꯥꯁꯤꯡꯗꯣ ꯂꯥꯛꯄꯤꯌꯣꯕ꯫ ꯅꯪꯒꯤ ꯏꯃꯥꯗꯣ ꯂꯩꯈꯤꯗ꯭ꯔꯦ ꯅꯠꯇ꯭ꯔꯒ ꯈꯥꯏꯅꯔ ꯃꯌꯨꯝ ꯄꯥꯟꯊꯣꯛꯈ꯭ꯔꯦꯅꯅꯦ, ꯏꯃꯥ ꯂꯩꯇ꯭ꯔꯦꯅ ꯅꯪ ꯋꯥꯔꯨꯔꯅꯨ꯫ ꯍꯧꯖꯤꯛꯇꯤꯅꯦ ꯑꯩ ꯂꯩꯔꯦꯕꯀꯣ, ꯑꯗꯨꯅ ꯑꯩ ꯂꯣꯏꯅ ꯁꯨꯃꯥꯏꯅ ꯇꯧ꯫ ꯑꯩꯈꯣꯏꯃꯛꯅ ꯄꯩꯁꯥ ꯖꯣꯝ ꯖꯣꯝ ꯄꯤꯕꯗꯤ ꯉꯝꯃꯣꯏꯕ, ꯑꯩ ꯀꯩꯁꯨ ꯑꯣꯏꯗꯦ, ꯑꯩ ꯇꯣꯂꯣꯞ ꯆꯥꯗꯦ, ꯀꯔꯤꯝ ꯄꯥꯏꯗꯦ꯫ ꯃꯌꯥꯝꯅ ꯃꯇꯦꯡ ꯈꯔ ꯈꯔ ꯄꯥꯡꯉ ꯍꯤꯡꯉꯤꯁꯤꯅꯤꯀꯣ꯫ ꯍꯣꯏ, ꯍꯣꯏ꯫ ꯃꯌꯥꯝꯒꯤ ꯃꯇꯦꯡꯅꯅꯦꯕ ꯑꯩꯅ ꯑꯃꯨꯛ ꯃꯌꯥꯝꯁꯤꯗ ꯄꯤꯖꯔꯤꯕ, ꯄꯤꯊꯛꯏꯕ ꯃꯌꯥꯝꯁꯦ꯫ ꯑꯩꯗꯤ ꯁꯤꯟꯕ ꯈꯛꯇꯪꯅꯦꯕ꯫ ꯑꯗꯣ ꯍꯣꯏ, ꯍꯣꯏ꯫ ꯑꯩ ꯑꯃꯅꯅꯦ, ꯁꯨꯃꯥꯏꯅ ꯑꯉꯥꯡꯁꯤꯡꯁꯦ ꯂꯥꯛꯑꯦ, ꯀꯣꯟꯁꯦ ꯀꯣꯟꯅꯗ꯭ꯔꯦ, ꯂꯩꯐꯝꯁꯦ ꯀꯣꯟꯅꯗ꯭ꯔꯦ, ꯃꯣꯝꯄꯥꯛꯁꯦ ꯋꯥꯠꯂꯦ, ꯆꯦꯡꯁꯦ ꯂꯩꯇ꯭ꯔꯦ ꯍꯥꯏꯕꯗ, ꯍꯧꯖꯤꯛꯇꯤ ꯄꯥꯡꯒꯦ ꯍꯥꯏꯕ ꯃꯤꯅ ꯀꯣꯛꯊꯣꯡ ꯑꯃ ꯂꯩꯔꯦꯕ꯫ ꯃꯅꯤꯄꯨꯔ ꯊꯝꯈ꯭ꯔꯣ, ꯏꯟꯗꯤꯌꯥ ꯃꯅꯨꯡ ꯊꯝꯈ꯭ꯔꯣ, ꯋꯥꯔꯜꯒꯤ ꯇꯣꯉꯥꯟ ꯇꯣꯉꯥꯟꯕ ꯃꯐꯝꯗ ꯂꯩꯕ ꯃꯩꯇꯩ ꯃꯆꯥ ꯃꯌꯥꯝ ꯂꯩ ꯉꯝꯗ꯭ꯔꯦꯕꯀꯣ꯫ ꯍꯣꯏ, ꯍꯣꯏ꯫ ꯃꯇꯦꯡꯁꯨ ꯑꯣꯔꯣꯔꯣ ꯄꯥꯡꯊꯅꯔꯛꯑꯦꯕ꯫ ꯑꯗꯨꯅ ꯑꯩꯅ ꯊꯕꯛꯁꯦ ꯐꯖꯅ ꯇꯧꯔꯒꯦ꯫ ꯑꯗꯨꯒꯨꯝꯕ ꯃꯌꯥꯝꯗꯣ, ꯅꯪꯒꯤ ꯏꯃꯥ ꯈꯥꯏꯅꯈ꯭ꯔꯦ, ꯃꯌꯨꯝ ꯄꯥꯟꯊꯣꯛꯈ꯭ꯔꯦ, ꯑꯩꯁꯦ ꯂꯩꯐꯝ ꯂꯩꯇ꯭ꯔꯦꯅꯅꯦ, ꯀꯔꯤꯝꯇ, ꯑꯗꯩ ꯑꯗꯨꯒꯨꯝꯕ ꯃꯆꯥꯁꯤꯡꯅ, ꯃꯆꯥꯅꯨꯄꯤꯁꯤꯡꯅ ꯌꯨꯝ ꯄꯥꯟꯕ ꯌꯥꯎꯔꯤꯀꯣ꯫ ꯅꯨꯄꯥꯁꯨ ꯐꯠꯇꯕ, ꯑꯗꯨꯒ ꯑꯃꯨꯛ ꯑꯩꯁꯦ ꯍꯜꯂꯛꯑꯒꯁꯨ ꯀꯗꯥꯏꯗ ꯂꯩꯗꯣꯏꯅꯣ? ꯏꯃꯥ ꯑꯇꯣꯝꯕꯤꯅ ꯂꯩꯍꯟꯅꯤꯡꯉꯣꯏ, ꯈꯨꯔꯥꯏ ꯏꯇꯣꯟꯅ ꯂꯩꯍꯟꯅꯤꯡꯉꯣꯏ ꯍꯥꯏꯕꯗꯣ, ꯅꯄꯥꯝꯗ ꯍꯜꯂꯨꯔꯅꯨ, ꯂꯥꯛꯑꯣ, ꯂꯥꯛꯑꯣ, ꯑꯩ ꯂꯩꯔꯦ꯫ ꯅꯣꯏ ꯃꯌꯥꯝꯒꯤꯅꯦ, ꯑꯩꯅ ꯐꯖꯅ ꯑꯩ ꯂꯦꯞꯄꯤꯔꯝꯃꯒꯦ꯫ ꯁꯤꯟꯕꯤꯕ ꯃꯤ ꯑꯃ ꯌꯥꯎꯗ ꯌꯥꯗꯦꯕ꯫ ꯍꯣꯏ, ꯍꯣꯏ꯫ ꯊꯧꯅꯥ ꯄꯤꯕ ꯑꯗꯨꯗꯣ ꯑꯩ ꯑꯣꯏꯔꯒꯦꯕ꯫ ꯍꯣꯏ꯫ ꯅꯣꯏꯒꯤ ꯅꯃꯥ ꯑꯩ ꯂꯩꯔꯦ, ꯑꯗꯨꯅ ꯀꯔꯤꯝ ꯈꯜꯂꯨꯔꯅꯨ꯫ ꯅꯪꯒꯤ ꯅꯃꯥ ꯂꯩꯈꯤꯗ꯭ꯔꯦ, ꯃꯌꯨꯝ ꯄꯥꯟꯊꯣꯛꯈ꯭ꯔꯦ ꯏꯄꯥꯒ ꯈꯥꯏꯅꯔꯒ ꯍꯥꯏꯗꯅ ꯀꯔꯤꯝ ꯈꯜꯂꯨꯔꯅꯨ꯫ ꯑꯩꯅ ꯂꯣꯏꯅ ꯁꯤꯜꯂꯒꯦꯕ, ꯊꯧꯅꯥ ꯍꯥꯞꯄꯒꯦꯕꯀꯣ꯫ ꯑꯗꯨꯃꯥꯏꯅ ꯑꯗꯨꯒꯨꯝꯕ ꯃꯆꯥꯁꯤꯡꯗꯣ, ꯃꯃꯥ ꯃꯄꯥ ꯈꯥꯏꯅꯕꯒꯤ ꯃꯆꯥ ꯅꯨꯄꯤꯁꯤꯡ ꯃꯔꯨ ꯑꯣꯏꯅ ꯂꯥꯛꯑꯣ, ꯍꯣꯠꯅꯔꯁꯨ ꯍꯧꯖꯤꯛꯇꯤꯀꯣ꯫ ꯑꯗꯨꯒ ꯑꯗꯒꯤ ꯀꯩꯅꯣꯁꯦ, ꯍꯧꯖꯤꯛꯀꯤ ꯀꯩꯅꯣꯁꯦ, ꯍꯣꯝꯗ ꯃꯇꯦꯡ ꯄꯥꯡꯉꯛꯄꯁꯦꯀꯣ꯫ ꯍꯣꯏ, ꯍꯣꯏ꯫ ꯍꯧꯖꯤꯛꯁꯦ ꯂꯦꯞꯇꯦ꯫ ꯑꯃꯨꯛ ꯅꯤꯉꯣꯜ ꯆꯥꯛꯀꯧꯕꯩ ꯈꯔ ꯂꯥꯡꯉꯨꯔꯦ꯫ ꯃꯥꯅꯦ꯫ ꯍꯧꯖꯤꯛꯁꯦ꯫ ꯑꯗꯨꯒ ꯀꯩꯅꯣꯁꯦ, ꯑꯩꯅ ꯉꯍꯥꯟꯃꯨꯛ ꯀꯥꯡꯈꯜ ꯂꯩꯇꯦ ꯍꯥꯏꯕꯁꯤꯗ, ꯍꯣꯏ꯫ ꯑꯩꯈꯣꯏꯒꯤ ꯏꯅꯥꯎꯅꯨꯄꯤ ꯔꯣꯅꯤ ꯕꯂꯥ ꯁꯤꯔꯣꯝ ꯊꯣꯡꯖꯨ ꯄꯥꯔꯠ 2ꯗꯒꯤꯁꯤꯅꯁꯨ ꯀꯥꯡꯈꯟ ꯊꯤꯟꯕꯤꯔꯛꯑꯝꯃꯦꯕꯀꯣ꯫ ꯍꯣꯏ, ꯍꯣꯏ꯫ ꯑꯗꯒꯤ ꯑꯩꯈꯣꯏꯒꯤ ꯏꯂꯥꯡꯕꯝ ꯔꯣꯅꯤꯇꯥ, ꯃꯥꯅꯁꯨ ꯍꯣꯝꯒꯤ ꯂꯨꯄꯥ 1000 ꯄꯥꯡꯕꯤꯔꯦ꯫ ꯑꯗꯣ ꯃꯥꯁꯦ ꯁꯥꯟꯅꯔꯣꯏꯅꯦ ꯍꯥꯏꯌꯦꯕ ꯏꯕꯦꯝꯃ ꯏꯅꯥꯎꯄꯤꯁꯦ꯫ ꯃꯥꯏ ꯅꯨꯄꯥꯁꯨ ꯁꯥꯟꯅꯔꯣꯏ, ꯑꯗꯨꯒ ꯁꯥꯟꯅꯔꯣꯏꯗꯒꯤ ꯃꯣꯏꯁꯦ ꯄꯨꯂꯤꯁ ꯆꯪꯕ꯫ ꯑꯗꯨꯅ ꯃꯣꯏꯗꯤ ꯁꯥꯟꯅꯔꯣꯏꯗ ꯑꯣꯏꯔ ꯍꯣꯠꯅꯔ ꯄꯤꯁꯛ ꯄꯤꯛꯉꯩꯗꯩ ꯂꯩꯔꯛꯈ꯭ꯔꯃꯤꯅ ꯁꯨꯝꯕ ꯈꯟꯅꯕ ꯈꯣꯠꯄ, ꯃꯇꯩ ꯃꯅꯥꯎ ꯐꯨꯅꯕ ꯀꯥꯏꯅ ꯇꯧꯔꯤ ꯃꯌꯥꯝꯁꯦ ꯁꯨꯛꯈꯪ ꯈꯪꯗꯕ꯫ ꯁꯨꯝꯕꯁꯦ ꯂꯩꯔꯝꯅꯤꯕꯨ ꯃꯃꯪꯗꯕꯨ ꯃꯪꯗꯕꯀꯣ꯫ ꯍꯣꯏ, ꯍꯣꯏ꯫ ꯑꯗꯨꯅ ꯄꯨꯡꯉꯛ ꯉꯛꯑꯦ ꯍꯥꯏꯔꯦꯕ ꯁꯤ ꯋꯥꯔꯤꯁꯦ ꯇꯥꯔꯒꯀꯣ꯫ ꯑꯗꯨꯅ ꯃꯥꯅ, "ꯏꯆꯦ, ꯑꯩ ꯇꯣꯂꯣꯞ ꯐꯪꯕ ꯊꯥ ꯈꯨꯗꯤꯡꯒꯤ ꯍꯥꯄꯛꯀꯦ, ꯑꯩꯗꯤ ꯄꯨꯂꯞ ꯍꯥꯞꯄꯗꯤ ꯉꯝꯖꯗꯦ, ꯑꯗꯣ ꯑꯩ ꯊꯥ ꯈꯨꯗꯤꯡꯒꯤ ꯍꯥꯄꯛꯀꯦ, ꯑꯩ ꯌꯥꯝ ꯉꯛꯈ꯭ꯔꯦ, ꯑꯩ ꯌꯥꯝ ꯉꯛꯈ꯭ꯔꯦꯅꯅꯦ" ꯃꯥꯁꯦ ꯍꯥꯏꯌꯦꯕ꯫ ꯑꯗꯩ ꯑꯃꯨꯛ ꯑꯩꯈꯣꯏꯒꯤ ꯏꯆꯦ ꯕꯦꯝꯃ ꯑꯔꯨꯅꯥ ꯐꯥꯟꯖꯧꯕꯝꯀꯣ, ꯃꯄꯨꯔꯣꯏꯕ ꯕ꯭ꯔꯣꯖꯦꯟ, ꯑꯗꯨꯒ ꯁꯉꯥꯏꯄ꯭ꯔꯧꯗꯒꯤꯅꯤ꯫ ꯑꯗꯣ ꯏꯆꯦ ꯕꯦꯝꯃꯁꯤꯅ ꯃꯣꯏꯒꯤ ꯏꯃꯥ ꯂꯩꯈꯤꯗꯕ ꯌꯥꯝꯕꯦꯝ ꯑꯉꯧꯕꯤ ꯁꯤꯒꯤ ꯃꯤꯡꯗ ꯂꯨꯄꯥ 5000ꯁꯨ ꯍꯥꯞꯄꯤꯔꯝꯃꯦꯕꯀꯣ꯫ ꯍꯣꯏ, ꯍꯣꯏ꯫ ꯑꯗꯩ ꯑꯃꯨꯛ ꯁꯂꯥꯏ ꯏꯝꯄꯣꯔꯤꯌꯝ ꯍꯥꯏꯅ ꯁꯤꯒꯤ ꯏꯅꯥꯎꯅꯨꯄꯤꯁꯦ ꯃꯨꯇꯨꯝ ꯑꯣꯡꯕꯤ ꯔꯥꯃꯦꯁꯣꯔꯤ, ꯃꯄꯨꯔꯣꯏꯕ ꯃꯅꯤꯇꯣꯝꯕ꯫ ꯑꯗꯣ ꯃꯆꯥꯅꯨꯄꯥ ꯁꯂꯥꯏ ꯉꯥꯟꯕꯁꯨ ꯄꯨꯔꯛꯑꯝꯃꯦ꯫ ꯑꯗꯣ ꯃꯣꯏꯁꯦ ꯀꯣꯗꯣꯝꯄꯣꯛꯄꯤ ꯃꯅꯤꯡ ꯂꯩꯀꯥꯏ ꯃꯦꯀꯣꯂꯥꯗꯒꯤꯅꯦꯕ꯫ ꯍꯣꯏ, ꯍꯣꯏ꯫ ꯑꯗꯨꯒ ꯑꯩꯈꯣꯏ ꯏꯅꯥꯎꯁꯤꯒꯤ ꯑꯄꯣꯛꯄꯤ ꯃꯃꯥ ꯃꯣꯏꯔꯥꯡꯗꯒꯤ ꯑꯩꯈꯣꯏ ꯁꯂꯥꯝ ꯑꯣꯡꯕꯤ ꯀꯨꯟꯖꯔꯥꯅꯤ, ꯑꯗꯨꯒ ꯀꯩꯅꯣ ꯃꯆꯥꯅꯨꯄꯥ ꯔꯣꯖꯤꯠ, ꯃꯣꯏ ꯄꯨꯟꯅ ꯂꯥꯛꯑꯒꯅꯦ, ꯀꯥꯡꯈꯜ ꯊꯤꯟꯕꯤꯔꯛꯑꯝꯃꯦ꯫ ꯍꯣꯏ꯫ ꯃꯥꯏꯗꯣ꯫ ꯑꯗꯨꯒ ꯑꯩꯈꯣꯏ ꯃꯃꯥꯁꯤꯅ ꯑꯩꯉꯣꯟꯗ ꯍꯪꯉꯦ, "ꯏꯆꯥꯅꯨꯄꯤ, ꯅꯪꯒꯤ ꯀꯥꯡꯈꯜꯁꯤꯕꯨ ꯀꯔꯤ ꯐꯃꯨꯡ ꯀꯔꯤ ꯀꯌꯥꯅꯣ ꯁꯥꯏꯖ ꯑꯝꯇ ꯍꯥꯏꯕꯤꯔꯛꯑꯣꯅꯀꯣ꯫" ꯍꯣꯏ, ꯍꯣꯏ꯫ ꯑꯗ ꯑꯩꯅꯗꯤ ꯃꯆꯨꯁꯦ, ꯆꯟꯗꯣꯟ ꯃꯆꯨꯁꯦ ꯌꯥꯝꯗꯤ ꯄꯥꯝꯕ, ꯆꯟꯗꯣꯟ ꯃꯆꯨꯁꯦ ꯍꯥꯏꯅꯤꯡꯕꯀꯣ꯫ ꯑꯗ ꯑꯁ, ꯃꯤꯅ ꯄꯥꯡꯉꯛꯄꯗꯣ ꯃꯥꯒꯤ ꯂꯩꯔꯤꯕ ꯐꯤꯗꯛ ꯑꯃꯅ ꯇꯨꯔꯛꯇꯣꯏ ꯑꯣꯏꯔꯝꯒꯅꯤ, ꯑꯩꯅ ꯍꯦꯛ ꯍꯥꯏꯔꯨꯔ ꯐꯔꯛ ꯇꯥꯔꯗꯤ ꯃꯥꯅꯤ, ꯃꯥꯅꯤ꯫ ꯍꯥꯏꯗꯅ ꯑꯩꯁꯦ ꯍꯥꯏꯍꯧꯗ꯭ꯔꯦ, ꯈꯟꯖꯥꯟꯅꯔꯒ꯫ ꯑꯗꯨꯒ ꯐꯃꯨꯡꯗꯣ ꯃꯥꯅ ꯑꯩꯈꯣꯏꯒꯤ ꯑꯅꯤꯒꯤ ꯄꯤꯔꯛꯀꯦ ꯍꯥꯏꯌꯦꯕ꯫ "ꯑꯦ ꯃꯃꯥ, ꯑꯃꯈꯛ ꯄꯤꯔꯛꯑꯣ, ꯑꯩꯗꯤ ꯌꯨꯝ ꯍꯦꯛ ꯄꯥꯟꯕꯗꯒꯤ ꯑꯩꯈꯣꯏꯒꯤ ꯏꯄꯨꯔꯣꯏꯕꯒ ꯑꯩꯒꯁꯦ ꯃꯃꯥ, ꯐꯃꯨꯡ ꯑꯃꯈꯛꯇꯗ ꯑꯗꯨꯝ ꯇꯨꯝꯃꯤꯟꯅꯩ, ꯏꯕꯥꯅꯤ ꯇꯣꯉꯥꯟ ꯇꯣꯉꯥꯟ ꯇꯨꯝꯕ ꯍꯩꯅꯗꯦ, ꯑꯃꯈꯛ ꯑꯗꯨꯝ ꯄꯤꯔꯛꯑꯣ" ꯍꯥꯏꯌꯦꯀꯣ꯫ ꯑꯗꯨꯒ ꯃꯥꯅ ꯊꯤꯜꯂꯛꯄꯗꯅꯦ, ꯑꯩꯅ ꯌꯥꯝ ꯄꯥꯝꯖꯕ ꯆꯟꯗꯣꯟ ꯃꯆꯨ ꯐꯖꯈ꯭ꯔꯕꯁꯦ ꯍꯦꯛꯇ ꯊꯤꯜꯂꯛꯄꯩ ꯋꯥꯅꯤꯗ꯫ "ꯏꯃꯥ, ꯃꯃꯥ, ꯁꯤꯗꯤ ꯑꯩꯅ ꯑꯣꯟꯊꯣꯛꯅ ꯄꯥꯝꯖꯕꯗꯨꯅꯦ꯫" ꯃꯥꯅ, "ꯏꯁ, ꯏꯆꯥꯅꯨꯄꯤꯗꯤ ꯃꯁꯥ ꯌꯥꯝ ꯅꯥꯟꯕꯅꯤ, ꯆꯟꯗꯣꯟ ꯃꯆꯨ ꯃꯉꯣꯟꯗ ꯁꯦꯠꯄꯁꯦ ꯌꯥꯝ ꯄꯛꯏ, ꯈ꯭ꯋꯥꯏꯗꯩ ꯄꯛꯑꯦꯅ ꯑꯩꯅ ꯁꯤ ꯇꯧꯔꯛꯏꯃꯤ" ꯍꯥꯏꯀꯣ꯫ ꯃꯔꯨ ꯑꯣꯏꯅ ꯃꯃꯥꯗꯨꯅ ꯄꯥꯡꯉꯛꯏꯅꯦ ꯃꯆꯥꯅꯨꯄꯤꯁꯤꯒ꯫ ꯄꯥꯝꯖꯕꯒ ꯆꯥꯟꯅꯈ꯭ꯔꯦ ꯌꯥꯝꯅ꯫ ꯑꯗꯨꯒ ꯃꯆꯥꯅꯨꯄꯤꯁꯦ ꯍꯧꯖꯤꯛꯀꯤ ꯃꯣꯏꯒꯤ ꯀꯣꯗꯣꯝꯄꯣꯛꯄꯤ ꯃꯅꯤꯡ ꯂꯩꯀꯥꯏ ꯃꯦꯀꯣꯂꯥ ꯍꯥꯏꯁꯤꯗꯅꯦ, ꯑꯩꯈꯣꯏꯒꯤ ꯁꯂꯥꯏ ꯏꯝꯄꯣꯔꯤꯌꯝꯁꯦ ꯍꯥꯡꯉꯦꯕ꯫ ꯃꯣꯏꯁꯦ ꯂꯨꯍꯣꯡꯕꯒꯤ ꯑꯩꯈꯣꯏꯒꯤ ꯀꯥꯡꯈꯜ, ꯕꯦꯗꯁꯤꯠ ꯀꯩꯀꯩ ꯂꯣꯏꯅꯃꯛꯁꯦ ꯃꯣꯏꯗ ꯑꯣꯔꯗꯔ ꯇꯧꯕ ꯌꯥꯏꯑꯕ꯫ ꯑꯗꯨꯒ ꯃꯥꯏꯗꯣ ꯐꯤꯁꯨ ꯀ꯭ꯋꯥꯂꯤꯇꯤ ꯌꯥꯝ ꯂꯩꯌꯦꯕ꯫ ꯃꯥꯒꯤ ꯗꯤꯖꯥꯏꯟꯒꯤꯁꯨ ꯌꯥꯝ ꯐꯖꯩ, ꯑꯩ ꯍꯣꯔꯦꯟ ꯍꯥꯞꯆꯔꯛꯀꯦꯕꯀꯣ꯫ ꯑꯗꯣ ꯁꯤꯗ ꯑꯗꯨꯝ ꯃꯥꯒꯤ ꯀꯩꯅꯣꯁꯦ, ꯀꯩꯅꯣ, ꯍꯣꯜꯁꯦꯜ ꯔꯦꯠꯅꯦꯕꯀꯣ꯫ ꯃꯌꯥꯝꯅ ꯑꯗꯨꯝ ꯍꯧꯖꯤꯛ ꯂꯨꯍꯣꯡꯕ ꯁꯤꯖꯟꯅꯤꯅ, ꯏꯅꯥꯎꯅꯨꯄꯤꯒꯤ ꯅꯝꯕꯔꯁꯨ ꯍꯥꯞꯆꯔꯛꯀꯦ, ꯁꯤꯗꯩꯗ ꯑꯣꯔꯗꯔ ꯇꯧꯕꯤꯌꯨ꯫ ꯑꯗꯣ ꯏꯆꯦ ꯔꯣꯕꯤꯇꯥꯒꯤ ꯁꯥꯏꯠꯇꯩꯅꯤ ꯂꯥꯛꯄꯅꯦ ꯍꯥꯏꯕꯤꯌꯨ꯫ ꯏꯅꯥꯎꯄꯤꯁꯤꯅ ꯑꯩꯒꯤ ꯁꯥꯏꯠꯇꯩ ꯂꯥꯛꯄꯈꯩ ꯇꯥꯅꯦꯁꯨ ꯍꯥꯏꯔꯝꯃꯦꯕꯀꯣ꯫ ꯗꯤꯁꯀꯥꯎꯟ ꯄꯤꯒꯦ ꯍꯥꯏꯅ꯫ ꯑꯗꯨꯃꯥꯏꯅ꯫ ꯑꯗꯒꯤꯗꯤ ꯑꯃꯅꯅꯦ, ꯑꯩꯈꯣꯏꯒꯤ ꯀꯩꯅꯣ, ꯉꯁꯥꯏꯁꯨ ꯑꯩꯅ ꯍꯥꯏꯖꯈ꯭ꯔꯦ ꯑꯗꯨꯝ, ꯏꯆꯦ ꯑꯃ ꯗꯣꯂꯤ ꯀꯣ, ꯂꯥꯏꯁ꯭ꯔꯝ ꯅꯤꯉꯣꯜ ꯌꯥꯏꯁ꯭ꯀꯨꯜꯗꯒꯤ ꯇꯦꯟꯊꯥꯗ ꯍꯧꯖꯤꯛ ꯃꯔꯣꯏ ꯅꯥꯀꯨꯞꯄꯤ ꯐꯥꯔꯝ ꯀꯟꯅ ꯁꯦꯝꯒꯠꯂꯤꯕ꯫ ꯑꯗꯣ ꯏꯆꯦ ꯑꯃꯁꯤꯅ ꯐꯃꯨꯡ ꯃꯣꯝꯄꯥꯛꯁꯦ ꯑꯄꯥꯛꯄ ꯑꯅꯤꯅꯦꯕ, ꯍꯣꯝ ꯇꯥꯅ ꯃꯥꯅ ꯒꯥꯔꯤ ꯑꯃ ꯋꯥꯏꯔ ꯊꯤꯜꯍꯜꯂꯛꯏꯁꯦꯀꯣ꯫ ꯌꯥꯝ ꯄꯦꯟꯖꯩ, ꯌꯥꯝ ꯄꯦꯟꯖꯩ ꯅꯅꯥꯎꯅ ꯏꯆꯦ ꯑꯃꯀꯣ꯫ ꯑꯗꯩ ꯑꯩꯈꯣꯏꯒꯤ ꯃꯊꯪꯁꯤꯅꯅꯦ, ꯑꯩꯈꯣꯏꯒꯤ ꯀꯩꯅꯣꯁꯦ, ꯍꯥꯎꯕꯤꯖꯝ ꯂꯥꯡꯂꯦꯟ ꯀꯣ, ꯃꯄꯨꯔꯣꯏꯕ ꯀꯦꯁꯣꯔꯖꯤꯠ, ꯈꯨꯔꯥꯏ ꯄꯨꯊꯤꯕ ꯂꯩꯀꯥꯏ ꯁꯤꯗꯒꯤ ꯏꯅꯥꯎꯁꯤꯅꯁꯨ ꯂꯨꯄꯥ 2000 ꯃꯇꯦꯡ ꯄꯥꯡꯉꯛꯑꯦꯕꯀꯣ꯫ ꯍꯣꯏ, ꯍꯣꯏ꯫ ꯑꯗꯣ ꯑꯗꯒꯤ ꯑꯃꯨꯛ ꯀꯩꯅꯣꯁꯦ, ꯃꯊꯪꯗꯅ ꯑꯩꯈꯣꯏꯒꯤ ꯏꯅꯥꯎꯕꯤ ꯈꯥꯏꯗꯦꯝ, ꯈꯨꯔꯥꯏ ꯀꯣꯡꯄꯥꯜ ꯁꯥꯔꯖꯣ ꯂꯩꯀꯥꯏꯗꯒꯤ ꯏꯆꯦꯁꯦ, ꯃꯥꯗꯤ ꯅꯨꯄꯥꯗꯧꯅ ꯂꯩꯔꯕꯅꯦ, ꯏꯆꯦ ꯏꯅꯥꯎꯕꯤꯁꯦ, ꯑꯗꯨꯒ ꯃꯁꯥꯁꯦ ꯍꯣꯡꯀꯥꯠꯅꯦꯕ꯫ ꯑꯗꯨꯒ ꯃꯥꯁꯤꯅꯁꯨ ꯃꯇꯦꯡ ꯄꯥꯡꯉꯛꯑꯦ꯫ ꯑꯗꯨ ꯏꯆꯦꯁꯤꯗꯤ ꯌꯥꯝ ꯑꯁ ꯂꯥꯛꯑꯒ ꯃꯥꯅ ꯂꯤꯔꯔꯤꯕ, ꯁꯥꯔꯔꯤꯕ ꯋꯥꯔꯤ, ꯐꯣꯟꯁꯤꯗ ꯁꯥꯔꯔꯤꯕ ꯋꯥꯔꯤ, ꯀ꯭ꯔꯥꯏꯝ ꯗꯥꯏꯔꯤꯁꯤꯗ ꯄꯨꯡꯉꯥꯎ ꯉꯥꯎꯗꯅꯅꯦ ꯃꯥꯁꯦ꯫ ꯑꯩꯈꯣꯏꯒꯤ, "ꯑꯦ, ꯅꯍꯥꯛꯅ ꯁꯦꯝꯒꯠꯂꯤꯕ ꯃꯌꯥꯝꯁꯦ ꯑꯩ ꯑꯉꯝꯕ ꯄꯥꯡꯅꯤ, ꯁꯤꯅ ꯑꯔꯣꯏꯕ ꯅꯠꯇꯦ, ꯁꯤꯗꯤ ꯑꯍꯧꯕꯅꯤ꯫ ꯑꯦ, ꯅꯆꯦꯅ ꯂꯦꯞꯄꯅꯤ, ꯅꯪꯅ ꯇꯧꯔꯤꯕ ꯊꯕꯛꯁꯤ ꯄꯦꯜꯂꯦ, ꯃꯌꯥꯝꯒꯤꯅꯤ, ꯑꯗꯨꯅ ꯅꯪꯁꯦ ꯑꯩꯈꯣꯏꯅ ꯏꯟꯈꯠꯇꯕ ꯌꯥꯗꯦ, ꯅꯪꯁꯦ ꯃꯌꯥꯝꯅ ꯏꯟꯈꯠꯄꯤꯅꯤꯡꯉꯥꯏ ꯂꯩꯇꯗꯤ ꯅꯪ ꯃꯌꯥꯝꯒꯤ ꯃꯇꯦꯡ ꯀꯨꯏꯅ ꯄꯥꯡꯕ ꯉꯝꯃꯣꯏ, ꯅꯪꯁꯦ ꯑꯩꯈꯣꯏꯅ ꯏꯟꯈꯠꯂꯒ ꯅꯪꯅ ꯊꯕꯛꯁꯦ ꯇꯧꯒꯗꯕꯅꯤ, ꯑꯗꯨꯅ ꯏꯟꯈꯠꯂꯦ ꯅꯆꯦꯗꯤꯅꯦ꯫" ꯑꯁ, ꯃꯥꯅ ꯉꯥꯡꯕꯁꯤꯀꯣ ꯇꯥꯕ ꯅꯨꯡꯉꯥꯏꯈ꯭ꯔꯖꯥꯠꯅꯤ꯫ ꯑꯗꯒꯤꯗꯤ ꯑꯃꯅꯅꯦ, ꯑꯩꯈꯣꯏꯒꯤ ꯐꯨꯔꯤꯠ ꯁꯥꯐꯝ ꯅꯅꯥꯎ ꯃꯄꯨꯔꯣꯏꯕꯁꯤꯅ ꯏꯕꯣꯝꯆꯥ, ꯁꯤꯅ ꯍꯩꯔꯣꯛ ꯄꯥꯔꯠ 3ꯗꯩꯅꯦꯕ꯫ ꯑꯗꯣ ꯏꯕꯣꯝꯆꯥ ꯏꯅꯥꯎꯄꯥꯁꯤꯅ ꯍꯥꯟꯅ ꯐꯣꯟ ꯇꯧꯔꯛꯑꯦꯕ꯫ ꯃꯣꯏꯅ ꯂꯧ ꯑꯃꯈꯛ ꯕꯟꯗꯣꯞ ꯂꯧꯔ ꯎꯖꯕ꯫ ꯑꯗꯨꯒꯤ ꯂꯧꯁꯦ ꯌꯩꯔꯦ꯫ ꯑꯗꯨ ꯏꯆꯦ ꯆꯦꯡ ꯊꯤꯜꯂꯛꯀꯦꯅ, ꯃꯣꯏꯗꯤ ꯒꯥꯔꯤꯁꯨ ꯂꯩꯇꯕ꯫ ꯂꯥꯏꯟꯗ ꯇꯧꯔꯒ ꯃꯣꯏꯒꯤ ꯏꯕꯦꯝꯃꯁꯤꯅꯅꯦ, ꯏꯅꯥꯎꯅꯨꯄꯤꯁꯤꯅꯅꯦ, ꯆꯦꯡꯁꯦ ꯍꯦꯛꯇ ꯊꯤꯜꯂꯛꯄꯩ ꯋꯥꯅꯤ, ꯏꯅꯥꯎꯅꯨꯄꯤ ꯅꯅꯥꯎꯁꯤꯅꯀꯣ꯫ ꯑꯣꯐꯤꯁ ꯇꯥꯅ ꯂꯥꯏꯟꯗꯒ ꯍꯥꯞꯄꯒꯅꯦ, ꯃꯄꯥꯗꯣ ꯍꯦꯟꯗꯣꯛꯈꯤꯅꯤ ꯏꯆꯦ꯫ ꯃꯄꯥꯗꯣ ꯏꯕꯦꯝꯃ ꯁ꯭ꯇꯦꯟꯗꯔ ꯑꯣꯚꯔ ꯍꯦꯛ ꯂꯣꯏꯔꯦꯗꯅ, ꯒꯝꯚꯤꯔ ꯁꯤꯡꯍꯒꯤ ꯁꯒꯣꯜ ꯊꯧꯕ ꯃꯨꯔꯇꯤ ꯑꯃ ꯆꯥꯎꯅ ꯈꯤꯟꯕꯅꯤ꯫ ꯑꯗꯨ ꯍꯦꯛ ꯂꯣꯏꯕꯒ ꯕꯤꯜꯗꯤꯡꯗꯨꯅꯤ꯫ ꯑꯗꯨ ꯍꯥꯏꯌꯨ ꯗ꯭ꯔꯥꯏꯚꯔꯗꯨꯗꯒ ꯇꯧꯔꯒ ꯃꯄꯥꯗꯨꯗꯒ ꯀꯨꯝꯖꯔꯛꯏꯅꯦꯕꯀꯣ꯫ ꯍꯣꯏ, ꯍꯣꯏ꯫ ꯁꯨꯃꯥꯏꯅ ꯃꯌꯥꯝ ꯆꯪꯗꯅ ꯈꯒꯛ ꯄꯥꯡꯕꯤꯔꯛꯇꯅ ꯍꯧꯖꯤꯛ ꯐꯥꯎꯗꯤ ꯆꯦꯡꯕꯨꯗ ꯆꯦꯡ ꯍꯥꯡꯗ꯭ꯔꯤ꯫ ꯂꯩꯔꯤꯕ ꯃꯌꯥꯝ ꯃꯣꯏ ꯌꯥꯝꯃꯦ ꯂꯩꯔꯤꯁꯦ ꯍꯧꯖꯤꯛꯇꯤ꯫ ꯑꯉꯥꯡꯃꯛꯇꯗ ꯃꯣꯏ ꯑꯉꯥꯡ ꯂꯩꯔꯤꯁꯦ ꯃꯔꯤ ꯁꯨꯔꯦ, ꯑꯗꯩ ꯃꯃꯥ ꯇꯔꯨꯛ ꯑꯃꯒ ꯂꯩꯌꯦꯕ ꯍꯧꯖꯤꯛꯁꯦꯀꯣ, ꯑꯉꯥꯡ ꯄꯣꯛꯂꯛꯇꯕ ꯑꯅꯤ ꯑꯃꯒ ꯑꯗꯨꯃꯥꯏꯅ ꯂꯩꯌꯦꯕ꯫ ꯑꯗꯩꯗꯤ ꯍꯦꯁ, ꯑꯩꯅ ꯌꯥꯝ ꯉꯛꯏꯁꯦ, ꯑꯩ ꯁꯨꯡꯊꯥ ꯍꯦꯛ ꯊꯥꯖꯗꯦ꯫ ꯃꯌꯥꯝꯅ ꯍꯦꯟꯅ ꯈꯪꯕꯤꯔꯦ, ꯑꯩꯈꯣꯏꯒꯤ ꯏꯅꯥꯎ ꯒꯤꯇꯥꯟꯖꯂꯤ ꯁꯣꯔꯥꯝ, ꯒꯤꯇꯥꯟꯖꯂꯤ ꯁ꯭ꯇꯣꯔꯤ ꯇꯥꯏꯝ ꯑꯅ ꯃꯣꯏ ꯋꯥꯔꯜꯒꯤ ꯑꯣꯏꯕ ꯋꯥꯔꯤ ꯑꯉꯛꯄꯁꯤꯡ ꯍꯥꯞꯀꯠꯂꯤꯗꯅꯀꯣ꯫ ꯍꯣꯏ, ꯍꯣꯏ꯫ ꯃꯔꯗꯔ ꯀꯦꯁ ꯌꯥꯎꯔꯦ, ꯀꯩꯀꯩ ꯂꯣꯏ ꯌꯥꯎꯔꯦꯗꯅ ꯃꯥꯏꯗꯣ꯫ ꯑꯗꯨꯒꯤꯁꯦ ꯑꯩꯅ ꯃꯥꯒꯤ ꯋꯥꯔꯤꯁꯦ ꯑꯩꯈꯣꯏꯒꯤ ꯍꯟꯗꯛꯀꯤ ꯂꯥꯟꯁꯦ ꯁꯤꯗ ꯑꯩꯁꯨ ꯊꯕꯛꯇꯣ ꯃꯇꯝ ꯈꯔ ꯑꯩꯈꯣꯏ ꯂꯥꯟꯒꯤ ꯀꯟꯅꯕꯅꯤ ꯂꯦꯞꯄ ꯂꯩꯗꯅ, ꯕꯣꯔꯗꯤꯡ ꯁꯥꯒꯠꯂ ꯈꯣꯠꯂ ꯂꯩꯕꯁꯦ ꯊꯕꯛ ꯇꯧ ꯇꯧ ꯃꯥꯏ ꯋꯥꯔꯤꯁꯦ ꯁꯨꯝ ꯇꯥꯏꯌꯦꯕ ꯑꯩꯅ꯫ ꯑꯗ ꯑꯁꯦꯡꯕꯗꯤ ꯑꯩꯅ ꯀ꯭ꯔꯥꯏꯝ ꯗꯥꯏꯔꯤꯁꯦ ꯃꯉꯣꯟꯗ ꯑꯩ ꯀ꯭ꯔꯦꯗꯤꯠ ꯄꯤꯖꯅꯤꯡꯉꯦꯕ꯫ ꯃꯉꯣꯟꯗꯒꯤ ꯃꯥꯏ ꯋꯥꯔꯤꯁꯦ ꯁꯨꯝ ꯇꯥꯔꯒ, ꯑꯇꯩ ꯋꯥꯔꯤꯁꯨ ꯃꯌꯥꯝ ꯇꯥꯏ, ꯑꯗꯨꯕꯨ ꯑꯩꯉꯣꯟꯗ ꯁꯨꯃꯥꯏꯅ ꯂꯤꯊꯣꯛꯀꯦꯁꯦ ꯁꯨꯛꯈꯟ ꯈꯟꯗꯦꯕꯀꯣ꯫ ꯍꯣꯏ, ꯑꯗ ꯍꯣꯏ꯫ ꯑꯩꯅ ꯃꯥꯒꯤꯁꯤꯗꯤ ꯃꯥ ꯇꯥꯔ, ꯃꯥꯅꯗꯤ ꯋꯥꯔꯜꯒꯤ, ꯃꯥꯗꯤ ꯃꯁꯥꯅ ꯊꯦꯡꯅꯕ ꯅꯠꯇꯦ, ꯃꯥ ꯂꯥꯏꯔꯤꯛ ꯄꯥꯔꯒ ꯂꯤꯊꯣꯛꯆꯔꯛꯏꯅꯦꯕ ꯑꯃꯨꯛꯁꯨ꯫ ꯍꯥꯏꯕꯗꯤ ꯃꯤ ꯃꯌꯥꯝꯗ ꯃꯁꯥꯅ ꯊꯦꯡꯅꯔꯨꯗ꯭ꯔꯁꯨ ꯍꯛꯊꯦꯡꯅꯅ, ꯍꯣꯏ, ꯍꯣꯏ꯫ ꯃꯤ ꯃꯌꯥꯝꯗ ꯁꯤ ꯋꯥꯔꯜꯒꯤ ꯑꯣꯏꯕꯁꯦ ꯂꯤꯔꯒꯗꯤ ꯋꯥꯈꯜ ꯂꯧꯁꯤꯡ ꯑꯣꯏꯅꯕ ꯑꯩꯈꯣꯏ ꯃꯅꯤꯄꯨꯔꯤꯁꯦꯅ꯫ ꯑꯩꯅꯗꯤ ꯃꯅꯤꯄꯨꯔꯤꯁꯤꯒꯤ ꯍꯛꯊꯦꯡꯅꯅ ꯏꯁꯥ ꯌꯥꯎꯅ ꯊꯦꯡꯅꯔꯤꯕ, ꯍꯩꯁ, ꯑꯩ ꯃꯁꯤ ꯂꯤꯊꯣꯛꯇꯕ ꯌꯥꯗꯦ꯫ ꯍꯣꯏ, ꯆꯦꯐꯣꯡꯕꯨꯗꯤ ꯇꯧꯔꯝꯃꯦ ꯑꯩꯈꯣꯏꯁꯦ꯫ ꯍꯣꯏ, ꯍꯣꯏ꯫ ꯑꯗꯨꯅ ꯆꯦꯐꯣꯡꯒꯤ ꯋꯥꯈꯜꯗ ꯁꯨꯝ ꯂꯩꯈꯤꯕ꯫ ꯍꯣꯏ꯫ ꯂꯥꯟ ꯂꯣꯏꯔꯒ ꯇꯞꯊꯔ ꯆꯦꯐꯣꯡ ꯐꯣꯡꯒꯦꯅ꯫ ꯍꯩꯁ, ꯆꯦꯐꯣꯡ ꯍꯥꯏꯕꯁꯤ ꯍꯧꯖꯤꯛꯇꯤ ꯀꯣꯄꯤꯁꯨ ꯍꯟꯊꯔꯦ, ꯄꯥꯕꯒꯤ ꯆꯥꯡ ꯑꯗꯣ ꯐꯣꯟꯗ ꯂꯣꯏ ꯆꯠꯈ꯭ꯔꯦ, ꯁꯣꯁꯤꯌꯦꯜ ꯃꯦꯗꯤꯌꯥꯒꯤ ꯃꯇꯝꯅꯤ ꯍꯧꯖꯤꯛꯇꯤ꯫ ꯑꯗꯨꯅ ꯑꯩꯁꯦ ꯀꯩꯅꯣ ꯇꯧꯔꯒꯦ ꯍꯥꯏꯗꯅ, ꯆꯦꯐꯣꯡꯗꯗꯤ ꯃꯤ 10,000 ꯄꯥꯕꯗ ꯆꯦꯐꯣꯡꯁꯦ ꯌꯥꯝꯃꯦ ꯍꯥꯏꯅꯤ꯫ ꯃꯅꯤꯄꯨꯔꯗ ꯆꯦꯐꯣꯡ ꯑꯝꯇ ꯑꯗꯨ ꯌꯧꯅ ꯁꯤꯠꯄ ꯅꯠꯇꯦꯕ꯫ ꯍꯣꯏ, ꯍꯣꯏ꯫ ꯑꯩꯈꯣꯏꯁꯤꯅ ꯈ꯭ꯋꯥꯏꯗꯒꯤ ꯁꯤꯠꯂꯦ ꯂꯩꯔꯤꯅꯦꯕ꯫ ꯑꯗꯣ ꯐꯣꯟꯗꯗꯤ ꯑꯃꯨꯛ ꯃꯤ ꯂꯥꯈ 1, 2 ꯌꯦꯡꯗ꯭ꯔꯥ? ꯃꯥꯅꯦ꯫ ꯑꯗꯨꯗꯤ ꯈꯔ ꯍꯦꯟꯅ ꯃꯌꯥꯝꯗꯣ ꯃꯤꯠ ꯅꯥꯀꯣꯡ ꯑꯣꯏꯅꯕꯁꯦ ꯃꯥꯅꯦ, ꯃꯥꯅꯦ꯫ ꯍꯦꯟꯅ ꯄꯥꯎꯖꯦꯜꯁꯦ ꯁꯟꯗꯣꯛꯄ ꯐꯣꯟꯗꯅ, ꯉꯝꯃꯤꯗꯅ, ꯍꯣꯏ꯫ ꯑꯗꯩ ꯑꯩꯅ ꯁꯨꯃꯥꯏꯅ ꯈꯜꯂꯦꯕ, ꯍꯩꯁ, ꯑꯩꯁꯨ ꯁꯨꯃꯥꯏꯅ ꯂꯤꯊꯣꯛꯀꯦ, ꯑꯩꯈꯣꯏꯒꯤ ꯂꯝꯒꯤ ꯑꯋꯥ ꯑꯅꯥ ꯃꯌꯥꯝꯁꯦ ꯃꯃꯤꯠ ꯃꯅꯥ ꯁꯤꯡꯅꯕ, ꯌꯨꯝꯒꯁꯦ ꯏꯈꯪ ꯈꯪꯗꯈꯩ ꯄꯪꯄꯥꯟ ꯄꯥꯟꯅꯔꯤꯕ, ꯌꯨꯝ ꯄꯥꯟꯕꯁꯦ ꯀꯌꯥꯝ ꯂꯨꯏꯒꯁꯦ ꯂꯩꯁꯥꯕꯤ ꯃꯆꯥꯁꯤꯡꯅ ꯈꯪꯖꯅꯕ ꯒꯥꯅ, ꯑꯗꯩ ꯌꯨꯝ ꯄꯥꯜꯂꯀꯥꯟꯗ ꯃꯧꯁꯤꯡꯁꯤꯅ ꯀꯩꯗꯧꯗꯣꯏꯕ ꯒꯥꯏꯅꯀꯣ, ꯑꯗꯩ ꯌꯨꯝ ꯄꯥꯟꯕ ꯃꯄꯨꯔꯣꯏꯕ ꯑꯃꯅ ꯀꯩꯗꯧꯗꯣꯏꯕꯒꯁꯦ ꯂꯣꯏꯅ ꯊꯧꯗꯣꯛ ꯃꯌꯥꯝꯁꯦ ꯁꯣꯏꯔꯛꯑꯦ꯫ ꯑꯗꯨꯗꯤ ꯑꯁꯤ ꯅꯨꯄꯥꯁꯦ ꯁꯣꯏ, ꯑꯁꯨꯃꯥꯏꯅ ꯇꯧꯔꯣꯏ, ꯑꯁꯤ ꯅꯨꯄꯤꯁꯦ ꯁꯣꯏ, ꯑꯁꯤ ꯐꯠꯇꯦ ꯑꯅ ꯃꯁꯥ ꯃꯁꯥꯅ ꯁꯦꯝꯗꯣꯛꯅꯕꯅ꯫ ꯍꯣꯏ, ꯍꯣꯏ꯫ ꯑꯁ, ꯑꯩꯁꯨ ꯂꯤꯒꯦ ꯑꯅ ꯑꯩꯁꯦ ꯈꯟꯈ꯭ꯔꯦꯕ꯫ ꯍꯣꯏ, ꯍꯣꯏ꯫ ꯑꯗꯨꯃꯥꯏꯅ ꯈꯜꯂꯒꯗꯤ ꯀ꯭ꯔꯥꯏꯝ ꯗꯥꯏꯔꯤꯁꯦ ꯇꯁꯦꯡꯅ ꯊꯣꯛꯂꯛꯈꯤꯕꯅꯦꯕꯀꯣ꯫ ꯑꯩꯅꯁꯨ ꯂꯤꯒꯦ ꯈꯜꯂꯝꯕꯒ, ꯑꯗꯩ ꯏꯄꯣꯝꯒꯤ ꯏꯄ꯭ꯋꯥꯁꯤꯡꯅꯁꯨ ꯂꯥꯛꯑꯒ ꯍꯣꯏ, ꯍꯣꯏ꯫ ꯆꯥꯟꯅꯈꯤꯕꯅꯦꯕ ꯑꯩꯈꯣꯏꯁꯦ꯫ ꯃꯥꯅꯦ꯫ ꯑꯗꯩꯗꯤ ꯅꯍꯥꯟꯁꯦ ꯃꯥꯅ ꯐꯣꯟ ꯇꯧꯔꯛꯑꯦꯀꯣ, ꯑꯩꯈꯣꯏꯒꯤ ꯏꯅꯥꯎꯅꯨꯄꯤꯒꯨꯝꯕ, ꯑꯩꯁꯦ ꯏꯆꯦꯒꯨꯝꯕꯁꯦ ꯌꯥꯝ ꯍꯥꯏꯒꯜꯂꯦ꯫ ꯑꯩꯈꯣꯏꯒꯤ ꯏꯃꯥꯟꯅꯕꯤꯗꯤ ꯐꯣꯟꯁꯦ ꯏꯇꯧ ꯇꯧꯅꯔꯛꯇꯦ, ꯑꯩꯈꯣꯏꯒꯤ ꯈꯤꯇꯪ ꯍꯟꯕ, ꯈꯤꯇꯪ ꯀꯩꯅꯣ ꯇꯧꯕ ꯉꯥꯛꯇ ꯇꯧꯔꯛꯑꯕꯅꯤꯅ꯫ ꯍꯣꯏ꯫ ꯑꯗꯨꯅ ꯑꯩꯈꯣꯏ ꯃꯥꯁꯦ ꯑꯩꯒ ꯆꯍꯤ ꯂꯣꯡꯒꯥꯅꯦ ꯍꯥꯏꯔꯛꯑꯦꯕ ꯃꯥꯅ꯫ ꯁꯣꯛꯁꯦ ꯃꯥꯟꯅꯔꯝꯃꯦꯕ ꯏꯕꯥꯅꯤꯁꯦ ꯄꯣꯛꯄ꯫ ꯑꯗꯨꯗꯤ ꯏꯕꯥꯅꯤꯁꯦ ꯏꯃꯥꯟꯅꯕꯤ ꯀꯧꯁꯦꯅ ꯍꯥꯏꯅꯔꯦꯕꯀꯣ꯫ ꯑꯗꯨꯃꯥꯏꯅ ꯃꯤꯡ ꯀꯧꯅꯩ꯫ ꯑꯗꯣ ꯒꯤꯇꯥꯟꯖꯂꯤꯁꯦ ꯃꯥꯅ ꯐꯣꯟ ꯇꯧꯔ ꯋꯥꯔꯤ ꯁꯥꯟꯅꯕꯁꯦ ꯃꯇꯝꯗꯣ ꯑꯩꯁꯦ ꯉꯥꯔꯤꯌꯥꯟ ꯂꯝꯕꯤꯁꯦ ꯊꯧꯒꯠꯂꯛꯑꯦꯕꯀꯣ꯫ ꯉꯥꯔꯤꯌꯥꯟ ꯂꯝꯕꯤꯁꯦ ꯆꯤꯡꯅꯤꯗꯅ ꯁꯨꯛꯏꯗꯅ꯫ ꯃꯥꯅꯅꯦ ꯑꯩꯈꯣꯏꯒꯤ ꯃꯥꯒ ꯑꯩꯒ ꯋꯥꯔꯤ ꯁꯥꯟꯅꯕ ꯂꯥꯎꯗ ꯊꯥꯔ ꯒꯥꯔꯤ ꯃꯅꯨꯡꯁꯤꯗ ꯑꯩꯅ ꯊꯥꯔ ꯁꯥꯟꯅꯕꯁꯤꯗ ꯏꯁꯄꯤꯀꯔꯗ ꯄꯨꯡꯅꯤꯟ ꯅꯤꯜꯂꯦ ꯒꯥꯔꯤ ꯃꯅꯨꯡꯁꯤꯗ ꯏꯕꯥꯅꯤ ꯋꯥꯔꯤ ꯁꯥꯟꯅꯕꯁꯤꯅ꯫ ꯑꯗꯨꯒ ꯆꯤꯡ ꯂꯝꯕꯤ ꯁꯣꯡꯕꯁꯦ ꯊꯧꯒꯠꯂꯛꯄꯗ ꯃꯥꯒꯤ ꯋꯥꯔꯤꯗ ꯑꯃꯦꯔꯤꯀꯥꯒꯤ ꯀꯩꯒꯤ ꯑꯩꯈꯣꯏꯒꯤ ꯆꯤꯡꯅꯨꯡꯒꯤ ꯑꯁꯨꯛꯄ ꯖꯪꯒꯜꯗ ꯊꯣꯛꯄ ꯀ꯭ꯔꯥꯏꯝꯒꯤ ꯋꯥꯔꯤ ꯃꯥꯅ ꯂꯤꯈꯤꯕꯗꯣ ꯑꯩꯒꯤ ꯃꯤꯠꯁꯤꯗ ꯎꯔꯛꯑꯒꯅꯦ ꯑꯩꯅ ꯊꯧꯔꯤ ꯂꯝꯕꯤꯁꯦ ꯑꯃꯦꯔꯤꯀꯥꯒꯤ ꯐꯣꯔꯦꯁꯇ ꯊꯧꯕꯒ ꯃꯥꯟꯅꯔꯕ꯫ ꯑꯩꯅ ꯃꯉꯣꯟꯗ ꯍꯥꯏꯕ, "ꯑꯩꯕꯨ ꯅꯪꯕꯨ ꯃꯤꯠꯇ ꯎꯔꯦꯅꯦ, ꯅꯪꯅ ꯂꯤꯔꯤꯕ ꯋꯥꯔꯤꯗꯣ ꯑꯗꯨꯒꯤ ꯐꯣꯔꯦꯁ ꯀꯩ ꯑꯃꯦꯔꯤꯀꯥꯅꯦꯅ ꯈꯜꯂꯦꯃꯤ, ꯑꯩꯅ ꯊꯧꯔꯤꯕ ꯉꯥꯔꯤꯌꯥꯟ ꯆꯤꯡ ꯂꯝꯕꯤꯁꯦ ꯅꯪꯕꯣꯅ" ꯏꯕꯥꯅꯤꯁꯦ ꯅꯣꯛꯑꯦꯀꯣ꯫ ꯑꯗꯩ ꯃꯥꯅ ꯑꯁ ꯌꯥꯝ ꯄꯦꯜꯂꯤ, ꯃꯥꯁꯦ ꯍꯦꯛꯇ ꯋꯥꯔꯤꯁꯦ ꯑꯩꯒꯤꯁꯦ ꯇꯥꯕꯗ ꯇꯥꯕꯗ ꯃꯥꯏ ꯃꯄꯨꯔꯣꯏꯕꯁꯤꯅ ꯍꯥꯏꯌꯦ, "ꯅꯪ ꯅꯁꯥꯁꯨ ꯋꯥꯔꯤ ꯂꯤꯔ ꯅꯪ ꯃꯤꯒꯤ ꯑꯃꯨꯛ ꯇꯥ ꯂꯩꯔꯕꯅ?" ꯑꯗ ꯃꯥꯅ ꯄꯦꯟꯃꯟꯈꯤꯗꯅ ꯃꯥꯒꯤ ꯆꯅꯨ ꯅꯤꯉꯣꯜ ꯐꯤꯁꯥꯀꯣꯟꯁꯦ ꯁꯤꯒꯤ ꯃꯥ 15,000 ꯃꯇꯦꯡ ꯄꯥꯡꯉꯛꯑꯦꯕꯀꯣ꯫ ꯍꯣꯏ, ꯍꯣꯏ꯫ ꯑꯗꯣ ꯌꯥꯝ ꯅꯨꯡꯁꯤ ꯒꯤꯇꯥꯟꯖꯂꯤ꯫ ꯑꯩꯅꯁꯨ ꯅꯍꯥꯛꯀꯤ ꯋꯥꯔꯤ ꯌꯥꯝ ꯄꯥꯝꯖꯩ, ꯅꯍꯥꯛꯅ ꯂꯧꯔꯤꯕ ꯊꯧꯗꯥꯡ, ꯋꯥꯔꯜꯒꯤ ꯑꯣꯏꯕ ꯄꯥꯎꯁꯤꯡ, ꯊꯧꯗꯣꯛꯁꯤꯡ ꯑꯉꯛ ꯑꯉꯛꯄ, ꯑꯩꯅꯁꯨ ꯅꯪꯒꯤ ꯋꯥꯔꯤꯗ ꯌꯥꯝ ꯄꯥꯝꯖ ꯄꯥꯝꯖꯕ, ꯑꯩꯐꯥꯎ ꯌꯥꯎꯅ ꯉꯛꯈꯤꯕ꯫ ꯍꯣꯏ, ꯍꯣꯏ꯫ ꯁ꯭ꯋꯥꯏ ꯂꯥꯎꯅꯒ ꯃꯤꯗꯣ ꯐꯣꯇꯣ ꯚꯤꯗꯤꯑꯣ ꯅꯝꯃ ꯅꯝꯃꯒ ꯆꯤꯡ ꯑꯃꯗ ꯀꯥꯃꯤꯟꯅꯔꯒ ꯂꯩꯊꯣꯔꯛꯄꯗ, ꯃꯤꯅꯤꯠꯃꯨꯛꯇ ꯂꯩꯊꯣꯛꯄꯗ ꯂꯩꯔꯝꯗꯕ꯫ ꯑꯗꯩ ꯂꯤꯟꯅ ꯆꯤꯛꯈꯤꯕꯁꯨ ꯅꯠꯇꯕ, ꯃꯤꯅ ꯍꯥꯠꯈꯤꯕꯁꯨ ꯅꯪꯉꯣꯏꯗꯕ, ꯃꯤꯅ ꯐꯥꯈꯤꯕꯁꯨ ꯅꯪꯉꯣꯏꯗꯕ, ꯃꯈꯥꯗꯁꯨ ꯆꯤꯡꯗꯨꯒꯤ ꯀꯨꯝꯐꯝꯗ ꯃꯤ ꯃꯌꯥꯝꯁꯨ ꯂꯩꯕ, ꯀꯅꯥꯝꯇꯁꯨ ꯎꯍꯧꯗꯕ꯫ ꯄꯨꯡꯉꯛ ꯉꯛꯈꯤꯕ꯫ ꯑꯩꯅ ꯕꯣꯔꯗꯤꯡꯗꯒ ꯂꯤꯕꯗ ꯑꯉꯥꯡꯈꯩꯁꯤꯅ, "ꯃꯦꯗꯥꯝ, ꯑꯗꯨ ꯀꯃꯥꯏ ꯃꯥꯡꯉꯤꯅꯣ? ꯃꯦꯗꯥꯝ, ꯑꯗꯨ ꯑꯦꯂꯦꯟꯅꯔ, ꯚꯨꯠꯅꯔ?" ꯀꯥꯏꯅ ꯑꯩꯈꯣꯏ ꯑꯉꯥꯡꯐꯥꯎ ꯕꯣꯔꯗꯤꯡꯐꯥꯎ ꯉꯛꯈꯤꯕ꯫ ꯍꯣꯏ꯫ ꯋꯥꯔꯤ ꯃꯌꯥꯝ ꯏꯟꯇꯔꯦꯁꯇꯤꯡ ꯑꯣꯏꯕ ꯌꯥꯎꯏ꯫ ꯒꯤꯇꯥꯟꯖꯂꯤ, ꯑꯩ ꯌꯥꯝ ꯊꯥꯒꯠꯆꯔꯤꯀꯣ꯫ ꯃꯥꯒꯤ ꯃꯄꯨꯔꯣꯏꯕꯁꯦ ꯒꯨꯒꯜꯗ ꯌꯦꯡꯉꯣ, ꯃꯩꯇꯩ ꯃꯆꯥ ꯑꯃꯅ USAꯗ, ꯀꯥꯂꯤꯐꯣꯔꯅꯤꯌꯥꯗ ꯂꯩꯕ ꯒꯨꯒꯜꯗ ꯊꯕꯛ ꯇꯧꯕ ꯉꯝꯃꯕ ꯍꯥꯏꯕꯁꯦ ꯑꯔꯥꯏꯕ ꯅꯠꯇꯦ꯫ ꯑꯩꯈꯣꯏ ꯌꯥꯝ ꯆꯥꯎꯊꯣꯛꯆꯅꯤꯡꯉꯥꯏꯅꯦꯕꯀꯣ꯫ ꯃꯥꯅꯦ꯫ ꯑꯗꯨꯒ ꯀꯩꯅꯣꯁꯦ, ꯑꯩꯈꯣꯏꯒꯤ ꯀꯩꯅꯣ, ꯃꯩꯇꯩ ꯃꯌꯦꯛ ꯑꯩꯈꯣꯏꯒꯤ ꯐꯣꯟꯗ ꯅꯝꯕ ꯌꯥꯕꯩ ꯍꯥꯞꯄꯁꯦ, ꯃꯥꯒꯤ ꯃꯄꯨꯔꯣꯏꯕꯁꯤꯅ ꯁꯦꯝꯈꯤꯕꯅꯤ, ꯄꯨꯊꯣꯛꯈꯤꯕꯅꯤ ꯍꯥꯏꯌꯦꯕꯀꯣ꯫ ꯁꯤꯃꯁꯨ ꯌꯥꯝ ꯆꯥꯎꯊꯣꯛꯆꯩ꯫ ꯑꯗꯨꯒ ꯑꯩꯅ ꯑꯃꯨꯛ ꯅꯈꯣꯏꯗ ꯔꯤꯀ꯭ꯋꯦꯁ ꯑꯃ ꯇꯧꯅꯤꯡꯕꯁꯦꯀꯣ, ꯑꯩꯈꯣꯏꯒꯤ ꯒꯤꯇꯥꯟꯖꯂꯤꯁꯦ ꯍꯥꯟꯅ ꯑꯦꯌꯥꯔ ꯍꯣꯁꯇꯦꯁ ꯑꯣꯏꯔꯝꯃꯦ ꯍꯥꯏ꯫ 10 ꯌꯔꯁꯅꯤ ꯃꯥꯅ ꯑꯣꯏꯔꯝꯃꯤꯁꯦ, ꯌꯥꯝ ꯁꯥꯡꯅ ꯑꯣꯏꯔꯝꯈ꯭ꯔꯦ꯫ ꯑꯩꯈꯣꯏꯒꯤ ꯂꯩꯁꯥꯔꯤꯉꯩ ꯈꯛꯇꯒꯤ ꯊꯕꯛꯅꯤ, ꯃꯧ ꯑꯣꯏꯔꯒꯗꯤ ꯑꯦꯌꯔ ꯍꯣꯁꯇꯦꯁꯁꯦ ꯇꯣꯛꯏꯀꯣꯅ ꯑꯩꯅ ꯌꯥꯝ ꯆꯥꯛꯆꯩꯕ ꯁꯤ ꯊꯕꯛꯁꯦ꯫ ꯑꯗꯣ ꯃꯥꯗꯤ ꯌꯥꯝ ꯁꯥꯡꯅ ꯑꯣꯏꯔꯝꯃꯦ, ꯑꯗꯨꯒ ꯏꯟꯇꯔꯅꯦꯁꯅꯦꯜꯒꯤꯅꯦꯕ ꯃꯥꯅ ꯑꯣꯏꯔꯝꯃꯤꯁꯦ꯫ ꯑꯗꯣ ꯒꯤꯇꯥꯟꯖꯂꯤ ꯑꯃꯗꯤ ꯃꯥꯒꯤ ꯃꯄꯨꯔꯣꯏꯕꯁꯤꯗ ꯑꯩꯅ ꯍꯥꯏꯖꯅꯤꯡꯕꯁꯦ, ꯑꯩꯈꯣꯏ ꯃꯩꯇꯩ ꯃꯆꯥ ꯃꯌꯥꯝ ꯑꯃ ꯂꯥꯏꯔꯤꯛꯇꯤ ꯍꯩꯔꯒ ꯊꯕꯛꯁꯦ ꯑꯃꯦꯔꯤꯀꯥꯗ ꯀꯃꯥꯏꯅ ꯊꯕꯛ ꯇꯧꯒꯗꯒꯦꯁꯦ ꯅꯣꯂꯦꯖ ꯂꯩꯇꯕ, ꯃꯤ ꯂꯩꯇꯕ ꯂꯩꯕ ꯇꯥꯟꯅꯅꯤꯡꯉꯥꯏ꯫ ꯃꯥꯅꯦ꯫ ꯁꯤꯝꯇꯪꯗꯤ ꯅꯈꯣꯏꯅꯅꯦ ꯒꯥꯏꯗ ꯇꯧꯕꯤꯔꯒ, ꯃꯣꯏ ꯁꯤꯟꯕꯤꯔꯒ ꯊꯕꯛꯁꯦ ꯇꯧꯍꯟꯕꯤꯌꯨ꯫ ꯃꯩꯇꯩ ꯃꯆꯥ, ꯃꯩꯇꯩ ꯃꯆꯥ ꯃꯇꯦꯡ ꯄꯥꯡꯅꯔꯒ ꯁꯦꯝꯒꯠꯃꯤꯟꯅꯁꯦ꯫ ꯑꯩ ꯁꯤꯝꯇꯪꯒ ꯑꯩ ꯔꯤꯀ꯭ꯋꯦꯁ ꯇꯧꯖꯔꯤꯀꯣ꯫ ꯃꯥꯅꯦ, ꯌꯥꯝ ꯑꯩꯈꯣꯏ ꯃꯅꯤꯄꯨꯔꯒꯤ ꯏꯆꯥ ꯏꯅꯥꯎ ꯂꯥꯏꯔꯤꯛꯇꯤ ꯍꯩꯔꯕ, ꯊꯕꯛ ꯋꯥ ꯅꯣꯝꯕ ꯄꯩꯁꯥꯗꯤ ꯂꯩꯇ꯭ꯔꯒ ꯉꯥꯎꯆꯠꯅꯔꯒ ꯉꯁꯤ ꯃꯌꯥꯝ ꯂꯩꯌꯦꯕ꯫ ꯍꯣꯏ꯫ ꯁꯤꯝꯇꯪꯗꯤ ꯏꯅꯥꯎ ꯑꯣꯏꯅ, ꯒꯤꯇꯥꯟꯖꯂꯤ ꯍꯣꯏꯅ ꯂꯝꯖꯤꯡꯕꯤꯔꯒ ꯑꯃꯦꯔꯤꯀꯥꯗ ꯊꯕꯛ ꯇꯧꯍꯟꯕꯤꯌꯨ꯫ ꯁꯤꯝꯇꯒ ꯍꯥꯏꯖꯒꯦ꯫ ꯃꯣꯏꯗꯤ ꯈꯪꯉꯝꯃꯅꯦꯕ ꯀꯔꯤꯗ ꯀꯃꯥꯏꯅ ꯆꯪꯕ ꯌꯥꯕ ꯊꯕꯛ ꯃꯌꯥꯝꯗꯣꯀꯣ꯫ ꯈꯪꯗꯣꯏꯅꯤ ꯂꯣꯏꯅꯃꯛ꯫ ꯑꯗꯨꯃ ꯂꯩꯌꯦ꯫ ꯑꯗꯨꯒ ꯀꯩꯅꯣꯁꯦ, ꯑꯩꯈꯣꯏꯒꯤ ꯍꯦꯄꯤ, ꯀꯔꯤꯕ, ꯍꯦꯄꯤ ꯑꯦꯟꯗꯤꯡꯁꯦ ꯍꯣꯏ, ꯍꯣꯏ꯫ ꯑꯩ ꯑꯔꯣꯏꯕ ꯊꯝꯖꯒꯦ꯫ ꯀ꯭ꯔꯥꯏꯝ ꯑꯞꯗꯦꯠ ꯈꯔꯒ ꯄꯤꯖꯔꯝꯒꯦ꯫ ꯈꯔ, ꯍꯣꯏ꯫ ꯀ꯭ꯔꯥꯏꯝ ꯑꯞꯗꯦꯠꯁꯦ ꯑꯩꯅꯅꯦ, ꯈꯔꯈꯛ ꯏꯊꯣꯔꯛꯑꯦ꯫ ꯑꯁ, ꯍꯞꯇꯥꯁꯤꯃꯗ ꯇꯥꯟꯅꯕ ꯂꯥꯛꯄ ꯃꯌꯥꯝꯁꯦ ꯑꯩ ꯉꯛꯈ꯭ꯔꯦ꯫ ꯃꯌꯥꯝ ꯌꯥꯝ ꯆꯦꯛꯁꯤꯟꯃꯤꯟꯅꯔꯁꯦ ꯁꯤꯗꯤꯀꯣ, ꯑꯀꯤꯕ ꯐꯪꯉꯦ꯫ ꯃꯥꯅꯦ꯫ ꯊꯣꯛꯏꯕ ꯊꯧꯗꯣꯛꯁꯦ ꯍꯦꯟꯒꯠꯂꯛꯑꯦ, ꯌꯥꯝ ꯊꯤꯅ ꯍꯦꯟꯒꯠꯂꯛꯑꯦ꯫ ꯑꯗꯨꯒꯅꯦ, ꯄꯥꯈꯪ ꯃꯆꯥꯁꯤꯡꯁꯦ, ꯏꯆꯥꯅꯨꯄꯥ ꯍꯦꯛ ꯄꯣꯛꯄ ꯃꯃꯥ ꯃꯄꯥꯁꯦ, ꯅꯆꯥꯅꯨꯄꯥꯁꯦ ꯐꯥꯖꯤꯜꯂ ꯄꯨꯟꯁꯤꯜꯂ ꯊꯝꯍꯧꯔꯣꯀꯣ꯫ ꯅꯤꯁꯥꯗ ꯉꯥꯎꯈꯤꯕꯅ ꯉꯥꯎꯈꯤꯕ, ꯅꯨꯄꯤꯗ ꯉꯥꯎꯈꯤꯕꯅ ꯉꯥꯎꯈꯤꯕ꯫ ꯅꯨꯄꯤꯁꯦ ꯅꯨꯡꯁꯤꯅꯔꯒ ꯔꯤꯂꯦꯁꯟꯁꯦ ꯊꯝꯃꯨꯔꯒ ꯄꯥꯝꯃꯛꯇ꯭ꯔꯦ, ꯂꯩꯊꯣꯛꯑꯦ꯫ ꯑꯗꯨꯒꯤ ꯃꯈꯣꯡꯅ ꯇꯣꯡꯅ ꯆꯪꯁꯤꯜꯂꯛꯄꯒꯤ ꯍꯧꯖꯤꯛ ꯂꯥꯟ ꯃꯌꯥꯝ ꯑꯃ꯫ ꯍꯣꯏ, ꯍꯣꯏ꯫ ꯑꯗꯩ ꯄꯨꯂꯤꯁꯇ ꯔꯦꯞ ꯄꯥꯜꯂꯒ ꯀꯦꯁ ꯇꯧꯁꯜꯂꯛꯄꯒꯤ ꯀ꯭ꯔꯥꯏꯝ ꯃꯌꯥꯝ ꯑꯃ꯫ ꯃꯉꯣꯟꯗ ꯃꯣꯏ ꯍꯣꯇꯦꯜꯗ ꯀꯩꯗ ꯂꯩꯃꯤꯟꯅꯔꯨꯕꯒꯤ ꯚꯤꯗꯤꯑꯣ, ꯐꯣꯇꯣ, ꯄ꯭ꯔꯨꯐ, ꯏꯚꯤꯗꯦꯟꯁ ꯂꯩꯔꯕꯅꯤꯅ ꯅꯨꯄꯤꯗꯨꯅ ꯔꯦꯞ ꯄꯥꯜꯂ ꯀꯦꯁ ꯇꯧꯔꯛꯑꯦꯕ꯫ ꯁꯤꯅꯅꯦ, ꯅꯣꯏ ꯅꯆꯥꯅꯨꯄꯥ ꯅꯆꯥꯅꯨꯄꯥꯗꯣ ꯄꯨꯜꯂ ꯄꯨꯜꯂ ꯊꯝꯃꯣ꯫ ꯅꯨꯄꯤ ꯀꯣꯏꯕꯗ ꯆꯨꯝ ꯆꯨꯝꯅ ꯀꯣꯏꯌꯨ, ꯇꯣꯛꯅꯔꯁꯨ ꯌꯥꯕꯅꯅꯦ꯫ ꯁꯤ ꯌꯥꯝ ꯀꯟꯅ ꯍꯥꯏꯍꯧꯔꯣ ꯅꯣꯏ꯫ ꯑꯗꯩ ꯅꯤꯁꯥ ꯆꯥꯗꯅꯕ ꯑꯅꯤꯁꯤꯗꯅꯦꯕ ꯄꯥꯈꯪ ꯃꯆꯥꯁꯤꯡꯁꯤꯅ ꯃꯥꯡꯉꯤꯁꯦ꯫ ꯑꯩꯈꯣꯏ ꯀꯤꯔꯦꯕ꯫ ꯑꯗꯩ ꯃꯣꯏꯗ ꯀꯦꯁꯇꯣ ꯇꯧꯔꯛꯑꯦ, ꯑꯆꯧꯕ ꯑꯦꯃꯥꯎꯟ ꯑꯃ ꯍꯥꯏꯔꯛꯑꯦ, ꯄꯤꯕ ꯉꯝꯗ꯭ꯔꯦ꯫ ꯃꯃꯥ ꯃꯄꯥꯗꯨꯅ ꯅꯣꯟꯊꯕꯗꯣ ꯎꯕꯗ, ꯍꯣꯏ꯫ ꯃꯆꯥꯅꯨꯄꯥꯗꯨꯅ ꯐꯅꯌꯥꯝ ꯐꯠꯇꯕ ꯊꯕꯛ ꯇꯧꯔꯁꯨ ꯃꯃꯥ ꯃꯄꯥꯗꯨ ꯌꯦꯡꯕꯗ ꯑꯩꯈꯣꯏ ꯊꯃꯣꯏꯁꯦ ꯄꯨꯕ ꯉꯝꯗꯦꯕ꯫ ꯃꯥꯅꯦ, ꯃꯥꯅꯦ꯫ ꯑꯗꯩ ꯑꯃꯨꯛ ꯃꯆꯥꯅꯨꯄꯤ ꯄꯣꯛꯄꯁꯤꯡꯁꯨ, ꯅꯆꯥꯅꯨꯄꯤꯁꯤꯡꯗꯣ ꯅꯣꯏ ꯄꯨꯜꯂ ꯄꯨꯜꯂ ꯊꯝꯃꯣ꯫ ꯈꯔ ꯈꯛꯇꯪ ꯉꯥꯏꯔꯦ, ꯑꯌꯥꯝꯕꯗꯤꯅꯦ ꯑꯩꯈꯣꯏꯅ ꯁꯤꯗ ꯂꯥꯛꯏꯕꯁꯤꯗ ꯍꯣꯇꯦꯜꯗ ꯎꯅꯕ ꯉꯥꯛꯇ ꯉꯥꯏꯔꯦ꯫ ꯍꯣꯇꯦꯜꯁꯦ ꯂꯩꯁꯥꯕꯤ ꯄꯥꯈꯪ ꯎꯅꯐꯝ ꯑꯣꯏꯔꯦ꯫ ꯑꯩꯈꯣꯏꯅ ꯍꯥꯏꯔꯦ ꯁꯥꯎꯅꯤꯡꯃꯟꯗꯅ, ꯂꯩꯁꯥꯕꯤ ꯄꯥꯈꯪ ꯅꯨꯡꯁꯤꯅꯕꯗꯕꯨ ꯍꯣꯇꯦꯜꯗ ꯇꯨꯃꯤꯟꯅꯧ ꯍꯥꯏꯕꯁꯦ ꯀꯅꯥꯅ ꯍꯥꯏ? ꯀꯅꯥꯅ ꯍꯧꯗꯣꯛꯏ? ꯃꯥꯅꯦ꯫ ꯅꯣꯏꯕꯨ ꯅꯃꯥꯏꯗꯣ ꯏꯀꯥꯏꯗ꯭ꯔꯥ? ꯑꯗꯨꯗꯒꯤ ꯅꯨꯄꯥꯗꯨꯅ ꯍꯨꯟꯗꯣꯛꯑꯝꯃꯦꯅ ꯍꯧꯖꯤꯛꯇꯤ ꯀꯦꯁ ꯍꯥꯡꯒꯠꯄ ꯂꯥꯛꯑꯦ꯫ ꯅꯨꯄꯥꯗꯨꯗꯤ ꯍꯣꯇꯦꯜꯗ ꯁꯨꯃꯥꯏꯅ ꯇꯨꯃꯤꯟꯅꯔꯨꯔꯒ ꯅꯨꯡꯁꯤꯅꯔꯒ ꯔꯤꯂꯦꯁꯟ ꯊꯝꯈ꯭ꯔꯒ ꯅꯨꯄꯤꯁꯤꯅ ꯍꯨꯟꯗꯣꯛꯄꯤꯔꯝꯃꯦ, ꯑꯩ ꯂꯧꯍꯟꯕꯤꯌꯣꯅꯗꯤ ꯀꯦꯁ ꯊꯥꯡꯒꯠꯂꯣꯏ꯫ ꯑꯩꯒꯤ ꯏꯖꯠ ꯍꯥꯕꯤ ꯄꯤꯍꯟꯕꯤꯌꯣ, ꯑꯩ ꯃꯥꯡꯍꯧꯔꯦꯅꯗꯤ ꯍꯥꯏꯔꯛꯑꯣꯏ꯫ ꯃꯈꯣꯡ ꯊꯣꯡꯅ ꯅꯨꯄꯥꯗꯨ ꯅꯪꯅ ꯂꯧꯕꯤꯌꯣꯅ ꯅꯨꯄꯤ ꯅꯪ ꯅꯌꯨꯝꯗꯗꯤ ꯂꯥꯛꯑꯣꯏ꯫ ꯃꯤꯒꯤꯗꯤ ꯀꯩꯁꯨꯝꯇ ꯑꯗꯨꯗꯣ ꯄ꯭ꯔꯣꯕ꯭ꯂꯦꯝ ꯂꯩꯇꯦ꯫ ꯍꯌꯦꯡ ꯈꯪꯅꯔꯛꯑꯒꯁꯨ ꯃꯥꯗꯣ ꯂꯩꯁꯥ ꯄꯥꯈꯪ ꯑꯣꯏꯅ ꯅꯨꯄꯤ ꯑꯃ ꯀꯣꯏ ꯁꯨꯃꯥꯏꯅ ꯇꯧꯋꯦ ꯍꯥꯏꯔꯁꯨ ꯅꯨꯄꯤ ꯑꯃꯇꯅ ꯃꯥꯕꯨ ꯂꯩꯕꯤꯗꯕ ꯈꯣꯠꯇꯕ ꯇꯧꯔꯛꯑꯣꯏꯕꯀꯣ꯫ ꯍꯣꯏ, ꯍꯣꯏ꯫ ꯑꯗꯨꯒ ꯀꯩꯅꯣꯗꯨꯗꯗꯤ ꯉꯁꯥꯏꯒꯤ ꯅꯨꯄꯤꯗꯨꯗꯤ ꯑꯗꯨꯒꯤ ꯄꯥꯎꯗꯣ ꯇꯥꯕꯗ ꯃꯥ ꯂꯧꯕꯤꯔꯣꯏꯗꯣꯏꯅꯦꯕ, ꯁꯨꯝꯕ ꯊꯧꯗꯣꯛ ꯑꯃ ꯊꯣꯛꯈ꯭ꯔꯃꯦꯅ꯫ ꯁꯤꯒꯤ ꯑꯅꯤꯒꯤ ꯈꯦꯠꯅꯕ ꯂꯩꯌꯦꯕ꯫ ꯑꯗꯨ ꯑꯣꯏꯔꯗꯤ ꯅꯪꯅ ꯇꯣꯛꯅꯈ꯭ꯔꯒ, "ꯍꯣꯏ, ꯇꯨꯃꯤꯟ ꯂꯩꯔꯒꯦ, ꯑꯩ ꯀꯩꯁꯨ ꯀꯥꯏꯗꯦ, ꯑꯩꯉꯣꯟꯗ ꯃꯥꯡꯖꯕ ꯂꯩꯇꯦ" ꯍꯥꯏꯔꯗꯤ ꯈꯪꯗ꯭ꯔꯦ꯫ ꯍꯣꯏ꯫ ꯑꯗꯨ ꯅꯠꯇꯕ ꯅꯨꯄꯥꯁꯦ ꯈꯣꯡꯒꯨꯜ ꯂꯤꯔꯨꯗꯣꯏꯅꯤ, ꯑꯗꯩ ꯍꯨꯟꯗꯣꯛꯑꯝꯃꯗꯤ ꯑꯩꯁꯦ ꯀꯃꯥꯏꯅ ꯇꯧꯕ, ꯁꯤ ꯍꯥꯟꯅ ꯈꯟꯊꯗꯕ꯭ꯔꯕ? ꯂꯩꯁꯥꯕꯤ ꯄꯥꯈꯪ ꯀꯣꯏꯅꯕ, ꯎꯅꯕ, ꯆꯠꯃꯤꯟꯅꯕ, ꯐꯝꯃꯤꯟꯅꯕ, ꯋꯥꯔꯤ ꯁꯥꯕꯁꯤꯗꯤꯅꯦ, ꯂꯥꯏ ꯍꯥꯛꯇꯛꯇꯩ ꯂꯥꯛꯑꯦꯕ꯫ ꯂꯩꯁꯥꯕꯤ ꯄꯥꯈꯪ ꯀꯣꯏꯅꯔꯒꯅꯦ ꯍꯣꯇꯦꯜꯗ ꯇꯨꯃꯤꯟꯅꯒꯗꯕꯅꯦ ꯍꯥꯏꯕꯁꯤꯗꯤ ꯂꯩꯇꯦ ꯍꯥꯏꯕ꯫ ꯌꯥꯎꯗꯦ, ꯍꯣꯏ꯫ ꯁꯤꯗꯤ ꯑꯩꯈꯣꯏ ꯉꯛꯈ꯭ꯔꯦ ꯍꯥꯏꯕꯀꯣ꯫ ꯃꯥꯅꯦ, ꯃꯥꯅꯦ꯫ ꯑꯗꯨꯅ ꯃꯤꯅꯁꯨ ꯍꯌꯦꯡ ꯍꯥꯏꯅꯕꯗꯁꯨ ꯅꯨꯄꯥ ꯃꯌꯨꯝꯅ ꯄꯩꯁꯥ ꯇꯥꯟꯕꯤꯅꯤ, ꯏꯖꯠ ꯍꯥꯕꯤ ꯇꯥꯟꯕꯤꯅꯤ ꯍꯥꯏꯕꯤꯕ꯫ ꯍꯣꯏ꯫ ꯑꯗꯨ ꯊꯤ ꯊꯤꯅ ꯉꯥꯡꯉꯦꯕ꯫ ꯑꯗꯨꯅꯅꯦ, ꯏꯖꯠꯁꯦ ꯁꯨꯡꯄꯤ ꯄꯤꯊꯣꯛꯎꯔꯅꯨ꯫ ꯑꯗꯨꯒꯅꯦ, ꯅꯆꯥꯅꯨꯄꯤꯁꯤꯡꯁꯤꯗꯅꯦ ꯇꯥꯛꯑꯣ, ꯃꯃꯥ ꯑꯣꯏꯕ ꯅꯣꯏꯅ ꯍꯦꯛ ꯑꯗꯨꯃꯥꯏꯅꯒ ꯏꯖꯠꯀ ꯄꯤꯊꯣꯛꯑꯝꯃꯕ ꯀꯩꯗꯧꯒꯦ ꯌꯦꯡꯉꯣꯅꯅꯦ꯫ ꯈꯔ ꯀꯟꯅ ꯍꯥꯏꯔꯣ꯫ ꯑꯗꯩ ꯑꯃꯨꯛꯁꯨ ꯀꯩꯅꯣꯗꯣ, ꯑꯩꯈꯣꯏꯒꯤ ꯑꯗꯨꯏꯗꯤ ꯄꯩꯁꯥ ꯇꯥꯟꯕꯤꯅꯦ ꯍꯥꯏꯔꯦ, ꯃꯣꯏꯅꯁꯨ ꯂꯩꯊꯣꯛꯄꯤꯔꯦ, ꯅꯨꯄꯥꯁꯤꯅ ꯏꯖꯠ ꯁꯣꯛꯑꯒ ꯄꯩꯁꯥ ꯇꯥꯟꯕꯤꯅꯦ ꯑꯃꯨꯛꯁꯨ ꯍꯥꯏꯔꯦ꯫ ꯑꯗꯨꯏꯗꯤ ꯇꯨꯃꯤꯟ ꯇꯨꯃꯤꯟ ꯂꯩꯍꯧ ꯍꯥꯏꯔꯤꯔꯕ ꯅꯨꯄꯤꯈꯩꯁꯦ? ꯃꯥꯅꯦ, ꯃꯥꯅꯦ꯫ ꯇꯨꯃꯤꯟ ꯇꯨꯃꯤꯟ ꯂꯩꯍꯧ ꯍꯥꯏꯔꯤꯔꯕ? ꯑꯗꯨꯗꯤ ꯀꯣꯏꯔ ꯀꯣꯏꯔꯒ ꯅꯨꯄꯥ ꯑꯃꯅ ꯏꯖꯠꯁꯦ ꯁꯣꯛꯑ ꯁꯣꯛꯑꯒ ꯅꯨꯄꯤꯁꯦ ꯂꯣꯏ ꯃꯥꯡꯊꯣꯛꯑꯝꯃꯗꯤ, ꯃꯥꯡꯊꯣꯛꯑꯝꯃꯤꯕ ꯅꯨꯄꯤꯁꯦ ꯀꯅꯥꯅ ꯂꯧꯗꯣꯏꯅꯣꯕ? ꯃꯥ ꯃꯁꯥꯅ ꯂꯧꯗꯣꯏ ꯅꯨꯄꯤꯗꯨꯁꯨ ꯑꯃꯨꯛ ꯑꯇꯣꯞꯄ ꯑꯃꯅ ꯃꯥꯡꯊꯣꯛꯑꯝꯕ ꯑꯣꯏꯔꯣꯏꯗ꯭ꯔꯕ? ꯃꯥꯅꯦ꯫ ꯄꯨꯡꯃꯥꯡ ꯃꯥꯡꯅꯔꯛꯇ꯭ꯔꯕ? ꯍꯣꯏ, ꯍꯣꯏ꯫ ꯑꯗꯨꯅ ꯅꯆꯥꯅꯨꯄꯤ ꯄꯣꯛꯄ ꯅꯣꯏꯁꯨꯅꯦ ꯆꯦꯛꯁꯜꯂꯣ꯫ ꯅꯆꯥꯅꯨꯄꯤꯗ ꯇꯥꯛꯑꯣ, ꯅꯆꯥꯅꯨꯄꯥ ꯄꯣꯛꯄ ꯅꯣꯏꯁꯨ ꯇꯥꯛꯑꯣ꯫ ꯃꯈꯟ ꯃꯈꯟꯒꯤ ꯇꯣꯉꯥꯟ ꯇꯣꯉꯥꯟꯕ ꯀꯩꯅꯣ ꯌꯥꯎꯔꯤꯕ ꯑꯩꯈꯣꯏꯒꯤ ꯂꯥꯛꯏꯕ, ꯍꯧꯖꯤꯛ ꯍꯧꯖꯤꯛ ꯂꯥꯛꯏꯕ ꯇꯥꯟꯅꯕ ꯂꯥꯛꯏꯕꯁꯤꯡꯁꯤꯗꯀꯣ꯫ ꯑꯃꯅ ꯑꯩꯈꯣꯏꯒꯤ ꯆꯤꯡꯃꯤ ꯅꯨꯄꯤ ꯑꯃꯈꯛꯅ ꯃꯨꯁꯂꯤꯝꯗ ꯃꯌꯨꯝ ꯄꯥꯜꯂ ꯃꯆꯥ ꯑꯍꯨꯝ ꯂꯩꯔꯦ꯫ ꯃꯥꯏ ꯅꯨꯄꯥꯗꯣ ꯁꯤꯐꯥꯏ ꯑꯣꯏꯔꯝꯃꯤ, ꯂꯩꯈꯤꯗ꯭ꯔꯦ, ꯄꯦꯟꯁꯤꯟ ꯐꯪꯉꯦ ꯑꯗꯨꯒ ꯂꯩꯈꯤꯗ꯭ꯔꯦꯕꯀꯣ꯫ ꯍꯣꯏ, ꯍꯣꯏ꯫ ꯑꯗ ꯃꯣꯏꯁꯦ ꯃꯥꯅ ꯆꯤꯡꯃꯤ ꯑꯣꯏꯕꯅꯤꯅ ꯃꯣꯏ ꯌꯨꯝꯗꯨꯗ ꯆꯪꯍꯟꯅꯤꯡꯗꯕ꯫ ꯅꯍꯥꯟꯋꯥꯏ ꯃꯥ ꯂꯥꯛꯄꯗꯒꯤ ꯍꯧꯅ ꯄꯥꯝꯗꯗꯅ ꯄꯨꯁꯜꯂꯨꯕꯗꯒꯤ ꯊꯥ ꯑꯃꯨꯛꯈꯛ, ꯑꯗꯨꯒ ꯑꯗꯨꯝ ꯚꯔꯥꯗ ꯂꯩꯈ꯭ꯔꯕ꯫ ꯍꯧꯖꯤꯛꯁꯤꯅ ꯃꯣꯏꯒꯤ ꯂꯝꯗꯨꯁꯨ ꯄꯤꯅꯤꯡꯗ꯭ꯔꯕꯀꯣ, ꯃꯆꯥꯅꯨꯄꯥꯗꯤ ꯑꯍꯨꯝ꯫ ꯀꯨꯏꯅ ꯃꯣꯏꯁꯨ ꯆꯪꯗ꯭ꯔꯕꯅꯤꯅ ꯈꯧꯇꯛ ꯆꯥꯅꯔꯦꯕ꯫ ꯍꯣꯏ꯫ ꯑꯗꯨꯒ ꯑꯃꯨꯛ ꯃꯥꯒꯤ ꯅꯨꯄꯥꯒꯤ ꯄꯦꯟꯁꯤꯟꯁꯤꯁꯨ ꯀꯃꯥꯏꯅ ꯇꯥꯟꯅꯒꯗꯒꯦꯁꯦ ꯈꯪꯗ꯭ꯔꯕ꯫ ꯑꯗꯨꯒꯤ ꯂꯥꯛꯑꯦꯕ, ꯍꯤꯡꯒꯣꯜꯁꯨ ꯂꯧꯕꯤꯌꯨ, ꯐꯦꯟꯁꯤꯡꯁꯨ ꯇꯥꯟꯅꯕꯤꯌꯣꯅ꯫ ꯑꯗ ꯑꯩꯅ ꯍꯤꯡꯒꯣꯜ ꯀꯩꯅꯣ ꯇꯧꯋꯦꯕ, ꯍꯤꯡꯒꯣꯜꯒꯤꯁꯤꯗꯤ ꯑꯩꯈꯣꯏꯅ ꯍꯤꯡꯒꯣꯜꯁꯦ ꯂꯧꯕꯁꯦ ꯀꯌꯥ ꯉꯝꯗꯦꯕꯀꯣ꯫ ꯑꯗ ꯑꯗꯨ ꯑꯥꯏꯟꯒꯤ ꯃꯇꯦꯡ ꯂꯧꯔꯁꯦ꯫ ꯑꯗꯨꯒ ꯄꯦꯟꯁꯤꯟꯒꯤꯁꯦ ꯑꯩꯅ ꯃꯃꯥꯡꯗ ꯄꯦꯟꯁꯤꯟꯒꯤ ꯆꯌꯦꯠꯅꯕ ꯀꯦꯁ ꯑꯃꯒꯤ ꯊꯦꯡꯅꯈꯤꯕꯗ ꯑꯩꯅ ꯑꯩꯈꯣꯏꯒꯤ ꯄꯦꯟꯁꯤꯟꯒꯤ ꯁꯨꯝꯕꯒꯤ ꯆꯦꯟꯕ ꯃꯤ ꯇꯣꯉꯥꯟꯅ ꯂꯩꯌꯦꯕ, ꯑꯗꯨꯗ ꯑꯩꯅ ꯀꯟꯇꯦꯛ ꯅꯝꯕꯔ ꯄꯤꯔ ꯊꯥꯕꯤꯈꯤꯕꯀꯣ꯫ ꯍꯣꯏ, ꯍꯣꯏ꯫ ꯑꯗꯩ ꯑꯃꯅꯅꯦ, ꯑꯩꯈꯣꯏꯒꯤ ꯏꯕꯦꯝꯃ ꯑꯃ ꯃꯥꯁꯇꯔ ꯂꯣꯏꯔꯦ, ꯐꯤꯖꯤꯛꯁꯇꯅꯤ ꯃꯥꯅ ꯂꯣꯏꯔꯤꯁꯤꯁꯨ꯫ ꯌꯥꯝꯅ ꯂꯥꯏꯔꯤꯛ ꯂꯥꯏꯁꯨ ꯍꯩꯕ꯫ ꯍꯣꯏ꯫ ꯑꯗꯣ ꯃꯥꯁꯦ ꯌꯥꯝ ꯄꯥꯝꯖꯅ ꯂꯧꯈꯤꯕꯅꯦꯕ ꯅꯨꯄꯥꯁꯤꯅ, ꯌꯥꯝ ꯅꯨꯡꯁꯤꯅꯅ ꯃꯣꯏꯁꯦ꯫ ꯑꯗꯨꯒ ꯑꯗꯨꯝ ꯏꯃꯨꯡ ꯃꯅꯨꯡꯁꯤꯒꯗꯤ ꯃꯣꯏꯁꯦ ꯌꯨꯝ ꯄꯥꯟꯕꯗꯒꯤ ꯑꯗꯨꯝ ꯁꯨꯛꯌꯥ ꯌꯥꯅꯗ꯭ꯔꯦꯕ꯫ ꯄꯩꯁꯥꯒꯤ ꯀꯩꯒꯤ ꯑꯗꯨꯝ ꯄꯤꯔꯤꯈꯩꯅ ꯐꯩ ꯍꯥꯏꯕ, ꯄꯤꯗ꯭ꯔꯒꯅꯅꯦ ꯐꯠꯇꯦ ꯍꯥꯏꯕ ꯇꯧꯔꯒ ꯑꯗꯨꯝ ꯌꯥꯅꯈꯤꯗ꯭ꯔꯕ꯫ ꯑꯗꯨꯒ ꯑꯃꯨꯛ ꯀꯥꯏꯟꯗꯪꯗꯗꯤ ꯃꯣꯏ ꯃꯆꯥꯈꯩꯒꯁꯦ ꯃꯀꯨ ꯃꯅꯦꯝꯁꯤꯅ ꯁꯨꯃꯥꯏꯅꯐꯥꯎ ꯊꯦꯡꯗꯦ ꯍꯥꯏꯌꯦꯕ꯫ ꯃꯆꯥ ꯑꯍꯨꯝ ꯃꯥꯅ ꯄꯣꯛꯏꯁꯦ ꯑꯝꯇ ꯃꯆꯥ ꯄꯣꯛꯄ ꯏꯄꯥ ꯅꯨꯡꯕꯥ ꯀꯔꯤꯝ ꯌꯥꯎꯅꯗꯕꯤꯅꯦ, ꯀꯧꯅꯗꯕ꯫ ꯌꯨꯝ ꯑꯝꯇꯗꯤ ꯂꯩꯃꯤꯟꯅꯕ꯫ ꯑꯗꯨꯒ ꯑꯗꯨꯒꯤ ꯀꯣꯠ ꯀꯣꯠꯇꯅ ꯉꯥꯡꯕꯁꯤꯅ ꯅꯨꯄꯥꯁꯤꯗꯤ ꯁꯤꯐꯥꯏꯅꯤꯅ ꯃꯄꯥꯟ ꯇꯥꯕ ꯌꯥꯝ ꯋꯥꯅ ꯃꯥꯁꯦ ꯂꯦꯜꯂꯛꯑꯒ ꯃꯥꯏ ꯅꯨꯄꯥꯁꯦ ꯁꯤꯗ ꯇꯥꯔꯦꯅ ꯇꯧꯔꯒꯅꯦ, ꯈꯔ ꯂꯩꯔꯒꯗꯤ ꯑꯩꯈꯣꯏꯒꯤ ꯃꯣꯏ ꯃꯃꯥꯁꯦ ꯅꯥꯔꯛꯄꯗꯒꯤ ꯃꯃꯥꯁꯤꯒꯤ ꯁꯦꯕꯥ ꯁꯦꯕꯤ ꯆꯪꯈ꯭ꯔꯦꯗꯅ, ꯑꯗꯩ ꯃꯣꯏꯒ ꯑꯃꯠꯇ ꯑꯃꯨꯛ ꯑꯣꯏꯈ꯭ꯔꯒꯅꯦ, ꯃꯥꯁꯦ ꯑꯃꯨꯛ ꯅꯨꯄꯥꯁꯤꯅ ꯁꯥꯎꯔ ꯍꯟꯅ ꯌꯦꯡꯗ꯭ꯔꯕ꯫ ꯈꯠꯅꯕꯗꯒꯤ ꯃꯥꯁꯦ ꯃꯄꯥꯝꯗ ꯂꯥꯛꯈꯤꯕ꯫ ꯅꯨꯄꯤꯁꯦ ꯄꯪꯀꯣꯏꯗ ꯀꯣꯏꯈꯠꯂꯛꯇꯅ ꯅꯨꯄꯥꯁꯦ꯫ ꯑꯗꯨꯃꯥꯏꯅ ꯌꯦꯡꯉꯨ, ꯃꯥꯁꯦ ꯍꯦꯛꯇ ꯋꯥꯈꯜꯁꯦ ꯅꯨꯡꯉꯥꯏꯇ꯭ꯔꯕ꯫ ꯑꯩꯒꯤ MA ꯂꯣꯏꯖꯔꯕꯅꯤ, ꯑꯗꯨꯒ ꯑꯗꯨꯃꯥꯏꯅ ꯇꯧꯕꯗꯨꯗ ꯚꯔꯥꯗ ꯂꯩꯕ ꯃꯆꯥꯅꯨꯄꯤ ꯑꯃꯒ ꯚꯔꯥꯗ ꯂꯩꯕ ꯃꯧ ꯍꯜꯂꯛꯄꯤ ꯑꯃ ꯃꯥꯏ ꯅꯨꯄꯥꯁꯤꯅ ꯀꯣꯏꯔꯒꯅꯦ, ꯚꯔꯥꯁꯨ ꯑꯗꯨꯝ ꯂꯩꯃꯤꯟꯅ ꯃꯥꯅ ꯂꯣꯏ ꯊꯥꯛ ꯂꯩꯔꯦ꯫ ꯁꯣꯝꯗꯅ ꯀꯔꯤꯝꯇ ꯄꯤꯔꯛꯎ ꯈꯣꯠꯂꯛꯎꯁꯦ ꯌꯥꯗ꯭ꯔꯕ꯫ ꯑꯗꯨꯗꯤ ꯌꯦꯡꯉꯨꯅꯦ, ꯁꯨꯃꯥꯏꯅ ꯃꯤꯒꯤ ꯏꯃꯨꯡꯁꯦ ꯊꯨꯒꯥꯏꯔꯦꯕ꯫ ꯃꯥꯅꯦ꯫ ꯈꯥꯏꯅꯕꯩ ꯆꯥꯡ ꯍꯦꯜꯂꯤꯈꯩꯅꯦ, ꯑꯩꯈꯣꯏꯒꯤ ꯃꯧꯅ ꯅꯨꯄꯥ ꯀꯣꯏꯕꯁꯨ ꯍꯦꯜꯂꯛꯀꯅꯦꯕ, ꯈꯥꯏꯅꯔ ꯂꯩꯕꯈꯩ ꯃꯌꯥꯝꯁꯦ꯫ ꯑꯗꯩ ꯅꯨꯄꯤ ꯊꯤꯕ ꯅꯨꯄꯥ ꯅꯨꯄꯤ ꯀꯣꯏꯕꯁꯨ ꯍꯦꯜꯂꯛꯀꯅꯦꯕ꯫ ꯃꯔꯝꯗꯤ ꯈꯥꯏꯅꯔ ꯂꯩꯔꯤꯕ ꯅꯨꯄꯤ ꯅꯍꯥ ꯃꯌꯥꯝꯁꯦ ꯍꯧꯖꯤꯛꯀꯤ ꯅꯨꯄꯤ ꯂꯩꯕ ꯅꯨꯄꯥ ꯃꯌꯥꯝꯁꯤꯅ ꯀꯣꯏꯈꯠꯂꯛꯀꯗꯣꯏꯅꯦꯕ꯫ ꯃꯥꯅꯦ꯫ ꯃꯇꯦꯡ ꯄꯥꯡꯕꯤꯒꯦ, ꯑꯗꯨ ꯇꯧꯕꯤꯒꯦꯅ꯫ ꯑꯗꯨꯅ ꯈꯥꯏꯅꯔ ꯂꯩꯔꯤꯕ ꯅꯨꯄꯤꯁꯤꯅ ꯑꯃꯨꯛ ꯃꯤ ꯑꯃꯒꯤ ꯌꯨꯝ ꯊꯨꯒꯥꯏꯔꯨꯗꯣꯏꯅꯦꯕ꯫ ꯑꯗꯨꯏꯗꯤ ꯑꯩ ꯏꯁꯥꯒꯤ ꯌꯨꯝ ꯀꯥꯏꯔꯤ ꯉꯁꯤ, ꯃꯤ ꯑꯃꯒꯤ ꯃꯌꯨꯝ ꯑꯩꯅ ꯊꯨꯒꯥꯏꯕ ꯍꯧꯅꯕ꯭ꯔꯥ? ꯁꯤ ꯈꯟꯅꯒꯗꯧꯅꯦ ꯑꯩꯈꯣꯏ ꯅꯨꯄꯤ ꯃꯁꯦꯟ꯫ ꯅꯨꯄꯥꯅ ꯐꯅꯌꯥꯝ ꯉꯥꯎꯔꯛꯑꯁꯨ ꯑꯩꯈꯣꯏꯅ ꯌꯥꯗꯗꯤ ꯎꯄꯥꯏ ꯂꯩꯕ ꯅꯠꯇꯦꯕ꯫ ꯃꯥꯅꯦ꯫ ꯑꯗꯣ ꯅꯨꯄꯤ ꯃꯁꯦꯟ ꯒ꯭ꯌꯥꯟ ꯇꯥꯃꯤꯟꯅꯕ ꯆꯪꯉꯦꯕ꯫ ꯑꯗꯩ ꯅꯨꯄꯥꯗꯣ, ꯅꯨꯄꯤꯗꯨꯅ ꯌꯥꯗ꯭ꯔꯗꯤ ꯅꯨꯄꯥꯗꯣ ꯀꯥꯏꯗꯩ ꯅꯨꯄꯤ ꯀꯣꯏꯗꯣꯔꯤꯒꯦꯕ? ꯃꯥꯅꯦ꯫ ꯅꯨꯄꯥꯁꯦ ꯐꯨꯕ ꯋꯥꯔꯛꯄ ꯍꯥꯏꯕꯁꯦ ꯈꯔ ꯂꯨꯏꯌꯦꯕ꯫ ꯃꯥꯏ ꯅꯨꯄꯤꯅ ꯃꯥꯏ ꯅꯨꯄꯥ ꯐꯨꯕ ꯉꯝꯗꯦꯕꯀꯣ꯫ ꯑꯗꯣ ꯑꯩꯈꯣꯏ ꯃꯁꯦꯟ ꯑꯣꯏꯅ ꯒ꯭ꯌꯥꯟ ꯇꯥꯃꯤꯟꯅꯔꯒ ꯑꯩꯈꯣꯏ ꯃꯁꯦꯟ ꯑꯗꯨꯃꯥꯏꯅ ꯇꯧꯅꯗꯕ ꯑꯃ ꯆꯪꯉꯦꯕ꯫ ꯁꯤ ꯌꯦꯡꯉꯣ, ꯃꯆꯥ ꯑꯍꯨꯝꯗꯨꯒ ꯃꯥꯏ ꯅꯨꯄꯤꯗꯨꯅ ꯐꯤ ꯊꯤꯕꯩ ꯄꯩꯁꯥ ꯄꯤꯌꯨ ꯌꯥꯗ꯭ꯔꯦꯌꯦ꯫ ꯃꯥꯏ ꯅꯨꯄꯤꯁꯦ ꯄ꯭ꯔꯥꯏꯚꯦꯠ ꯁ꯭ꯀꯨꯜꯒꯤ ꯑꯣꯖꯥ ꯑꯃ ꯑꯣꯏ, ꯃꯥꯅ ꯂꯣꯏ ꯍꯣꯠꯅ ꯂꯩꯔꯦꯕ꯫ ꯑꯗꯨꯒ ꯅꯨꯄꯥ ꯃꯥꯅ ꯅꯨꯄꯤ ꯀꯣꯏꯔꯒ ꯍꯜꯂꯛꯇ꯭ꯔꯦ ꯃꯌꯨꯝꯗ, ꯑꯥꯗ ꯚꯔꯥꯗꯨꯗ ꯃꯤ ꯃꯃꯥ ꯃꯆꯥꯗꯣ ꯊꯥꯛ ꯂꯩꯔꯦ꯫ ꯁꯤꯅꯦꯕ꯫ ꯑꯩ ꯃꯤ ꯏꯃꯨꯡ ꯊꯨꯒꯥꯏꯔꯒ, ꯃꯤ ꯃꯌꯨꯝ ꯊꯨꯒꯥꯏꯔꯒ ꯑꯩꯒꯤ ꯌꯨꯝ ꯁꯥꯖꯜꯂꯦ ꯑꯗꯣ꯫ ꯁꯤꯅꯦꯕ ꯅꯨꯄꯤ ꯃꯁꯦꯟ ꯈꯥꯏꯅꯔꯤꯕꯩ ꯆꯥꯡ ꯍꯦꯜꯂꯤꯉꯩ ꯁꯤ ꯑꯗꯨꯝ ꯊꯣꯛꯂꯛꯑꯗꯕꯅꯦꯕ꯫ ꯑꯗꯒꯤ ꯑꯃꯅ ꯑꯩꯈꯣꯏꯒꯤ ꯅꯨꯄꯥꯁꯦ ꯑꯆꯧꯕ ꯑꯣꯐꯤꯁꯥꯔ ꯑꯃ, ꯑꯩ ꯍꯥꯏꯔꯔꯣꯏꯒꯦ ꯀꯩ ꯂꯥꯏꯟꯅꯣꯗꯤ, ꯃꯄꯥꯟꯗ ꯑꯣꯏꯔ ꯂꯩꯔꯕꯅꯤ꯫ ꯑꯗꯨꯒ ꯑꯩꯈꯣꯏꯒꯤ ꯂꯥꯏꯔꯤꯛꯁꯦ ꯄꯥꯔꯤꯉꯩꯗ ꯅꯨꯄꯤꯁꯦ ꯀꯣꯏꯍꯧꯗꯕ, ꯄꯩꯈꯥꯁꯦ ꯄꯨꯡꯊꯥꯗ ꯊꯥꯔꯒꯅꯦ, ꯑꯆꯧꯕꯁꯦ ꯃꯥꯁꯦ ꯈꯟꯈꯤꯕꯅꯦꯕ꯫ ꯑꯗꯨꯒ ꯃꯥꯒ ꯉꯍꯥꯟꯋꯥꯏ ꯍꯥꯏꯐꯦꯠ ꯂꯥꯏꯔꯤꯛ ꯇꯝꯃꯤꯟꯅꯔꯝꯃꯦꯅ ꯊꯦꯡꯅꯔꯨꯕꯗ ꯑꯦꯡꯒꯦꯖ ꯇꯧꯔꯒ ꯂꯧꯅꯈꯤꯕ꯫ ꯅꯨꯄꯤꯁꯤꯗꯤ ꯌꯥꯝ ꯊꯤꯅ ꯃꯀꯣꯛꯁꯦ ꯆꯥꯛꯄ, ꯃꯣꯏ ꯏꯃꯨꯡ ꯂꯣꯏ ꯆꯥꯛꯄ꯫ ꯃꯃꯥꯗꯩ ꯀꯩꯗꯩ ꯃꯣꯏ ꯃꯆꯦꯗꯩ ꯂꯣꯏꯅꯃꯛꯁꯦ ꯑꯩꯈꯣꯏꯒꯤ ꯂꯩꯈꯠꯂꯒꯅꯦ, ꯃꯤꯅ ꯀꯩꯅꯣꯝ ꯍꯥꯏꯔꯦ ꯕ꯭ꯔꯪ ꯍꯦꯛꯇ ꯁꯥꯎꯕꯤ꯫ ꯑꯗꯩ ꯅꯪꯗꯤ ꯑꯣꯐꯤꯁꯥꯔ ꯅꯨꯄꯤꯅꯦ ꯍꯥꯏꯔꯒ ꯀꯦꯁꯨ ꯀꯦꯗꯅ ꯍꯥꯏꯔꯨꯔꯦ, ꯕ꯭ꯔꯪ ꯍꯦꯛꯇ ꯁꯥꯎꯔ ꯅꯨꯃꯤꯠ ꯆꯨꯞꯄ ꯁꯨꯃꯥꯏꯅ ꯐꯝꯃ ꯍꯦꯛꯇ ꯂꯩꯈꯤꯕꯤ꯫ ꯅꯨꯄꯥꯁꯤꯗꯅꯦ, ꯑꯗꯨꯒꯅꯦ ꯃꯣꯏꯁꯦ ꯃꯄꯥꯟꯗ ꯂꯩꯃꯤꯟꯅꯔꯦ, ꯊꯕꯛ ꯃꯐꯝꯗ ꯐꯣꯟꯁꯦ ꯁꯨꯡꯇꯧ ꯇꯧꯅꯕ ꯌꯥꯔꯣꯏꯅ ꯆꯍꯤ 5-6ꯁꯦ ꯃꯃꯥ ꯃꯄꯥꯒ ꯐꯣꯟ ꯇꯧꯅꯍꯟꯗꯕ, ꯃꯌꯨꯝ ꯆꯠꯀꯦ ꯌꯥꯗꯕ꯫ ꯑꯗꯣ ꯃꯄꯥ ꯃꯃꯥꯁꯤꯅ ꯊꯃꯣꯏ ꯈꯨꯇꯨꯝ ꯁꯨꯔ ꯀꯞꯄ ꯈꯥꯡꯕ꯫ ꯏꯆꯥꯁꯦ ꯁꯨꯛ ꯋꯥꯅ ꯑꯣꯐꯤꯁꯥꯔ ꯑꯣꯏꯍꯜꯂꯒ ꯉꯁꯤꯅ ꯃꯧꯅ ꯑꯣꯏꯈꯤꯕ, ꯇꯣꯂꯣꯞ ꯐꯥꯎ ꯂꯨꯄꯥ ꯑꯃ ꯊꯥꯔꯛꯇꯕ, ꯑꯩꯈꯣꯏꯅ ꯐꯣꯟ ꯇꯧꯕ ꯐꯥꯎ ꯌꯥꯗꯕ, ꯃꯃꯥ ꯃꯄꯥꯅ ꯍꯦꯛ ꯐꯣꯟ ꯇꯧꯔꯛꯈꯤꯕꯒꯅꯦ ꯅꯥꯕ ꯍꯧꯕ ꯅꯨꯄꯤꯁꯦ, ꯈꯠꯅꯕ ꯍꯦꯛꯇ ꯍꯧꯕ꯫ ꯑꯗꯣ ꯃꯆꯥꯅꯨꯄꯥꯁꯦ ꯈꯥꯡꯕ ꯉꯝꯗ꯭ꯔꯦ, "ꯏꯃꯥ, ꯑꯩ ꯁꯤꯗꯤꯅ" ꯃꯆꯥꯅꯨꯄꯥꯁꯤꯅꯅꯦ, "ꯑꯩ ꯊꯣꯛꯂꯛꯑꯒꯦ, ꯀꯃꯥꯏꯅ ꯇꯧꯁꯤꯒꯦꯅ" ꯇꯥꯟꯅꯔꯛꯄ꯫ ꯑꯗꯨ ꯀꯃꯥꯏꯅ ꯇꯧꯁꯤꯒꯦꯅꯅꯦꯕ꯫ ꯑꯗꯨꯗꯤ ꯐꯖꯅ ꯄꯨꯊꯣꯛꯄꯤꯔꯣ ꯅꯨꯄꯤꯗꯨꯁꯨ, ꯑꯗꯨꯒ ꯅꯣꯏ ꯏꯃꯨꯡ ꯑꯅꯤ ꯇꯧꯔ ꯉꯥꯡꯅꯁꯤ ꯍꯥꯏꯈꯤꯕ ꯑꯩꯅ꯫ ꯁꯨꯃꯥꯏꯅ ꯏꯅꯥꯛ ꯈꯨꯜꯂ ꯈꯨꯜꯂꯕ ꯃꯃꯥ ꯃꯄꯥꯗꯨꯁꯨ ꯑꯣꯐꯤꯁꯥꯔ, ꯏꯃꯨꯡ ꯀꯌꯥ ꯀꯌꯥ ꯏꯝꯐꯥꯜ ꯃꯅꯨꯡꯒꯤ ꯂꯩꯇ ꯂꯥꯏꯔ ꯈꯛꯇꯗ ꯊꯣꯛꯑꯦ ꯍꯥꯏꯕ ꯅꯠꯇꯦꯕ꯫ ꯉꯥꯎꯗꯅ ꯃꯣꯏꯁꯨ ꯇꯥꯟꯅꯕ ꯆꯦꯜꯂꯛꯑꯝꯃꯦꯕ꯫ ꯑꯗꯩꯗꯤ ꯅꯨꯄꯤꯗꯨꯁꯨ ꯀ꯭ꯋꯥꯂꯤꯐꯥꯏꯅꯦ, ꯂꯥꯏꯔꯤꯛ ꯂꯥꯏꯁꯨ ꯑꯥ ꯌꯧꯔꯕꯅꯦꯕ꯫ ꯑꯗ ꯃꯥꯒꯤ ꯃꯇꯥꯡ ꯃꯇꯝ ꯆꯥꯅ ꯄꯪꯁꯥꯎ ꯁꯥꯎꯒꯟꯕ, ꯃꯤꯒꯤ ꯃꯃꯥ ꯃꯄꯥꯗꯨꯕꯨ ꯐꯣꯟ ꯇꯧꯕ ꯌꯥꯗꯦ, ꯐꯣꯟ ꯍꯦꯛ ꯇꯧꯔꯛꯄꯒ ꯃꯥꯅ ꯂꯥꯟ ꯇꯧꯗꯅ ꯍꯦꯛꯇ ꯏꯁꯧ ꯂꯥꯡꯗꯅ ꯆꯥꯎ ꯊꯛꯎ ꯌꯥꯗꯗꯅ ꯇꯧꯋꯦ ꯍꯥꯏꯔꯤꯁꯤ, ꯁꯤꯗꯤ ꯀꯣꯛ ꯆꯥꯛꯄ ꯅꯠꯇ꯭ꯔꯥ? ꯃꯥꯅꯦ꯫ ꯍꯦꯟꯃꯜꯂꯦ ꯍꯥꯏꯕ ꯑꯗꯨꯗꯤ꯫ ꯑꯗꯨꯒꯗꯤ ꯀꯩꯅꯣꯁꯦ, ꯑꯩꯈꯣꯏ ꯑꯃꯅꯅꯦ, ꯅꯨꯄꯤ ꯊꯤꯕ ꯅꯨꯄꯥ ꯑꯃ, ꯅꯨꯄꯤ ꯊꯤꯔ ꯃꯇꯨꯡ ꯈꯥꯏꯅꯈꯤꯕ, ꯑꯗꯨꯒꯤꯁꯨꯅꯦ ꯀꯣꯠꯇꯅ ꯄꯩꯁꯥꯁꯦ ꯂꯧꯈ꯭ꯔꯦ ꯍꯥꯏꯖꯟꯗꯅ꯫ ꯑꯗꯨꯒ ꯑꯃꯨꯛ ꯂꯩꯁꯥꯕꯤ ꯑꯃ ꯂꯧꯔꯦꯕ꯫ ꯑꯗꯨꯒꯗꯤ ꯂꯩꯁꯥꯕꯤꯁꯤꯅ ꯍꯦꯛꯇ "ꯅꯨꯄꯤ ꯊꯤꯕ ꯅꯪꯅ ꯂꯧꯔꯒ ꯑꯩꯗꯤ ꯂꯩꯁꯥꯕꯤꯅꯦꯅ" ꯍꯦꯛꯇ ꯂꯩꯃꯤꯟꯅ ꯌꯥꯗ꯭ꯔꯕ ꯏꯃꯨꯡꯁꯤꯗ꯫ ꯀꯔꯤꯝꯇ ꯌꯥꯎꯗꯕꯤ, ꯃꯄꯥꯝ ꯆꯠꯈ꯭ꯔ ꯍꯜꯂꯛꯇꯕꯤ, ꯑꯗꯨꯃꯥꯏꯅ ꯇꯧꯔꯒ ꯏꯃꯨꯡꯁꯦ ꯄꯨꯔꯥ ꯅꯩꯈꯥꯏꯔꯕ꯫ ꯑꯗꯨ ꯈꯠꯅꯕꯁꯤꯗꯅ ꯅꯣꯏ ꯏꯃꯨꯡ ꯃꯨꯠꯍꯟꯅꯤ, ꯅꯣꯏ ꯏꯃꯨꯡ ꯇꯨꯝꯍꯟꯗꯣꯏꯅꯤ꯫ ꯍꯥꯟꯅꯩ ꯅꯨꯄꯤꯗꯨꯅꯗꯤ ꯑꯗꯨ ꯂꯧꯈ꯭ꯔꯒ ꯑꯩꯅꯗꯤ ꯑꯗꯨꯒꯤ ꯗꯕꯜ ꯇꯥꯏꯝ ꯑꯩꯅ ꯂꯧꯒꯅꯤ꯫ ꯑꯗꯨꯗꯨ ꯑꯅ ꯍꯦꯛꯇ ꯇꯧꯔꯒꯅꯦ, ꯑꯗꯨꯝ ꯍꯦꯛꯇ ꯄꯩꯁꯥꯗꯨ ꯄꯤꯌꯨ, ꯈꯥꯏꯅꯔꯁꯦ ꯍꯥꯏꯔꯗꯤ 50 ꯂꯥꯛꯁ ꯄꯤꯌꯨ, ꯆꯠꯈꯤꯒꯦ, ꯍꯧꯖꯤꯛꯃꯛ ꯁꯣꯏ ꯇꯧꯔꯝꯒꯦ ꯀꯥꯏꯅꯅꯦ ꯍꯦꯛꯇ ꯂꯣꯏꯅ ꯀꯃꯥꯏꯅ ꯇꯧꯒꯗꯒꯦꯅ ꯃꯣꯏꯁꯨ ꯑꯗꯨ ꯇꯥꯟꯅꯕ ꯆꯦꯜꯂꯛꯑꯝꯃꯦꯕꯀꯣ꯫ ꯑꯗꯩ ꯑꯃꯨꯛ ꯅꯣꯡꯇꯅꯦ ꯑꯗꯨꯗꯣ ꯙꯨꯞ ꯑꯃ ꯊꯥꯅꯤ, ꯍꯧꯒꯠꯅꯦꯁꯨ ꯈꯪꯗꯦ꯫ ꯑꯇꯣꯞꯄ ꯑꯃ ꯑꯗꯨꯝ ꯂꯩꯕ, ꯍꯧꯒꯠꯅꯤꯡ ꯃꯇꯝ ꯍꯧꯒꯠ, ꯐꯣꯟ ꯌꯦꯡꯉ ꯂꯩꯕ, ꯇꯨꯝꯕ ꯂꯩꯕꯤ, ꯀꯔꯤꯝ ꯍꯥꯏ ꯌꯥꯗꯦ꯫ ꯃꯅꯦꯝꯕꯣꯛ ꯍꯣꯏꯅ꯫ ꯑꯗꯨ ꯀꯩꯅꯣ ꯇꯧ, ꯑꯗꯨꯒꯅ ꯌꯥꯝ ꯏꯅꯥꯛ ꯈꯨꯟꯕ ꯏꯃꯨꯡꯒꯤ ꯃꯆꯥ ꯑꯣꯏꯌꯦꯕ ꯃꯥꯗꯣ꯫ ꯑꯗꯣ ꯁꯨꯃꯥꯏꯅꯅꯦ, ꯏꯅꯥꯛ ꯈꯨꯟꯕ ꯏꯃꯨꯡꯒꯤ ꯃꯆꯥ ꯅꯤꯉꯣꯜ ꯂꯧꯕꯗꯣ ꯃꯃꯥ ꯃꯄꯥꯅ ꯀꯔꯤꯝꯇ ꯇꯝꯕꯤꯔꯛꯇꯗꯅ ꯌꯨꯝ ꯑꯃ ꯄꯥꯜꯂꯨꯀꯥꯟꯗ ꯌꯥꯝ ꯁꯣꯏꯕ ꯌꯥꯎꯋꯦꯕꯀꯣ꯫ ꯁꯤꯗꯤ ꯂꯣꯏ ꯇꯝꯕꯤꯒꯗꯕꯅꯦꯕ꯫ ꯑꯩ ꯅꯨꯡꯉꯥꯏꯅ ꯑꯩꯒꯤ ꯏꯃꯨꯡꯗ ꯆꯠꯈ꯭ꯔꯤꯕ ꯁꯥꯖꯠꯇꯣ ꯌꯥꯕ ꯅꯠꯇꯦꯕ ꯃꯤ ꯃꯌꯨꯝꯗ꯫ ꯑꯗꯩ ꯃꯥꯅꯦ, ꯃꯥꯅꯦ꯫ ꯃꯣꯏ ꯏꯃꯨꯡꯗꯨꯗꯁꯨ ꯃꯧ ꯑꯃ ꯂꯥꯛꯆꯅꯣꯕ꯫ ꯃꯣꯏ ꯏꯃꯨꯡꯗꯨꯗꯁꯨ ꯑꯗꯨꯃꯥꯏꯅ ꯇꯧꯒꯦ ꯍꯥꯏꯕꯗꯣ ꯌꯥꯒꯗ꯭ꯔꯥ? ꯃꯥꯅꯦ꯫ ꯑꯗꯨꯅ ꯁꯤꯗꯤ ꯐꯖꯅ ꯇꯝꯕꯤꯈꯤꯕ ꯑꯃ ꯆꯪꯉꯦꯕ꯫ ꯃꯥꯅꯦ꯫ ꯑꯗꯩ ꯅꯨꯄꯤꯅꯁꯨ ꯑꯩꯗꯤ ꯂꯥꯏꯔꯤꯛ ꯍꯩ, ꯑꯩꯗꯤ ꯏꯅꯥꯛ ꯈꯨꯟ ꯃꯆꯥꯅꯦꯅ ꯌꯥꯗꯦꯕ꯫ ꯌꯨꯝ ꯑꯃ ꯄꯥꯟꯕ ꯌꯨꯝꯕꯥꯜꯂꯣꯟ ꯌꯥꯎꯔꯛꯇ꯭ꯔꯕ꯫ ꯐꯅꯌꯥꯝ ꯂꯥꯏꯔꯤꯛ ꯍꯩꯖꯅꯨ, ꯐꯅꯌꯥꯝ ꯏꯅꯥꯛ ꯈꯨꯟꯕ ꯃꯆꯥ ꯑꯣꯏꯖꯅꯨ, ꯊꯕꯛꯁꯨ ꯇꯧꯖꯅꯨ, ꯃꯥꯅꯦ꯫ ꯁꯔꯀꯥꯔꯒꯤ ꯊꯕꯛ ꯆꯥꯎꯅ ꯈꯥꯏꯅꯕ ꯃꯌꯥꯝ ꯌꯥꯎꯋꯦꯕ ꯌꯨꯝꯕꯥꯜꯂꯣꯟꯗꯣ ꯃꯥꯅꯦ, ꯃꯥꯅꯦ, ꯍꯩꯔꯛꯇꯕꯒꯤ꯫ ꯆꯨꯝꯕꯅꯦ, ꯆꯨꯝꯕꯅꯦ꯫ ꯑꯗꯒꯤ ꯑꯃꯅ ꯑꯍꯤꯡ ꯄꯨꯡ 2:30ꯗꯅꯦ ꯐꯣꯟ ꯇꯧꯔꯛꯑꯦꯕ꯫ ꯍꯟꯖꯟ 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 ꯇꯧꯔꯛꯏꯀꯣ꯫ ꯑꯗꯨꯒ ꯑꯍꯤꯡꯁꯤꯗ ꯑꯩꯈꯣꯏꯗ ꯂꯥꯛꯑꯦꯕ꯫ ꯒꯦꯠꯁꯦ ꯅꯣꯝꯃꯛꯏꯕ, ꯀꯔꯤꯅꯣ ꯀꯩꯅꯣ? ꯃꯆꯥꯅꯨꯄꯥꯗꯨꯅ ꯆꯍꯤ ꯁꯨꯗꯕ ꯅꯨꯄꯤ ꯑꯃ ꯆꯦꯟꯈ꯭ꯔꯦ꯫ ꯑꯗꯨꯒꯤ ꯅꯨꯄꯤ ꯃꯌꯨꯝ ꯃꯌꯥꯝꯁꯦ ꯂꯥꯛꯑꯒ ꯊꯣꯝꯖꯤꯜꯂꯔꯕ꯫ ꯅꯣꯡꯉꯥꯟꯗ꯭ꯔꯤꯉꯩꯗ ꯅꯨꯄꯤ ꯄꯨꯊꯣꯛꯑꯣꯅ ꯍꯦꯛꯇ ꯂꯩꯔꯕ ꯃꯣꯏꯁꯤꯗ꯫ ꯊꯤꯕꯅꯦꯅ ꯂꯥꯛꯑ ꯑꯩꯈꯣꯏꯗ ꯂꯥꯛꯑꯕ, ꯎꯄꯥꯏ ꯂꯩꯇꯅ ꯐꯣꯟꯁꯨ ꯑꯣꯐ ꯊꯝꯈ꯭ꯔꯕ꯫ ꯃꯆꯥꯅꯨꯄꯥꯁꯤꯅꯗꯤ ꯅꯨꯄꯤꯁꯨ ꯆꯦꯜꯂꯛꯑꯦꯁꯨ ꯑꯝꯇ ꯍꯥꯏꯕꯤꯗꯕ꯫ ꯑꯗꯩꯗꯤ ꯑꯗꯨꯃꯥꯏꯅ ꯇꯧꯔꯒꯅꯦ, ꯀꯩꯅꯣ ꯇꯧꯔꯦꯕ꯫ ꯃꯣꯏꯁꯦ ꯀꯃꯥꯏꯅ ꯇꯧꯒꯗꯒꯦꯅ ꯑꯩꯅ, "ꯑꯦ, ꯅꯣꯏ ꯄꯨꯂꯤꯁꯇ ꯆꯪꯁꯤꯜꯂꯣ, ꯑꯗꯣ ꯄꯨꯂꯤꯁꯇ ꯅꯨꯄꯤ ꯃꯌꯨꯝꯗꯣ ꯀꯧꯍꯜꯂꯣ, ꯄꯨꯂꯤꯁꯇ ꯂꯣꯏꯅꯃꯛ ꯃꯣꯏꯒꯤ ꯅꯝꯕꯔ ꯅꯨꯡꯕꯔ ꯄꯤꯔꯣ, ꯇꯧꯔꯣ, ꯑꯗꯨꯒ ꯃꯤꯁꯤꯡ ꯔꯤꯄꯣꯔꯠꯁꯨ ꯄꯥꯜꯂꯣ, ꯑꯗꯨꯒ ꯉꯥꯡꯅꯔꯣ" ꯍꯥꯏꯔꯦꯕ꯫ ꯑꯩꯅ ꯄꯨꯂꯤꯁꯇ ꯑꯣꯏꯅ ꯆꯪꯁꯤꯜꯂꯣ ꯅꯪꯅ ꯑꯗꯨꯃꯥꯏꯅ ꯊꯥꯈꯤꯕꯀꯣ꯫ ꯍꯣꯏ, ꯍꯣꯏ꯫ ꯉꯁꯥꯏ ꯅꯨꯄꯤ ꯃꯌꯨꯝꯗꯣ ꯃꯣꯏ ꯃꯌꯥꯝ ꯊꯣꯝꯖꯤꯜꯂ ꯂꯩꯕꯅꯤꯅ꯫ ꯃꯥꯅꯦ, ꯃꯥꯅꯦ꯫ ꯑꯗꯩꯗꯤ ꯑꯃꯨꯛ ꯅꯨꯄꯥ ꯃꯌꯨꯝ ꯁꯨꯈꯪ ꯈꯪꯗꯕ ꯌꯥꯎꯋꯦꯕ꯫ ꯃꯆꯥꯅꯨꯄꯥꯁꯤꯅꯁꯨ ꯀꯤꯗꯅ ꯃꯃꯥ ꯃꯄꯥꯗ ꯍꯥꯏꯔꯛꯇꯕ꯫ ꯍꯥꯏꯗꯕ꯫ ꯑꯗꯨ ꯁꯤ ꯃꯆꯥꯅꯨꯄꯥ ꯑꯝꯇꯅ ꯇꯧꯔꯣꯏꯗꯕꯅꯦꯕ꯫ ꯃꯥꯅꯦ, ꯃꯣꯏꯅ ꯃꯐꯝꯗꯣ ꯈꯪꯍꯟꯒꯗꯕꯅꯦꯕ꯫ ꯁꯣꯝꯗꯗꯤ ꯅꯨꯄꯤ ꯃꯌꯨꯝꯗꯣ ꯄꯨꯊꯣꯛꯑꯣ ꯍꯥꯏꯔꯦ, ꯃꯄꯥꯗꯨꯗꯤ ꯉꯥꯎꯔ ꯆꯦꯜꯂꯦ꯫ ꯀꯗꯥꯏꯗ ꯊꯤꯔ ꯄꯤꯔꯨꯅꯤ? ꯅꯨꯄꯤ ꯃꯌꯨꯝꯅꯁꯨꯅꯦ, ꯍꯦꯛꯇ ꯈꯨꯗꯛꯇ ꯑꯍꯤꯡꯗ ꯀꯩꯗ ꯆꯠꯂꯣ ꯍꯧꯖꯤꯛ ꯄꯨꯊꯣꯛꯑꯣ ꯍꯥꯏꯕꯁꯦ ꯍꯥꯏꯕꯤꯔꯣꯏꯗꯕꯅꯦꯕ ꯁꯤꯁꯦ꯫ ꯃꯥꯅꯦ, ꯃꯥꯅꯦ꯫ ꯕꯔꯗꯟ ꯑꯆꯧꯕ ꯑꯃ ꯑꯣꯏꯕꯅꯤ꯫ ꯅꯣꯡꯉꯥꯜꯂ ꯍꯥꯏꯗꯣꯛ ꯂꯥꯛꯇꯧ ꯂꯩꯔꯦ, ꯊꯤꯜꯂꯛꯇꯧ ꯂꯩꯔꯦꯕ꯫ ꯑꯗꯨ ꯉꯥꯏ ꯉꯝꯗꯅ ꯁꯨꯃꯥꯏꯅ ꯍꯦꯛꯇ ꯑꯍꯤꯡꯗ ꯇꯧꯔ ꯄ꯭ꯔꯦꯁꯔ ꯃꯤꯉꯣꯟꯗ ꯄꯤꯔꯣꯏꯗꯕꯅꯦꯕ꯫ ꯑꯗꯩ ꯑꯃꯅ, ꯃꯥꯏ ꯅꯨꯄꯥꯁꯦ ꯅꯨꯄꯤ ꯑꯃꯅꯦ ꯀꯣꯏ ꯀꯣꯏꯅ ꯌꯥꯝ ꯈꯠꯅꯩ ꯍꯥꯏꯌꯦ꯫ ꯑꯗꯨꯒ ꯅꯨꯄꯤꯁꯤ ꯂꯧꯔꯒ ꯃꯥꯡꯈ꯭ꯔꯦ꯫ ꯍꯧꯖꯤꯛ ꯀꯥꯏ ꯂꯩꯈꯤꯕꯅꯣ ꯈꯪꯗ꯭ꯔꯦ꯫ ꯃꯆꯥ ꯑꯅꯤꯁꯨ ꯃꯥꯒꯅ ꯌꯨꯝꯗꯨꯗ ꯂꯩꯍꯧꯋꯦꯕ꯫ ꯍꯟꯅ ꯌꯦꯡꯉꯛꯇꯕ ꯆꯍꯤ 3 ꯐꯥꯔꯦꯕ꯫ ꯅꯨꯄꯤꯁꯤꯅ ꯃꯤꯒꯤ ꯍꯥꯎꯁ ꯀꯤꯄꯤꯡ ꯆꯠꯂ ꯂꯩ, ꯃꯆꯥꯈꯩꯁꯦ ꯊꯥꯛ ꯂꯩꯔꯦꯕꯀꯣ꯫ ꯑꯗ ꯃꯣꯏꯁꯦ ꯃꯣꯏꯒꯤ ꯗꯨꯀꯥꯟ ꯄ꯭ꯂꯣꯠꯁꯦ ꯄꯨꯂꯞ ꯁꯥꯃꯤꯟꯅꯩ ꯍꯥꯏꯌꯦꯕ꯫ ꯑꯗꯨ ꯃꯇꯩꯁꯤꯅ ꯂꯣꯏ ꯐꯝ ꯂꯩꯔꯕ, ꯃꯥꯒꯤ ꯄꯤꯌꯨ ꯌꯥꯗ꯭ꯔꯕ꯫ ꯃꯥ ꯍꯥꯏꯅ ꯍꯥꯎꯁ ꯀꯤꯄꯤꯡ ꯁꯨꯝ ꯆꯠꯄꯗꯣ ꯋꯥꯔꯦ꯫ ꯃꯆꯥ ꯑꯗꯨ ꯃꯥ ꯗꯨꯀꯥꯟ ꯃꯆꯥ ꯑꯃ ꯐꯝꯖꯒꯦ ꯍꯥꯏꯕ, ꯃꯥꯅ ꯍꯥꯎꯁ ꯀꯤꯄꯤꯡ ꯆꯠꯂꯒ ꯃꯔꯨꯞ ꯊꯥꯡ ꯌꯥꯎ ꯄꯩꯁꯥ ꯈꯤꯇꯪ ꯂꯩꯖꯕ꯫ ꯑꯗꯨ ꯄꯤꯌꯨ ꯌꯥꯗ꯭ꯔꯦꯕ꯫ ꯑꯗ ꯑꯩꯅ ꯁꯤꯗꯤ ꯅꯣꯏꯒꯤ ꯃꯩꯔꯥ ꯄꯥꯏꯕꯤ ꯀ꯭ꯂꯕꯇ ꯍꯥꯟꯅ ꯇꯥꯛꯑꯣ, ꯑꯗꯨꯒ ꯃꯣꯏꯅ ꯇꯧꯍꯜꯂꯨ ꯍꯥꯏꯌꯦꯕ꯫ ꯁꯨꯝꯕ ꯂꯝꯒꯤ ꯀꯩꯁꯦ ꯑꯩꯈꯣꯏꯗ ꯋꯥꯏꯑꯦꯕ꯫ ꯑꯗꯨꯒ ꯁꯤꯁꯨ ꯁꯤꯒꯨꯝꯕꯅꯦ, ꯄꯨꯂꯤꯁꯇ ꯀꯦꯁ ꯇꯧꯕ, ꯀꯣꯔꯠꯇ ꯇꯧꯕꯁꯨ ꯌꯥꯗꯕ, ꯑꯗꯩ ꯇꯧꯕꯁꯨ ꯇꯧꯅꯤꯡꯉꯥꯏ ꯄꯩꯁꯥꯁꯨ ꯂꯩꯇꯕ꯫ ꯁꯨꯝꯕꯁꯤꯡꯁꯦ ꯂꯩꯀꯥꯏ ꯃꯩꯔꯥ ꯄꯥꯏꯕꯤ ꯀ꯭ꯂꯕꯅ ꯈꯤꯇꯪ ꯃꯇꯦꯡ ꯄꯥꯡꯕꯤꯔꯛꯑꯣ, ꯑꯩ ꯊꯥꯖꯔꯛꯀꯦ꯫ ꯍꯟꯗꯛꯇꯩꯗꯤ ꯑꯩ ꯃꯩꯔꯥ ꯄꯥꯏꯕꯤ ꯀ꯭ꯂꯕ ꯑꯩꯅ ꯀꯟꯇꯦꯛ ꯇꯧꯔꯒ ꯁꯨꯃꯥꯏꯅ ꯃꯄꯥ ꯁꯤꯈ꯭ꯔꯒ ꯀꯩꯅꯣꯁꯦ, ꯑꯩꯈꯣꯏꯒꯤ ꯀꯩꯅꯣꯗ ꯂꯩꯈ꯭ꯔꯕ, ꯃꯄꯥꯝꯗ ꯍꯤꯡꯒꯣꯜ ꯁꯔꯨꯛ ꯃꯈꯨꯔꯥ ꯃꯇꯣꯟꯅ ꯄꯤꯌꯨ ꯌꯥꯗꯕ ꯌꯥꯝ ꯂꯩꯅꯔꯤꯕꯀꯣ꯫ ꯅꯤꯉꯣꯜ ꯉꯥꯛꯄ ꯌꯨꯝ ꯄꯥꯜꯂ ꯃꯈꯨꯔꯥ ꯃꯇꯣꯟꯅ ꯄꯤꯌꯨ ꯌꯥꯗꯕ ꯁꯨꯝꯕꯁꯦ ꯑꯩꯈꯣꯏ ꯃꯩꯔꯥ ꯄꯥꯏꯕꯤ ꯏꯃꯥꯁꯤꯡ, ꯀ꯭ꯂꯕꯀꯤ ꯏꯕꯨꯡ ꯏꯄ꯭ꯋꯥꯁꯤꯡꯒ ꯈꯛꯇ ꯈꯨꯠ ꯁꯝꯃꯤꯟꯅꯁꯤ꯫ ꯀꯣꯔꯠꯇ ꯇꯧꯕꯗꯁꯨ ꯃꯣꯏ ꯄꯩꯁꯥ ꯂꯩꯇꯕ꯫ ꯁꯨꯝꯕꯁꯤꯗꯤ ꯈꯤꯇꯪ ꯕꯤꯆꯥꯔ ꯇꯧꯃꯤꯟꯅꯁꯦꯕ, ꯃꯤꯒꯤ ꯐꯪꯐꯝ ꯊꯣꯛꯄ ꯍꯛꯇꯨꯗꯤ ꯄꯤꯃꯤꯟꯅꯁꯦꯕ꯫ ꯃꯥꯅꯦ꯫ ꯑꯗꯒꯤ ꯑꯃꯅꯅꯦ, ꯀꯩꯅꯣꯁꯦ, ꯃꯥꯏ ꯅꯨꯄꯥꯁꯦ ꯁꯤꯁꯨ ꯅꯨꯄꯤꯁꯦ ꯀꯣꯏꯔꯦꯅ, ꯃꯕꯥꯅꯤꯁꯦ ꯀꯣꯏꯔꯒꯅꯦ ꯑꯗꯨꯝ ꯃꯉꯣꯟꯗꯁꯨ ꯌꯦꯡꯗꯕꯤ, ꯑꯗꯩ ꯏꯁꯧ ꯄꯨꯂꯥꯡꯗ ꯂꯥꯡꯕꯤ, ꯅꯨꯄꯤꯁꯤꯒꯤ ꯔꯥꯒꯗ ꯂꯩꯕꯤ, ꯁꯨꯅꯤ ꯅꯣꯝꯅꯤ ꯈꯪꯗ꯭ꯔꯕꯤ, ꯃꯐꯤ ꯅꯥꯟꯅ ꯆꯠꯂ ꯆꯠꯂ ꯅꯨꯄꯤꯁꯤꯒ ꯎꯅꯗꯅ ꯂꯩꯈ꯭ꯔꯕ꯫ ꯐꯣꯟꯁꯤꯅ ꯚꯤꯗꯤꯑꯣ ꯀꯣꯂꯤꯡ ꯊꯣꯛꯑꯒ ꯃꯦꯁꯦꯖ ꯊꯥꯅꯔꯨꯔꯅꯤ, ꯑꯍꯤꯡꯗ ꯍꯜꯂꯛꯇꯣꯏꯕ꯫ ꯑꯗꯩ ꯑꯩꯅ ꯌꯦꯡꯉꯨꯕꯁꯤꯗꯅꯅꯦ, ꯅꯣꯡ ꯐꯥꯗꯣꯛ ꯐꯣꯟꯁꯦ ꯄꯥꯏꯒꯦ ꯌꯥꯗꯕ, ꯅꯣꯡ ꯐꯥꯗꯣꯛ ꯌꯦꯡꯉꯨꯕꯗꯅꯅꯦ, ꯄꯥ ꯍꯩ ꯉꯝꯗ꯭ꯔꯕ꯫ ꯑꯗꯩ ꯚꯤꯗꯤꯑꯣ ꯔꯦꯀꯣꯔꯠꯁꯦ ꯃꯣꯏꯅ ꯇꯧꯁꯟꯕ ꯑꯗꯨꯗꯅꯦ꯫ ꯑꯗꯩ ꯑꯍꯤꯡꯗ ꯚꯤꯗꯤꯑꯣ ꯀꯣꯂꯤꯡ ꯇꯧꯅꯔꯦ꯫ ꯑꯍꯤꯡꯗ ꯅꯨꯄꯤ ꯑꯃꯒ ꯅꯨꯄꯥ ꯑꯃꯒ ꯚꯤꯗꯤꯑꯣ ꯀꯣꯂꯤꯡ ꯇꯧꯅꯕꯁꯦ ꯆꯝꯅꯗꯤ ꯁꯨꯡꯅꯠ ꯅꯠꯇ꯭ꯔꯕꯅꯦꯕ꯫ ꯃꯔꯤ ꯑꯃ ꯂꯩꯅꯗꯅꯗꯤ ꯁꯨꯡꯌꯥ ꯌꯥꯔꯣꯏꯕ ꯑꯗꯨꯗꯣ꯫ ꯑꯗꯨꯗꯨꯒꯗꯤ ꯑꯗꯨꯝꯕꯁꯤꯒꯤ ꯐꯨꯗꯠꯅꯔꯕ ꯃꯥꯏ ꯅꯨꯄꯤꯁꯤꯒ꯫ ꯃꯕꯥꯅꯤꯁꯦ ꯐꯨꯗꯠꯅꯕꯗꯩ ꯃꯥꯏ ꯅꯨꯄꯥꯁꯤꯅ ꯃꯥꯁꯦ ꯊꯤꯅ ꯐꯨꯗꯩ ꯃꯄꯥꯝ ꯀꯧꯔꯕ꯫ ꯃꯄꯥꯝꯁꯦ ꯑꯃꯨꯛ ꯂꯥꯛꯑꯕ꯫ ꯃꯄꯥꯝꯒ ꯑꯃꯨꯛ ꯅꯨꯄꯥ ꯃꯌꯨꯝꯁꯤꯒ ꯐꯨꯗꯠꯅꯔꯕ ꯈꯨꯠ ꯊꯥꯗꯅ ꯑꯆꯧꯕ ꯏꯔꯥꯡ ꯑꯃ ꯊꯣꯛꯑꯦ꯫ ꯍꯣꯏ, ꯍꯣꯏ꯫ ꯁꯤꯒꯤꯁꯨ ꯃꯣꯏ ꯇꯥꯟꯅꯕ ꯂꯥꯛꯑꯝꯃꯦꯕꯀꯣ꯫ ꯑꯗꯣ ꯑꯩꯅ ꯄꯨꯂꯤꯁꯇ ꯑꯣꯏꯅ ꯊꯥꯈꯤꯕ ꯑꯗꯨꯝꯕꯗꯨꯗꯤ꯫ ꯐꯨꯅꯕ ꯈꯣꯠꯅꯕꯁꯤꯅ ꯑꯃꯨꯛ ꯑꯩꯈꯣꯏꯅ ꯂꯣꯏ ꯄꯥꯏꯁꯟꯕ ꯌꯥꯗꯦ, ꯃꯥꯏ ꯃꯥꯒꯤ ꯃꯔꯝ ꯃꯔꯝ ꯂꯩꯌꯦꯕ꯫ ꯑꯗꯩ ꯑꯩꯈꯣꯏꯅ, ꯑꯗꯩ ꯑꯃꯅꯅꯦ, ꯁꯤꯁꯤꯅ ꯑꯃꯨꯛ ꯃꯥꯁꯦ ꯃꯨꯁꯂꯤꯝꯅꯤꯀꯣ꯫ ꯃꯣꯏꯁꯦ ꯌꯥꯝ ꯂꯤꯡꯅ ꯂꯥꯏꯔꯤꯛ ꯂꯥꯏꯁꯨꯒꯁꯦ ꯇꯝꯃꯒ, ꯃꯥꯁꯨ ꯂꯥꯏꯔꯤꯛꯁꯦ ꯌꯥꯝ ꯍꯩꯔꯒ ꯃꯄꯥꯟꯗ ꯄꯩꯈꯥꯒꯁꯦ ꯊꯥꯔꯒ ꯇꯧꯔꯒ, ꯃꯥꯁꯦ ꯄꯩꯁꯥ, ꯊꯕꯛ ꯋꯥ ꯅꯣꯝꯅ ꯄꯩꯁꯥꯗꯤ ꯂꯩꯇꯕ, ꯊꯕꯛ ꯀꯩꯅꯣꯗ ꯂꯣꯏ ꯆꯪꯊꯣꯛꯈ꯭ꯔꯦꯕ ꯄꯩꯁꯥꯁꯦ, ꯂꯥꯏꯔꯤꯛ ꯇꯝꯃꯛꯄꯗꯀꯣ꯫ ꯑꯗꯨꯒ ꯃꯥꯅ ꯑꯦꯟꯇ꯭ꯔꯥꯟꯁ ꯊꯥꯕꯁꯤꯁꯨ ꯑꯆꯧ ꯑꯆꯧꯕ ꯊꯥꯕ ꯌꯥꯎꯔꯛꯇꯕ, ꯃꯆꯥꯁꯤꯅ ꯃꯥꯅ ꯄꯥꯝꯗꯕ, ꯌꯥꯎꯔꯛꯄꯁꯤꯅ ꯑꯃꯨꯛ ꯃꯥꯅ ꯑꯃꯨꯛ ꯄꯥꯝꯗꯕ, ꯃꯥꯒ ꯆꯥꯟꯅꯗꯦꯅ꯫ ꯑꯗꯨꯒ ꯅꯨꯄꯤꯁꯤꯗꯤ ꯁꯨꯡꯀꯣꯏ ꯀꯣꯏꯍꯧꯗꯗꯅ ꯃꯥꯁꯨ ꯑꯦꯡꯒꯦꯖ ꯇꯧꯔꯒ ꯅꯨꯄꯤ ꯑꯃꯈꯛ ꯂꯧꯅꯔꯨꯔꯦ, ꯑꯍꯜ ꯂꯃꯟꯅ ꯁꯤꯜꯂꯒ꯫ ꯅꯨꯄꯤꯁꯤꯅꯅꯦ, ꯋꯥ ꯑꯃ ꯍꯥꯏꯅꯕꯁꯨ ꯌꯥꯗꯕ, ꯃꯄꯥꯝꯗꯨꯗ ꯑꯗꯨꯝ ꯆꯠ ꯂꯩꯔꯕ꯫ ꯀꯩꯅꯣꯝ ꯍꯥꯏꯔꯨꯔꯦ, ꯃꯄꯥꯝ ꯆꯠꯈꯤꯕ, ꯀꯩꯅꯣ, ꯌꯨꯝꯁꯦ ꯌꯨꯝ ꯑꯣꯏꯅ ꯄꯥꯟꯗ꯭ꯔꯕ꯫ ꯃꯆꯥꯁꯨ ꯌꯥꯎꯔꯦꯕ꯫ ꯑꯗꯨꯗꯅꯦ, ꯃꯣꯏꯁꯦ ꯀꯃꯥꯏꯅ ꯇꯧꯒꯗꯒꯦꯅ ꯃꯣꯏꯁꯨ ꯇꯥꯟꯅꯕꯁꯦ ꯂꯥꯛꯑꯦꯕ꯫ ꯁꯨꯃꯥꯏꯅ ꯂꯥꯏꯔꯤꯛ ꯍꯩꯕꯗꯁꯨ ꯊꯣꯛꯏ, ꯑꯗꯩ ꯂꯥꯏꯔꯤꯛ ꯌꯥꯎ ꯌꯥꯎꯗꯅ ꯃꯌꯨꯝ ꯄꯥꯟꯕꯗꯁꯨ ꯊꯣꯛꯏ꯫ ꯃꯈꯟ ꯃꯈꯟꯅꯤ ꯇꯧꯅꯔꯤꯁꯦꯀꯣ꯫ ꯑꯗꯣ ꯊꯣꯛꯄꯒꯤ ꯆꯥꯡꯗꯤ ꯀ꯭ꯂꯥꯁ 9, 10 ꯂꯥꯏꯔꯤꯛ ꯈꯔ ꯌꯥꯎꯗꯅ ꯄꯥꯟꯕꯗ ꯊꯣꯛꯄꯅꯗꯤ ꯍꯦꯜꯂꯦ, ꯈꯔ ꯍꯦꯟꯅꯗꯤ꯫ ꯑꯗꯨꯒ ꯑꯩꯈꯣꯏꯒꯤ ꯃꯁꯥꯒꯤ ꯃꯥꯁꯇꯔꯒ ꯂꯣꯏꯕ ꯈꯣꯠꯄ ꯅꯨꯄꯤ ꯃꯇꯤꯛ ꯆꯥꯅꯒ ꯄꯥꯟꯕꯁꯤꯗꯤ, "ꯑꯦ, ꯑꯩꯉꯣꯟꯗꯗꯤ ꯑꯗꯨ ꯌꯥꯔꯣꯏ, ꯑꯩꯗꯤ ꯑꯗꯨꯝꯕ" ꯀꯥꯏꯅ ꯌꯥꯝ ꯎꯁꯤꯠꯇꯅ ꯅꯨꯄꯥꯅ ꯅꯦꯠꯄ ꯀꯥꯎꯕ, ꯃꯁꯝꯒ ꯐꯣꯏꯔ ꯐꯨꯕꯤ ꯈꯣꯠꯄꯤ, ꯑꯗꯨꯝꯕ ꯀꯤꯟꯅꯒ ꯆꯣꯛ ꯆꯣꯛꯀ ꯊꯤꯡꯖꯤꯟꯕ ꯌꯥꯝ ꯆꯥꯎꯈꯠꯇꯕ ꯃꯑꯣꯡꯗ ꯅꯨꯄꯤꯗ ꯇꯣꯔꯆꯔ ꯇꯧꯕ, ꯍꯔꯥꯁꯃꯦꯟ ꯄꯤꯕꯁꯦ, ꯂꯥꯏꯔꯤꯛ ꯂꯥꯏꯁꯨ ꯌꯥꯝ ꯍꯩꯔꯒ ꯂꯤꯡꯅ ꯃꯇꯝ ꯆꯥꯅ ꯄꯥꯟꯈꯤꯕ ꯅꯨꯄꯤꯗꯗꯤ ꯌꯥꯗꯦꯕ꯫ ꯃꯁꯥꯅ, "ꯑꯦ, ꯑꯩꯗꯤ ꯃꯁꯥꯅ ꯃꯁꯥ ꯉꯥꯛꯊꯣꯛꯆꯕ ꯉꯝꯕꯅꯤꯅ꯫ ꯑꯗꯨꯃꯥꯏꯅꯗꯤ ꯑꯩꯗꯤ ꯂꯩꯔꯣꯏꯅ" ꯃꯁꯥꯅ ꯑꯗꯨꯝ ꯃꯁꯥꯒꯤ ꯀꯩꯅꯣꯁꯦ ꯂꯧꯋꯦꯕ꯫ ꯑꯗꯩ ꯅꯨꯄꯥꯗꯨꯅꯁꯨ, ꯅꯨꯄꯥꯒꯤ ꯏꯃꯨꯡ ꯃꯅꯨꯡꯅꯁꯨ ꯑꯗꯨꯛ ꯌꯥꯝ ꯍꯟꯊꯅꯗꯤ ꯇꯣꯔꯆꯔ ꯇꯧꯕ ꯉꯝꯗꯦꯕ꯫ ꯍꯦꯟꯖꯤꯟꯕ ꯉꯝꯗꯕꯗꯣ꯫ ꯀ꯭ꯋꯥꯂꯤꯐꯥꯏ ꯑꯣꯏꯔꯒ ꯂꯥꯛꯆꯕꯅꯤꯅ꯫ ꯍꯣꯏ, ꯍꯣꯏ꯫ ꯑꯗꯨꯅ ꯌꯥꯔꯤꯈꯩꯗꯤ ꯈꯔꯗꯤ ꯀ꯭ꯋꯥꯂꯤꯐꯥꯏꯠ ꯑꯣꯏꯔꯒ ꯌꯨꯝ ꯄꯥꯟꯕꯁꯤꯅ ꯐꯩꯌꯦꯕ꯫ ꯏꯃꯥ ꯏꯄꯥꯅ ꯁꯦꯝ ꯉꯝꯗ꯭ꯔꯦꯗꯅ, ꯏꯁꯥꯅ ꯐꯤ ꯁꯥꯔꯒꯅꯦ, ꯑꯩꯈꯣꯏ ꯁꯔꯀꯥꯔꯒꯤ ꯀꯣꯂꯦꯖ ꯃꯌꯥꯝ ꯂꯩ ꯀꯩꯅꯣ, ꯀꯩꯁꯨ ꯄꯩꯁꯥ ꯑꯦꯗꯃꯤꯁꯟ, ꯑꯗꯒꯤ ꯀꯩꯅꯣ, ꯐꯣꯔꯝ ꯐꯤꯜꯑꯞ ꯀꯩꯁꯨ ꯌꯥꯝ ꯌꯥꯝꯗꯦ꯫ ꯑꯗꯨ ꯊꯥꯒꯤ ꯐ꯭ꯔꯤ ꯊꯤꯗꯦ ꯀꯩꯁꯨ ꯀꯣ꯫ ꯑꯗꯨꯝꯕꯗ ꯇꯝꯃ ꯇꯝꯃ ꯇꯦꯛ ꯇꯦꯛ ꯇꯧꯔ ꯑꯗꯨꯝ ꯃꯥꯁꯇꯔ ꯑꯣꯏꯊꯣꯛꯄ ꯌꯥꯏ꯫ ꯃꯇꯝ ꯈꯤꯇꯪ ꯂꯦꯞꯊꯣꯛꯑ ꯑꯃꯨꯛ ꯐꯤ ꯁꯥꯗꯣꯛꯑꯁꯨ ꯌꯥꯏ꯫ ꯐꯤ ꯁꯥ ꯁꯥꯅ ꯈꯔ ꯀꯥ, ꯈꯔ ꯀꯥꯗ ꯑꯗꯨꯝ ꯇꯧꯔꯁꯨ ꯌꯥꯏ꯫ ꯏꯁꯥꯅꯕꯨ ꯍꯣꯠꯅꯒꯦ ꯍꯥꯏꯔꯗꯤ ꯏꯁꯥꯅ, ꯏꯁꯥꯗ ꯂꯩꯔꯦ꯫ 12 ꯂꯣꯏꯔꯒꯗꯤ ꯑꯩ ꯐꯤ ꯁꯥꯔ ꯑꯗꯨꯝ ꯄꯩꯁꯥ ꯇꯥꯔ ꯂꯥꯏꯔꯤꯛ ꯇꯝꯖꯕ ꯌꯥꯏ, ꯏꯃꯥ ꯏꯄꯥ ꯉꯥꯏꯗ꯭ꯔꯁꯨꯀꯣ꯫ ꯑꯗꯨꯃꯥꯏꯅ ꯃꯈꯟ ꯃꯈꯟꯁꯤ ꯊꯦꯡꯅꯩ, ꯂꯦꯞꯄ ꯅꯥꯏꯗꯦ, ꯇꯥꯟꯅꯕ ꯂꯥꯛꯏꯕ ꯃꯌꯥꯝ꯫ ꯑꯩꯈꯣꯏ ꯏꯁꯥꯕꯨ ꯄꯨꯡꯉꯛ ꯉꯛꯏ꯫ ꯑꯗꯣ ꯍꯧꯖꯤꯛ ꯍꯧꯖꯤꯛ ꯊꯣꯛꯏꯕ, ꯊꯦꯡꯅꯔꯤꯕ, ꯂꯤꯊꯣꯛꯄꯗꯤ ꯌꯥꯗ꯭ꯔꯕ ꯋꯥꯔꯤ ꯀꯌꯥꯅꯁꯨ ꯑꯩꯁꯦ ꯏꯁꯥ ꯏꯊꯟꯇꯅꯦ ꯉꯛꯑꯦ꯫ ꯑꯗꯩ ꯃꯤꯒꯤ ꯋꯥꯔꯤ ꯃꯌꯥꯝꯁꯦ ꯇꯥꯔꯨꯔꯒꯅꯦ, ꯑꯩꯒꯤ ꯂꯤꯕꯤꯌꯨ, ꯂꯤꯕꯤꯌꯨꯅ ꯂꯥꯛꯑ ꯂꯤꯔꯔꯤꯕ ꯃꯌꯥꯝꯁꯤꯒꯤ ꯋꯥꯔꯤ ꯐꯖꯕ ꯃꯌꯥꯝ, ꯑꯍꯤꯡ ꯄꯨꯡ 12, 1ꯗꯒ ꯋꯥꯔꯤ ꯔꯤꯄꯣꯔꯠ ꯂꯧꯕ ꯂꯣꯏꯕ ꯌꯥꯎꯔꯛꯑꯦ ꯀꯩꯅꯣ꯫ ꯅꯨꯡꯗꯥꯡ ꯄꯨꯡ 8, 9ꯁꯤꯗ ꯂꯥꯛꯄ, ꯏꯪꯅ ꯂꯥꯛꯀꯦꯅ꯫ ꯑꯍꯤꯡ ꯄꯨꯡ 1ꯗ ꯂꯣꯏꯌꯦ ꯋꯥꯔꯤ ꯁꯥ ꯂꯣꯏꯕꯗ꯫ ꯋꯥꯔꯤꯁꯦ ꯐꯖꯕꯗ ꯑꯩ ꯏꯁꯥꯐꯥꯎ ꯉꯛꯄ, ꯀꯩꯅꯣꯅꯦ ꯁꯤꯗꯤꯅꯀꯣ꯫ ꯍꯧꯖꯤꯛꯀꯤ ꯃꯇꯝꯁꯤꯕꯨ ꯐꯨꯔꯤꯠ ꯑꯅꯤ ꯁꯨꯅ ꯂꯤꯠꯄ ꯉꯝꯗꯕ ꯃꯤ ꯂꯩꯔꯤꯕ꯭ꯔꯥꯅꯦ ꯍꯥꯏꯕꯁꯦ ꯂꯩꯔꯤꯕ꯫ ꯍꯧꯖꯤꯛ ꯃꯇꯝꯁꯤꯕꯨ ꯆꯔꯥ ꯍꯦꯟꯕ, ꯑꯥꯎ, ꯆꯔꯥ ꯍꯦꯟꯕ ꯃꯤ ꯂꯩꯔꯤꯕ꯭ꯔꯥꯅꯦ? ꯂꯩꯌꯦꯕ ꯄꯤꯛ ꯊꯟꯅ꯫ ꯁꯤ ꯌꯥꯝ ꯅꯨꯡꯉꯥꯏꯇꯦ꯫ ꯌꯥꯝ ꯊꯤꯅ ꯅꯨꯡꯉꯥꯏꯇꯦꯀꯣ꯫ ꯊꯥꯖꯗꯅ꯫ ꯑꯗꯒꯤ ꯑꯃꯨꯛ ꯑꯩꯈꯣꯏꯒꯤꯅꯦ, ꯃꯔꯗꯔ ꯀꯦꯁ, ꯅꯨꯄꯤ ꯃꯌꯥꯝ ꯊꯤꯅ ꯍꯥꯠꯈꯤꯕ ꯑꯃꯒꯤ ꯋꯥꯔꯤ ꯊꯦꯡꯅꯔꯨꯔꯒꯅ, ꯍꯧꯈꯤꯕ ꯑꯩꯅ ꯊꯦꯡꯅꯔꯛꯄ ꯆꯍꯤ 15 ꯃꯃꯥꯡꯒꯤ ꯃꯌꯥꯝ ꯊꯤ ꯊꯤ ꯍꯥꯠꯈꯤꯕ ꯃꯌꯥꯝꯗꯣ ꯂꯣꯏ ꯅꯤꯡꯁꯤꯡꯕ꯫ ꯍꯟꯗꯛ ꯑꯃꯨꯛ ꯏꯕꯦꯝꯃ ꯑꯅꯤꯁꯤꯅ ꯌꯦꯡꯉꯨ, ꯃꯄꯥꯃꯛꯅ ꯁꯔꯝꯆꯠ ꯆꯠꯈꯤꯕꯒꯤ ꯋꯥꯔꯤꯁꯦ ꯂꯤꯔꯕꯗ, ꯑꯁꯨꯛꯀꯤ ꯃꯇꯤꯛ ꯑꯩꯉꯣꯟꯗ ꯑꯩꯁꯦ ꯋꯥꯈꯜ ꯍꯛꯆꯥꯡꯁꯦ ꯂꯣꯏ ꯁꯣꯛꯊꯈꯤꯗꯅꯀꯣ, ꯏꯁꯥꯁꯦ꯫ ꯔꯦꯞ, ꯑꯩꯅ ꯊꯦꯡꯅꯈꯤꯕ ꯔꯦꯞꯀꯤ ꯊꯧꯗꯣꯛ ꯃꯌꯥꯝꯗꯣ ꯑꯃꯨꯛ ꯂꯣꯏꯅ ꯅꯤꯡꯁꯤꯡꯉꯛꯑꯦ꯫ ꯌꯥꯝ ꯅꯨꯡꯉꯥꯏꯇꯦ꯫ ꯑꯗꯣ ꯑꯩꯁꯦ ꯑꯁ, ꯌꯥꯝꯅ ꯅꯨꯡꯉꯥꯏꯇꯅ ꯂꯥꯛꯑꯦ꯫ ꯑꯩ ꯉꯁꯤꯁꯤꯕꯨ ꯋꯥꯔꯤꯁꯦ ꯂꯤ ꯉꯝꯒꯗ꯭ꯔꯅꯦꯅ ꯏꯁꯥꯁꯦ ꯌꯥꯝ ꯆꯣꯛꯊꯕ꯫ ꯍꯣꯏ, ꯍꯣꯏ꯫ ꯈꯟꯖꯜꯂꯒꯗ ꯂꯩꯕꯀꯣ꯫ ꯃꯆꯥꯅꯨꯄꯤꯁꯤꯡꯗꯨꯅꯒ ꯇꯨꯝꯃꯒ ꯂꯩꯖꯕꯗꯣ, ꯃꯃꯥꯗꯨꯅ ꯃꯄꯥꯝ ꯆꯠꯈꯤꯑꯅ, ꯃꯥꯗꯤ ꯁꯤꯁꯤꯈꯩ ꯇꯨꯝꯖꯔꯤꯃꯤ, ꯃꯃꯥꯒ ꯃꯄꯥꯒ ꯈꯠꯅꯔꯦ, ꯃꯄꯥ ꯆꯠꯈꯤꯅ꯫ ꯃꯄꯥꯗꯨꯅꯕꯨ ꯑꯗꯨꯃꯥꯏꯅ ꯁꯔꯝꯆꯠ ꯆꯠꯀꯅꯦꯁꯦ ꯑꯉꯥꯡ ꯀꯅꯥꯅ ꯈꯟꯗꯣꯏꯅꯣꯕ? ꯃꯥꯅꯦ, ꯃꯥꯅꯦ꯫ ꯅꯧꯔꯕ ꯑꯉꯥꯡꯗꯨꯗꯕꯨ ꯁꯔꯝꯆꯠ ꯆꯠꯂꯦ ꯌꯦꯡꯉꯨꯅꯦ꯫ ꯑꯉꯥꯡꯗꯨꯅ ꯀꯩꯅꯣꯅꯦ, ꯌꯥꯝ ꯅꯥꯔꯤꯁꯤꯕꯨ, ꯑꯩꯉꯣꯟꯗ ꯀꯩꯅꯣꯝ ꯑꯔꯨꯝꯕ ꯑꯃ ꯅꯟꯊꯩꯁꯤꯕꯨ, ꯃꯤꯀꯞ ꯊꯣꯛꯂꯛꯄꯗꯕꯨ ꯃꯄꯥꯗꯨꯅ ꯁꯔꯝꯆꯠ ꯆꯠꯂꯝꯃꯒꯕꯨ, ꯑꯗꯨꯒꯤ ꯊꯧꯗꯣꯛꯁꯤꯕꯨ ꯀꯔꯝꯕ ꯃꯆꯥꯅ ꯁꯤꯗ꯭ꯔꯤꯕꯧ ꯀꯥꯎꯗꯣꯏꯅꯣꯕ? ꯃꯥꯅꯦ, ꯃꯥꯅꯦ꯫ ꯑꯗꯨ ꯃꯄꯥꯃꯛꯅꯕꯨ ꯑꯗꯨꯃꯥꯏꯅ ꯉꯝꯃꯤꯗꯣ ꯀꯔꯝꯕ ꯃꯄꯥꯅꯣꯕ? ꯑꯗꯨꯒꯤ ꯃꯄꯥꯗꯨꯗꯤ ꯑꯩꯗꯤ ꯍꯥꯠꯄ ꯉꯝꯅꯦꯕ꯫ ꯍꯣꯏ꯫ ꯁꯦꯡꯅ ꯑꯩ ꯍꯥꯠꯄ ꯉꯝꯅꯤ꯫ ꯃꯥꯅꯦ꯫ ꯑꯗꯒꯤꯅꯦ, ꯁꯨꯝꯕ ꯃꯌꯥꯝ ꯌꯥꯝ ꯊꯃꯣꯏ ꯆꯣꯞꯄ ꯆꯣꯞꯄ ꯌꯥꯎꯋꯤꯀꯣ꯫ ꯂꯩꯁꯥꯕꯤꯒꯁꯦ ꯁꯔꯝꯆꯠ ꯆꯠꯂ ꯌꯥꯝ ꯊꯤꯅ ꯍꯥꯠꯂꯝꯕ ꯌꯥꯎꯋꯦ꯫ ꯁꯨꯝꯕ ꯑꯁꯤꯕꯗꯣ ꯑꯩꯈꯣꯏꯅ ꯎꯔꯨꯔꯕꯅꯤꯅꯀꯣ, ꯑꯁ, ꯊꯃꯣꯏꯁꯦ ꯄꯨꯕ ꯉꯝꯗꯦ꯫ ꯀꯌꯥ ꯀꯌꯥ ꯌꯥꯎꯈ꯭ꯔꯦ ꯑꯍꯤꯡ ꯇꯨꯝꯗꯕ꯫ ꯈꯟꯈꯤꯀꯣ꯫ ꯃꯥꯅꯦ꯫ ꯑꯩꯁꯦ ꯌꯨꯝ ꯄꯥꯜꯂꯝꯗ꯭ꯔꯗꯤꯀꯣ, ꯌꯨꯝꯁꯦ ꯄꯥꯜꯂꯝꯕꯁꯤꯅ ꯑꯩ ꯐꯥꯔꯦꯀꯣ꯫ ꯉꯁꯥꯏꯒꯤ ꯑꯩꯒꯤꯁꯨ ꯏꯆꯥ ꯏꯄꯨꯔꯣꯏꯕ ꯂꯩꯔꯕꯅꯤꯅꯅꯦ, ꯊꯥꯗꯣꯛꯄꯁꯨ ꯌꯥꯗꯕ꯫ ꯂꯩꯕꯥꯛꯀꯤꯅꯦꯅ ꯊꯥꯗꯣꯛꯑꯒ ꯆꯠꯄꯁꯨ ꯌꯥꯗꯕ꯫ ꯍꯣꯏ꯫ ꯑꯃꯨꯛꯃꯨꯛꯇꯤ ꯈꯜꯂꯛꯇꯕ ꯅꯠꯇꯦꯕ꯫ ꯑꯩ ꯈꯟꯕ ꯃꯌꯥꯝ ꯌꯥꯎꯈꯤꯀꯣ꯫ ꯃꯥꯅꯦ, ꯃꯥꯅꯦ꯫ ꯑꯩꯒꯤ ꯅꯨꯄꯥꯁꯦ ꯅꯨꯄꯤ ꯑꯃ ꯊꯤꯔꯒꯅꯦ, ꯏꯆꯥꯈꯩꯁꯦ ꯌꯣꯛꯑꯒ ꯂꯩꯖꯍꯧꯔꯖꯅꯨꯗ꯫ ꯑꯩ ꯌꯥꯝ ꯄꯦꯜꯂꯛꯇ꯭ꯔꯦꯗ, ꯑꯩꯈꯣꯏꯒꯤ ꯐꯣꯡꯅ ꯁꯤꯚꯤꯜ ꯑꯣꯔꯒꯅꯥꯏꯖꯦꯁꯟ ꯑꯣꯏꯅ ꯊꯕꯛ ꯇꯧꯕꯁꯤꯅꯗꯤ ꯇꯧꯕ ꯌꯥꯗꯕ ꯊꯕꯛ ꯃꯌꯥꯝ ꯂꯩꯔꯛꯑꯦꯕ꯫ ꯌꯥꯝ ꯄꯦꯜꯂꯛꯇ꯭ꯔꯦꯕ꯫ ꯑꯄꯟꯕ ꯑꯩꯈꯣꯏꯒꯤꯅꯦ, ꯃꯌꯥꯝ ꯌꯥꯎꯁꯜꯂꯛꯄ꯫ ꯃꯤꯔꯣꯠ ꯑꯣꯏꯅ ꯂꯩꯅꯤꯡꯉꯛꯑꯦꯕ꯫ ꯃꯤꯔꯣꯠ ꯑꯣꯏꯅ ꯃꯇꯝ ꯑꯃ ꯁꯔꯝꯆꯠ ꯆꯠꯄꯒꯤ ꯊꯧꯗꯣꯛ, ꯅꯨꯄꯤ ꯁꯤꯕꯒꯤ ꯊꯧꯗꯣꯛ, ꯂꯩꯁꯥꯕꯤ ꯃꯆꯥ ꯍꯥꯠꯂ ꯍꯨꯟꯗꯣꯛꯑꯝꯕ ꯇꯥ ꯇꯥ ꯂꯩꯔꯝꯕ ꯁꯤꯒꯤ ꯊꯧꯗꯣꯛ ꯃꯌꯥꯝꯁꯤꯅꯅꯦ ꯑꯩꯉꯣꯟꯗꯅꯦꯀꯣ ꯑꯍꯤꯡ ꯇꯨꯝꯈꯤꯗꯦ꯫ ꯑꯗꯨꯒ ꯅꯣꯡꯃꯩ ꯑꯃ ꯄꯥꯏꯔꯕꯀꯣ, ꯑꯗꯨꯒꯅꯦ ꯂꯣꯟꯅ ꯃꯤꯔꯣꯠ ꯑꯣꯏꯅ ꯑꯩꯈꯣꯏ ꯑꯅꯤ ꯑꯍꯨꯝꯁꯦ ꯂꯩꯔꯦꯗꯅ, ꯑꯩꯈꯣꯏꯒꯤ ꯍꯥꯏꯅꯔꯤꯃꯤꯀꯣ꯫ ꯑꯩꯈꯣꯏꯒꯤ ꯂꯥꯜꯍꯧꯕ ꯌꯥꯎꯕꯁꯨ ꯅꯠꯇꯕ, ꯇꯣꯉꯥꯟꯅꯀꯣ, ꯃꯤꯒꯤꯁꯨ ꯂꯥꯜꯍꯧꯕ ꯑꯃ ꯑꯩꯈꯣꯏꯅ ꯌꯥꯎꯔꯒꯗꯤ ꯃꯣꯏꯒꯤ ꯒꯥꯏꯗ, ꯃꯣꯏꯒꯤ ꯇꯧꯕ ꯌꯥꯕ ꯌꯥꯗꯕ ꯂꯥꯛꯇꯣꯏ ꯅꯠꯇ꯭ꯔꯥ? ꯃꯥꯅꯦ꯫ ꯑꯁ, ꯃꯐꯝ ꯑꯃꯗ ꯂꯩꯔꯕ, ꯑꯗꯨꯒ ꯁꯨꯝꯕ ꯊꯧꯗꯣꯛꯁꯦ ꯀꯥꯞꯄ ꯀꯥꯞꯄ ꯍꯥꯠꯂꯕ꯫ ꯑꯁ, ꯑꯩꯁꯦ ꯑꯗꯨꯃꯥꯏꯅ ꯇꯧꯈ꯭ꯔꯁꯤꯔꯥ, ꯑꯩ ꯅꯨꯄꯥꯁꯦ ꯅꯨꯄꯤ ꯑꯃ ꯊꯤꯔꯒ ꯏꯆꯥꯁꯦ ꯌꯣꯛꯍꯧꯔꯁꯤꯔꯥ ꯈꯜꯂꯛꯄ ꯃꯇꯥꯡ ꯌꯥꯎꯗꯕ ꯅꯠꯇꯦꯕ꯫ ꯄꯦꯟꯃꯟꯗꯗꯅ꯫ ꯄꯦꯟꯃꯟꯗꯗꯅ ꯑꯩ, ꯑꯁ, ꯌꯥꯝ ꯅꯨꯡꯉꯥꯏꯇꯦ, ꯌꯥꯝ ꯊꯃꯣꯏ ꯁꯣꯛꯈ꯭ꯔꯖꯥꯠꯅꯤꯀꯣ, ꯌꯥꯝ ꯊꯃꯣꯏ ꯁꯣꯛꯈ꯭ꯔꯖꯥꯠꯅꯤ꯫ ꯑꯗꯣ ꯑꯩꯁꯦ ꯊꯃꯣꯏꯁꯦ ꯌꯥꯝ ꯁꯣꯛꯑꯦ ꯉꯁꯤꯁꯦ꯫ ꯑꯩ ꯅꯣꯛꯁꯨ ꯅꯣꯛꯅꯤꯡꯗꯦ, ꯑꯗꯨꯕꯨ ꯑꯩꯅ ꯁꯨꯃꯥꯏꯅ ꯍꯦꯛ ꯆꯠꯈꯤꯕꯗ ꯑꯩꯁꯦ ꯅꯥꯔꯨꯗꯣꯔꯦꯕ꯫ ꯑꯗꯨꯅ ꯑꯔꯣꯏꯕꯒꯤ ꯍꯦꯄꯤ ꯑꯦꯟꯗꯤꯡꯁꯦ ꯑꯩ ꯂꯤꯔꯝꯒꯦꯕꯀꯣ꯫ ꯍꯣꯏ, ꯍꯣꯏ꯫ ꯁꯨꯃꯥꯏꯅ ꯇꯧꯋꯦ꯫ ꯑꯩꯈꯣꯏꯁꯦ ꯑꯩꯈꯣꯏ ꯏꯄꯥꯝꯒꯤ ꯏꯕꯨꯡꯈꯩꯁꯦ ꯌꯥꯝ ꯌꯥꯝꯃꯦꯕꯀꯣ꯫ ꯏꯕꯨꯡꯈꯩꯁꯦ ꯌꯥꯝ ꯋꯥꯁꯨ ꯆꯦꯠꯂꯦꯕ꯫ ꯑꯗꯨꯒ ꯑꯩꯈꯣꯏꯗꯤ ꯑꯩꯈꯣꯏꯒꯤ ꯈꯨꯟꯁꯦ ꯃꯨꯁꯂꯤꯝꯅ ꯃꯃꯥꯡꯗ, ꯆꯤꯡꯃꯤꯅ ꯃꯇꯨꯡꯗ ꯇꯥꯕꯅꯤꯅ ꯑꯩꯈꯣꯏꯗꯤ ꯏꯟꯖꯥꯡ ꯇꯦꯡꯀꯣꯠ ꯂꯥꯟꯅꯔ ꯆꯥꯏ ꯍꯥꯏꯕꯗꯨꯅꯦꯕ꯫ ꯑꯗꯨꯝ ꯃꯣꯏꯒꯤ ꯏꯠꯇꯁꯨ ꯑꯩꯈꯣꯏ ꯌꯥꯎꯕ, ꯑꯩꯈꯣꯏꯒꯤ ꯆꯩꯔꯥꯎꯕꯗꯁꯨ ꯃꯣꯏ ꯂꯥꯛꯄ, ꯅꯤꯉꯣꯜ ꯆꯥꯛꯀꯧꯕꯗꯁꯨ, ꯃꯣꯏꯒꯤ ꯈ꯭ꯔꯤꯁꯃꯥꯁꯇꯁꯨ ꯑꯩꯈꯣꯏ ꯌꯥꯎꯔꯨꯕ꯫ ꯑꯗꯨꯅ ꯃꯣꯏꯒ ꯂꯥꯏꯔꯤꯛ ꯂꯥꯏꯁꯨ ꯂꯣꯏ ꯇꯝꯃꯤꯟꯅꯔꯛꯑꯦꯕꯀꯣ, ꯃꯨꯁꯂꯤꯝ ꯏꯃꯥꯟꯅꯕꯤ ꯐꯔꯤꯗꯥ, ꯋꯥꯍꯤꯗꯥ, ꯑꯗꯒꯤꯗꯤ ꯔꯦꯁꯃꯥ ꯀꯥꯏꯅ, ꯑꯗꯩ ꯆꯤꯡꯃꯤ ꯏꯃꯥꯟꯅꯕꯤꯗ ꯐꯣꯔꯃꯤꯂꯥ, ꯖꯨꯗꯤꯠ, ꯇꯣꯀꯤꯌꯣ ꯀꯥꯏꯅ ꯆꯤꯡꯃꯤ ꯏꯃꯥꯟꯅꯕꯤꯗꯁꯨꯅꯦꯀꯣ꯫ ꯍꯣꯏ, ꯍꯣꯏ꯫ ꯔꯤꯡꯁꯣꯐꯤ ꯀꯥꯏꯅ ꯃꯁꯛꯀ ꯌꯥꯝ ꯐꯖꯩꯌꯦꯕ, ꯇꯥꯃꯤꯂꯥ, ꯀꯥꯃꯤꯂꯥ ꯀꯥꯏꯅꯀꯣ꯫ ꯍꯣꯏ, ꯍꯣꯏ꯫ ꯌꯥꯝ ꯇꯤꯟꯅꯔꯛꯑꯦꯕ꯫ ꯑꯗꯨꯒ ꯃꯣꯏꯒ ꯁꯨꯝ ꯂꯣꯏꯅꯔꯕꯅꯤꯅ ꯃꯣꯏꯒꯤ ꯃꯔꯣꯟꯁꯦ ꯑꯩꯈꯣꯏꯁꯨ ꯂꯧꯋꯦꯕ꯫ "ꯏꯃꯩ ꯃꯥꯏ" ꯒ ꯍꯥꯏꯕꯁꯦ꯫ ꯍꯣꯏ, ꯍꯣꯏ꯫ ꯍꯧꯖꯤꯛ ꯐꯥꯎꯁꯤꯗ꯫ ꯑꯗꯣ ꯃꯣꯏꯒ ꯁꯤ ꯂꯣꯟꯅꯔꯛꯄꯩꯅꯦꯕ ꯑꯩꯈꯣꯏ ꯈꯨꯂꯣꯟꯅꯕꯩ꯫ ꯃꯥꯅꯦ, ꯃꯥꯅꯦ꯫ "ꯑꯁ, ꯉꯝꯗ꯭ꯔꯥ?" ꯒ ꯍꯥꯏꯈꯤꯕꯁꯦ꯫ ꯑꯗꯩꯗꯤ, "ꯀꯌꯥꯗ ꯉꯝꯈ꯭ꯔꯕ?" ꯀꯥꯏꯅꯀꯣ ꯇꯧꯋꯦꯕ꯫ ꯑꯗꯩꯗꯤ ꯀꯩꯅꯣ ꯇꯧꯔꯦ, ꯑꯃꯨꯛꯅꯅꯦ, ꯑꯗꯨ ꯑꯩꯈꯣꯏꯅ ꯏꯕꯨꯡꯈꯩꯁꯦ ꯑꯩꯈꯣꯏꯁꯦ ꯏꯖꯧ, ꯏꯖꯧ ꯀꯧꯋꯦꯕꯀꯣ꯫ ꯃꯨꯁꯂꯤꯝꯒꯤ ꯍꯥꯏꯅꯕꯗꯣ꯫ ꯍꯥꯏꯅꯕꯗꯣ ꯏꯖꯧꯅ ꯍꯥꯏꯕꯗꯣ ꯑꯩꯈꯣꯏꯁꯨ ꯏꯖꯧꯅ ꯍꯦꯛꯇ ꯀꯧꯕ ꯏꯕꯨꯡꯈꯩꯁꯤꯗ꯫ ꯑꯉꯥꯡ ꯑꯣꯏꯔꯤꯉꯩꯗ ꯏꯖꯧ, ꯏꯖꯧꯅ ꯏꯆꯦꯈꯩꯅ ꯀꯧꯔꯝꯕꯩ ꯃꯇꯨꯡ ꯏꯜꯂꯒ ꯑꯩꯈꯣꯏꯁꯨꯀꯣ꯫ ꯑꯗꯨꯒꯗꯤ ꯑꯩꯈꯣꯏꯒꯤ ꯕꯣꯔꯗꯇ 2011ꯗ ꯑꯩꯒꯤ ꯁꯦꯛꯃꯥꯏ ꯇꯨꯔꯦꯟ ꯐꯤꯂꯝ ꯔꯤꯂꯤꯁ ꯇꯧꯈꯤꯕꯁꯦ꯫ ꯍꯣꯏ꯫ ꯃꯇꯝꯗꯨꯗꯤ ꯕꯣꯔꯗꯇ ꯌꯥꯝ ꯆꯥꯎꯅ ꯇꯧꯋꯦꯕ꯫ ꯑꯁ, ꯑꯩꯅ ꯋꯥ ꯉꯥꯡꯕꯁꯤꯗꯅꯦ, ꯂꯩꯁꯥꯕꯤꯁꯨ ꯂꯝꯆꯠ ꯁꯦꯡꯕꯤꯔꯣ, ꯏꯖꯠ ꯄꯤꯊꯣꯛꯑꯅꯨ, ꯑꯗꯩ ꯄꯥꯈꯪꯁꯨ ꯁꯨꯃꯥꯏꯅ ꯅꯨꯄꯤ ꯀꯣꯏꯔꯒ ꯁꯨꯃꯥꯏꯅ ꯂꯩꯁꯥꯕꯤꯒ ꯁꯨꯝꯕ ꯃꯩ ꯊꯝꯅꯨ, ꯅꯨꯄꯤ ꯊꯤꯕꯁꯨ ꯅꯨꯄꯤ ꯀꯣꯏꯒꯅꯨ, ꯑꯗꯩ ꯌꯨꯝ ꯄꯥꯜꯂꯕ ꯃꯧꯁꯨ ꯅꯨꯄꯥ ꯀꯣꯏꯒꯅꯨ, ꯑꯗꯩ ꯑꯃꯨꯛ ꯈꯥꯏꯅꯔ ꯂꯩꯕ ꯑꯣꯏꯔꯣ, ꯃꯧ ꯑꯣꯏꯔꯣ, ꯃꯤꯒꯤ ꯅꯨꯄꯥ ꯂꯩꯕ ꯅꯨꯄꯤ ꯀꯣꯏꯒꯅꯨ, ꯑꯇꯣꯝꯕꯤ ꯑꯣꯏꯔꯣꯏꯁꯦ ꯀꯥꯏꯅ ꯑꯩꯅ ꯍꯥꯏꯕꯁꯤꯗꯅꯦ, ꯍꯣꯏ, ꯍꯣꯏ꯫ ꯍꯦꯛꯇ ꯕꯣꯔꯗꯁꯦ ꯈꯨꯕꯥꯛ ꯈꯨꯕꯅ ꯅꯤꯜꯂꯦ꯫ 2011ꯒꯤ ꯁꯦꯛꯃꯥꯏ ꯇꯨꯔꯦꯟ ꯐꯤꯂꯝ ꯔꯤꯂꯤꯁ ꯇꯧꯕꯗꯨꯗꯅꯦ, ꯌꯥꯎꯕꯤꯕ ꯑꯩꯈꯣꯏꯒꯤ ꯚ꯭ꯌꯨꯋꯔꯒꯤ ꯃꯔꯛꯇ ꯀ꯭ꯔꯥꯏꯝ ꯗꯥꯏꯔꯤꯁꯤ ꯌꯦꯡꯕꯗ ꯌꯥꯎꯕꯤꯔꯒꯗꯤ ꯑꯩꯅ ꯋꯥ ꯉꯥꯡꯕ ꯇꯥꯍꯧꯕ ꯀꯃꯦꯟ ꯑꯝꯇꯗꯤ ꯄꯤꯕꯤꯔꯛꯎ꯫ ꯈꯨꯕꯥꯛꯁꯦ ꯈꯨꯅꯕꯅꯤ ꯕꯣꯔꯗꯁꯦ꯫ ꯑꯗꯨꯒ ꯑꯩꯅ ꯋꯥ ꯉꯥꯡꯕ ꯊꯣꯛꯄꯁꯤꯗ ꯑꯩꯈꯣꯏꯒꯤ ꯃꯦꯝꯕꯔꯈꯩꯅ ꯃꯩꯔꯥ ꯄꯥꯏꯌꯦꯕ, ꯃꯩꯔꯥꯁꯦ ꯆꯨꯈꯠꯂꯒ, ꯑꯗꯨꯒ ꯑꯩꯒꯤ ꯃꯇꯨꯡꯗ ꯄꯔꯦꯡ ꯁꯥꯅ ꯂꯦꯞꯄꯦꯕ꯫ ꯑꯗꯨꯒꯤ ꯊꯣꯛꯂꯛꯄꯗꯩ ꯍꯧꯔꯦꯕ ꯈꯨꯕꯥꯛ ꯈꯨꯕꯁꯦ ꯃꯌꯥꯝꯁꯤꯅꯀꯣ꯫ ꯑꯗꯨꯒꯗꯤ ꯑꯗ ꯑꯗꯨꯒꯤ ꯁꯤꯟꯕ ꯂꯥꯡꯕ ꯏꯕꯨꯡ ꯃꯌꯥꯝꯁꯦ ꯂꯣꯏ ꯂꯥꯛꯄꯀꯣ꯫ ꯑꯗ ꯑꯩꯈꯣꯏ ꯑꯉꯥꯡꯈꯩꯁꯤꯅ ꯍꯦꯛꯇ ꯕꯣꯔꯗꯀꯤꯁꯤꯗ ꯑꯩꯈꯣꯏꯁꯨ ꯍꯣꯝꯗ ꯂꯩꯕ ꯑꯉꯥꯡꯈꯩ ꯃꯌꯥꯝ ꯊꯕꯛ ꯆꯤꯟꯕ ꯑꯩꯈꯣꯏ ꯃꯦꯝꯕꯔ ꯂꯣꯏ ꯌꯥꯎꯃꯤꯟꯅꯔꯦꯗꯅ꯫ ꯅꯨꯡꯗꯥꯡꯋꯥꯏꯔꯝ ꯑꯣꯏꯈꯠꯂꯛꯄ ꯇꯤꯀꯦꯠꯁꯦ ꯀꯛ ꯀꯛ ꯆꯪꯅꯔꯛꯄ ꯃꯌꯥꯝ ꯃꯤꯁꯦ ꯊꯣꯝꯖꯤꯜꯂꯛꯄꯁꯤꯗ ꯑꯩꯈꯣꯏꯒꯤ ꯑꯉꯥꯡꯁꯤꯡꯁꯤꯅꯅꯦ ꯑꯩꯈꯣꯏꯅ ꯏꯖꯧ ꯀꯧꯋꯦꯅ ꯏꯕꯨꯡꯈꯩꯁꯤꯗꯅꯦ ꯃꯣꯏꯁꯨ "ꯏꯖꯧ, ꯏꯖꯧ" ꯃꯇꯨꯡ ꯏꯟꯈ꯭ꯔꯕ? ꯑꯥꯒꯤ ꯕꯣꯔꯗꯀꯤ ꯀꯩꯅꯣꯗꯨꯗꯩꯒꯅꯦ "ꯏꯖꯧ, ꯁꯣꯝꯗ ꯑꯝꯇ ꯂꯥꯛꯈꯣ" ꯀꯥꯟꯅꯅꯦ ꯀꯧꯔꯕ꯫ ꯃꯤꯈꯩꯁꯦ ꯂꯣꯏ ꯌꯦꯡꯅꯕ꯫ ꯑꯗꯣ ꯑꯩꯒꯤ ꯏꯕꯨꯡꯗꯨꯅ ꯆꯪꯁꯤꯜꯂ ꯍꯥꯏꯌꯦꯕꯀꯣ, "ꯏꯕꯦꯝꯃ, ꯅꯪꯕꯨ ꯇꯥꯃꯣꯔ ꯗꯗꯥꯔ ꯀꯩꯅꯣꯝꯇ ꯀꯧ꯫ ꯅꯪ ꯏꯖꯧꯁꯦ ꯀꯧꯔꯅꯨ꯫ ꯑꯉꯥꯡ ꯃꯌꯥꯝꯁꯨ ꯏꯖꯧ, ꯏꯖꯧ ꯂꯣꯏ ꯌꯦꯡꯅꯔꯦ꯫" ꯑꯗꯨꯒ ꯁꯦꯝꯗꯣꯛꯄꯁꯦ ꯉꯝꯗ꯭ꯔꯃꯤꯅꯅꯦ, ꯍꯩꯅꯕꯤ ꯇꯥꯃꯣ ꯑꯣꯏꯈ꯭ꯔꯕ꯫ ꯀꯧꯒꯦ ꯍꯥꯏꯕꯗꯨ ꯉꯝꯗ꯭ꯔꯦꯕ꯫ ꯑꯗꯩ ꯑꯃꯨꯛ ꯏꯕꯨꯡ ꯑꯅ ꯀꯧꯔꯦꯕꯀꯣ꯫ ꯑꯗꯩ ꯃꯤ ꯃꯃꯥꯡꯗ ꯏꯖꯧ ꯀꯧꯔꯔꯣꯏꯁꯤꯀꯣ ꯀꯥꯏꯅ ꯍꯥꯏꯅꯩ ꯑꯩꯈꯣꯏꯁꯦ꯫ ꯑꯗꯨꯃꯒ ꯌꯥꯝ ꯅꯣꯛꯑꯦ ꯑꯩꯈꯣꯏꯁꯦ, ꯏꯖꯧꯅ ꯋꯥꯏ ꯆꯥꯏꯔꯦꯅꯀꯣ꯫ ꯑꯗꯒꯤ ꯃꯊꯪꯁꯤꯅ ꯀꯃꯥꯏꯅ ꯇꯧꯒꯦꯗꯅꯦ, ꯑꯩꯒꯤ ꯏꯄꯨꯔꯣꯏꯕꯁꯦ, ꯃꯥꯁꯦ ꯑꯩꯈꯣꯏꯒꯤ ꯀꯩꯅꯣ ꯇꯧꯋꯦꯕ, ꯌꯥꯝ ꯈꯥꯏꯌꯦꯕ, ꯇꯧꯕ ꯌꯥꯕ ꯌꯥꯗꯕ, ꯉꯥꯡꯕ ꯌꯥꯕ, ꯌꯥꯝ ꯖꯥꯠ ꯊꯤꯕ ꯏꯄꯨꯔꯣꯏꯕ ꯑꯃꯅꯦ ꯍꯥꯏꯇꯥꯔꯦ ꯑꯩꯅ ꯂꯣꯏꯅꯔꯤꯁꯦꯀꯣ꯫ ꯃꯥꯒꯤ ꯀꯩꯅꯣ ꯌꯥꯝ ꯈꯥꯏꯌꯦꯕ꯫ ꯑꯗ ꯃꯤꯒꯤꯅꯦ, ꯅꯨꯄꯥ ꯑꯃꯠꯇꯗꯅꯦ ꯑꯩꯅ "ꯇꯥꯃꯣ, ꯗꯗꯥ" ꯀꯧꯕꯁꯦ ꯌꯥꯗꯦꯕ꯫ ꯍꯥꯏꯕꯗꯤ ꯑꯩꯒꯤ ꯏꯄꯨꯔꯣꯏꯕꯗ ꯑꯩꯈꯣꯏ, ꯑꯩꯒꯤ ꯍꯦꯛ ꯄꯣꯛꯃꯤꯟꯅꯕꯁꯤꯡ, ꯑꯩꯒꯤ ꯁꯥꯒꯩꯒꯤ ꯏꯕꯨꯡꯗꯗꯤ ꯌꯥꯏ꯫ ꯑꯗꯣ ꯑꯩꯈꯣꯏꯒꯤ ꯁꯨꯃꯥꯏꯅ ꯊꯕꯛ ꯇꯧꯕꯁꯤꯗ ꯑꯩꯈꯣꯏꯗꯤ ꯃꯤ ꯃꯌꯥꯝ ꯇꯤꯟꯅꯗ꯭ꯔꯥ? ꯍꯣꯏ, ꯍꯣꯏ꯫ ꯁꯤꯗ "ꯇꯥꯃꯣ, ꯃꯈꯜ ꯃꯌꯥꯝꯗꯣ꯫ ꯗꯗꯥ"ꯅ ꯀꯧꯕꯁꯦ ꯌꯥꯗꯦꯕ ꯃꯥꯅ꯫ ꯌꯥꯗꯦ꯫ ꯃꯥꯏ ꯅꯨꯄꯤꯅ ꯃꯥꯏ ꯅꯨꯄꯥꯗ ꯑꯣꯏꯅꯔꯒ ꯀꯧꯖꯒꯗꯕꯅꯦꯅ꯫ ꯑꯗꯨꯅ ꯃꯤꯒꯤ ꯅꯨꯄꯥ ꯑꯃꯗ "ꯇꯥꯃꯣ" ꯀꯧꯕ ꯌꯥꯔꯣꯏꯅ ꯑꯩ ꯀꯧꯗꯦ ꯉꯁꯤꯐꯥꯎ꯫ ꯑꯩꯒꯤ ꯍꯦꯛ ꯏꯊꯛ ꯑꯣꯏꯔꯒꯅ ꯑꯣꯖꯥ ꯅꯠꯇ꯭ꯔꯒ ꯏꯕꯨꯡ ꯀꯧꯋꯦ ꯑꯩ꯫ ꯇꯥꯃꯣꯁꯦ ꯑꯩ ꯁꯨꯛꯀꯧ ꯀꯧꯗꯦꯀꯣ꯫ ꯑꯗꯨꯒ ꯀꯩꯅꯣ ꯇꯧꯋꯦꯕ, ꯑꯗꯩ ꯃꯥꯅ ꯁꯨꯃꯥꯏꯅ ꯍꯥꯏꯌꯦꯕꯀꯣ꯫ ꯑꯗꯩ ꯉꯍꯥꯟꯃꯨꯛꯀꯤ ꯆꯍꯤꯒꯤ ꯃꯇꯥꯡꯗꯣ ꯐꯣꯟ ꯇꯧꯅꯔꯛꯄꯁꯤꯗ ꯍꯟꯗꯛꯇꯤ ꯑꯇꯩ ꯍꯥꯏꯗ꯭ꯔꯦ꯫ ꯑꯩꯉꯣꯟꯗ ꯏꯅꯥꯎ ꯀꯧꯔꯛꯄꯁꯦ, "ꯏꯅꯥꯎ, ꯀꯩꯅꯣꯗꯣ, ꯏꯄꯨꯔꯣꯏꯕꯒꯤ ꯋꯥꯔꯤꯗꯣ ꯇꯥꯏꯌꯦ, ꯑꯗꯣ ꯏꯅꯥꯎꯗꯩꯁꯨ, ꯏꯅꯥꯎꯒꯤ ꯏꯄꯨꯔꯣꯏꯕꯗꯩꯁꯨ ꯍꯜꯂꯦ, ꯑꯗꯨꯅ ꯏꯅꯥꯎ ꯀꯧꯖꯕꯅꯤꯀꯣ" ꯁꯦꯡꯗꯣꯛꯆꯔꯤꯕ꯫ ꯑꯗꯩꯗꯤ ꯅꯣꯛꯄꯗꯅꯦ, ꯑꯗꯩꯗꯤ ꯑꯃꯨꯛ ꯀꯩꯅꯣ ꯇꯧꯔꯦ ꯑꯃꯨꯛꯁꯨ꯫ ꯃꯥꯁꯤꯅ ꯍꯥꯏꯁꯦ, ꯑꯩꯈꯣꯏꯒꯤ ꯏꯟꯚꯥꯏꯠ ꯂꯥꯛꯄꯁꯦ, ꯕꯥꯇꯣꯟ꯫ ꯍꯣꯏ, ꯍꯣꯏ꯫ ꯁꯤꯁꯦ ꯑꯩꯈꯣꯏꯒꯤ ꯑꯣꯏꯕ ꯃꯔꯤ ꯃꯇꯥ, ꯑꯩꯈꯣꯏꯒꯤ ꯃꯥꯏꯀꯩꯗꯨꯒꯤ, ꯑꯩꯈꯣꯏꯒꯤ ꯏꯃꯨꯡꯒ ꯐꯦꯃꯤꯂꯤꯒ ꯑꯣꯏꯅ ꯇꯤꯟꯅꯕꯒꯤ ꯂꯥꯛꯄꯗꯤ, ꯑꯩꯒꯤ ꯃꯔꯤ ꯃꯇꯥꯅ ꯇꯧꯔꯛꯑꯁꯨ, ꯑꯩꯒꯤ ꯏꯄꯨꯔꯣꯏꯕꯗ ꯃꯃꯤꯡ ꯍꯥꯄꯛꯏꯗꯅ, ꯑꯩꯒꯤ ꯏꯄꯥꯝꯅ ꯇꯧꯔꯛꯑꯁꯨꯀꯣ꯫ ꯑꯗꯨꯒ ꯑꯩꯅ ꯂꯩꯕꯥꯛꯀꯤ ꯑꯣꯏꯕ ꯇꯣꯉꯥꯟꯕ ꯑꯇꯣꯞꯄ ꯂꯥꯏꯟꯗ ꯇꯤꯟꯅꯔꯨꯕꯁꯤꯗꯤ ꯑꯩꯒꯤ ꯃꯤꯡꯗ ꯂꯥꯛꯑꯦꯕ ꯏꯟꯚꯥꯏꯠꯁꯦ꯫ ꯍꯣꯏ, ꯍꯣꯏ꯫ ꯃꯣꯏꯅꯗꯤ ꯑꯩꯒꯤ ꯅꯨꯄꯥꯒꯤ ꯃꯃꯤꯡꯁꯨ ꯈꯪꯗꯕꯅꯤꯅꯀꯣ꯫ ꯈꯪꯗꯕꯅꯤꯅ꯫ ꯁꯥꯎꯋꯦꯕ ꯃꯥꯅ꯫ ꯑꯩꯈꯣꯏ ꯏꯃꯨꯡꯁꯦ ꯅꯨꯄꯥ ꯂꯩ, ꯅꯨꯄꯥ ꯂꯩꯇꯕ ꯏꯃꯨꯡ ꯅꯠꯇꯦ꯫ ꯀꯩꯗꯧꯕꯩꯅꯣ ꯅꯪ ꯅꯃꯤꯡꯗ ꯂꯥꯛꯏꯁꯦ? ꯑꯩ ꯂꯩꯇꯕ꯭ꯔꯥ?" ꯍꯥꯏꯌꯦꯕ꯫ ꯍꯣꯏ, ꯍꯣꯏ꯫ ꯑꯩꯅ ꯑꯩꯒꯤ ꯅꯨꯄꯥꯁꯦ ꯃꯌꯥꯝꯅꯁꯨ ꯀꯃꯦꯟꯗ, ꯍꯣꯏ, ꯑꯩꯒꯤ ꯏꯄꯨꯔꯣꯏꯕꯗ ꯀꯩꯅꯣꯝ ꯀꯩꯅꯣꯝꯗꯤ ꯀꯧꯅꯕꯅꯦꯕ, ꯌꯥꯝ ꯅꯨꯡꯁꯤ ꯅꯨꯡꯁꯤꯅ꯫ ꯀꯩ ꯀꯧꯋꯦ ꯑꯗꯣ ꯀꯃꯦꯟꯗ ꯄꯤꯕꯤꯔꯛꯑꯣꯕ꯫ ꯑꯩꯁꯨ ꯑꯩ ꯄꯄꯥ ꯀꯧꯋꯦꯕ ꯃꯉꯣꯟꯗꯀꯣ꯫ ꯄꯥ ꯈꯛꯁꯨ ꯍꯥꯏꯀꯣ꯫ "ꯑꯁ, ꯄꯥ, ꯁꯨꯝꯕꯁꯤ ꯌꯥꯝꯅ ꯀꯩꯗꯧꯅꯔꯔꯣꯏꯁꯤꯗ, ꯋꯥꯈꯜ ꯌꯥꯝ ꯄꯤꯛꯁꯟꯅꯔꯔꯣꯏꯁꯤ, ꯏꯟꯚꯥꯏꯠ ꯃꯆꯥ ꯑꯃꯒꯤꯕꯨ" ꯍꯥꯏꯀꯣ ꯑꯩꯅ꯫ ꯑꯗꯣ ꯑꯩꯈꯣꯏꯒꯤ ꯃꯤ, ꯑꯩ ꯃꯔꯤ ꯃꯇꯥ, ꯑꯩꯈꯣꯏ ꯃꯥꯏꯀꯩꯔꯣꯝꯒꯤꯅ ꯇꯧꯕꯕꯨꯗꯤ ꯅꯪꯉꯣꯟꯗ ꯑꯈꯪꯕꯅꯗꯤ꯫ ꯑꯈꯪꯕꯅꯗꯤ꯫ ꯁꯨꯡꯁꯣꯏ ꯁꯣꯏꯗꯅ ꯑꯗꯨꯝ ꯑꯩꯒ ꯑꯩꯒꯤ ꯑꯣꯏꯕ ꯇꯤꯟꯅꯔꯨꯕꯗꯤ ꯑꯗꯨꯝ ꯑꯩꯒꯤ ꯇꯧꯔꯛꯄꯁꯤꯗꯤ ꯀꯩꯁꯨ ꯀꯥꯏꯗꯕ꯭ꯔꯥ ꯈꯜꯂꯤꯗ ꯍꯥꯏ꯫ ꯑꯗꯨ ꯌꯥꯗꯦ꯫ ꯍꯌꯦꯡꯈꯩꯗꯤ ꯍꯥꯏꯀꯣ, ꯑꯩꯒꯤ ꯃꯤꯡꯗ ꯍꯥꯄꯛꯑꯣ ꯍꯥꯏꯌꯦꯕꯀꯣ꯫ ꯆꯠꯀꯦ ꯌꯥꯗꯕꯒ ꯌꯥꯎꯋꯦ, ꯑꯩ ꯃꯤꯡꯗ ꯂꯥꯛꯑꯦꯅꯀꯣ꯫ ꯑꯗꯩꯗꯤ ꯁꯥꯎꯕꯒꯤ ꯃꯥꯅ, ꯑꯗꯩ ꯑꯩꯅꯀꯣ, "ꯑꯦ, ꯏꯆꯦ, ꯑꯩ ꯂꯨꯍꯣꯡꯗꯣꯔꯦ, ꯑꯩ ꯏꯆꯥ ꯄꯣꯛꯇꯣꯔꯦ, ꯕꯥꯇꯣꯟ ꯇꯧꯔꯛꯀꯦꯅ" ꯃꯥꯡꯖꯧꯅꯅ ꯑꯩꯉꯣꯟꯗ ꯍꯥꯏꯔꯛꯑꯕ꯫ "ꯑꯦ, ꯑꯩꯒꯤ ꯅꯨꯄꯥꯒꯤ ꯃꯃꯤꯡ ꯍꯤꯔꯥ ꯀꯧꯏ, ꯑꯩ ꯅꯨꯄꯥꯗ ꯄꯥꯜꯂꯛꯎ" ꯍꯥꯏꯌꯦꯕ꯫ ꯑꯗꯩ ꯑꯩꯅ ꯕꯥꯇꯣꯟ ꯂꯣꯠꯁꯤꯟꯕꯒ ꯌꯥꯎꯏꯀꯣ꯫ ꯑꯩꯈꯣꯏ ꯄꯥꯎꯗꯤ ꯐꯥꯎꯅꯍꯧꯗ꯭ꯔꯕ, ꯕꯥꯇꯣꯟ ꯇꯧꯕꯗꯤ ꯂꯥꯛꯁꯜꯂꯝꯃꯦ, ꯌꯨꯝꯗ ꯊꯝꯃꯝꯃꯕ꯫ ꯑꯩꯅ ꯊꯕꯛ ꯍꯜꯂꯛꯄꯗ ꯃꯥ ꯍꯥꯟꯅ ꯎꯍꯟꯗꯅꯕ ꯑꯩꯅ ꯂꯣꯠꯁꯤꯟꯒꯅꯦꯕ ꯕꯥꯇꯣꯟꯁꯦꯀꯣ꯫ ꯑꯗꯨꯒ ꯀꯣꯟꯅ ꯋꯥꯆꯞꯇꯒꯅꯦ ꯑꯩ ꯅꯨꯄꯥꯒꯤ ꯃꯃꯤꯡꯗ ꯏꯔ ꯊꯥꯍꯜꯂꯛꯇꯣꯏꯅꯦꯕ꯫ ꯑꯗꯩ ꯑꯃꯨꯛꯁꯨ ꯃꯥꯅ ꯑꯗꯨꯃꯥꯏꯅ ꯁꯨꯝ ꯍꯥꯏꯕꯁꯤꯗ ꯑꯩꯅ ꯁꯨꯝ ꯀꯟꯅ ꯍꯥꯏꯔꯦꯕ ꯃꯥꯅ꯫ ꯕꯥꯇꯣꯟꯁꯤꯗꯤ ꯑꯗꯨꯃꯥꯏꯅ ꯁꯨꯝ ꯂꯥꯛꯁꯜꯂꯕ꯫ ꯃꯥꯅ ꯁꯨꯝ ꯀꯟꯅ ꯍꯥꯏꯔꯦꯕꯀꯣ꯫ "ꯃꯤꯒꯤ ꯃꯄꯨꯔꯣꯏꯕ ꯂꯩꯕꯁꯤꯕꯨ ꯀꯩꯒꯤꯅꯣ ꯃꯤ ꯅꯨꯄꯥꯗꯣ ꯀꯩ ꯃꯤꯡ ꯀꯧꯏ ꯍꯥꯏꯔ ꯍꯥꯄꯛꯇꯕ? ꯁꯤ ꯃꯣꯏ ꯈꯪꯗ꯭ꯔꯖꯥꯠꯂꯣ?" ꯀꯥꯏꯅ ꯇꯧꯕꯗꯣ꯫ ꯑꯗ ꯅꯣꯡꯃꯗꯤ ꯑꯩꯅ ꯍꯥꯏꯔꯦ, "ꯍꯣꯏ, ꯍꯣꯏ, ꯀꯩꯅꯣꯗꯣ, ꯐꯪꯁꯟ ꯑꯩꯅ ꯗꯥꯏꯁꯇ ꯐꯝꯒꯗꯕ ꯏꯟꯚꯥꯏꯠ ꯂꯥꯛꯄꯗꯨꯁꯨ ꯅꯪ ꯅꯃꯤꯡ ꯍꯦꯛ ꯍꯥꯞꯍꯜꯂꯛꯑꯒꯦ꯫ ꯗꯥꯏꯁꯇꯨꯅ ꯑꯩ ꯍꯦꯛ ꯐꯝꯃꯨꯔꯒꯦ" ꯍꯥꯏꯀꯣ꯫ ꯑꯗꯩ ꯃꯥꯁꯦ ꯃꯃꯤꯠꯁꯦ ꯐꯩꯅ ꯌꯦꯡꯉ ꯍꯥꯏꯔꯦꯕꯀꯣ꯫ ꯌꯥꯔꯔꯣꯏꯗꯕꯅꯤꯅ꯫ ꯑꯃꯅꯅꯦ, ꯀꯃꯥꯏꯅ ꯇꯧꯒꯦꯗ, ꯑꯩꯈꯣꯏꯒꯤ ꯏꯆꯥ ꯅꯨꯄꯤꯁꯦ, ꯍꯧꯖꯤꯛꯁꯦ ꯃꯥꯁꯦ, ꯑꯩꯅ, "ꯏꯕꯦꯝꯃ, ꯅꯪꯕꯨ ꯂꯩꯁꯥꯕꯤꯁꯨ ꯐꯥꯖꯤꯜꯂꯛꯑꯦ", ꯃꯥꯁꯦ ꯆꯥꯎꯁꯜꯂꯛꯄꯁꯤꯗ ꯑꯩꯁꯦ ꯄꯥꯈꯠꯂꯦꯕ꯫ ꯑꯁ, ꯀꯔꯝꯕ ꯏꯃꯨꯡꯗ, ꯑꯩꯈꯣꯏ ꯏꯃꯨꯡꯁꯦ ꯍꯧꯖꯤꯛꯁꯦ, ꯏꯆꯥꯈꯩꯁꯦ ꯆꯥꯎꯔꯛꯑꯒ ꯑꯩꯈꯣꯏꯁꯦ ꯄꯨꯂꯞ, ꯑꯩ ꯅꯨꯄꯥꯅꯦ, ꯑꯩꯈꯣꯏꯈꯩꯁꯦ ꯏꯆꯥꯒꯤ ꯀꯥꯗꯒ ꯑꯩꯈꯣꯏꯁꯦ ꯄꯨꯂꯞꯀ ꯂꯩꯔ ꯀꯩꯅꯣꯝ ꯆꯥꯃꯤꯟꯅꯕ, ꯀꯩꯅꯣꯝ ꯅꯣꯛꯑꯒ ꯌꯦꯡꯃꯤꯟꯅꯕ, ꯋꯥꯔꯤ ꯁꯥꯕꯁꯦ ꯌꯥꯝ ꯇꯧꯋꯦꯕ꯫ ꯁꯨꯝ ꯅꯨꯡꯉꯥꯏꯕꯗꯣ, ꯏꯆꯥꯈꯩ ꯆꯥꯎꯔꯛꯄꯒꯤꯀꯣ꯫ ꯃꯥꯅꯦ, ꯃꯥꯅꯦ꯫ ꯑꯗ ꯃꯥ ꯆꯥꯎꯁꯜꯂꯛꯄꯁꯤꯗ ꯑꯩꯁꯦ ꯄꯥꯈꯠꯂꯦꯕ꯫ "ꯑꯁ, ꯏꯕꯦꯝꯃ, ꯋꯥꯌꯣꯡ ꯆꯥꯗꯕ ꯅꯨꯄꯥꯗꯒ ꯊꯦꯡꯅꯔꯨꯔꯣ, ꯑꯗꯩ ꯃꯅꯦꯝ ꯃꯀꯨ ꯌꯥꯝ ꯐꯠꯇꯕ, ꯌꯥꯝ ꯉꯥꯡꯒꯟꯕꯗꯒ ꯇꯧꯔꯨꯔꯣ, ꯑꯗꯩ ꯐꯨꯏ ꯀꯥꯟꯅ ꯅꯥꯆꯤꯟ ꯀꯥꯏꯔꯦ, ꯅꯃꯤꯠ ꯀꯥꯏꯔꯦ ꯀꯥꯟꯅ ꯀꯧꯔꯣ꯫ ꯑꯁ, ꯑꯩꯗꯤ ꯌꯥꯝ ꯍꯩꯅꯔꯣꯏꯗꯣꯔꯤꯗ, ꯑꯩ ꯌꯥꯝ ꯇꯟꯗꯣꯔꯤ, ꯑꯁ, ꯀꯃꯥꯏꯅ ꯇꯧꯅꯤ?" ꯀꯥꯏꯅ ꯏꯆꯥ ꯆꯥꯎꯁꯜꯂꯛꯑꯕꯅꯤꯅ ꯄꯥꯈꯠꯄ꯫ ꯑꯩꯅ ꯑꯗꯨꯃꯥꯏꯅ ꯍꯥꯏꯕ꯫ ꯑꯗ ꯃꯥꯅ ꯀꯩ ꯍꯥꯏꯒꯦꯗ, "ꯏꯕꯦꯝꯃ, ꯇꯣꯛꯑꯣ, ꯑꯩ ꯌꯨꯝꯒ ꯄꯥꯟꯖꯔꯔꯣꯏ꯫ ꯅꯪꯒꯤ ꯁꯤꯗ ꯂꯥꯛꯏꯕ ꯃꯌꯥꯝꯁꯤ ꯎꯕꯗ" ꯈꯤꯔꯦ꯫ ꯅꯣꯡꯃꯒꯤ ꯃꯆꯥ ꯑꯃ ꯄꯨꯔꯒ, ꯑꯅꯤ ꯄꯨꯔꯒ, ꯐꯤ ꯌꯣꯝ ꯑꯃꯃꯝꯒ ꯑꯩ ꯄꯥꯜꯂꯔꯣꯏ ꯌꯨꯝꯒ꯫ ꯑꯩ ꯂꯩꯁꯥꯕꯤꯅꯦ ꯀꯥꯏꯅ ꯑꯩ ꯀꯔꯤꯝ ꯍꯥꯏꯅꯤꯡꯕ ꯐꯥꯎꯗ꯭ꯔꯦꯅ ꯑꯉꯥꯡꯁꯤꯅ ꯍꯥꯏꯕ꯫ ꯑꯗꯒꯤ ꯑꯃꯨꯛꯅꯦ, ꯑꯩꯒꯤ ꯏꯄꯨꯔꯣꯏꯕꯁꯤꯅ ꯁꯨꯃꯥꯏꯅ ꯇꯧꯋꯦꯕ, ꯑꯩꯒꯤ ꯏꯄꯨꯔꯣꯏꯕꯁꯤꯒꯤꯅꯦ ꯑꯩꯅ ꯌꯥꯝꯅ ꯅꯨꯡꯁꯤꯕ ꯑꯃꯅꯀꯣ, ꯑꯩꯅ ꯆꯠꯊꯣꯛꯎꯕꯗ ꯑꯩꯈꯣꯏꯒꯤ, "ꯏꯆꯦ, ꯑꯩ ꯂꯥꯛꯑꯦ" ꯍꯥꯏꯕꯁꯦ, "ꯑꯦ, ꯑꯣꯐꯤꯁꯇ ꯂꯥꯛꯑꯣ, ꯑꯩꯗꯤ ꯆꯠꯊꯣꯛꯑꯦ", ꯑꯩ ꯂꯩꯇꯗꯤ ꯃꯣꯏ ꯌꯨꯝꯗ ꯂꯥꯛꯅꯤꯡꯗꯦ, ꯑꯩ ꯂꯩꯕ ꯃꯐꯝꯗ ꯂꯥꯛꯑꯦꯕ꯫ ꯍꯣꯏ, ꯍꯣꯏ꯫ ꯍꯣꯝꯗ ꯂꯥꯛꯄꯈꯩꯁꯦ꯫ ꯑꯗꯣ ꯑꯩꯅ ꯍꯟꯖꯜꯂꯛꯄꯁꯤꯗ ꯅꯣꯡꯃꯒꯤ ꯃꯃꯥ ꯃꯆꯥ ꯑꯃ, ꯃꯃꯥ ꯑꯃ ꯁꯨꯃꯥꯏꯅ ꯑꯗꯨꯝꯁꯦ ꯑꯌꯥꯝꯕꯅ ꯄꯨꯁꯜꯂ ꯆꯪꯉꯦꯕ꯫ ꯑꯗꯣ ꯃꯥꯅ ꯅꯣꯡꯃꯇ "ꯀꯔꯤ, ꯀꯅꯥꯅꯣ ꯀꯩꯅꯣꯁꯨ ꯈꯪꯗꯕꯁꯦ ꯅꯪꯅ ꯄꯨꯁꯜꯂꯛꯏꯁꯦ ꯀꯩꯒꯤꯅꯣ ꯏꯃꯨꯡꯁꯤꯗ?" ꯍꯥꯏꯗꯦ ꯍꯥꯏꯕ꯫ ꯃꯥꯅ ꯂꯣꯏꯅ ꯃꯆꯟ ꯃꯆꯥꯗꯧꯅꯀꯣ, ꯃꯥꯅ ꯍꯟꯊꯅ ꯌꯦꯡꯕ ꯈꯣꯠꯄ ꯇꯧꯗꯦꯕ꯫ ꯑꯗꯩ ꯑꯩꯒꯤ ꯏꯆꯥꯒ ꯂꯥꯛꯏꯕ ꯃꯆꯥꯗꯨꯒ ꯆꯥꯛ ꯄꯨꯂꯞ ꯄꯨꯈꯝ ꯑꯃꯗ ꯃꯃꯥꯗꯨꯅ ꯇꯣꯠꯂ ꯄꯤꯖꯩ꯫ ꯑꯩ, "ꯑꯦ, ꯃꯤꯅ ꯇꯣꯠꯄ ꯑꯩ ꯍꯪꯒꯣꯏ, ꯑꯩ ꯏꯆꯥꯗ ꯄꯤꯖꯅꯨ", ꯅꯠꯇ꯭ꯔꯒ "ꯑꯦ, ꯅꯣꯏ ꯑꯉꯥꯡꯒꯗꯤ ꯄꯨꯜꯍꯟꯒꯅꯨ, ꯑꯩ ꯏꯆꯥꯒ ꯁꯝꯁꯥ ꯁꯝꯁꯥ ꯇꯧꯅꯨ" ꯍꯥꯏꯕꯁꯦ ꯑꯩ ꯍꯥꯏꯗꯦ꯫ ꯃꯤꯅ ꯑꯃꯨꯛ ꯋꯥꯈꯜ ꯅꯨꯡꯉꯥꯏꯔꯣꯏꯕ꯫ ꯆꯞ ꯃꯥꯟꯅ ꯄꯤꯖꯍꯜꯂꯦꯕ꯫ ꯉꯔꯥꯡ ꯂꯥꯛꯏꯕ ꯆꯦꯛꯀꯣꯟꯗꯒꯤ ꯂꯥꯛꯏꯕ ꯃꯃꯥꯗꯨꯅ ꯃꯥꯏ ꯃꯆꯥꯗꯨꯒ ꯑꯩ ꯏꯆꯥꯗꯨꯒ ꯆꯞ ꯃꯥꯟꯅꯩꯕꯀꯣ꯫ ꯍꯣꯏ, ꯍꯣꯏ꯫ ꯑꯗꯣ ꯑꯩ ꯏꯆꯥꯒꯤ ꯁꯥꯟꯅꯄꯣꯠ ꯑꯔꯩꯕꯈꯩ ꯄꯨꯊꯣꯛꯑ ꯃꯕꯥꯅꯤ ꯑꯍꯤꯡꯐꯧ ꯁꯥꯟꯅꯩ꯫ ꯑꯗꯣ ꯆꯥꯛꯇꯣ ꯃꯃꯥꯗꯨꯅ ꯇꯣꯠꯂꯒ ꯑꯩ ꯏꯆꯥꯁꯨ ꯃꯥꯏ ꯃꯆꯥꯁꯨ ꯏꯜꯂꯦ꯫ ꯑꯩ ꯑꯗꯨ ꯀꯩꯁꯨ ꯃꯥꯅꯦ, ꯃꯥꯅꯦ꯫ ꯑꯩ ꯍꯪꯒꯣꯏ ꯍꯥꯏꯗꯦꯕꯀꯣ꯫ ꯑꯗꯩ ꯑꯃꯨꯛ ꯃꯥꯁꯨ ꯃꯃꯥꯅꯦ, ꯃꯆꯥ ꯌꯣꯛꯏꯅꯦꯕ, ꯆꯞ ꯃꯥꯟꯅꯩꯕ꯫ ꯑꯗꯩ ꯑꯃꯨꯛ ꯀꯅꯥꯒꯨꯝꯕꯅ ꯆꯥꯛ ꯆꯥꯔꯀꯥꯟꯗ ꯑꯩꯈꯣꯏꯒꯤ ꯀꯩꯅꯣꯁꯦ, ꯑꯩꯈꯣꯏꯒꯤ ꯅꯨꯡꯁꯤꯗꯅꯀꯣ, ꯑꯩ ꯏꯆꯥꯁꯤꯗ ꯑꯩꯈꯣꯏꯒꯤ ꯍꯣꯝꯗ ꯂꯥꯛꯄ ꯑꯉꯥꯡꯁꯤꯡꯁꯤꯅ, ꯃꯧꯁꯤꯡꯁꯤꯅꯀꯣ, ꯏꯟꯒꯦ ꯍꯥꯏꯔꯒ ꯑꯗꯨꯝ ꯏꯟꯕꯤꯌꯦꯕ꯫ ꯑꯩꯅ ꯑꯗꯨꯗꯣ ꯃꯤꯅ ꯁꯨꯝ ꯅꯨꯡꯉꯥꯏꯔꯣꯏꯅ, "ꯑꯦ, ꯑꯗꯨꯃꯥꯏꯅ ꯅꯣꯏꯅ ꯇꯣꯠꯂꯒ ꯆꯥꯛꯇꯣ ꯏꯟꯒꯅꯣ" ꯍꯥꯏꯔꯨꯗ ꯃꯤꯗꯨꯅ ꯅꯨꯡꯉꯥꯏꯔꯣꯏꯗꯕꯗꯣ꯫ ꯃꯥꯅꯦ꯫ ꯑꯗꯨꯅ ꯑꯩ ꯍꯥꯏꯗꯦꯕꯀꯣ꯫ ꯍꯣꯏ, ꯍꯣꯏ꯫ ꯑꯗꯨꯃꯥꯏꯅ ꯇꯧꯋꯦꯕ꯫ ꯑꯗꯩ ꯑꯩꯗꯤ ꯑꯃꯨꯛ ꯆꯥꯛꯁꯦ ꯑꯩꯅ ꯂꯦꯝꯕ, ꯑꯩꯅ ꯁꯣꯛꯈ꯭ꯔꯕꯁꯦ, ꯁꯤꯁꯨ ꯑꯩ ꯃꯤꯉꯣꯟꯗ ꯍꯥꯞꯇꯦꯕ꯫ ꯑꯩꯅ ꯉꯝꯃꯣꯏꯗꯕ ꯑꯣꯏꯔꯗꯤ ꯃꯥꯡꯖꯧꯅꯅ ꯆꯥꯗ꯭ꯔꯤꯉꯩ ꯈꯥꯏꯗꯣꯛꯑꯦꯕ꯫ ꯑꯗꯨꯒ ꯆꯥꯕ ꯍꯧꯈ꯭ꯔꯀꯥꯟꯗꯗꯤ ꯑꯩ ꯍꯥꯞꯇꯦꯕ꯫ ꯑꯗꯣ ꯃꯤꯅ ꯑꯃꯨꯛ ꯆꯥꯕ ꯍꯧꯈꯤꯕꯁꯤꯁꯨ ꯃꯤ ꯑꯇꯣꯞꯄ ꯑꯃꯗ ꯄꯤꯖꯕꯗ ꯑꯩꯈꯣꯏꯒꯤ ꯄꯤꯖꯅꯗꯕꯁꯨ ꯌꯥꯎꯋꯤꯗꯅ, ꯌꯥꯝ ꯁꯦꯡꯅꯀꯣ꯫ ꯍꯣꯏ꯫ ꯑꯗꯣ ꯑꯩꯁꯨ ꯑꯃꯨꯛ ꯑꯩ ꯃꯤꯅ ꯆꯥꯈ꯭ꯔꯕꯁꯤꯗꯤ ꯑꯩꯁꯨ ꯆꯥꯗꯦꯕ ꯑꯃꯨꯛꯀꯣ꯫ ꯑꯗꯣ ꯑꯉꯥꯡꯈꯩꯗꯨꯗꯤ ꯈꯪꯗꯕꯅꯤꯅꯅꯦ, ꯑꯩꯈꯣꯏꯁꯦ ꯆꯥꯛ ꯆꯥꯃꯤꯟꯅꯕꯗ, "ꯃꯥ ꯏꯆꯦ ꯆꯥꯛꯇꯣ ꯌꯥꯎꯗ꯭ꯔꯦ" ꯍꯥꯏꯔꯒ ꯃꯣꯏꯅ ꯆꯥꯔꯝꯕꯗꯣ ꯐꯠ ꯍꯥꯞꯆꯜꯂꯛꯄ ꯌꯥꯎꯋꯦꯕꯀꯣ꯫ ꯑꯗꯨ ꯑꯣꯏꯔꯁꯨ ꯑꯩ ꯍꯥꯏꯗꯦꯕ, ꯍꯣꯏ, ꯍꯣꯏ꯫ ꯅꯨꯡꯉꯥꯏꯔꯣꯏꯗꯕꯗꯨꯒꯤꯀꯣ꯫ ꯃꯥꯅꯦ꯫ ꯑꯗꯣ ꯀꯣꯟꯅꯊꯪꯗ ꯑꯩꯅ ꯑꯗꯨꯝ ꯇꯥꯛꯄꯤꯌꯦꯕꯀꯣ꯫ ꯑꯗꯨꯃꯥꯏꯅ ꯃꯤ ꯅꯨꯡꯉꯥꯏꯇꯕꯁꯨ ꯌꯥꯎꯕꯅꯦ, ꯑꯗꯣ ꯏꯁꯥꯅ ꯆꯥꯕ ꯍꯧꯈ꯭ꯔꯕꯁꯤꯗꯤꯅꯦ, ꯃꯤ ꯑꯇꯣꯞꯄꯗ ꯍꯥꯞꯀꯅꯨꯀꯣꯅ ꯑꯩꯅ ꯑꯣꯏꯅ ꯂꯥꯛꯏꯕꯈꯩꯗꯣ, "ꯅꯣꯏ ꯂꯥꯛꯏꯈꯩꯁꯦ ꯁꯨꯃꯥꯏꯅ ꯃꯤꯅ ꯆꯥꯕ ꯍꯧꯈ꯭ꯔꯕꯗꯣ ꯆꯥꯅꯤꯡꯗꯕꯁꯨ ꯌꯥꯎꯔꯝꯒꯅꯤ, ꯑꯗꯨꯅ ꯍꯥꯞꯀꯅꯨꯀꯣꯅ" ꯑꯩꯅ ꯍꯥꯏꯕꯁꯨ ꯌꯥꯎꯋꯦꯕ꯫ ꯑꯗꯩꯗ ꯍꯣꯏ꯫ ꯑꯩꯒꯤ ꯏꯄꯨꯔꯣꯏꯕꯁꯤꯅꯅꯦ, "ꯃꯥ ꯂꯥꯛꯏꯁꯤꯅ ꯀꯔꯤꯒꯤꯅꯣꯅ" ꯁꯨꯝ ꯍꯪꯕ꯫ ꯍꯣꯏ꯫ ꯍꯪꯕꯁꯤꯗ ꯃꯥ ꯃꯔꯝꯗꯤ ꯍꯪꯉꯦꯕ꯫ "ꯃꯥꯏ ꯅꯨꯄꯥꯒ ꯈꯠꯅꯕꯩꯅꯤ, ꯌꯨ ꯊꯛꯑꯦꯌꯦ, ꯐꯨꯏꯌꯦ, ꯐꯣꯔ ꯆꯥꯏꯌꯦ, ꯐꯨꯏꯌꯦ, ꯃꯥꯏ ꯅꯨꯄꯥꯅ ꯑꯣꯠꯂꯦꯌꯦ ꯁꯨꯝ ꯍꯥꯏꯕ꯫ ꯅꯣꯡꯃꯗꯤ ꯃꯥꯅ ꯀꯩ ꯍꯥꯏꯒꯦꯗ, "ꯅꯪꯒꯤꯁꯤꯕꯨ ꯃꯁꯥ ꯃꯁꯥꯅ ꯐꯠꯇꯕꯒꯤꯗꯤ ꯑꯝꯇ ꯌꯥꯎꯗ꯭ꯔꯕ꯭ꯔꯅꯦ? ꯅꯨꯄꯥꯅ ꯐꯠꯇꯕꯩ ꯂꯣꯏ ꯑꯣꯏꯕ꯭ꯔꯅꯦ?" ꯍꯥꯏ꯫ ꯃꯥꯁꯨ ꯅꯨꯄꯥꯅꯤꯅ ꯅꯨꯄꯥꯒꯤ ꯃꯤꯆꯪ ꯆꯪꯉꯛꯏꯅꯦꯕ꯫ ꯑꯗꯩ ꯅꯣꯡꯃꯅ ꯃꯥꯅꯀꯣ, ꯅꯨꯄꯤꯁꯤꯡꯁꯤꯅ ꯑꯩꯈꯣꯏ ꯆꯥꯛꯁꯪꯗ ꯆꯥꯛ ꯊꯣꯡꯃꯤꯟꯅꯕꯁꯤꯗ, "ꯏꯁ, ꯑꯩ ꯅꯨꯄꯥꯗꯨꯅ ꯏꯆꯦ ꯁꯨꯃꯥꯏꯅ ꯐꯨꯏ, ꯑꯗꯨ ꯇꯧꯋꯦ", ꯅꯨꯄꯥꯁꯦ ꯁꯨꯝ ꯍꯨꯟꯕꯁꯦ꯫ ꯍꯣꯏ, ꯍꯣꯏ꯫ ꯃꯥꯁꯨ ꯁꯥꯎꯋꯦꯕ ꯑꯩꯉꯣꯟꯗꯀꯣ꯫ ꯅꯨꯄꯤꯅꯦꯅ ꯅꯨꯄꯥ ꯍꯨꯟꯕꯤ ꯉꯥꯛꯇꯅ꯫ ꯑꯩꯅ, "ꯏꯕꯦꯝꯃ, ꯃꯥ ꯂꯩꯔꯗꯤꯀꯣ ꯃꯣꯏꯗꯤ ꯈꯪꯗꯕꯅꯤꯅ ꯋꯥꯔꯤꯁꯦ ꯂꯤꯔꯛꯇꯣꯏꯕ꯫" ꯑꯩꯅ ꯏꯪꯒꯤꯠ ꯇꯧꯋꯦꯕ꯫ ꯇꯣ ꯇꯣꯅ ꯂꯤꯍꯟꯗꯦꯕꯀꯣ꯫ ꯑꯗꯨꯃꯥꯏꯅ ꯂꯩ꯫ ꯑꯗꯣ ꯉꯁꯤꯗꯤ ꯁꯤꯗꯩꯗ ꯂꯣꯏꯁꯤꯟꯖꯔꯒꯦ ꯃꯌꯥꯝ꯫ ꯍꯣꯏ, ꯍꯣꯏ꯫ ꯌꯥꯝ ꯅꯨꯡꯉꯥꯏꯖꯩ, ꯍꯥꯏꯕꯗꯤ ꯉꯁꯤꯒꯤ ꯑꯣꯖꯥꯒꯤ ꯋꯥꯔꯤꯁꯤꯡꯁꯤꯁꯨ ꯌꯥꯝꯅꯁꯨ ꯃꯔꯨ ꯑꯣꯏꯕ, ꯑꯗꯨꯒ ꯑꯩꯈꯣꯏꯅꯁꯨ ꯍꯦꯟꯅ ꯈꯪꯖꯤꯟꯕ ꯑꯃꯗꯤ ꯆꯦꯛꯁꯤꯟꯕ ꯌꯥꯝꯅ ꯃꯊꯧ ꯇꯥꯕ꯭ꯔꯥ ꯍꯥꯏꯅ ꯑꯩꯈꯣꯏꯅ ꯊꯝꯖꯅꯤꯡꯉꯤ꯫ ꯍꯥꯏꯕꯗꯤ ꯏꯃꯨꯡ ꯏꯃꯨꯡꯗꯁꯨ ꯑꯩꯈꯣꯏꯅ ꯍꯦꯛꯇ ꯀꯩꯅꯣ ꯑꯣꯏꯔꯝꯗꯕꯁꯨ ꯌꯥꯎꯕꯅꯤꯅ, ꯑꯩꯈꯣꯏꯅ ꯊꯥꯖꯔꯨꯕꯅ ꯑꯃ, ꯇꯧꯊꯣꯔꯛꯄꯅ ꯑꯃ, ꯀꯌꯥ ꯑꯃꯁꯨ ꯇꯧꯗꯕ ꯅꯠꯇꯕꯅꯤꯅ, ꯑꯩꯈꯣꯏꯅ ꯆꯦꯛꯁꯤꯟꯕ ꯍꯥꯏꯕꯁꯤꯅ ꯈ꯭ꯋꯥꯏꯗꯒꯤ ꯑꯐꯕ ꯋꯥꯍꯩ ꯑꯃ ꯑꯣꯏꯒꯅꯤ ꯍꯥꯏꯅ ꯊꯝꯖꯅꯤꯡꯉꯤ꯫ ꯑꯗꯨꯒ ꯃꯌꯥꯝꯒꯤꯗꯃꯛꯇ ꯑꯩꯈꯣꯏꯅ ꯏꯄꯣꯝ ꯃꯤꯗꯤꯌꯥꯅ ꯄꯨꯊꯣꯛꯆꯔꯤꯕ ꯀ꯭ꯔꯥꯏꯝ ꯗꯥꯏꯔꯤꯁ ꯑꯦꯕ꯭ꯔꯤ ꯋꯦꯗꯅꯁꯗꯦ ꯁꯦꯇꯔꯗꯦꯗ ꯄꯨꯊꯣꯛꯆꯔꯤꯕꯁꯤꯗ ꯃꯌꯥꯝ ꯃꯤꯠ ꯅꯥꯀꯣꯡ ꯑꯣꯏꯃꯤꯟꯅꯔꯒ ꯑꯩꯈꯣꯏꯒꯤ ꯃꯅꯤꯄꯨꯔ ꯁꯣꯁꯥꯏꯇꯤꯁꯤꯗ ꯑꯩꯈꯣꯏꯅ ꯀꯔꯝꯕ ꯃꯑꯣꯡꯗ ꯀ꯭ꯔꯥꯏꯝ ꯑꯁꯤ ꯍꯟꯊꯍꯟꯕ ꯌꯥꯒꯅꯤ ꯍꯥꯏꯕꯁꯤ ꯏꯁꯥ ꯏꯁꯥꯒꯤ ꯀꯃꯦꯟꯁ ꯑꯃꯗꯤ ꯏꯁꯥ ꯏꯁꯥꯅꯁꯨ ꯏꯅꯤꯁꯤꯌꯦꯠ ꯇꯧꯕꯤꯔꯒ, ꯀꯃꯦꯟꯁꯇ ꯅꯠꯇꯅ ꯑꯩꯈꯣꯏꯒꯤ ꯌꯨꯝꯗ ꯂꯩꯔꯤꯕ, ꯂꯩꯃꯤꯟ ꯆꯥꯃꯤꯟꯅꯔꯤꯕ ꯑꯃꯗꯤ ꯀꯩꯔꯣꯜ ꯂꯩꯀꯥꯏ ꯑꯃꯗꯤ ꯏꯁꯨꯡ ꯏꯃꯥꯟꯅꯕ, ꯃꯔꯤ ꯃꯇꯥ, ꯁꯥꯒꯩ ꯅꯥꯇꯩꯁꯤꯡꯁꯤꯗꯁꯨ ꯑꯩꯈꯣꯏꯅ ꯀꯔꯝꯕ ꯃꯑꯣꯡꯗ ꯂꯩꯕ, ꯑꯩꯈꯣꯏꯅ ꯎꯕꯤꯕ ꯃꯌꯥꯝꯗꯨꯒꯤ ꯃꯇꯨꯡ ꯏꯟꯅ ꯑꯩꯈꯣꯏꯅ ꯁꯦꯝꯗꯣꯛꯄ, ꯁꯥꯗꯣꯛꯄ ꯑꯃꯗꯤ ꯑꯩꯈꯣꯏꯁꯦ ꯈꯪꯃꯤꯟꯅꯕ, ꯑꯦꯖꯨꯀꯦꯠ ꯇꯧꯃꯤꯟꯅꯕ, ꯑꯋꯦꯔꯅꯦꯁ ꯄꯤꯃꯤꯟꯅꯕꯁꯤꯗ ꯃꯌꯥꯝꯁꯨ ꯆꯥꯎꯔꯕ ꯊꯧꯗꯥꯡꯗꯨ ꯂꯧꯕꯤꯌꯨ ꯍꯥꯏꯅ ꯊꯝꯖꯔꯒ, ꯑꯩꯈꯣꯏꯒꯤ ꯉꯁꯤꯒꯤ ꯏꯄꯣꯝ ꯃꯤꯗꯤꯌꯥꯅ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁ 48ꯁꯨꯕ ꯑꯦꯄꯤꯁꯣꯗ ꯌꯧꯍꯜꯂꯛꯄꯒꯤꯗꯃꯛꯇ ꯃꯌꯥꯝꯕꯨ ꯍꯟꯅ ꯍꯟꯅ ꯊꯥꯒꯠꯆꯕꯒ ꯂꯣꯏꯅꯅ ꯑꯩꯈꯣꯏꯒꯤ ꯃꯈꯥ ꯆꯠꯊꯖꯔꯛꯄ ꯃꯌꯥꯝꯁꯤꯗ ꯑꯍꯦꯟꯕ ꯁꯕꯁꯀ꯭ꯔꯥꯏꯕꯔ ꯑꯃꯗꯤ ꯑꯩꯈꯣꯏꯒꯤ ꯚ꯭ꯌꯨꯋꯔꯁ ꯀꯌꯥ ꯑꯍꯦꯟꯕ ꯑꯃ ꯄꯨꯊꯣꯛꯃꯤꯟꯅꯔꯒ, ꯑꯍꯦꯟꯕ ꯍꯥꯏꯕꯁꯤꯅ ꯑꯩꯈꯣꯏꯅ ꯄꯥꯛꯊꯣꯛ ꯆꯥꯎꯊꯣꯛꯄꯗ ꯑꯗꯨꯛꯀꯤ ꯃꯇꯤꯛ ꯌꯥꯝ ꯊꯨꯅ ꯌꯥꯡꯅ ꯑꯩꯈꯣꯏꯅ ꯆꯠꯄ ꯉꯝꯒꯗꯕꯅꯤꯅ, ꯃꯌꯥꯝꯅ ꯁꯕꯁꯀ꯭ꯔꯥꯏꯕꯔ ꯑꯍꯦꯟꯕ ꯑꯃꯗꯤ ꯚ꯭ꯌꯨꯋꯔꯁ ꯑꯍꯦꯟꯕ ꯃꯌꯥꯝ ꯑꯃ ꯄꯨꯊꯣꯛꯃꯤꯟꯅꯔꯒ ꯃꯅꯤꯄꯨꯔꯒꯤ ꯑꯦꯕ꯭ꯔꯤ ꯅꯨꯛ ꯑꯦꯟ ꯀꯣꯔꯅꯔꯗ ꯀ꯭ꯔꯥꯏꯝꯁꯤ ꯃꯤꯇꯤꯒꯦꯠ ꯇꯧꯃꯤꯟꯅꯁꯤ ꯍꯥꯏꯅ ꯊꯝꯖꯔꯒ, ꯉꯁꯤꯒꯤ ꯑꯣꯏꯅꯗꯤ ꯏꯄꯣꯝ ꯃꯤꯗꯤꯌꯥꯅ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁ 48ꯁꯨꯕ ꯌꯦꯡꯕꯤꯔꯤꯕꯁꯤꯡꯗꯒꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫